ꯂꯦꯡꯁꯤꯟꯕꯤꯔꯛꯁꯤ ꯃꯌꯥꯝ, ꯃꯉꯥꯡ ꯄꯥꯈꯪꯅ ꯇꯔꯥꯝꯅ ꯑꯣꯛꯆꯔꯤ꯫ ꯉꯁꯤꯁꯨ ꯑꯃꯨꯛ ꯃꯌꯥꯝꯒꯤꯗꯃꯛꯇ ꯑꯅꯧꯕ ꯐꯤꯂꯝ ꯑꯃ ꯄꯨꯗꯨꯅ ꯂꯥꯛꯆꯔꯤ꯫ ꯉꯁꯤ ꯄꯨꯖꯔꯛꯂꯤꯕ ꯐꯤꯂꯝ ꯑꯁꯤꯒꯤ ꯃꯃꯤꯡꯗꯤ ꯔꯛꯁꯥ ꯕꯟꯙꯟ꯫ ꯔꯛꯁꯥ ꯕꯟꯙꯟ ꯍꯥꯏꯕꯗꯤ ꯍꯤꯟꯗꯨ ꯙꯔꯃ ꯆꯠꯄꯁꯤꯡꯅ ꯄꯥꯡꯊꯣꯛꯄ ꯀꯨꯝꯍꯩ ꯍꯔꯥꯎ ꯑꯃꯅꯤ꯫ ꯀꯨꯝꯍꯩ ꯍꯔꯥꯎ ꯑꯁꯤꯗ ꯃꯆꯟꯅꯨꯄꯤꯁꯤꯡꯅ ꯃꯈꯣꯏꯒꯤ ꯃꯕꯨꯡꯁꯤꯡ ꯑꯗꯨꯗ ꯃꯈꯣꯏꯕꯨ ꯉꯥꯛꯄꯤ ꯁꯦꯟꯕꯤꯅꯕ ꯍꯥꯏꯗꯨꯅ ꯔꯥꯈꯤ ꯑꯃ ꯄꯨꯜꯂꯤ, ꯑꯗꯨꯒ ꯃꯕꯨꯡꯁꯤꯡꯅꯁꯨ ꯃꯆꯟꯅꯨꯄꯤꯗ ꯈꯨꯗꯣꯜꯄꯣꯠ ꯑꯃꯃꯝ ꯄꯤ꯫ ꯉꯁꯤ ꯄꯨꯖꯔꯛꯂꯤꯕ ꯐꯤꯂꯝ ꯑꯁꯤꯗꯤ ꯐꯦꯃꯤꯂꯤ ꯗ꯭ꯔꯃꯥ ꯑꯃꯅꯤ꯫ ꯐꯤꯂꯝ ꯑꯁꯤ ꯗꯦꯜꯂꯤꯒꯤ ꯆꯥꯟꯗꯅꯤ ꯆꯧꯛ ꯍꯥꯏꯔꯤꯕ ꯃꯐꯝ ꯑꯗꯨꯗ ꯂꯩꯕ ꯃꯆꯤꯟ ꯃꯅꯥꯎ ꯃꯉꯥꯒꯤ ꯋꯥꯔꯤꯅꯤ꯫ ꯂꯥꯂꯥ ꯍꯥꯏꯔꯤꯕ ꯐꯤꯂꯝ ꯑꯁꯤꯒꯤ ꯃꯦꯟ ꯀꯦꯔꯦꯛꯇꯔ ꯑꯣꯏꯔꯤꯕ ꯅꯨꯄꯥ ꯑꯁꯤꯅ ꯃꯆꯤꯟ ꯃꯅꯥꯎ ꯃꯉꯥ ꯑꯗꯨꯒꯤ ꯈ꯭ꯋꯥꯏꯗꯒꯤ ꯑꯍꯟꯅꯤ꯫ ꯃꯁꯤꯒ ꯂꯣꯏꯅꯅ ꯂꯥꯂꯥꯒꯤ ꯃꯆꯤꯟ ꯃꯅꯥꯎꯁꯤꯡ ꯑꯁꯤ ꯅꯨꯄꯤ ꯉꯥꯛꯇꯅꯤ, ꯅꯨꯄꯥꯗꯤ ꯃꯍꯥꯛ ꯃꯇꯣꯝꯗꯅꯤ꯫ ꯃꯆꯤꯟ ꯃꯅꯥꯎ ꯃꯉꯥꯅ ꯑꯉꯥꯡ ꯑꯣꯏꯔꯤꯉꯩ ꯃꯇꯝꯗ ꯃꯈꯣꯏꯒꯤ ꯃꯃꯥ ꯃꯄꯥ ꯂꯩꯈꯤꯗ꯭ꯔꯦ꯫ ꯂꯥꯂꯥꯒꯤ ꯃꯃꯥꯅ ꯁꯤꯔꯝꯗꯥꯏꯗ ꯂꯥꯂꯥꯅ ꯋꯥꯁꯛ ꯑꯃ ꯁꯛꯈꯤ꯫ ꯋꯥꯁꯛ ꯑꯗꯨꯒꯤꯗꯃꯛꯇ ꯂꯥꯂꯥꯅ ꯃꯥꯒꯤ ꯄꯨꯟꯁꯤ, ꯃꯥꯒꯤ ꯐ꯭ꯌꯨꯆꯔꯒꯤ ꯄ꯭ꯂꯥꯟ ꯑꯃꯗꯤ ꯃꯍꯥꯛꯀꯤ ꯀꯦꯔꯤꯌꯔ ꯀꯠꯊꯣꯛꯄ ꯇꯥꯈꯤ꯫ ꯉꯁꯤ ꯄꯨꯖꯔꯛꯂꯤꯕ ꯋꯥꯔꯤ ꯑꯁꯤꯗ ꯅꯨꯡꯁꯤꯕ, ꯀꯠꯊꯣꯛꯄ ꯑꯃꯗꯤ ꯃꯆꯤꯟ ꯃꯅꯥꯎ ꯃꯉꯥꯒꯤ ꯃꯔꯛꯇ ꯂꯩꯅꯔꯤꯕ ꯁꯦꯡꯂꯕ ꯃꯆꯤꯟ ꯃꯅꯥꯎ ꯑꯣꯏꯕꯒꯤ ꯃꯔꯤ ꯑꯗꯨ ꯃꯌꯦꯛ ꯁꯦꯡꯅ ꯎꯠꯂꯤ꯫ ꯃꯁꯤꯒ ꯂꯣꯏꯅꯅ ꯃꯕꯨꯡ ꯑꯃꯅ ꯃꯆꯤꯟꯁꯤꯡꯒꯤꯗꯃꯛꯇ ꯊꯋꯥꯏ ꯐꯥꯎꯕ ꯀꯠꯊꯣꯛꯅꯕꯒꯤꯗꯃꯛꯇ ꯁꯦꯝ ꯁꯥꯗꯨꯅ ꯂꯩꯈꯤ꯫ ꯑꯁꯨꯛ ꯅꯨꯡꯁꯤꯅ ꯂꯩꯃꯤꯟꯅꯔꯤꯕ ꯃꯆꯤꯟ ꯃꯅꯥꯎꯁꯤꯡ ꯑꯁꯤꯒꯤ ꯃꯔꯛꯇ ꯍꯧꯈꯤꯕ ꯃꯇꯝꯗ ꯊꯣꯛꯈꯤꯕ ꯑꯔꯣꯟꯕ ꯋꯥꯔꯤ ꯑꯃꯁꯨ ꯂꯣꯠꯇꯨꯅ ꯂꯩꯔꯤ꯫ ꯑꯔꯣꯟꯕ ꯋꯥꯔꯤ ꯑꯁꯤꯅ ꯃꯄꯥꯟ ꯊꯣꯛꯂꯛꯄ ꯃꯇꯝꯗ ꯃꯆꯤꯟ ꯃꯅꯥꯎꯁꯤꯡꯅ ꯀꯝꯗꯧꯒꯗꯧꯔꯤ? ꯑꯗꯨꯒ ꯂꯥꯂꯥꯁꯨ ꯃꯥꯒꯤ ꯑꯅꯤꯁꯨꯕ ꯋꯥꯁꯛ ꯑꯃ ꯁꯛꯈꯤ꯫ ꯂꯥꯂꯥꯒꯤ ꯑꯍꯥꯟꯕ ꯋꯥꯁꯛꯇꯅ ꯃꯥꯒꯤ ꯄꯨꯟꯁꯤ, ꯃꯥꯒꯤ ꯀꯦꯔꯤꯌꯔ ꯑꯃꯗꯤ ꯐ꯭ꯌꯨꯆꯔꯒꯤ ꯄ꯭ꯂꯥꯟ ꯈꯨꯗꯤꯡꯃꯛ ꯃꯆꯟꯁꯤꯡꯒꯤꯗꯃꯛꯇ ꯀꯠꯊꯣꯛꯈꯤ꯫ ꯑꯗꯨꯒ ꯂꯥꯂꯥꯒꯤ ꯑꯅꯤꯔꯛꯁꯨꯕ ꯋꯥꯁꯛ ꯑꯁꯤꯗꯅ ꯍꯟꯗꯛ ꯑꯃꯨꯛꯇꯤ ꯂꯥꯂꯥꯅ ꯀꯔꯤ ꯀꯠꯊꯣꯛꯀꯗꯧꯔꯤ ꯍꯥꯏꯕꯗꯨ ꯃꯌꯥꯝ ꯐꯤꯂꯝ ꯑꯁꯤ ꯇꯥꯃꯤꯟꯅꯗꯨꯅ ꯄꯨꯟꯅ ꯌꯦꯡꯃꯤꯟꯅꯁꯤ꯫ ꯐꯤꯂꯝ ꯑꯁꯤꯒꯤ ꯑꯍꯥꯟꯕ ꯁꯤꯟꯗ ꯆꯥꯟꯗꯅꯤ ꯆꯧꯛ ꯍꯥꯏꯔꯤꯕ ꯃꯐꯝ ꯑꯗꯨꯗ ꯂꯩꯔꯤꯕ ꯀꯩꯊꯦꯜ ꯃꯆꯥ ꯑꯗꯨꯗ ꯃꯈꯜ ꯃꯈꯥ ꯀꯌꯥꯒꯤ ꯃꯤꯑꯣꯏꯁꯤꯡꯅ ꯂꯥꯛꯇꯨꯅ ꯃꯥꯒꯤ ꯃꯥꯒꯤ ꯄꯨꯟꯁꯤ ꯍꯤꯡꯅꯕ ꯀꯔꯕꯥꯔ ꯇꯧꯕꯒꯤ ꯃꯑꯣꯡ ꯑꯗꯨ ꯎꯠꯂꯛꯂꯤ꯫ ꯑꯁꯨꯛ ꯆꯤꯟꯈ꯭ꯔꯕ ꯃꯤꯌꯥꯝ ꯑꯁꯤꯒꯤ ꯃꯔꯛꯇ ꯂꯥꯂꯥꯁꯨ ꯃꯥꯒꯤ ꯄꯥꯅꯤꯄꯨꯔꯤꯒꯤ ꯗꯨꯀꯥꯟ ꯑꯗꯨ ꯄꯣꯠꯁꯤꯠ ꯆꯥꯛꯁꯤꯠ ꯍꯦꯟꯅꯅꯕ ꯍꯥꯏꯗꯨꯅ ꯂꯥꯏ ꯈꯨꯔꯨꯝꯗꯨꯅ ꯂꯩꯔꯝꯃꯤ꯫ ꯂꯥꯂꯥꯒꯤ ꯗꯨꯀꯥꯟ ꯑꯁꯤꯒꯤ ꯁ꯭ꯄꯦꯁꯦꯜꯗꯤ ꯂꯥꯂꯥꯅ ꯌꯣꯜꯂꯤꯕ ꯄꯥꯅꯤꯄꯨꯔꯤ ꯑꯁꯤ ꯀꯔꯤꯒꯨꯝꯕ ꯃꯤꯔꯣꯜꯂꯕꯤ ꯃꯃꯥꯅ ꯆꯥꯕ ꯇꯥꯔꯕꯗꯤ ꯅꯨꯄꯥ ꯁꯣꯏꯗꯅ ꯄꯣꯛꯀꯅꯤ ꯍꯥꯏꯗꯨꯅ ꯃꯌꯥꯝꯅ ꯊꯥꯖꯅꯩ꯫ ꯃꯔꯝ ꯑꯗꯨꯅ ꯃꯍꯥꯛꯀꯤ ꯗꯨꯀꯥꯟ ꯑꯁꯤꯗ ꯃꯤꯔꯣꯜꯂꯕꯤ ꯃꯃꯥ ꯀꯌꯥ ꯑꯃꯅ ꯄꯔꯦꯡ ꯂꯦꯡꯗꯨꯅ ꯂꯥꯂꯥꯅ ꯌꯣꯜꯂꯤꯕ ꯄꯥꯅꯤꯄꯨꯔꯤ ꯑꯁꯤ ꯆꯥꯅꯅꯕꯒꯤꯗꯃꯛꯇ ꯄꯔꯦꯡ ꯂꯦꯡꯗꯨꯅ ꯂꯩꯔꯝꯃꯤ꯫ ꯂꯥꯏꯟ ꯂꯦꯞꯄꯤꯕ ꯃꯌꯥꯝ ꯃꯔꯛꯇꯒꯤ ꯅꯨꯄꯥ ꯑꯃꯅ ꯍꯪꯂꯛꯏ, "ꯅꯪꯒꯤ ꯄꯥꯅꯤꯄꯨꯔꯤ ꯑꯁꯤ ꯆꯥꯕ ꯇꯥꯔꯕꯗꯤ ꯁꯣꯏꯗꯅ ꯅꯨꯄꯥ ꯄꯣꯛꯀꯅꯤ ꯍꯥꯏꯅ ꯒꯔꯦꯟꯇꯤ ꯄꯤꯕ ꯉꯝꯒꯗ꯭ꯔꯥ?" ꯂꯥꯂꯥꯅ ꯈꯨꯝꯂꯛꯏ, ꯁꯔꯀꯥꯔ ꯑꯃꯗꯤ ꯂꯩꯕꯥꯛ ꯑꯁꯤꯒꯤ ꯑꯆꯧ ꯑꯁꯥꯡꯁꯤꯡꯅ ꯁꯥꯔꯤꯕ ꯂꯝꯕꯤ ꯊꯣꯡ ꯑꯁꯤ ꯆꯍꯤ 1-2 ꯐꯥꯎꯕ ꯆꯠꯀꯅꯤ ꯍꯥꯏꯗꯨꯅ ꯒꯥꯔꯦꯟꯇꯤ ꯄꯤꯕ ꯉꯝꯗꯦ꯫ ꯑꯗꯨꯒ ꯁꯨꯞꯅꯒꯤ ꯄꯥꯅꯤꯄꯨꯔꯤ ꯌꯣꯟꯕ ꯑꯩꯅ ꯀꯝꯗꯧꯅ ꯒꯥꯔꯦꯟꯇꯤ ꯄꯤꯕ ꯉꯝꯒꯗꯧꯔꯤꯕꯅꯣ? ꯑꯉꯥꯡ ꯅꯨꯄꯥ ꯅꯠꯇ꯭ꯔꯒꯅ ꯅꯨꯄꯤ ꯐꯪꯕ ꯍꯥꯏꯕꯁꯤꯗꯤ ꯏꯁꯣꯔꯒꯤ ꯈꯨꯗꯣꯜꯅꯤ꯫" ꯂꯥꯂꯥ, ꯃꯍꯥꯛꯀꯤ ꯑꯁꯦꯡꯕ ꯃꯃꯤꯡꯗꯤ ꯂꯥꯂꯥ ꯀꯦꯗꯔꯅꯥꯊ ꯀꯧꯏ꯫ ꯂꯥꯂꯥꯅ ꯑꯁꯨꯝꯅ ꯀꯁꯇꯃꯔꯁꯤꯡꯒ ꯋꯥꯔꯤ ꯁꯥꯟꯅꯗꯨꯅ ꯂꯩꯔꯤꯉꯩ ꯇꯥꯟꯖꯥ ꯑꯁꯤꯗ ꯂꯥꯂꯥꯒꯤ ꯗꯨꯀꯥꯟꯗ ꯊꯕꯛ ꯁꯨꯕ ꯌꯥꯎꯔꯤꯕ ꯒꯐꯔ ꯍꯥꯏꯔꯤꯕ ꯑꯉꯥꯡ ꯑꯗꯨ ꯆꯦꯟꯁꯤꯜꯂꯛꯇꯨꯅ ꯌꯨꯝꯗꯒꯤ ꯀꯣꯜ ꯑꯃ ꯂꯥꯛꯂꯦ ꯍꯥꯏꯗꯨꯅ ꯐꯣꯟ ꯑꯗꯨ ꯂꯥꯂꯥꯗ ꯄꯤꯔꯛꯏ꯫ ꯐꯣꯟ ꯑꯗꯨ ꯂꯥꯂꯥꯒꯤ ꯃꯆꯟꯅꯨꯄꯤꯁꯤꯡꯅ ꯂꯥꯂꯥꯗ ꯇꯧꯔꯛꯄ ꯐꯣꯟꯅꯤ꯫ ꯂꯥꯂꯥꯒꯤ ꯃꯆꯟꯅꯨꯄꯤꯅ ꯍꯥꯏꯔꯛꯏ, "ꯒꯥꯌꯇ꯭ꯔꯤꯕꯨ ꯃꯃꯧ ꯑꯣꯏꯅꯅꯕꯒꯤꯗꯃꯛꯇ ꯒꯥꯌꯇ꯭ꯔꯤ ꯌꯦꯡꯕ ꯅꯨꯄꯥ ꯃꯌꯨꯝꯒꯤ ꯃꯤ ꯂꯥꯛꯂꯦ꯫" ꯄꯥꯎ ꯑꯁꯤ ꯇꯥꯕ ꯃꯇꯝꯗ ꯂꯥꯂꯥ ꯍꯥꯊꯨ ꯍꯥꯊꯨ ꯍꯧꯒꯠꯇꯨꯅ ꯃꯍꯥꯛꯀꯤ ꯗꯨꯀꯥꯟ ꯑꯗꯨꯗꯒꯤ ꯆꯦꯟꯊꯣꯔꯛꯈꯤ꯫ ꯂꯥꯂꯥ ꯍꯔꯥꯎꯕꯅ ꯍꯦꯟꯃꯟꯈꯤꯗꯨꯅ ꯃꯍꯥꯛꯀ ꯗꯨꯀꯥꯟ ꯊꯪꯅꯔꯤꯕ ꯃꯃꯥꯟꯅꯕ ꯑꯃꯗꯒꯤ ꯀꯨꯔꯇꯥ ꯑꯃ ꯂꯧꯗꯨꯅ ꯌꯥꯝꯅ ꯅꯤꯡꯊꯤꯖꯅ ꯁꯦꯠꯂꯗꯨꯅ ꯂꯥꯛꯏ꯫ ꯂꯝꯕꯤꯗ ꯂꯩꯔꯝꯕ ꯗꯨꯀꯥꯟꯁꯤꯡꯗꯒꯤ ꯑꯍꯥꯎ ꯑꯊꯨꯝ ꯆꯥꯅ ꯊꯛꯅꯕ ꯈꯔꯁꯨ ꯂꯩꯗꯨꯅ ꯃꯌꯨꯝꯗ ꯂꯥꯛꯈꯤ꯫ ꯂꯥꯂꯥꯅ ꯃꯌꯨꯝ ꯌꯧꯁꯤꯜꯂꯛꯄ ꯃꯇꯝꯗ ꯃꯈꯣꯏꯒꯤ ꯊꯣꯡꯒꯥꯜ ꯅꯥꯀꯟꯗ ꯂꯩꯔꯤꯕ ꯗꯨꯀꯥꯟꯗꯥꯔ ꯑꯗꯨꯅ ꯂꯥꯎꯔꯛꯏ, "ꯂꯥꯂꯥ, ꯅꯆꯟꯅꯨꯄꯤꯅ ꯑꯩꯈꯣꯏ ꯗꯨꯀꯥꯟꯗꯒꯤ ꯄꯣꯠ ꯈꯔ ꯁꯣꯠꯈꯤꯕꯅꯤ, ꯄꯩꯁꯥꯅ ꯀꯔꯝ ꯀꯥꯟꯗ ꯁꯤꯡꯉꯛꯀꯗꯧꯔꯤꯕꯅꯣ?" "ꯂꯥꯂꯥ, ꯅꯣꯏꯅ ꯗꯨꯀꯥꯟꯗꯒꯤ ꯁꯣꯠꯈꯤꯕ ꯄꯩꯁꯥꯁꯤꯡ ꯑꯗꯨ ꯅꯣꯏꯅ ꯀꯥ ꯚꯔꯥ ꯄꯤꯊꯣꯛꯄ ꯃꯇꯝꯗ ꯄꯨꯂꯞ ꯑꯣꯏꯅ ꯁꯤꯡꯗꯣꯔꯛꯑꯣ꯫" ꯗꯨꯀꯥꯟꯗꯥꯔ ꯑꯗꯨꯅ ꯍꯥꯏꯔꯛꯂꯤꯕ ꯋꯥꯗꯨ ꯂꯥꯂꯥꯗꯤ ꯇꯥꯕꯣꯏ ꯇꯥꯗꯕꯣꯏ ꯇꯧꯗꯨꯅ ꯃꯌꯨꯝꯗ ꯍꯥꯊꯨ ꯍꯥꯊꯨ ꯆꯪꯂꯛꯈꯤ꯫ ꯃꯍꯥꯛꯅ ꯃꯌꯨꯝ ꯍꯦꯛ ꯆꯪꯂꯛꯄ ꯃꯇꯝꯗ ꯃꯥꯒꯤ ꯃꯆꯟꯅꯨꯄꯤ ꯑꯅꯣꯏꯕꯤ ꯗꯨꯔꯒꯥꯅ ꯐ꯭ꯔꯤꯖꯇꯒꯤ ꯑꯆꯥꯄꯣꯠ ꯂꯧꯊꯣꯛꯇꯨꯅ ꯆꯥꯗꯨꯅ ꯂꯩꯔꯝꯂꯤꯕ ꯑꯗꯨ ꯎꯕ ꯃꯇꯝꯗ ꯂꯥꯂꯥꯅ ꯍꯥꯏꯔꯛꯏ, "ꯆꯥꯎ ꯆꯥꯎ, ꯈꯔ ꯂꯩꯔꯒꯗꯤ ꯅꯪꯒꯤ ꯐꯨꯔꯤꯠ ꯁꯥꯕ ꯀꯝꯄꯅꯤ ꯑꯃ ꯇꯣꯉꯥꯟꯅ ꯂꯤꯡꯈꯠꯇꯕ ꯌꯥꯔꯔꯣꯏ" ꯍꯥꯏꯗꯨꯅ ꯗꯨꯔꯒꯥꯅ ꯆꯥꯔꯤꯕ ꯑꯆꯥꯄꯣꯠ ꯑꯗꯨ ꯃꯨꯜꯂꯝꯃꯤ꯫ ꯃꯁꯤꯒꯤ ꯃꯇꯨꯡꯗ ꯂꯥꯂꯥꯅ ꯃꯌꯨꯝꯗ ꯆꯪꯂꯛꯄ ꯃꯇꯝꯗ ꯁ꯭ꯇꯦꯌꯔꯀꯦꯁꯇꯒꯤ ꯃꯍꯥꯛꯀꯤ ꯃꯆꯟꯅꯨꯄꯤ ꯂꯛꯁꯃꯤ ꯀꯨꯝꯊꯔꯛꯈꯤ꯫ ꯂꯛꯁꯃꯤ ꯎꯕꯗ ꯂꯥꯂꯥꯗꯤ ꯈꯪꯄ꯭ꯔꯦꯛ ꯈꯪꯉꯤ꯫ ꯂꯛꯁꯃꯤꯗꯤ ꯀꯨꯆꯨ ꯈꯔ ꯃꯨꯏ, ꯃꯔꯝ ꯑꯗꯨꯅ ꯑꯃꯝꯕ ꯑꯗꯨꯗ ꯂꯛꯁꯃꯤ ꯊꯦꯡꯅꯕ ꯃꯇꯝꯗ ꯂꯥꯂꯥꯅ ꯈꯪꯂꯤꯕꯅꯤ꯫ ꯂꯥꯂꯥꯅ ꯄꯥꯈꯠꯄꯣꯏ ꯀꯩꯕꯣꯏ ꯁꯥꯎꯅꯤꯡꯂꯗꯨꯅ ꯍꯥꯏꯔꯛꯏ, "ꯑꯃꯝꯕꯗ ꯂꯩꯕ ꯃꯇꯝꯗ ꯅꯌꯥꯗꯣ ꯌꯥꯝ ꯇꯣꯏꯅ ꯍꯤꯒꯠꯀꯅꯨ, ꯅꯌꯥ ꯉꯥꯛꯇ ꯎꯔꯦ꯫" ꯂꯛꯁꯃꯤꯁꯨ ꯃꯆꯤꯟ ꯈꯨꯝꯂꯗꯨꯅ ꯍꯥꯏꯔꯛꯏ, "ꯌꯥꯝ ꯍꯦꯟꯅ ꯃꯨꯕꯁꯨ ꯅꯠꯇꯦ, ꯑꯩꯗꯤ ꯑꯃꯨꯕꯁꯤꯅ ꯍꯦꯟꯅ ꯄꯥꯝꯖꯩ꯫" ꯃꯊꯪꯒꯤ ꯁꯤꯟꯗ ꯂꯥꯂꯥ ꯅꯨꯄꯥ ꯃꯌꯨꯝꯒꯤ ꯃꯤꯑꯣꯏꯁꯤꯡ ꯑꯗꯨꯒ ꯎꯅꯗꯨꯅ ꯂꯩꯔꯝꯃꯤ꯫ ꯋꯥꯔꯤ ꯉꯥꯏꯍꯥꯛ ꯁꯥꯟꯅꯔꯕ ꯃꯇꯨꯡꯗ ꯂꯥꯂꯥꯅ ꯃꯆꯟꯅꯨꯄꯤ ꯒꯥꯌꯇ꯭ꯔꯤꯗ ꯃꯌꯥꯝ ꯂꯥꯛꯂꯤꯕ ꯑꯁꯤꯒꯤ ꯆꯥ ꯄꯨꯗꯨꯅ ꯊꯣꯛꯂꯛꯑꯣ ꯍꯥꯏꯗꯨꯅ ꯍꯥꯏꯔꯝꯃꯤ꯫ ꯂꯥꯂꯥꯒꯤ ꯃꯆꯤꯟ ꯃꯅꯥꯎ ꯃꯌꯥꯝ ꯃꯔꯛꯇꯒꯤ ꯒꯥꯌꯇ꯭ꯔꯤ ꯍꯥꯏꯔꯤꯕꯤ ꯅꯨꯄꯤ ꯃꯆꯥ ꯑꯁꯤꯅ ꯈ꯭ꯋꯥꯏꯗꯒꯤ ꯍꯦꯟꯅ ꯃꯁꯛ ꯐꯖꯩ, ꯈ꯭ꯋꯥꯏꯗꯒꯤ ꯒ꯭ꯌꯥꯟ ꯇꯥꯕ ꯑꯃꯗꯤ ꯈ꯭ꯋꯥꯏꯗꯒꯤ ꯏꯪ ꯇꯞꯄ ꯑꯉꯥꯡꯅꯤ꯫ ꯒꯥꯌꯇ꯭ꯔꯤꯒ ꯂꯣꯏꯅꯅ ꯃꯆꯤꯟ ꯃꯅꯥꯎ ꯃꯌꯥꯝ ꯃꯔꯛꯇꯒꯤ ꯈ꯭ꯋꯥꯏꯗꯒꯤ ꯑꯇꯣꯟꯕꯤ ꯁꯔꯁꯇꯤꯁꯨ ꯒꯥꯌꯇ꯭ꯔꯤꯒ ꯂꯣꯏꯅꯅ ꯊꯣꯛꯂꯛꯈꯤ꯫ ꯁꯔꯁꯇꯤꯗꯤ ꯅꯨꯄꯥꯗꯧꯅ ꯇꯧꯏ, ꯌꯥꯝꯅꯁꯨ ꯃꯊꯣꯡ ꯍꯨꯛꯇꯕ ꯑꯉꯥꯡꯅꯤ꯫ ꯃꯆꯟꯅꯨꯄꯤꯅ ꯐꯖꯔꯕ ꯐꯤꯔꯣꯜ ꯁꯦꯠꯇꯨꯅ ꯃꯥꯕꯨ ꯃꯃꯧ ꯑꯣꯏꯅꯅꯕꯒꯤꯗꯃꯛꯇ ꯌꯦꯡꯕ ꯂꯥꯛꯂꯤꯕ ꯃꯤꯑꯣꯏꯁꯤꯡ ꯑꯗꯨꯒꯤ ꯆꯥ ꯄꯨꯊꯣꯔꯛꯂꯤꯕ ꯃꯇꯧ ꯑꯗꯨ ꯎꯔꯨꯕꯗ ꯂꯥꯂꯥꯅ ꯃꯆꯟꯅꯨꯄꯤꯕꯨ ꯃꯤꯠꯐꯝ ꯍꯣꯡꯗꯕ ꯃꯈꯩ ꯌꯥꯝꯅ ꯅꯨꯡꯁꯤꯅ ꯌꯦꯡꯗꯨꯅ ꯂꯩꯔꯝꯃꯤ꯫ ꯂꯥꯂꯥꯒꯤ ꯃꯃꯤꯠꯇꯒꯤ ꯃꯄꯤ ꯆꯦꯟꯊꯔꯛꯈꯤꯕ ꯃꯍꯥꯛ ꯃꯁꯥ ꯐꯥꯎꯕ ꯈꯪꯍꯧꯗꯦ꯫ ꯂꯥꯂꯥꯅ ꯃꯆꯟꯅꯨꯄꯤꯕꯨ ꯇꯔꯥꯝꯅ ꯑꯣꯛꯂꯗꯨꯅ ꯃꯆꯟꯅꯨꯄꯤꯕꯨ ꯃꯌꯥꯝ ꯃꯃꯥꯡꯗ ꯃꯁꯛ ꯇꯥꯛꯂꯝꯃꯤ꯫ ꯃꯌꯥꯝ ꯃꯁꯛ ꯈꯪꯅꯔꯕ ꯃꯇꯨꯡꯗ ꯒꯥꯌꯇ꯭ꯔꯤꯅ ꯃꯍꯥꯛꯅ ꯄꯨꯊꯣꯔꯛꯂꯤꯕ ꯆꯥꯒꯤ ꯇ꯭ꯔꯦ ꯑꯃꯗꯤ ꯆꯥꯅ ꯊꯛꯅꯕꯁꯤꯡ ꯑꯗꯨ ꯇꯦꯕꯜꯗ ꯊꯝꯒꯦ ꯍꯥꯏꯗꯨꯅ ꯇꯧꯔꯝꯃꯤ꯫ ꯑꯗꯨꯕꯨ ꯅꯨꯄꯥ ꯃꯌꯨꯝꯒꯤ ꯂꯥꯛꯂꯤꯕ ꯃꯤꯑꯣꯏꯁꯤꯡ ꯑꯗꯨꯒꯤ ꯃꯔꯛꯇꯒꯤ ꯅꯨꯄꯥ ꯑꯃꯅ ꯍꯥꯏꯔꯛꯏ, "ꯉꯥꯛꯇꯪ ꯉꯥꯏꯈꯣ꯫ ꯁꯍꯥꯔꯟꯄꯨꯔꯗ ꯑꯩꯈꯣꯏꯅ ꯍꯥꯟꯅ ꯆꯪꯂꯝꯕ ꯅꯨꯄꯤ ꯃꯌꯨꯝ ꯑꯗꯨꯅ ꯑꯩꯈꯣꯏꯒꯤ ꯏꯕꯨꯡꯉꯣ ꯑꯁꯤꯒ ꯂꯨꯍꯣꯡꯅꯕꯒꯤꯗꯃꯛꯇ ꯂꯨꯄꯥ ꯂꯥꯈ 12 ꯄꯤꯒꯦ ꯍꯥꯏꯔꯛꯂꯦ꯫" ꯂꯥꯂꯥꯁꯨ ꯃꯆꯟꯅꯨꯄꯤꯒꯤꯗꯃꯛꯇ, "ꯅꯈꯣꯏꯅ ꯄꯤꯌꯨ ꯍꯥꯏꯔꯤꯕ ꯄꯩꯁꯥ ꯈꯨꯗꯤꯡꯃꯛ ꯄꯤꯒꯦ, ꯂꯥꯈ 12ꯗ ꯌꯥꯁꯤꯟꯅꯔꯁꯤ, ꯃꯁꯤꯒꯤ ꯃꯈꯥ ꯇꯥꯕꯗꯤ ꯑꯩ ꯑꯍꯦꯟꯕ ꯄꯤꯕ ꯉꯝꯖꯔꯔꯣꯏ" ꯍꯥꯏꯔꯝꯃꯤ꯫ ꯅꯨꯄꯥ ꯃꯌꯨꯝꯒꯤ ꯃꯃꯥ ꯃꯄꯥ ꯑꯗꯨꯅꯁꯨ ꯂꯥꯂꯥꯅ ꯍꯥꯏꯔꯤꯕ ꯋꯥꯐꯝ ꯑꯗꯨꯗ ꯌꯥꯅꯤꯡꯕꯣꯏ ꯌꯥꯅꯤꯡꯗꯕꯣꯏ ꯇꯧꯗꯨꯅ ꯂꯩꯔꯝꯃꯤ꯫ ꯇꯥꯟꯖꯥ ꯑꯁꯤꯗ ꯐꯣꯟꯗ ꯋꯥꯔꯤ ꯁꯥꯟꯅꯔꯤꯕ ꯅꯨꯄꯥ ꯑꯗꯨꯅ ꯑꯃꯨꯛ ꯍꯥꯏꯔꯛꯏ, "ꯁꯍꯥꯔꯟꯄꯨꯔꯒꯤ ꯅꯨꯄꯥ ꯃꯌꯨꯝꯅ ꯄꯩꯁꯥ ꯍꯦꯟꯒꯠꯂꯛꯂꯤ" ꯍꯥꯏꯗꯨꯅ ꯂꯥꯂꯥ ꯑꯃꯗꯤ ꯅꯨꯄꯥ ꯃꯌꯨꯝꯒꯤ ꯃꯃꯥ ꯃꯄꯥ ꯑꯗꯨꯒ ꯃꯆꯟꯅꯨꯄꯤ ꯂꯨꯍꯣꯡꯅꯅꯕꯒꯤꯗꯃꯛꯇ ꯑꯋꯨꯟꯄꯣꯠꯀꯤ ꯃꯊꯛꯇ ꯗꯥꯎꯔꯤ ꯑꯣꯏꯅ ꯂꯨꯄꯥ ꯂꯥꯈ 17 ꯄꯤꯅꯕ ꯅꯨꯄꯥ ꯃꯌꯨꯝꯒꯤ ꯃꯃꯥ ꯃꯄꯥ ꯑꯃꯗꯤ ꯂꯥꯂꯥ ꯃꯈꯣꯏ ꯑꯅꯤ ꯋꯥꯔꯤ ꯁꯥꯟꯅꯔꯝꯃꯤ꯫ ꯑꯗꯨꯕꯨ ꯂꯥꯂꯥꯒꯤ ꯃꯐꯝꯗꯗꯤ ꯑꯁꯨꯛ ꯌꯥꯝꯂꯕ ꯄꯩꯁꯥ ꯑꯁꯤ ꯂꯩꯇꯦ꯫ ꯃꯔꯝ ꯑꯗꯨꯅ ꯂꯥꯂꯥꯅ ꯅꯨꯄꯥ ꯃꯌꯨꯝꯒꯤ ꯃꯃꯥ ꯃꯄꯥꯗꯨꯗ ꯊꯃꯣꯏ ꯁꯦꯡꯅ ꯍꯥꯏꯖꯔꯝꯃꯤ, "ꯑꯩꯒꯤꯗꯤ ꯏꯆꯟꯅꯨꯄꯤ ꯃꯔꯤꯅꯤ, ꯑꯃ ꯑꯁꯤꯅ ꯂꯣꯏꯕ ꯅꯠꯇꯦ꯫ ꯃꯔꯝ ꯑꯗꯨꯅ ꯂꯨꯄꯥ ꯂꯥꯈ 17 ꯑꯁꯤꯗꯤ ꯌꯥꯝꯅ ꯌꯥꯝꯃꯟꯈ꯭ꯔꯦ, ꯈꯔ ꯇꯥꯕꯤꯌꯨ" ꯍꯥꯏꯅ ꯍꯥꯏꯖꯔꯝꯃꯤ꯫ ꯑꯗꯨꯕꯨ ꯅꯨꯄꯥ ꯃꯌꯨꯝꯒꯤ ꯃꯤꯑꯣꯏꯁꯤꯡ ꯑꯗꯨꯅꯗꯤ ꯂꯥꯂꯥꯅ ꯍꯥꯏꯖꯔꯤꯕ ꯑꯗꯨ ꯌꯥꯔꯝꯗꯦ꯫ ꯃꯊꯪꯗ ꯂꯥꯂꯥꯅ ꯃꯆꯟꯅꯨꯄꯤ ꯂꯨꯍꯣꯡꯕ ꯉꯝꯂꯔꯣꯏ ꯈꯜꯂꯗꯨꯅ ꯊꯃꯣꯏ ꯀꯥꯏꯅ ꯍꯜꯂꯛꯄ ꯃꯇꯝꯗ ꯃꯍꯥꯛꯀꯤ ꯃꯆꯟꯅꯨꯄꯤ ꯑꯍꯨꯝ ꯑꯃꯗꯤ ꯅꯨꯄꯥ ꯃꯌꯨꯝꯒꯤ ꯃꯤꯑꯣꯏꯁꯤꯡ ꯑꯗꯨꯅ ꯆꯥꯔꯝꯗꯕ ꯑꯆꯥꯄꯣꯠ ꯑꯊꯨꯝ ꯑꯍꯥꯎꯁꯤꯡ ꯑꯗꯨ ꯃꯨꯟꯅꯗꯨꯅ ꯑꯃꯅ ꯑꯃꯗꯒꯤ ꯂꯥꯛꯅꯗꯨꯅ ꯆꯥꯅꯔꯝꯃꯤ꯫ ꯃꯈꯣꯏꯒꯤ ꯃꯇꯧ ꯑꯗꯨ ꯎꯕꯗ ꯂꯥꯂꯥꯗꯤ ꯇꯧꯐꯝ ꯈꯪꯂꯝꯗꯦ, ꯃꯊꯥ ꯌꯥꯝꯅ ꯁꯥꯔꯝꯃꯤ꯫ ꯃꯈꯣꯏꯒꯤ ꯃꯇꯧ ꯑꯗꯨꯗ ꯂꯥꯂꯥ ꯂꯩꯃꯥꯏꯗ ꯐꯝꯊꯈꯤ꯫ ꯃꯆꯟꯅꯨꯄꯤ ꯒꯥꯌꯇ꯭ꯔꯤ ꯂꯥꯛꯂꯒ ꯂꯥꯂꯥꯗ ꯏꯁꯤꯡ ꯒꯤꯂꯥꯁ ꯑꯃ ꯄꯤꯔꯛꯏ꯫ ꯂꯥꯂꯥꯗꯤ ꯏꯁꯤꯡ ꯒꯤꯂꯥꯁ ꯑꯗꯨ ꯄꯥꯏꯅ ꯄꯥꯏꯅ ꯂꯦꯝꯍꯧꯔꯤꯕꯤ ꯑꯇꯣꯝꯕꯤ ꯃꯆꯤꯟ ꯃꯅꯥꯎ ꯑꯍꯨꯝ ꯑꯗꯨꯕꯨ ꯃꯈꯣꯏꯒꯤ ꯃꯇꯧ ꯑꯗꯨꯗ ꯀꯗꯣꯝꯗ ꯊꯣꯛꯂꯒꯗꯧꯔꯤꯕꯅꯣ ꯈꯜꯂꯨꯕꯗ ꯌꯥꯝꯅ ꯃꯊꯥ ꯁꯥꯅ ꯂꯩꯈꯤ꯫ ꯏꯃꯨꯡꯗ ꯊꯦꯠꯂꯤꯕ ꯃꯃꯥ ꯃꯄꯥꯒꯤ ꯐꯣꯇꯣ ꯑꯗꯨ ꯎꯔꯨꯕ ꯃꯇꯝꯗ ꯂꯥꯂꯥꯅ ꯃꯃꯥꯒꯤ ꯃꯐꯝꯗ ꯁꯛꯈꯤꯕ ꯋꯥꯁꯛ ꯑꯗꯨ ꯅꯤꯡꯁꯤꯡꯂꯛꯈꯤ꯫ ꯃꯃꯥꯅ ꯁꯤꯔꯝꯗꯥꯏ ꯃꯇꯝꯗ ꯂꯥꯂꯥꯗ ꯍꯥꯏꯔꯝꯃꯤ, "ꯅꯆꯟꯅꯨꯄꯤ ꯃꯔꯤ ꯑꯁꯤꯅ ꯂꯨꯍꯣꯡꯗ꯭ꯔꯤꯕ ꯐꯥꯎꯕꯗꯤ ꯅꯪ ꯂꯨꯍꯣꯡꯉꯣꯏ ꯍꯥꯏꯅ ꯋꯥꯁꯛꯎ꯫" ꯃꯃꯥꯅ ꯍꯥꯏꯔꯤꯕ ꯋꯥꯍꯩ ꯑꯁꯤ ꯇꯥꯕ ꯃꯇꯝꯗ ꯂꯥꯂꯥꯕꯨ ꯑꯉꯥꯡ ꯑꯣꯏꯔꯤꯉꯩꯗꯒꯤ ꯍꯧꯅ ꯅꯨꯡꯁꯤꯖꯔꯤꯕꯤ ꯁꯄꯅꯥꯅꯗꯤ ꯂꯥꯂꯥꯗ ꯃꯃꯥꯅ ꯍꯥꯏꯔꯤꯕ ꯋꯥꯁꯛ ꯑꯗꯨ ꯁꯛꯀꯅꯨ ꯍꯥꯏꯗꯨꯅ ꯏꯪꯒꯤꯠ ꯇꯧꯔꯛꯈꯤ꯫ ꯑꯗꯨꯕꯨ ꯂꯥꯂꯥꯅꯗꯤ ꯃꯃꯥꯒꯤ ꯁꯤꯔꯝꯗꯥꯏ ꯃꯇꯝ ꯑꯗꯨꯗ ꯃꯃꯥꯅ ꯄꯥꯝꯂꯤꯕ ꯋꯥꯁꯛ ꯑꯗꯨꯃꯛ ꯁꯛꯈꯤ꯫ "ꯏꯆꯟꯅꯨꯄꯤ ꯃꯔꯤꯃꯛꯀꯤ ꯂꯨꯍꯣꯡꯕ ꯑꯁꯤ ꯌꯥꯝꯅ ꯆꯥꯎꯅ ꯄꯥꯡꯊꯣꯛꯇ꯭ꯔꯤꯕ ꯃꯈꯩ ꯑꯩ ꯂꯨꯍꯣꯡꯂꯣꯏ꯫ ꯃꯊꯪꯒꯤ ꯁꯤꯟꯗ ꯂꯥꯂꯥꯒꯤ ꯒꯔꯜꯐ꯭ꯔꯦꯟ ꯁꯞꯅꯥ ꯑꯃꯗꯤ ꯃꯍꯥꯛꯀꯤ ꯃꯄꯥ ꯍꯔꯤ ꯁꯪꯀꯔ ꯃꯈꯣꯏ ꯑꯅꯤ ꯂꯥꯂꯥꯒꯤ ꯃꯌꯨꯝꯗ ꯂꯥꯛꯈꯤ꯫ ꯁꯞꯅꯥꯅ ꯃꯄꯥꯗ ꯍꯥꯏꯔꯛꯏ, "ꯀꯔꯤ ꯃꯔꯝꯒꯤꯗꯃꯛꯇꯅꯣ ꯅꯪꯅ ꯂꯥꯂꯥꯒꯤ ꯃꯌꯨꯝꯗ ꯆꯠꯁꯦ ꯍꯥꯏꯔꯤꯕꯁꯦ? ꯃꯆꯟꯅꯨꯄꯤꯒꯤ ꯂꯨꯍꯣꯡꯕꯗꯨ ꯐꯤꯛꯁ ꯑꯣꯏꯕ ꯇꯥꯔꯕꯗꯤ ꯑꯩꯈꯣꯏꯗ ꯁꯣꯏꯗꯅꯃꯛꯀꯤ ꯄꯥꯎ ꯍꯥꯏꯔꯛꯀꯅꯤ꯫ ꯍꯧꯖꯤꯛꯃꯛ ꯆꯠꯇ꯭ꯔꯕꯗꯤ ꯌꯥꯗꯕ꯭ꯔꯥ?" ꯂꯥꯂꯥꯒꯤ ꯃꯄꯥꯅ ꯌꯥꯝꯅ ꯁꯥꯎꯅ ꯍꯥꯏꯔꯛꯏ, "ꯐꯤꯛꯁ ꯑꯣꯏꯔꯝꯃꯗꯤ ꯐꯔꯦ, ꯐꯤꯛꯁ ꯑꯣꯏꯔꯝꯗꯕ ꯇꯥꯔꯕꯗꯤ ꯃꯍꯥꯛꯄꯨ ꯏꯀꯥꯏꯕ ꯄꯤꯒꯦ ꯍꯥꯏꯗꯨꯅ ꯆꯠꯂꯤꯕꯅꯤ꯫ ꯅꯪꯅ ꯂꯥꯂꯥꯕꯨ ꯅꯨꯡꯁꯤꯔꯤꯕꯅꯤ ꯍꯥꯏꯗꯨꯅ ꯂꯥꯂꯥꯕꯨ ꯉꯥꯏꯗꯨꯅ ꯂꯩꯕ ꯃꯇꯝꯗ ꯅꯪꯒꯤ ꯂꯨꯍꯣꯡꯕꯒꯤ ꯃꯇꯝꯗꯤ ꯍꯦꯟꯗꯣꯛꯈꯤꯒꯗꯧꯔꯦ꯫ ꯃꯆꯥꯅꯨꯄꯤ ꯂꯩꯁꯥꯕꯤ ꯑꯃ ꯂꯨꯍꯣꯡꯗꯅ ꯂꯩꯕ ꯍꯥꯏꯕꯁꯤ ꯃꯄꯥ ꯑꯣꯏꯕ ꯑꯩꯒꯤꯗꯤ ꯌꯥꯝꯅ ꯏꯀꯥꯏꯅꯤꯡꯉꯥꯏꯅꯤ꯫ ꯃꯔꯝ ꯑꯗꯨꯅ ꯂꯥꯂꯥꯒ ꯋꯥꯔꯤ ꯆꯞ ꯆꯥꯅ ꯁꯥꯟꯅꯔꯨꯒꯦ ꯍꯥꯏꯗꯨꯅ ꯆꯠꯂꯤꯕꯅꯤ꯫" ꯂꯥꯂꯥꯗꯤ ꯃꯃꯥꯒꯤ ꯋꯥꯁꯛ ꯉꯥꯛꯂꯤꯕꯅꯤ ꯍꯥꯏꯗꯨꯅ ꯃꯆꯟꯅꯨꯄꯤ ꯂꯨꯍꯣꯡꯗ꯭ꯔꯤꯕ ꯃꯈꯩ ꯂꯨꯍꯣꯡꯂꯣꯏ ꯍꯥꯏꯗꯨꯅ ꯂꯩꯊꯣꯛꯈ꯭ꯔꯦ꯫ ꯃꯥꯗꯤ ꯃꯃꯥꯒꯤꯗꯃꯛꯇ ꯌꯥꯝꯅ ꯑꯐꯕ ꯃꯆꯥ ꯍꯥꯏꯕꯗꯨ ꯑꯣꯏꯔꯦ꯫ ꯑꯗꯨꯒ ꯑꯩꯗꯤ ꯀꯝꯗꯧꯕ? ꯃꯄꯥ ꯑꯃ ꯑꯣꯏꯅ ꯏꯆꯥꯅꯨꯄꯤ ꯑꯁꯤꯐꯥꯎ ꯂꯨꯍꯣꯡꯕ ꯉꯝꯗ꯭ꯔꯕꯗꯤ ꯃꯤꯅ ꯑꯩꯕꯨ ꯀꯔꯤ ꯍꯥꯏꯅ ꯍꯥꯏꯅꯈꯤꯒꯗꯧꯔꯤꯕꯅꯣ? ꯑꯁꯣꯝꯗꯅ ꯂꯥꯂꯥꯗꯤ ꯃꯆꯟꯅꯨꯄꯤꯁꯤꯡꯅ ꯑꯆꯥꯄꯣꯠ ꯃꯨꯟꯅꯔꯤꯕ ꯑꯗꯨ ꯈꯥꯝꯗꯣꯛꯇꯨꯅ ꯂꯩꯔꯝꯃꯤ꯫ ꯇꯥꯟꯖꯥ ꯑꯁꯤꯗ ꯁꯞꯅꯥꯒꯤ ꯃꯄꯥ ꯍꯔꯤ ꯁꯪꯀꯔꯅ ꯌꯥꯝꯅ ꯍꯧꯅ ꯂꯥꯎꯔꯛꯈꯤ, "ꯂꯥꯂꯥ, ꯅꯪ ꯀꯗꯥꯏꯗ ꯂꯩꯕꯒꯦ?" ꯈꯣꯟꯖꯦꯜ ꯑꯁꯤ ꯇꯥꯕꯃꯛꯇꯗ ꯂꯥꯂꯥꯅ ꯃꯆꯟꯅꯨꯄꯤꯁꯤꯡꯗ ꯍꯥꯏꯔꯝꯃꯤ, "ꯑꯩ ꯌꯨꯝꯗ ꯂꯩꯇꯦ, ꯑꯩ ꯆꯠꯈ꯭ꯔꯦ ꯍꯥꯏꯌꯨ" ꯍꯥꯏꯔꯝꯃꯒ ꯂꯥꯂꯥꯅ ꯃꯌꯨꯝꯒꯤ ꯃꯅꯤꯡꯂꯣꯝꯗꯒꯤ ꯄꯥꯏꯞ ꯑꯃꯗ ꯀꯨꯝꯊꯔꯒ ꯃꯐꯝ ꯑꯗꯨꯗꯒꯤ ꯆꯦꯟꯈꯤꯅꯕ ꯊꯧꯔꯥꯡ ꯇꯧꯔꯝꯃꯤ꯫ ꯃꯊꯪꯒꯤ ꯁꯤꯟꯗ ꯂꯥꯂꯥꯒꯤ ꯃꯆꯟꯅꯨꯄꯤ ꯑꯇꯣꯝꯕꯤ ꯁꯔꯁꯇꯤꯅ ꯁꯞꯅꯥ ꯑꯃꯗꯤ ꯃꯍꯥꯛꯀꯤ ꯃꯄꯥꯒ ꯋꯥꯔꯤ ꯁꯥꯟꯅꯕ ꯊꯣꯛꯂꯛꯏ꯫ ꯍꯔꯤ ꯁꯪꯀꯔꯅ ꯌꯥꯝꯅ ꯁꯥꯎꯅ ꯍꯥꯏꯔꯛꯏ, "ꯅꯪꯒꯤ ꯅꯕꯨꯡ ꯑꯐꯕ ꯑꯗꯨꯗꯤ ꯀꯗꯥꯏꯗ ꯆꯠꯈ꯭ꯔꯕꯒꯦ?" ꯁꯔꯁꯇꯤꯅ ꯍꯥꯏꯔꯛꯏ, "ꯃꯥꯗꯤ ꯕꯦꯡꯛꯗ ꯆꯠꯈ꯭ꯔꯦ, ꯑꯗꯨꯕꯨ ꯃꯍꯥꯛꯅ ꯃꯆꯤꯟꯗ ꯕꯦꯡꯛꯗ ꯆꯠꯈ꯭ꯔꯦ ꯍꯥꯏꯖꯕ ꯇꯥꯔꯕꯁꯨ ꯃꯥꯒꯤ ꯃꯕꯨꯡ ꯂꯥꯂꯥꯅ ꯌꯨꯝꯒꯤ ꯃꯅꯤꯡꯂꯣꯝꯗꯒꯤ ꯄꯥꯏꯞꯇ ꯀꯨꯝꯊꯗꯨꯅ ꯆꯦꯟꯈ꯭ꯔꯦ ꯍꯥꯏꯗꯨꯅ ꯃꯈꯨꯠꯅ ꯑꯣꯏꯅ ꯏꯪꯒꯤꯠ ꯇꯧꯔꯝꯃꯤ꯫" ꯁꯔꯁꯇꯤꯅ ꯇꯧꯔꯤꯕ ꯏꯪꯒꯤꯠ ꯑꯗꯨ ꯈꯪꯂꯗꯨꯅ ꯍꯔꯤ ꯁꯪꯀꯔꯁꯨ ꯃꯌꯨꯝꯗꯒꯤ ꯌꯥꯝꯅ ꯊꯨꯅ ꯆꯦꯟꯊꯣꯛꯈꯤ꯫ ꯑꯁꯣꯝꯗꯅ ꯂꯥꯂꯥꯅ ꯄꯥꯏꯞ ꯃꯊꯛꯇꯒꯤ ꯌꯥꯝꯅ ꯋꯥꯅ ꯀꯨꯝꯊꯔꯛꯏ, ꯑꯗꯨꯕꯨ ꯃꯍꯥꯛꯅ ꯀꯨꯝꯊꯔꯛꯄ ꯃꯇꯝꯗꯗꯤ ꯃꯥꯒꯤ ꯅꯥꯀꯟꯗ ꯍꯔꯤ ꯁꯪꯀꯔ ꯂꯦꯞꯇꯨꯅ ꯂꯩꯔꯝꯂꯦ꯫ ꯍꯔꯤ ꯁꯪꯀꯔꯅ ꯌꯥꯝꯅ ꯁꯥꯎꯅ ꯍꯥꯏꯔꯛꯏ, "ꯂꯥꯂꯥ, ꯅꯪ ꯀꯌꯥꯝ ꯀꯨꯏꯅ ꯆꯦꯟꯈꯤꯒꯗꯧꯔꯤꯕꯅꯣ? ꯅꯆꯟꯅꯨꯄꯤ ꯑꯃ ꯐꯥꯎꯕ ꯍꯧꯖꯤꯛ ꯐꯥꯎꯕ ꯂꯨꯍꯣꯡꯕ ꯉꯝꯗ꯭ꯔꯤ꯫ ꯀꯔꯝꯕ ꯃꯇꯝꯗ ꯅꯆꯟꯅꯨꯄꯤꯁꯤꯡ ꯑꯁꯦ ꯂꯨꯍꯣꯡꯕ ꯂꯣꯏꯒꯗꯧꯔꯤꯕꯅꯣ? ꯃꯗꯨꯒꯤ ꯃꯇꯨꯡꯗ ꯀꯔꯝꯕ ꯃꯇꯝꯗꯅ ꯑꯩꯒꯤ ꯏꯆꯥꯅꯨꯄꯤꯒ ꯂꯨꯍꯣꯡꯒꯗꯧꯔꯤꯕꯅꯣ?" ꯁꯞꯅꯥꯁꯨ ꯂꯥꯂꯥꯒꯤ ꯃꯅꯥꯛꯇ ꯆꯪꯁꯤꯜꯂꯗꯨꯅ ꯍꯥꯏꯔꯛꯏ, "ꯕꯕꯥꯅ ꯍꯥꯏꯔꯤꯕꯁꯤꯡ ꯑꯁꯦ ꯄꯥꯎꯈꯨꯝ ꯄꯤꯌꯨ꯫ ꯕꯕꯥꯅ ꯍꯥꯏꯔꯤꯕꯁꯤꯡ ꯑꯁꯤꯗ ꯀꯔꯤ ꯑꯁꯣꯏꯕ ꯌꯥꯎꯕꯒꯦ?" ꯂꯥꯂꯥꯗꯤ ꯋꯥ ꯈꯨꯝꯐꯝ ꯂꯩꯔꯝꯗꯦ꯫ ꯇꯥꯟꯖꯥ ꯑꯁꯤꯗ ꯁꯞꯅꯥꯒꯤ ꯃꯄꯥ ꯍꯔꯤ ꯁꯪꯀꯔꯅ ꯍꯥꯏꯔꯛꯏ, "ꯗꯨꯀꯥꯟ ꯑꯆꯧꯕ ꯑꯃꯁꯨ ꯐꯝꯂꯦ, ꯑꯗꯨꯒ ꯅꯪꯒꯤ ꯗꯨꯀꯥꯟ ꯑꯗꯨꯗꯤ ꯃꯤ ꯋꯥꯠꯄ ꯗꯨꯀꯥꯟꯁꯨ ꯅꯠꯇꯦ꯫ ꯑꯗꯨ ꯌꯥꯝ ꯄꯩꯁꯥ ꯇꯥꯜꯂꯒ ꯀꯔꯤ ꯃꯔꯝꯒꯤꯗꯃꯛꯇ ꯂꯨꯄꯥ ꯂꯥꯈ 17 ꯐꯥꯎꯕ ꯄꯨꯊꯣꯛꯂꯒ ꯅꯆꯟꯅꯨꯄꯤ ꯂꯨꯍꯣꯡꯕ ꯉꯝꯗ꯭ꯔꯤꯕꯅꯣ? ꯅꯪꯅ ꯇꯥꯜꯂꯤꯕ ꯄꯩꯁꯥ ꯃꯌꯥꯝꯗꯣ ꯀꯅꯥꯗ ꯄꯤꯒꯦ ꯍꯥꯏꯗꯨꯅ ꯇꯨꯡꯁꯤꯜꯂꯤꯕꯅꯣ? ꯋꯥꯍꯩ ꯑꯁꯤ ꯇꯥꯕ ꯃꯇꯝꯗ ꯂꯥꯂꯥꯅ ꯌꯥꯝꯅ ꯁꯥꯎꯅ ꯍꯥꯏꯔꯛꯏ, "ꯀꯗꯥꯏꯗꯒꯤ ꯄꯩꯁꯥꯅꯣ? ꯑꯩꯅ ꯊꯥ ꯑꯃꯗ ꯕꯦꯡꯗ ꯊꯤꯔꯤꯕ EMIꯁꯤ ꯂꯨꯄꯥ ꯂꯥꯈ 15ꯅꯤ꯫ ꯀꯔꯤꯒꯨꯝꯕ ꯑꯩꯅ ꯁꯄꯅꯥꯁꯦ ꯊꯃꯣꯏ ꯁꯦꯡꯅ ꯅꯨꯡꯁꯤꯔꯝꯗꯕ ꯇꯥꯔꯕꯗꯤ ꯑꯩꯁꯨ ꯃꯐꯝ ꯑꯁꯤꯗꯒꯤ ꯁꯛ ꯂꯣꯠꯇꯨꯅ ꯉꯍꯥꯟꯅ ꯆꯦꯟꯈ꯭ꯔꯗꯕꯅꯤ, ꯕꯦꯡꯒꯤ ꯂꯣꯟꯁꯤꯡ ꯑꯁꯦ ꯁꯤꯡꯗꯅꯕꯒꯤꯗꯃꯛꯇ꯫" ꯂꯥꯂꯥꯅ ꯍꯥꯏꯔꯛꯂꯤꯕ ꯋꯥ ꯑꯁꯤ ꯇꯥꯕ ꯃꯇꯝꯗ ꯁꯄꯅꯥꯅ ꯍꯔꯥꯎꯔꯗꯨꯅ ꯍꯥꯏꯔꯛꯏ, "ꯑꯁꯦꯡꯕꯒꯤꯔꯣ ꯅꯪ ꯍꯥꯏꯗꯨꯕꯨ?" ꯂꯥꯂꯥꯅ ꯑꯃꯨꯛ ꯁꯄꯅꯥꯗ ꯍꯥꯏꯔꯛꯏ, "ꯅꯪꯁꯨ ꯅꯈꯣꯏ ꯕꯕꯥꯗ ꯍꯥꯏꯌꯨ, ꯑꯩꯅ ꯊꯥ ꯑꯃꯗ ꯑꯁꯨꯛ ꯌꯥꯝꯂꯕ ꯄꯩꯁꯥ ꯕꯦꯡꯗ ꯊꯤꯔꯤꯕꯁꯦ ꯀꯔꯤ ꯃꯔꯝꯒꯤꯅꯣ ꯍꯥꯏꯕꯗꯣ꯫" ꯋꯥꯐꯝ ꯑꯁꯤ ꯇꯥꯕ ꯃꯇꯝꯗ ꯍꯔꯤ ꯁꯪꯀꯔꯅ ꯌꯥꯝꯅ ꯉꯛꯅ ꯍꯪꯂꯛꯏ, "ꯀꯔꯤꯒꯤꯅꯣ ꯅꯪꯅ ꯕꯦꯡꯗ ꯑꯁꯨꯛ ꯌꯥꯝꯂꯕ ꯄꯩꯁꯥ ꯊꯥ ꯈꯨꯗꯤꯡꯒꯤ ꯊꯤꯔꯤꯕꯁꯦ?" ꯋꯥꯍꯩ ꯑꯁꯤ ꯇꯥꯕ ꯃꯇꯝꯗ ꯂꯥꯂꯥꯅ ꯍꯥꯏꯔꯛꯏ, "ꯃꯐꯝ ꯑꯁꯤꯗ ꯂꯩꯔꯤꯕ ꯗꯨꯀꯥꯟ ꯈꯨꯗꯤꯡꯃꯛꯇ ꯍꯪꯉꯨ, ꯑꯩꯅ ꯀꯔꯤ ꯃꯔꯝꯒꯤꯗꯃꯛꯇ ꯕꯦꯡꯗ EMI ꯃꯌꯥꯝ ꯊꯤꯔꯤꯕꯅꯣ ꯍꯥꯏꯕꯗꯣ꯫ ꯃꯈꯣꯏꯗꯤ ꯑꯩꯒꯤ ꯋꯥꯔꯤꯗꯣ ꯂꯣꯏꯅ ꯈꯪꯕꯅꯤ꯫" ꯇꯥꯟꯖꯥ ꯑꯁꯤꯗ ꯗꯨꯀꯥꯟꯗꯥꯔ ꯑꯃꯅ ꯍꯥꯏꯔꯛꯏ, "ꯄ꯭ꯔꯤꯊꯤꯕꯤꯒꯤ ꯑꯅꯤꯁꯨꯕ ꯂꯥꯟꯖꯥꯎ ꯃꯇꯝꯗ ꯂꯥꯂꯥꯒꯤ ꯃꯄꯨꯅ ꯖꯔꯃꯟꯁꯤꯡꯒ ꯀꯟꯇ꯭ꯔꯦꯛ ꯑꯃ ꯁꯥꯏꯟ ꯇꯧꯅꯈꯤ꯫ ꯀꯟꯇ꯭ꯔꯦꯛ ꯑꯗꯨꯗ ꯂꯥꯂꯥꯒꯤ ꯃꯄꯨꯅ ꯖꯔꯃꯟꯒꯤ ꯁꯤꯐꯥꯏꯁꯤꯡ ꯑꯗꯨꯅ ꯆꯥꯕ ꯀꯣꯟꯅꯒꯗꯕ ꯍꯋꯥꯏ ꯄꯤꯅꯅꯕ ꯖꯔꯃꯟꯒꯤ ꯑꯣꯐꯤꯁꯤꯌꯦꯜꯁꯤꯡ ꯑꯃꯗꯤ ꯃꯍꯥꯛꯀꯤ ꯃꯄꯨꯒ ꯁꯥꯏꯟ ꯇꯧꯅꯈꯤ꯫" ꯗꯨꯀꯥꯟꯗꯥꯔ ꯑꯃꯅ ꯑꯃꯨꯛ ꯃꯈꯥ ꯇꯥꯔꯛꯏ, "ꯖꯔꯃꯟꯒꯤ ꯂꯥꯟꯃꯤꯁꯤꯡꯗ ꯄꯤꯒꯗꯧꯔꯤꯕ ꯍꯋꯥꯏꯁꯤꯡ ꯑꯗꯨ ꯂꯧꯅꯅꯕꯒꯤꯗꯃꯛꯇ ꯂꯥꯂꯥꯒꯤ ꯃꯄꯨꯅ ꯕꯦꯡꯗꯒꯤ ꯂꯨꯄꯥ ꯂꯥꯈ 20 ꯂꯣꯟ ꯑꯣꯏꯅ ꯂꯧꯈꯤ꯫ ꯃꯇꯝ ꯑꯗꯨꯗ ꯂꯨꯄꯥ ꯂꯥꯈ 20 ꯍꯥꯏꯕꯁꯦ ꯌꯥꯝꯅ ꯌꯥꯝꯈ꯭ꯔꯕ ꯁꯦꯟꯐꯝ ꯑꯃꯅꯤ꯫" ꯃꯁꯤꯒꯤ ꯃꯇꯨꯡꯗ ꯗꯨꯀꯥꯟꯗꯥꯔ ꯑꯃꯅ ꯑꯃꯨꯛ ꯃꯈꯥ ꯇꯥꯔꯛꯈꯤ, "ꯂꯥꯏꯕꯛ ꯊꯤꯕꯗꯤ ꯖꯔꯃꯟꯁꯨ ꯂꯥꯟ ꯑꯗꯨꯗ ꯃꯥꯏꯊꯤꯈ꯭ꯔꯦ, ꯑꯗꯨꯒ ꯖꯔꯃꯟꯒꯤ ꯑꯣꯐꯤꯁꯤꯌꯦꯜꯁꯤꯡ ꯑꯗꯨꯅꯁꯨ ꯃꯈꯣꯏꯅ ꯂꯧꯈꯤꯕ ꯍꯋꯥꯏ ꯆꯦꯡꯋꯥꯏꯁꯤꯡ ꯑꯗꯨꯒꯤꯗꯃꯛꯇ ꯂꯥꯂꯥꯒꯤ ꯃꯄꯨꯗ ꯄꯩꯁꯥ ꯁꯤꯡꯕꯤꯔꯝꯗ꯭ꯔꯦ, ꯄꯩꯁꯥ ꯄꯤꯔꯝꯗ꯭ꯔꯦ꯫ ꯂꯥꯂꯥꯒꯤ ꯃꯄꯨꯅ ꯋꯥꯔꯜ ꯋꯥꯔ 2 ꯃꯇꯝꯗ ꯕꯦꯡꯗꯒꯤ ꯄꯨꯈꯤꯕ ꯂꯨꯄꯥ ꯂꯥꯈ 20 ꯑꯗꯨꯒꯤ ꯄꯩꯁꯥꯅꯤ ꯍꯧꯖꯤꯛ ꯐꯥꯎꯕ ꯃꯍꯥꯛꯅ ꯕꯦꯡꯗ ꯂꯨꯄꯥ ꯂꯥꯈ 15 15 ꯊꯤꯔꯤꯕꯁꯦ꯫ ꯀꯔꯤꯒꯨꯝꯕ ꯖꯔꯃꯟꯒꯤ ꯃꯤꯑꯣꯏꯁꯤꯡ ꯑꯗꯨꯅ ꯂꯥꯂꯥꯒꯤ ꯃꯄꯨꯗ ꯄꯩꯁꯥꯁꯤꯡ ꯑꯗꯨ ꯁꯤꯡꯕꯤꯔꯝꯕ ꯇꯥꯔꯕꯗꯤ ꯂꯥꯂꯥꯁꯦ ꯑꯩꯈꯣꯏꯒꯤ ꯂꯩꯕꯥꯛ ꯑꯁꯤꯗ ꯈ꯭ꯋꯥꯏꯗꯒꯤ ꯄꯩꯁꯥ ꯄꯥꯏꯕ ꯅꯨꯄꯥ ꯍꯥꯏꯕꯗꯣ ꯁꯣꯏꯗꯅ ꯑꯣꯏꯔꯝꯒꯗꯕꯅꯤ꯫ ꯑꯗꯨꯕꯨ ꯖꯔꯃꯟꯒꯤ ꯃꯤꯑꯣꯏꯁꯤꯡ ꯑꯗꯨꯅ ꯄꯩꯁꯥ ꯄꯤꯕꯤꯔꯝꯗꯕ ꯇꯥꯔꯕꯁꯨ ꯕꯦꯡꯒꯤ ꯄꯩꯁꯥꯗꯤ ꯁꯤꯡꯗꯕ ꯌꯥꯔꯣꯏ꯫ ꯃꯔꯝ ꯑꯗꯨꯅ ꯂꯨꯄꯥ ꯂꯥꯈ 20 ꯑꯗꯨꯒꯤ ꯁꯦꯟꯗꯣꯏ ꯁꯦꯂꯦꯞ ꯁꯤꯡꯅꯕꯒꯤꯗꯃꯛꯇꯅꯤ ꯍꯧꯖꯤꯛ ꯐꯥꯎꯕ ꯂꯥꯂꯥꯒꯤ ꯏꯃꯨꯡ ꯃꯅꯨꯡꯅ ꯄꯩꯁꯥ ꯁꯤꯡꯗꯨꯅ ꯂꯥꯛꯂꯤꯕꯁꯦ꯫ ꯉꯁꯤꯁꯨ ꯂꯥꯂꯥꯅ ꯁꯤꯡꯂꯤꯕ ꯄꯩꯁꯥꯁꯤꯡ ꯑꯁꯦ ꯃꯍꯥꯛꯀꯤ ꯃꯄꯨꯅ ꯄꯨꯁꯤꯜꯂꯝꯕ ꯄꯩꯁꯥ ꯑꯗꯨꯅꯤ꯫" ꯋꯥꯔꯤ ꯑꯁꯤ ꯇꯥꯔꯕ ꯐꯥꯎꯕꯗ ꯁꯄꯅꯥꯒꯤ ꯃꯄꯥ ꯍꯔꯤ ꯁꯪꯀꯔꯗꯤ ꯁꯥꯎꯕ ꯍꯜꯂꯝꯗꯦ꯫ ꯍꯔꯤ ꯁꯪꯀꯔꯅ ꯂꯥꯂꯥꯗ ꯌꯥꯝꯅ ꯁꯥꯎꯅ ꯍꯥꯏꯔꯛꯏ, "ꯃꯗꯨꯅ ꯍꯧꯈ꯭ꯔꯕ ꯋꯥꯔꯤꯅꯤ꯫ ꯍꯧꯖꯤꯛꯇꯤ ꯍꯤꯠꯂꯔꯁꯨ ꯁꯤꯈ꯭ꯔꯦ, ꯑꯗꯨꯕꯨ ꯑꯩꯗꯤ ꯍꯤꯡꯂꯤꯗꯅ꯫ ꯃꯔꯝ ꯑꯗꯨꯅ ꯑꯩꯅ ꯍꯤꯡꯂꯤꯉꯩ ꯃꯇꯝ, ꯑꯩꯅ ꯀꯜꯂꯤꯉꯩ ꯃꯇꯝꯗ ꯏꯆꯥꯅꯨꯄꯤꯕꯨ ꯂꯨꯍꯣꯡꯕ ꯄꯥꯝꯃꯤ꯫ ꯑꯩ ꯊꯥ 8ꯒꯤ ꯃꯅꯨꯡꯗ ꯁꯣꯏꯗꯅꯃꯛꯀꯤ ꯊꯕꯛꯇꯒꯤ ꯔꯤꯇꯥꯌꯔꯃꯦꯟ ꯂꯧꯔꯒꯅꯤ꯫ ꯃꯔꯝ ꯑꯗꯨꯅ ꯅꯉꯣꯟꯗ ꯑꯩꯅ ꯊꯥ 6ꯀꯤ ꯃꯇꯝ ꯄꯤꯒꯦ꯫ ꯊꯥ 6 ꯑꯁꯤꯗ ꯀꯔꯤꯒꯨꯝꯕ ꯅꯪꯅ ꯏꯆꯥꯅꯨꯄꯤꯕꯨ ꯂꯨꯍꯣꯡꯕ ꯉꯝꯕ ꯇꯥꯔꯕꯗꯤ ꯏꯆꯥꯅꯨꯄꯤꯁꯦ ꯅꯉꯣꯟꯗ ꯁꯣꯏꯗꯅꯃꯛꯀꯤ ꯊꯥꯖꯒꯅꯤ꯫ ꯑꯗꯨꯒ ꯀꯔꯤꯒꯨꯝꯕ ꯅꯪꯅ ꯏꯆꯥꯅꯨꯄꯤꯕꯨ ꯊꯥ 6ꯀꯤ ꯃꯅꯨꯡꯗ ꯂꯨꯍꯣꯡꯕ ꯉꯝꯗꯕ ꯇꯥꯔꯕꯗꯤ ꯏꯆꯥꯅꯨꯄꯤꯁꯦ ꯁꯣꯏꯗꯅꯃꯛꯀꯤ ꯅꯨꯄꯥ ꯑꯇꯣꯞꯄ ꯑꯃꯗ ꯊꯥꯖꯈ꯭ꯔꯒꯅꯤ꯫" ꯃꯊꯪꯒꯤ ꯁꯤꯟꯗ ꯂꯥꯂꯥ ꯃꯥꯒꯤ ꯏꯃꯨꯡ ꯃꯅꯨꯡꯒꯤ ꯍꯤꯡꯁꯥ ꯄꯥꯗꯨꯅ ꯂꯩꯔꯝꯃꯤ꯫ ꯃꯆꯟꯅꯨꯄꯤ ꯁꯞꯅꯥ ꯂꯥꯛꯂꯒ ꯍꯥꯏꯔꯛꯏ, "ꯑꯩꯈꯣꯏꯒꯤ ꯂꯥꯏꯕꯛꯇ ꯑꯁꯨꯝꯅ ꯊꯣꯛꯎ ꯍꯥꯏꯗꯨꯅ ꯇꯝꯂꯝꯕꯅꯅꯤ꯫ ꯌꯥꯝꯅ ꯀꯟꯅ ꯍꯣꯠꯅꯗꯨꯅꯁꯨ ꯂꯥꯏꯕꯛꯇꯕꯨ ꯇꯝꯂꯝꯗ꯭ꯔꯕꯗꯤ ꯋꯥꯅ ꯍꯣꯠꯅꯗꯨꯅꯁꯨ ꯑꯍꯦꯟꯕꯗꯤ ꯑꯣꯏꯔꯛꯀꯗꯕ ꯃꯥꯟꯗꯦ꯫" ꯂꯥꯂꯥꯅ ꯃꯆꯟꯅꯨꯄꯤꯕꯨ ꯃꯅꯥꯛꯇ ꯀꯧꯁꯤꯟꯗꯨꯅ ꯅꯨꯡꯁꯤꯅ ꯍꯥꯏꯔꯛꯏ, "ꯑꯩꯈꯣꯏꯒꯤ ꯂꯥꯏꯕꯛꯇ ꯑꯁꯨꯝꯅ ꯊꯣꯛꯎ ꯍꯥꯏꯗꯨꯅ ꯇꯝꯂꯝꯕ ꯅꯠꯇꯦ꯫ ꯃꯁꯤꯗꯤ ꯑꯩꯈꯣꯏꯅ ꯍꯣꯠꯅꯖꯕꯒꯤ ꯃꯇꯨꯡ ꯏꯜꯂꯤ꯫ ꯍꯣꯠꯅꯕꯕꯨ ꯀꯜꯂꯕꯗꯤ ꯅꯣꯡꯃꯗꯤ ꯁꯣꯏꯗꯅꯃꯛꯀꯤ ꯅꯨꯡꯉꯥꯏꯔꯛꯈꯤꯒꯅꯤ꯫" ꯒꯥꯌꯇ꯭ꯔꯤꯅ ꯍꯥꯏꯔꯛꯏ, "ꯑꯩꯈꯣꯏ ꯃꯔꯤꯕꯨ ꯂꯨꯍꯣꯡꯕ ꯍꯥꯏꯕꯁꯦ ꯀꯝꯗꯧꯅ ꯇꯧꯒꯗꯧꯔꯤꯕꯅꯣ? ꯍꯧꯖꯤꯛ ꯑꯩꯈꯣꯏ ꯏꯃꯨꯡꯗ ꯂꯩꯔꯤꯕ ꯄꯩꯁꯥꯁꯤꯡ ꯑꯁꯦ ꯄꯨꯟꯁꯤꯟꯗꯨꯅ ꯑꯩꯒꯤ ꯂꯨꯍꯣꯡꯕ ꯑꯗꯣ ꯅꯝꯗꯅ ꯃꯦꯅꯦꯖ ꯇꯧꯔꯦ ꯍꯥꯏꯅ ꯈꯜꯂꯁꯤ꯫ ꯑꯩꯒꯤ ꯃꯇꯨꯡꯗ ꯏꯆꯟꯅꯨꯄꯤ ꯑꯍꯨꯝ ꯑꯃꯁꯨ ꯂꯩꯔꯤ, ꯃꯈꯣꯏꯒꯤꯅ ꯀꯝꯗꯧꯒꯗꯧꯔꯤꯕꯅꯣ?" ꯂꯥꯂꯥꯅ ꯍꯥꯏꯔꯛꯏ, "ꯑꯗꯨꯒꯤꯗꯃꯛꯇꯗꯤ ꯅꯪ ꯀꯔꯤꯁꯨ ꯈꯜꯂꯨꯅꯨ꯫ ꯅꯈꯣꯏ ꯃꯔꯤꯗꯤ ꯑꯩꯒꯤ ꯈ꯭ꯋꯥꯏꯗꯒꯤ ꯅꯨꯡꯁꯤꯕꯤ ꯏꯆꯟꯅꯤ" ꯍꯥꯏꯗꯨꯅ ꯃꯆꯟꯅꯨꯄꯤꯕꯨ ꯌꯥꯝꯅ ꯅꯨꯡꯁꯤꯅ ꯀꯣꯟꯕꯤꯔꯝꯃꯤ꯫ ꯃꯊꯪꯒꯤ ꯑꯌꯨꯛꯇ ꯗꯨꯔꯒꯥꯅ ꯂꯥꯂꯥꯗ ꯍꯥꯏꯔꯛꯏ, "ꯂꯨꯄꯥ 500 ꯄꯤꯔꯛꯑꯣ, ꯑꯩ ꯁ꯭ꯀꯨꯜ ꯆꯠꯇꯣꯏꯅꯤ, ꯀꯣꯂꯦꯖ ꯆꯠꯄ ꯃꯇꯝꯗ ꯀꯦꯕ ꯇꯣꯡꯉ ꯆꯠꯇꯣꯏꯅꯤ꯫" ꯑꯁꯨꯝꯅ ꯍꯥꯏꯅꯔꯤꯉꯩ ꯇꯥꯟꯖꯥ ꯑꯁꯤꯗ ꯂꯛꯁꯃꯤ ꯑꯃꯗꯤ ꯁꯔꯁꯇꯤ ꯃꯈꯣꯏ ꯑꯅꯤꯁꯨ ꯊꯣꯛꯆꯤꯜꯂꯛꯏ, ꯑꯗꯨꯒ "ꯄꯩꯁꯥ ꯄꯤꯔꯛꯑꯣ, ꯃꯈꯣꯏꯁꯨ ꯁ꯭ꯀꯨꯜ ꯆꯠꯇꯣꯏꯅꯤ, ꯑꯃꯅ ꯀꯣꯂꯦꯖ ꯆꯠꯇꯣꯏꯅꯤ" ꯍꯥꯏꯗꯨꯅ ꯃꯉꯣꯟꯗ ꯄꯩꯁꯥ ꯍꯥꯏꯔꯛꯈꯤ꯫ ꯂꯥꯂꯥꯅ ꯍꯥꯏꯔꯛꯏ, "ꯐꯔꯦ, ꯑꯗꯨ ꯑꯣꯏꯔꯗꯤ ꯑꯩꯈꯣꯏ ꯑꯍꯨꯝ ꯄꯨꯟꯅ ꯑꯩꯒꯤ ꯁ꯭ꯀꯨꯇꯔꯁꯤꯗ ꯆꯠꯈ꯭ꯔꯁꯤ" ꯍꯥꯏꯔꯝꯃꯤ꯫ ꯂꯥꯂꯥꯅ ꯃꯥꯒꯤ ꯁ꯭ꯀꯨꯇꯔ ꯑꯗꯨꯗ ꯑꯦꯛꯁꯇꯦꯟꯁꯟ ꯁꯤꯠ ꯑꯃ ꯍꯥꯞꯇꯨꯅ ꯃꯆꯟꯅꯨꯄꯤ ꯑꯍꯨꯝꯒ ꯂꯣꯏꯅꯅ ꯃꯈꯣꯏ ꯃꯌꯥꯝ ꯊꯕꯛ ꯆꯠꯅꯅꯕ ꯊꯣꯔꯛꯈꯤ꯫ ꯂꯥꯂꯥꯅ ꯒꯥꯔꯤ ꯊꯧꯅ ꯊꯧꯅ ꯃꯆꯟꯅꯨꯄꯤꯁꯤꯡ ꯑꯗꯨꯗ ꯍꯥꯏꯔꯛꯏ, "ꯅꯈꯣꯏꯒꯤ ꯈ꯭ꯔꯣꯁ ꯑꯁꯤ ꯌꯥꯝꯃꯟꯈ꯭ꯔꯦ꯫ ꯅꯣꯡꯃꯅ ꯂꯥꯏꯔꯤꯛ ꯋꯥꯠꯂꯦ ꯍꯥꯏꯅꯤ, ꯅꯣꯡꯃꯅ ꯄ꯭ꯔꯦꯛꯇꯤꯀꯦꯜ ꯅꯣꯠꯕꯨꯛ ꯋꯥꯠꯂꯦ ꯍꯥꯏꯅꯤ꯫ ꯑꯣꯟꯊꯣꯛꯅꯁꯨ ꯌꯥꯝꯅ ꯂꯩꯈ꯭ꯔꯦ" ꯍꯥꯏꯗꯨꯅ ꯃꯆꯟꯅꯨꯄꯤꯁꯤꯡ ꯑꯗꯨꯗ ꯋꯥ ꯉꯥꯡꯂ ꯉꯥꯡꯂꯗꯨꯅ ꯃꯍꯥꯛꯀꯤ ꯁ꯭ꯀꯨꯇꯔ ꯑꯗꯨ ꯊꯧꯗꯨꯅ ꯃꯆꯟꯅꯨꯄꯤꯁꯤꯡ ꯑꯗꯨꯕꯨ ꯃꯥꯒꯤ ꯃꯥꯒꯤ ꯆꯠꯀꯗꯧꯔꯤꯕ ꯃꯐꯝ ꯑꯗꯨꯗ ꯊꯤꯟꯕ ꯂꯥꯛꯈꯤ꯫ ꯃꯈꯣꯏ ꯃꯔꯤꯅ ꯑꯁꯨꯝꯅ ꯂꯥꯛꯄ ꯃꯇꯝꯗ ꯂꯝꯕꯤꯗ ꯂꯩꯔꯝꯕ ꯉꯥꯎꯁꯤꯟꯅꯕ ꯅꯨꯄꯥ ꯈꯔꯅ ꯗꯨꯔꯒꯥꯗ "ꯑꯅꯣꯏꯕꯤ ꯅꯨꯄꯤ" ꯍꯥꯏꯗꯨꯅ ꯂꯛꯅꯔꯛꯈꯤ꯫ ꯂꯥꯂꯥꯅ ꯒꯥꯔꯤ ꯉꯥꯏꯍꯥꯛ ꯊꯧꯔꯕ ꯃꯇꯨꯡꯗ ꯂꯝꯕꯤꯒꯤ ꯃꯇꯥꯏ ꯑꯃꯗ ꯈꯥꯝꯂꯝꯃꯤ, ꯑꯗꯨꯒ ꯃꯆꯟꯅꯨꯄꯤꯁꯤꯡꯗ ꯍꯥꯏꯔꯛꯏ, "ꯑꯩꯒꯤ ꯆꯠꯇꯕ ꯌꯥꯗꯕ ꯊꯕꯛ ꯑꯔꯨꯕ ꯑꯃ ꯂꯩꯔꯦ꯫ ꯂꯨꯄꯥ 500ꯁꯦ ꯄꯨꯔꯣ, ꯑꯗꯨꯒ ꯅꯈꯣꯏ ꯑꯍꯨꯝ ꯀꯣꯂꯦꯖ ꯆꯠꯈ꯭ꯔꯣ, ꯇꯦꯛꯁꯤ ꯑꯃ ꯋꯥꯏꯔꯒ ꯆꯠꯂꯣ꯫" ꯃꯁꯤꯒꯤ ꯃꯇꯨꯡꯗ ꯂꯥꯂꯥꯅ ꯃꯆꯟꯅꯨꯄꯤꯗ ꯂꯛꯅꯔꯛꯂꯤꯕ ꯅꯨꯄꯥꯁꯤꯡ ꯑꯗꯨꯅ ꯂꯩꯐꯝ ꯑꯗꯨꯗ ꯌꯥꯝꯅ ꯌꯥꯡꯅ ꯆꯦꯜꯂꯛꯈꯤ, ꯑꯗꯨꯒ ꯃꯍꯥꯛꯅ ꯇꯣꯡꯂꯤꯕ ꯁꯦꯟꯗꯜ ꯑꯗꯨ ꯂꯧꯊꯣꯛꯇꯨꯅ ꯃꯐꯝ ꯑꯗꯨꯗ ꯂꯩꯔꯝꯂꯤꯕ ꯅꯨꯄꯥ ꯃꯆꯥꯁꯤꯡ ꯑꯗꯨ ꯐꯨꯕ ꯍꯧꯔꯛꯈꯤ꯫ ꯅꯨꯄꯥ ꯃꯆꯥꯁꯤꯡ ꯑꯃꯗꯤ ꯂꯥꯂꯥ ꯃꯈꯣꯏ ꯃꯌꯥꯝꯒꯤ ꯃꯔꯛꯇ ꯌꯥꯝꯅ ꯀꯟꯅ ꯐꯨꯅꯔꯝꯃꯤ꯫ ꯃꯐꯝ ꯑꯗꯨꯗ ꯂꯩꯔꯤꯕ ꯃꯤꯌꯥꯝꯁꯤꯡ ꯑꯗꯨꯅꯁꯨ ꯀꯣꯏꯁꯤꯟꯗꯨꯅ ꯀꯨꯝꯍꯩ ꯌꯦꯡꯂꯝꯃꯤ꯫ ꯑꯗꯨꯕꯨ ꯃꯃꯩꯗ ꯂꯥꯂꯥꯅ ꯉꯝꯗꯨꯅ ꯅꯨꯄꯥ ꯃꯆꯥꯁꯤꯡ ꯑꯗꯨ ꯂꯣꯏꯅ ꯐꯨꯗꯠꯂꯝꯃꯤ꯫ ꯂꯥꯂꯥꯅ ꯁꯥꯎꯕ ꯃꯇꯧ ꯑꯗꯨꯗ ꯃꯅꯥꯛꯇ ꯀꯨꯝꯍꯩ ꯌꯦꯡꯗꯨꯅ ꯂꯩꯔꯝꯕ ꯃꯤꯑꯣꯏ ꯈꯔꯅ ꯂꯥꯂꯥꯒꯤ ꯃꯅꯥꯛꯇ ꯆꯪꯁꯤꯟꯗꯨꯅ ꯂꯥꯂꯥꯕꯨ ꯐꯥꯖꯤꯜꯂꯝꯃꯤ, ꯅꯨꯄꯥꯁꯤꯡ ꯑꯗꯨ ꯁꯤꯕ ꯇꯥꯔꯦ ꯍꯥꯏꯗꯨꯅ꯫ ꯃꯁꯤꯒꯤ ꯃꯇꯨꯡꯗ ꯂꯥꯂꯥꯅ ꯊꯦꯂꯥ ꯒꯥꯔꯤ ꯑꯃꯒꯤ ꯃꯊꯛꯇ ꯂꯦꯞꯇꯨꯅ ꯌꯥꯝꯅ ꯁꯥꯎꯅ ꯂꯥꯎꯔꯛꯏ, "ꯉꯁꯤꯒꯤ ꯃꯇꯨꯡꯗꯒꯤ ꯆꯥꯟꯗꯅꯤ ꯆꯧꯛ ꯍꯥꯏꯔꯤꯕ ꯃꯐꯝ ꯑꯁꯤꯗ ꯅꯨꯄꯥ ꯀꯅꯥꯝꯇꯅ ꯂꯝ ꯍꯦꯟꯕ ꯌꯥꯔꯣꯏ꯫ ꯂꯝ ꯍꯦꯜꯂꯕꯗꯤ ꯃꯈꯣꯏꯕꯨ ꯑꯩꯅ ꯁꯣꯏꯗꯅꯃꯛꯀꯤ ꯐꯨꯒꯅꯤ꯫ ꯑꯗꯨꯒ ꯈ꯭ꯋꯥꯏꯗꯒꯤ ꯃꯔꯨ ꯑꯣꯏꯕ ꯋꯥꯐꯝ ꯑꯃꯅ, ꯀꯔꯤꯒꯨꯝꯕ ꯉꯁꯤꯒꯤ ꯃꯇꯨꯡꯗꯒꯤ ꯃꯐꯝ ꯑꯁꯤꯗ ꯅꯨꯄꯥ ꯑꯃꯅ ꯂꯩꯁꯥꯕꯤ ꯃꯆꯥ ꯑꯃꯗ ꯍꯦꯛ ꯃꯊꯣꯡ ꯆꯥꯗꯕ ꯃꯑꯣꯡꯗ ꯂꯛꯅꯔꯝꯕ ꯇꯥꯔꯕꯗꯤ, ꯅꯨꯄꯥ ꯑꯗꯨꯅ ꯅꯨꯄꯤ ꯃꯆꯥ ꯑꯗꯨꯕꯨ ꯁꯣꯏꯗꯅꯃꯛꯀꯤ ꯂꯨꯍꯣꯡꯒꯗꯕꯅꯤ꯫ ꯃꯆꯤꯟ ꯃꯔꯩ ꯌꯥꯡꯕ, ꯍꯥꯏꯅꯤꯡꯕꯗ ꯍꯥꯏꯔꯤꯕ ꯅꯨꯄꯥꯁꯤꯡ ꯑꯁꯦ ꯃꯈꯣꯏꯅ ꯇꯧꯅꯤꯡꯕꯗ ꯇꯧꯕꯁꯦ ꯌꯥꯗꯦ ꯍꯥꯏꯕ ꯎꯠꯄ ꯃꯇꯝ ꯌꯧꯔꯦ"꯫ ꯃꯊꯪꯒꯤ ꯁꯤꯟꯗ ꯂꯥꯂꯥꯒꯤ ꯗꯨꯀꯥꯟꯗ ꯃꯥꯒꯤ ꯒꯔꯜꯐ꯭ꯔꯦꯟ ꯁꯄꯅꯥꯁꯨ ꯑꯆꯥꯄꯣꯠ ꯆꯥꯕ ꯂꯥꯛꯂꯝꯃꯤ, ꯑꯗꯨꯒ ꯂꯥꯂꯥꯗ ꯅꯤꯡꯉꯥꯏ ꯇꯧꯔꯗꯨꯅ ꯍꯥꯏꯔꯛꯏ, "ꯊꯥ 8ꯒꯤ ꯃꯅꯨꯡꯗ ꯑꯩꯕꯨ ꯂꯨꯍꯣꯡꯕ ꯉꯝꯒꯗꯧꯔꯤꯕ꯭ꯔꯥ? ꯅꯪꯒꯤ ꯋꯥꯈꯜꯗꯗꯤ ꯑꯩꯕꯨ ꯀꯔꯤꯁꯨ ꯈꯟꯕ ꯅꯠꯇꯦ, ꯅꯪꯒꯤꯗꯤ ꯅꯆꯟꯅꯨꯄꯤꯒꯤ ꯁꯣꯏꯗ꯭ꯔꯒ ꯂꯣꯏꯔꯦ, ꯑꯁꯤ ꯈꯛꯇꯅꯤ"꯫ ꯑꯁꯨꯝꯅ ꯅꯤꯡꯉꯥꯏ ꯇꯧꯔꯤꯉꯩ ꯇꯥꯟꯖꯥ ꯑꯁꯤꯗ ꯅꯨꯄꯥ ꯑꯃꯅ ꯃꯆꯟꯅꯨꯄꯤ ꯂꯨꯍꯣꯡꯕꯒꯤꯅꯤ ꯍꯥꯏꯗꯨꯅ ꯏꯟꯚꯥꯏꯇꯦꯁꯟ ꯀꯥꯔꯗ ꯑꯃ ꯊꯤꯟꯕ ꯂꯥꯛꯈꯤ꯫ ꯕꯥꯇꯣꯟ ꯇꯧꯕ ꯂꯥꯛꯂꯤꯕ ꯅꯨꯄꯥ ꯑꯗꯨꯅ ꯍꯥꯏꯔꯛꯏ, "ꯏꯆꯟꯅꯨꯄꯤꯒꯤ ꯅꯨꯄꯥꯗꯣ ꯁꯔꯀꯥꯔꯒꯤ ꯊꯕꯛ ꯇꯧꯏ, ꯑꯎꯟꯄꯣꯠꯁꯨ ꯂꯧ ꯍꯥꯏꯕ ꯌꯥꯗꯦ, ꯑꯗꯨꯒ ꯄꯩꯁꯥꯁꯨ ꯂꯧ ꯍꯥꯏꯕ ꯌꯥꯗꯦ"꯫ ꯋꯥꯐꯝ ꯑꯁꯤ ꯇꯥꯕ ꯃꯇꯝꯗ ꯌꯥꯝꯅ ꯉꯛꯂꯕ ꯂꯥꯂꯥꯅ ꯍꯪꯉꯛꯏ, "ꯅꯈꯣꯏꯒꯤ ꯂꯨꯍꯣꯡꯕꯗꯣ ꯀꯅꯥꯅ ꯁꯤꯜꯂꯛꯄꯅꯣ?" ꯅꯨꯄꯥ ꯑꯗꯨꯅ ꯍꯥꯏꯔꯛꯏ, "ꯁꯥꯅꯨ ꯍꯥꯏꯔꯤꯕ ꯕ꯭ꯔꯣꯀꯔ ꯑꯗꯨꯅ ꯁꯤꯜꯂꯛꯄꯅꯤ"꯫ ꯅꯨꯄꯥ ꯑꯗꯨꯅ ꯍꯥꯏꯔꯛꯂꯤꯕ ꯋꯥ ꯑꯁꯤ ꯇꯥꯕ ꯃꯇꯝꯗ ꯂꯥꯂꯥꯅ ꯁꯄꯅꯥꯗ ꯍꯥꯏꯔꯛꯏ, "ꯁꯄꯅꯥ, ꯍꯌꯦꯡꯗꯤ ꯏꯆꯟꯅꯨꯄꯤꯁꯤꯡ ꯄꯨꯗꯨꯅ ꯁꯥꯅꯨ ꯍꯥꯏꯔꯤꯕ ꯕ꯭ꯔꯣꯀꯔ ꯑꯗꯨ ꯎꯅꯗꯕ ꯌꯥꯗꯕꯅꯤ"꯫ ꯃꯊꯪꯒꯤ ꯁꯤꯟꯗ ꯁꯄꯅꯥ ꯑꯃꯗꯤ ꯂꯥꯂꯥ ꯃꯈꯣꯏ ꯑꯅꯤ ꯂꯨꯍꯣꯡꯐꯝꯗ ꯂꯥꯛꯈꯤ꯫ ꯂꯨꯍꯣꯡꯐꯝ ꯑꯗꯨꯗ ꯂꯩꯔꯝꯂꯤꯕ ꯀꯩꯅꯥ ꯑꯗꯨ ꯎꯕꯗ ꯂꯥꯂꯥꯅ ꯍꯥꯏꯔꯛꯏ, "ꯑꯁꯤꯒꯤ ꯑꯅꯣꯏꯕꯤ ꯕꯣꯝ ꯃꯥꯟꯕꯤ ꯅꯨꯄꯤ ꯑꯁꯤꯒꯤ ꯑꯐꯕ ꯕꯣꯔ ꯑꯃ ꯁꯤꯟꯕ ꯉꯝꯂꯤꯕ ꯁꯥꯅꯨ ꯍꯥꯏꯔꯤꯕ ꯕ꯭ꯔꯣꯀꯔ ꯑꯗꯨꯅꯗꯤ ꯑꯩꯒꯤ ꯏꯆꯟꯅꯨꯄꯤ ꯐꯖꯈ꯭ꯔꯕꯤꯁꯤꯡ ꯑꯁꯤꯒꯤꯗꯃꯛꯇ ꯁꯣꯏꯗꯅꯃꯛꯀꯤ ꯕꯣꯔ ꯑꯃꯗꯤ ꯊꯤꯕ ꯉꯝꯒꯅꯤ ꯈꯜꯂꯤ"꯫ ꯃꯊꯪꯒꯤ ꯁꯤꯟꯗ ꯂꯥꯂꯥꯅ ꯁꯥꯅꯨ ꯍꯥꯏꯔꯤꯕ ꯕ꯭ꯔꯣꯀꯔ ꯑꯗꯨꯒꯤ ꯃꯇꯨꯡ ꯀꯣꯏꯏꯟ ꯏꯟꯅꯗꯨꯅ ꯃꯆꯟꯅꯨꯄꯤꯁꯤꯡ ꯑꯃꯗꯤ ꯃꯍꯥꯛꯀꯤ ꯋꯥꯔꯤ ꯄꯨꯝꯕ ꯂꯤꯔꯝꯃꯤ꯫ ꯃꯥꯒꯤ ꯃꯆꯟꯅꯨꯄꯤ ꯃꯔꯤꯒꯤ ꯑꯐꯕ ꯕꯣꯔ ꯃꯔꯤ ꯈꯛꯇ ꯊꯤꯕꯤꯌꯨ ꯍꯥꯏꯗꯨꯅ ꯁꯥꯅꯨꯗ ꯌꯥꯝꯅ ꯀꯟꯅ ꯍꯥꯏꯖꯔꯝꯃꯤ꯫ ꯂꯥꯂꯥꯅ ꯒꯤꯔꯤ ꯒꯤꯔꯤ ꯇꯛꯄ ꯍꯦꯟꯃꯟꯕꯗꯒꯤ ꯁꯥꯅꯨꯁꯨ ꯈꯥꯡꯕ ꯉꯝꯗꯗꯨꯅ ꯍꯥꯏꯔꯛꯏ, "ꯍꯌꯦꯡꯒꯤ ꯂꯨꯍꯣꯡꯐꯝ ꯑꯃ ꯂꯩꯔꯤ, ꯃꯐꯝ ꯑꯗꯨꯗ ꯅꯪꯅ ꯄꯥꯅꯤꯄꯨꯔꯤꯒꯤ ꯁ꯭ꯇꯣꯜ ꯑꯃ ꯍꯥꯡꯗꯨꯅ ꯂꯥꯛꯂꯤꯕ ꯒꯦꯁꯁꯤꯡ ꯑꯗꯨ ꯄꯥꯅꯤꯄꯨꯔꯤ ꯄꯤꯖꯕꯤꯌꯨ꯫ ꯃꯗꯨ ꯂꯣꯏꯔꯕ ꯃꯇꯨꯡꯗ ꯅꯆꯟꯅꯨꯄꯤꯁꯤꯡ ꯀꯧꯔꯛꯑꯣ, ꯅꯆꯟꯅꯨꯄꯤꯁꯤꯡꯗꯣ ꯑꯩꯒ ꯑꯝꯇ ꯋꯥꯔꯤ ꯁꯥꯟꯅꯒꯦ, ꯑꯗꯨꯒ ꯋꯥꯔꯤ ꯃꯈꯥ ꯈꯟꯅꯁꯤ"꯫ ꯃꯊꯪꯒꯤ ꯁꯤꯟꯗ ꯂꯥꯂꯥꯁꯨ ꯂꯨꯍꯣꯡꯐꯝ ꯑꯗꯨꯗ ꯄꯥꯅꯤꯄꯨꯔꯤꯒꯤ ꯁ꯭ꯇꯣꯜ ꯑꯃ ꯍꯥꯡꯗꯨꯅ ꯄꯤꯖꯔꯝꯃꯤ꯫ ꯂꯨꯍꯣꯡꯐꯝ ꯃꯐꯝ ꯑꯗꯨꯗ ꯃꯆꯟꯅꯨꯄꯤꯁꯤꯡꯒ ꯂꯣꯏꯅꯅ ꯁꯞꯅꯥ ꯂꯥꯛꯄ ꯎꯕꯗ ꯃꯈꯣꯏꯕꯨ ꯇꯔꯥꯝ ꯇꯔꯥꯝꯅ ꯀꯧꯁꯤꯜꯂꯝꯃꯤ꯫ ꯃꯆꯟꯅꯨꯄꯤꯁꯤꯡ ꯑꯗꯨꯅ ꯁꯦꯠꯂꯛꯂꯤꯕ ꯗ꯭ꯔꯦꯁ ꯑꯗꯨ ꯎꯕꯗ, "ꯅꯈꯣꯏ ꯑꯍꯨꯝ ꯑꯃꯗꯤ ꯂꯧꯈꯠꯄ ꯌꯥꯔꯔꯣꯏ, ꯅꯈꯣꯏ ꯑꯍꯨꯝꯗꯤ ꯑꯆꯥꯄꯣꯠ ꯆꯥꯔꯒ ꯑꯁ꯭ꯋꯥꯏꯗ ꯂꯩꯔꯨꯆꯣ" ꯍꯥꯏꯔꯝꯃꯤ꯫ ꯑꯗꯨꯒ ꯒꯥꯌꯇ꯭ꯔꯤꯗꯅ ꯌꯥꯝꯅ ꯅꯨꯡꯁꯤꯅ ꯍꯥꯏꯔꯛꯏ, "ꯅꯪꯗꯤ ꯂꯥꯛꯑꯣ, ꯁꯥꯅꯨꯒ ꯎꯅꯔꯨꯔꯁꯤ"꯫ ꯑꯁꯣꯝꯗꯅ ꯂꯨꯍꯣꯡꯐꯝꯗ ꯅꯨꯄꯥ ꯃꯌꯨꯝ ꯑꯃꯗꯤ ꯅꯨꯄꯤ ꯃꯌꯨꯝꯒꯤ ꯃꯃꯥ ꯃꯄꯥꯁꯤꯡ ꯈꯟꯅꯔꯝꯃꯤ꯫ ꯅꯨꯄꯤ ꯃꯌꯨꯝꯅ ꯎꯠꯂꯛꯀꯗꯕ ꯑꯎꯟꯄꯣꯠꯁꯤꯡꯒꯤ ꯃꯔꯛꯇ ꯀꯥꯔ ꯑꯃ ꯌꯥꯎꯒꯗꯧꯔꯤ, ꯑꯗꯨꯕꯨ ꯀꯥꯔ ꯑꯗꯨ ꯅꯦꯁꯅꯦꯜ ꯍꯣꯂꯤꯗꯦ ꯂꯩꯕ ꯃꯔꯝꯅ ꯗꯦꯂꯤꯚꯔꯤ ꯇꯧꯔꯛꯇ꯭ꯔꯦ꯫ ꯃꯔꯝ ꯑꯗꯨꯅ ꯀꯥꯔ ꯑꯗꯨ ꯂꯨꯍꯣꯡꯕ ꯅꯨꯃꯤꯠꯇ ꯑꯎꯟꯄꯣꯠ ꯑꯣꯏꯅ ꯄꯤꯕ ꯉꯝꯂꯣꯏꯗꯧꯔꯤ ꯍꯥꯏꯅ ꯍꯥꯏꯔꯛꯈꯤ꯫ ꯑꯗꯨꯕꯨ ꯅꯨꯄꯥ ꯃꯌꯨꯝꯒꯤ ꯃꯤꯑꯣꯏꯁꯤꯡ ꯑꯗꯨꯅ ꯍꯥꯏꯔꯤ, ꯀꯥꯔ ꯄꯤꯗ꯭ꯔꯕꯗꯤ ꯂꯨꯍꯣꯡꯕ ꯌꯥꯔꯣꯏ, ꯂꯨꯍꯣꯡꯕ ꯀꯦꯟꯁꯦꯜ ꯇꯧꯒꯅꯤ꯫ ꯃꯈꯣꯏ ꯑꯅꯤꯅ ꯉꯥꯡꯅꯔꯤꯕ ꯋꯥ ꯑꯁꯤ ꯇꯥꯕ ꯃꯇꯝꯗ ꯕ꯭ꯔꯣꯀꯔ ꯁꯥꯅꯨꯅ ꯅꯨꯄꯥ ꯃꯌꯨꯝꯗ ꯍꯥꯏꯔꯛꯏ, "ꯀꯩꯅꯥꯒꯤ ꯃꯄꯥꯅ ꯃꯈꯨꯠ ꯂꯣꯟꯅꯗꯨꯅ ꯃꯆꯥꯅꯨꯄꯤꯒꯤ ꯂꯨꯍꯣꯡꯕ ꯑꯁꯤ ꯀꯥꯏꯗꯅꯕꯒꯤꯗꯃꯛꯇ ꯑꯁꯨꯛ ꯌꯥꯝ ꯊꯃꯣꯏ ꯁꯦꯡꯅ ꯍꯥꯏꯖꯔꯤꯕꯁꯦ ꯅꯈꯣꯏꯅ ꯀꯔꯤꯝꯇ ꯈꯟꯕꯤꯗ꯭ꯔꯤꯕ ꯀꯔꯤꯒꯤꯅꯣ? ꯅꯈꯣꯏꯅ ꯄꯥꯝꯂꯤꯕ ꯑꯎꯟꯄꯣꯠ ꯑꯗꯨ ꯄꯤꯔꯣꯏ ꯍꯥꯏꯕꯁꯨ ꯅꯠꯇꯦ, ꯁꯨꯇꯤ ꯑꯣꯏꯈꯤꯕꯗꯒꯤ ꯗꯦꯂꯤꯚꯔꯤ ꯇꯧꯔꯛꯇꯕꯅꯤ꯫ ꯀꯥ ꯍꯦꯟꯅ ꯀꯔꯥꯝ ꯆꯥꯎꯕꯒꯤ ꯃꯇꯧ ꯎꯠꯄꯁꯤꯁꯨ ꯐꯠꯇꯕꯅꯤ"꯫ ꯋꯥꯍꯩ ꯑꯁꯤ ꯇꯥꯕ ꯃꯇꯝꯗ ꯕꯣꯔꯒꯤ ꯃꯄꯥ ꯑꯗꯨꯅ ꯍꯥꯏꯔꯛꯏ, "ꯃꯁꯤꯒꯤ ꯅꯨꯄꯤ ꯑꯁꯤꯅ ꯑꯩꯉꯣꯟꯗ ꯂꯥꯜꯂꯦ ꯍꯥꯏꯖꯔꯕ, ꯃꯗꯨ ꯑꯣꯏꯔꯕꯗꯤ ꯂꯨꯍꯣꯡꯕ ꯑꯁꯤ ꯃꯈꯥ ꯆꯠꯊꯒꯅꯤ, ꯅꯠꯇ꯭ꯔꯒꯅ ꯅꯣꯏꯅ ꯄꯤꯔꯛꯀꯅꯤ ꯍꯥꯏꯔꯤꯕ ꯀꯥꯔ ꯑꯗꯨ ꯍꯧꯖꯤꯛꯃꯛ ꯗꯦꯂꯤꯚꯔꯤ ꯇꯧꯒꯗꯕꯅꯤ꯫ ꯃꯗꯨ ꯅꯠꯇꯕ ꯇꯥꯔꯕꯗꯤ ꯂꯨꯍꯣꯡꯕ ꯑꯁꯤ ꯃꯇꯝ ꯄꯨꯝꯅꯃꯛꯀꯤ ꯑꯣꯏꯅ ꯇꯣꯛꯂꯒꯅꯤ"꯫ ꯃꯊꯪꯒꯤ ꯁꯤꯟꯗ ꯂꯂꯥ ꯑꯃꯗꯤ ꯒꯐꯔ ꯃꯈꯣꯏ ꯑꯅꯤ ꯂꯥꯛꯇꯨꯅ ꯀꯥꯔꯒꯤ ꯁꯣꯔꯨꯝ ꯑꯗꯨꯒꯤ ꯃꯄꯨ ꯔꯁꯇꯣꯒꯤ ꯍꯥꯏꯔꯤꯕ ꯅꯨꯄꯥ ꯑꯗꯨ ꯃꯌꯨꯝꯗꯒꯤ ꯀꯧꯊꯣꯛꯇꯨꯅ ꯃꯈꯣꯏꯒꯤ ꯀꯥꯔ ꯁꯣꯔꯨꯝꯒꯤ ꯊꯣꯡ ꯍꯥꯡꯗꯣꯛꯍꯟꯗꯨꯅ ꯅꯨꯄꯥ ꯃꯌꯨꯝꯅ ꯄꯥꯝꯂꯤꯕ ꯀꯥꯔ ꯑꯗꯨ ꯂꯧꯕ ꯂꯥꯛꯈꯤ꯫ ꯔꯁꯇꯣꯒꯤꯅ ꯍꯥꯏꯔꯛꯏ, "ꯅꯪꯒꯤꯗꯃꯛꯇꯗꯤ ꯑꯩꯅ ꯃꯇꯝ ꯄꯨꯝꯅꯃꯛꯇ ꯃꯇꯦꯡ ꯄꯥꯡꯒꯅꯤ꯫ ꯑꯩꯅ ꯃꯇꯝ ꯀꯌꯥ ꯆꯪꯅ ꯏꯆꯥꯅꯨꯄꯥ ꯐꯪꯖꯅꯕ ꯍꯣꯠꯅꯈꯤꯕ ꯃꯇꯝꯗ ꯃꯥꯏ ꯄꯥꯛꯈꯤꯗꯦ, ꯑꯗꯨꯕꯨ ꯅꯪꯒꯤ ꯄꯥꯅꯤꯄꯨꯔꯤ ꯆꯥꯔꯨꯕꯗꯒꯤ ꯑꯩ ꯏꯆꯥꯅꯨꯄꯥ ꯑꯃ ꯐꯪꯖꯈꯤꯕꯅꯤ꯫ ꯃꯗꯨꯒꯤ ꯂꯃꯟ ꯉꯁꯤ ꯐꯥꯎꯕ ꯀꯥꯎꯗ꯭ꯔꯤ" ꯍꯥꯏꯗꯨꯅ ꯍꯔꯥꯎ ꯍꯔꯥꯎꯅ ꯅꯨꯄꯥ ꯃꯌꯨꯝꯅ ꯄꯥꯝꯂꯤꯕ ꯀꯥꯔ ꯑꯗꯨ ꯄꯤꯊꯣꯔꯛꯈꯤ꯫ ꯃꯊꯪꯒꯤ ꯁꯤꯟꯗ ꯂꯨꯍꯣꯡꯐꯝꯗ ꯅꯨꯄꯥ ꯃꯌꯨꯝꯅ ꯄꯥꯝꯂꯤꯕ ꯀꯥꯔ ꯑꯗꯨ ꯂꯂꯥꯅ ꯄꯨꯗꯨꯅ ꯂꯥꯛꯈꯤ꯫ ꯀꯥꯔ ꯄꯨꯔꯛꯄ ꯑꯗꯨ ꯎꯕ ꯃꯇꯝꯗ ꯅꯨꯄꯥ ꯃꯌꯨꯝ ꯑꯃꯗꯤ ꯅꯨꯄꯤ ꯃꯌꯨꯝꯒꯤ ꯃꯤꯑꯣꯏꯁꯤꯡ ꯂꯣꯏꯅ ꯍꯔꯥꯎꯅꯔꯝꯃꯤ꯫ ꯂꯨꯍꯣꯡꯕ ꯑꯗꯨ ꯃꯈꯥ ꯆꯠꯊꯔꯝꯃꯤ꯫ ꯑꯃꯅ ꯑꯃꯗ ꯍꯥꯏꯅꯈꯤꯕ ꯐꯖꯗꯕ ꯋꯥꯍꯩꯁꯤꯡ ꯑꯗꯨ ꯂꯣꯏꯅ ꯀꯥꯎꯅꯔꯗꯨꯅ ꯂꯨꯍꯣꯡꯕ ꯑꯗꯨ ꯂꯣꯏꯁꯤꯟꯈꯤ꯫ ꯂꯂꯥꯅ ꯁꯥꯅꯨꯒꯤ ꯏꯖꯠ ꯀꯟꯅꯅꯕꯒꯤꯗꯃꯛꯇ ꯍꯣꯠꯅꯔꯤꯕ ꯑꯗꯨ ꯎꯕꯗ ꯁꯥꯅꯨꯁꯨ ꯄꯦꯜꯂꯝꯃꯤ꯫ ꯃꯔꯝ ꯑꯗꯨꯅ ꯁꯥꯅꯨꯅꯁꯨ ꯃꯆꯟꯅꯨꯄꯤꯁꯤꯡꯒꯤꯗꯃꯛꯇ ꯃꯇꯤꯛ ꯆꯥꯕ ꯕꯣꯔ ꯑꯃꯃꯝ ꯁꯣꯏꯗꯅ ꯊꯤꯒꯅꯤ ꯍꯥꯏꯔꯝꯃꯤ꯫ ꯂꯂꯥꯅ ꯇꯧꯔꯤꯕ ꯃꯇꯧ ꯑꯗꯨ ꯎꯕ ꯃꯇꯝꯗ ꯊꯃꯣꯏ ꯄꯦꯟꯖꯔꯕ ꯁꯞꯅꯥꯅꯁꯨ ꯂꯂꯥꯒꯤ ꯃꯅꯥꯛꯇ ꯆꯪꯂꯛꯇꯨꯅ ꯍꯥꯏꯔꯛꯏ, "ꯃꯤꯒꯤ ꯂꯨꯍꯣꯡꯕꯒꯤꯗꯃꯛꯇꯗꯤ ꯊꯋꯥꯏ ꯍꯛꯆꯥꯡ ꯌꯥꯎꯅ ꯍꯣꯠꯅꯕꯤꯔꯤ, ꯑꯗꯨꯕꯨ ꯏꯕꯥꯅꯤꯒꯤ ꯂꯨꯍꯣꯡꯕꯒꯤꯗꯤ ꯀꯔꯤꯁꯨ ꯋꯥ ꯈꯟꯕꯤꯗꯦ" ꯍꯥꯏꯗꯨꯅ ꯀꯣꯆꯤ ꯀꯣꯠꯂꯝꯃꯤ꯫ ꯃꯊꯪꯒꯤ ꯁꯤꯟꯗ ꯂꯥꯂꯥ ꯃꯆꯟꯅꯨꯄꯤꯁꯤꯡ ꯄꯨꯗꯨꯅ ꯁꯥꯅꯨꯒꯤ ꯃꯅꯥꯛꯇ ꯂꯥꯛꯈꯤ꯫ ꯁꯥꯅꯨꯅ ꯃꯆꯟꯅꯨꯄꯤꯁꯤꯡ ꯑꯗꯨ ꯎꯕ ꯃꯇꯝꯗ ꯁꯥꯅꯨꯗꯤ ꯃꯊꯥ ꯌꯥꯝꯅ ꯁꯥꯔꯝꯃꯤ꯫ ꯁꯥꯅꯨꯅ ꯍꯥꯏꯔꯛꯏ, "ꯅꯆꯟꯅꯨꯄꯤ ꯑꯃ ꯂꯨꯍꯣꯡꯕꯒꯤꯗꯃꯛꯇ ꯂꯨꯄꯥ ꯂꯥꯈ 20 ꯊꯧꯔꯥꯡ ꯇꯧꯗꯕ ꯌꯥꯔꯣꯏ꯫ ꯂꯨꯄꯥ ꯂꯥꯈ 20 ꯑꯁꯤꯗ ꯃꯈꯣꯏꯒꯤ ꯑꯎꯟꯄꯣꯠ ꯑꯃꯗꯤ ꯗꯥꯎꯔꯤꯒꯤ ꯄꯩꯁꯥ ꯂꯣꯏꯅ ꯌꯥꯎꯔꯕꯅꯤ꯫" ꯂꯥꯂꯥꯅ ꯍꯥꯏꯔꯛꯏ, "ꯑꯩꯒꯤꯗꯤ ꯏꯆꯟꯅꯨꯄꯤ ꯃꯔꯤꯅꯤ, ꯃꯔꯝ ꯑꯗꯨꯅ ꯂꯨꯄꯥ ꯂꯥꯈ 20ꯗꯨꯗꯤ ꯌꯥꯝꯃꯅꯤ, ꯑꯩꯒꯤ ꯗꯤꯁꯀꯥꯎꯟ ꯈꯔ ꯄꯤꯕꯤꯌꯨ꯫" ꯁꯥꯅꯨꯅ ꯍꯥꯏꯔꯛꯏ, "ꯅꯪꯅ ꯄꯨꯔꯛꯂꯤꯕ ꯅꯆꯟꯅꯨꯄꯤꯁꯤꯡ ꯑꯁꯤ ꯎꯔꯕ꯭ꯔꯥ? ꯑꯩꯅ ꯂꯨꯄꯥ ꯂꯥꯈ 20 ꯍꯥꯏꯔꯤꯕꯁꯦ ꯗꯤꯁꯀꯥꯎꯟ ꯇꯧꯔꯒ ꯍꯥꯏꯔꯕ ꯄ꯭ꯔꯥꯏꯁꯅꯤ꯫" ꯑꯗꯨꯕꯨ ꯂꯥꯂꯥꯅ ꯑꯃꯨꯛ ꯍꯥꯏꯔꯛꯏ, "ꯃꯈꯣꯏ ꯃꯔꯤꯒꯤꯗꯤ ꯂꯨꯄꯥ ꯂꯥꯈ 80 ꯍꯦꯟꯅ ꯆꯪꯂꯒꯅꯤ, ꯑꯗꯨꯒ ꯑꯇꯩ ꯑꯇꯩ ꯑꯦꯔꯦꯟꯖꯃꯦꯟ ꯇꯧꯕꯒ ꯀꯩꯒ ꯂꯨꯄꯥ ꯀꯔꯣꯔ 1 ꯃꯌꯥꯗꯤ ꯆꯪꯂꯒꯅꯤ꯫ ꯑꯁꯨꯛ ꯌꯥꯝꯕ ꯁꯦꯟꯐꯝꯁꯤꯗꯤ ꯑꯩꯅ ꯃꯦꯅꯦꯖ ꯇꯧꯕ ꯉꯝꯃꯣꯏ" ꯍꯥꯏꯅ ꯍꯥꯏꯔꯛꯈꯤ꯫ ꯃꯍꯥꯛꯀꯤ ꯃꯇꯧ ꯑꯗꯨ ꯎꯕꯗ ꯁꯥꯅꯨꯅ ꯍꯥꯏꯔꯛꯏ, "ꯐꯔꯦ, ꯑꯗꯨ ꯑꯣꯏꯕ ꯇꯥꯔꯕꯗꯤ ꯅꯪꯒꯤ ꯅꯆꯟꯅꯨꯄꯤ ꯒꯥꯌꯇ꯭ꯔꯤꯒꯤ ꯍꯥꯟꯅ ꯂꯨꯍꯣꯡꯂꯁꯤ, ꯃꯥꯒꯤꯗꯤ ꯂꯨꯄꯥ ꯂꯥꯈ 18ꯗ ꯌꯥꯅꯅꯕ ꯑꯩ ꯁꯤꯜꯂꯛꯂꯒꯦ꯫ ꯑꯗꯨꯒ ꯅꯪꯒꯤ ꯂꯦꯝꯍꯧꯔꯤꯕ ꯅꯆꯟꯅꯨꯄꯤ ꯑꯍꯨꯝ ꯑꯁꯤꯗꯤ ꯈꯔ ꯁꯦꯝꯗꯣꯛꯇꯕ ꯌꯥꯔꯣꯏ꯫ ꯑꯅꯣꯏꯕꯤ ꯑꯁꯤꯗꯤ ꯉꯁꯤꯗꯒꯤ ꯆꯔꯥ ꯍꯦꯟꯕ ꯍꯧꯍꯜꯂꯣ꯫ ꯑꯗꯨꯒ ꯅꯆꯟꯅꯨꯄꯤ ꯑꯃꯨꯕꯤ ꯑꯃ ꯌꯥꯎꯔꯤꯕꯁꯦ, ꯃꯁꯤꯅ ꯅꯨꯡꯁꯥꯗ ꯊꯣꯛꯍꯜꯂꯅꯨ ꯉꯁꯤꯗꯒꯤ꯫ ꯑꯗꯨꯒ ꯅꯆꯟꯅꯨꯄꯤꯔ ꯅꯅꯥꯎꯅꯨꯄꯥꯔ ꯈꯪꯗꯕ ꯅꯨꯄꯤ ꯑꯃ ꯌꯥꯎꯔꯤꯁꯦ, ꯃꯁꯤꯅ ꯉꯁꯤꯗꯒꯤ ꯅꯨꯄꯤꯒꯤ ꯗ꯭ꯔꯦꯁ ꯁꯦꯠꯍꯟꯕ ꯍꯧꯗꯨꯅ ꯅꯨꯄꯤ ꯃꯆꯥ ꯃꯥꯟꯅꯅꯕ ꯁꯦꯝꯕ ꯍꯧꯔꯣ꯫ ꯃꯗꯨ ꯅꯠꯇ꯭ꯔꯕꯗꯤ ꯃꯈꯣꯏ ꯑꯍꯨꯝꯒꯤ ꯕꯣꯔ ꯊꯤꯕ ꯋꯥꯒꯗꯧꯔꯤ꯫" ꯀꯥ ꯑꯗꯨꯒꯤ ꯅꯥꯀꯟꯗ ꯐꯝꯂꯤꯕꯤ ꯁꯄꯅꯥ ꯎꯕ ꯃꯇꯝꯗ ꯁꯥꯅꯨꯅ ꯍꯥꯏꯔꯛꯏ, "ꯁꯄꯅꯥ, ꯅꯪꯗꯤ ꯃꯐꯝ ꯑꯁꯤꯗ ꯀꯩꯗꯧꯔꯤꯕꯅꯣ? ꯅꯌꯨꯝ ꯆꯠꯂꯒ ꯀꯦꯕ ꯍꯧꯔꯨꯔꯣ꯫ ꯅꯨꯃꯤꯠ ꯅꯤꯅꯤꯒꯤ ꯃꯅꯨꯡꯗ ꯅꯪꯕꯨ ꯌꯦꯡꯕ ꯅꯨꯄꯥ ꯑꯃ ꯁꯣꯏꯗꯅꯃꯛꯀꯤ ꯂꯥꯛꯂꯒꯅꯤ꯫" ꯂꯥꯂꯥꯅ ꯌꯥꯝꯅ ꯄꯥꯈꯠꯅ ꯍꯥꯏꯔꯛꯏ, "ꯃꯥꯗꯤ ꯑꯩꯒ ꯂꯨꯍꯣꯡꯒꯗꯕꯒꯤ ꯉꯥꯏꯗꯨꯅ ꯂꯩꯔꯕꯅꯤ꯫" ꯁꯥꯅꯨꯅ ꯍꯥꯏꯔꯛꯏ, "ꯁꯄꯅꯥꯒꯤ ꯃꯄꯥꯅ ꯂꯨꯍꯣꯡꯕ ꯑꯃ ꯁꯤꯟꯕꯤꯌꯨ ꯍꯥꯏꯗꯨꯅ ꯑꯩꯉꯣꯟꯗ ꯄꯩꯁꯥ ꯑꯦꯗꯚꯥꯟꯁꯀ ꯂꯣꯏꯅ ꯄꯤꯁꯤꯟꯗꯨꯅ ꯊꯝꯂꯝꯂꯕꯅꯤ, ꯃꯔꯝ ꯑꯗꯨꯅ ꯅꯨꯄꯥ ꯑꯃ ꯊꯤꯔꯤꯕꯅꯤ꯫" ꯃꯊꯪꯒꯤ ꯁꯤꯟꯗ ꯂꯥꯂꯥ ꯃꯥꯒꯤ ꯂꯩꯖꯔꯤꯕ ꯄꯩꯁꯥꯁꯤꯡ ꯑꯗꯨ ꯍꯤꯁꯥꯕ ꯇꯧꯗꯨꯅ ꯂꯩꯔꯝꯃꯤ꯫ ꯁꯄꯅꯥꯅꯁꯨ ꯂꯥꯂꯥꯒꯤ ꯏꯃꯨꯡꯗ ꯂꯩꯔꯤꯕ ꯄꯣꯠꯆꯩꯁꯤꯡ, ꯑꯔꯤꯕ ꯗꯣꯀꯨꯃꯦꯟꯠꯁꯤꯡ ꯑꯗꯨ ꯄꯨꯊꯣꯔꯛꯇꯨꯅ ꯌꯣꯟꯕ ꯌꯥꯔꯤꯕ ꯄ꯭ꯔꯣꯄꯔꯇꯤ ꯂꯩꯕ꯭ꯔꯥ ꯍꯥꯏꯗꯨꯅ ꯂꯥꯂꯥꯗ ꯌꯦꯡꯉꯨ ꯍꯥꯏꯅ ꯍꯥꯏꯔꯛꯈꯤ꯫ ꯂꯥꯂꯥ ꯑꯃꯗꯤ ꯁꯄꯅꯥ ꯃꯈꯣꯏ ꯑꯅꯤꯅ ꯌꯣꯟꯕ ꯌꯥꯕ ꯄꯣꯠꯆꯩ ꯌꯦꯡꯂꯤꯉꯩ ꯃꯇꯝ ꯑꯁꯤꯗ ꯂꯥꯂꯥꯒꯤ ꯗꯨꯀꯥꯟꯗ ꯊꯕꯛ ꯁꯨꯕ ꯌꯥꯎꯔꯤꯕ ꯒꯐꯔ ꯍꯥꯏꯔꯤꯕ ꯑꯉꯥꯡ ꯑꯗꯨꯅ ꯂꯨꯍꯣꯡꯕꯗ ꯁꯦꯠꯀꯗꯧꯔꯤꯕ ꯗ꯭ꯔꯦꯁ ꯑꯃ ꯄꯨꯊꯣꯔꯛꯇꯨꯅ ꯃꯁꯤꯁꯨ ꯌꯣꯟꯊꯣꯛꯂꯕꯗꯤ ꯁꯣꯏꯗꯅꯃꯛꯀꯤ ꯂꯨꯄꯥ 4,000-5,000ꯗꯤ ꯐꯪꯒꯅꯤ ꯍꯥꯏꯔꯛꯈꯤ꯫ ꯗ꯭ꯔꯦꯁ ꯑꯗꯨ ꯎꯕꯗ ꯁꯄꯅꯥꯅ ꯌꯥꯝꯅ ꯁꯥꯎꯅ ꯍꯥꯏꯔꯛꯏ, "ꯗ꯭ꯔꯦꯁ ꯑꯗꯨ ꯑꯩꯅ ꯂꯥꯂꯥꯒꯤꯗꯃꯛꯇ ꯑꯩꯈꯣꯏ ꯑꯅꯤ ꯂꯨꯍꯣꯡꯕ ꯅꯨꯃꯤꯠꯇ ꯁꯦꯠꯅꯅꯕ ꯍꯥꯏꯗꯨꯅ ꯆꯍꯤ 8ꯒꯤ ꯃꯃꯥꯡꯗ ꯇꯨꯈꯤꯕ ꯗ꯭ꯔꯦꯁꯅꯤ꯫" ꯗꯣꯂꯥꯟ ꯃꯊꯛꯇ ꯐꯝꯗꯨꯅ ꯀꯨꯝꯍꯩ ꯌꯦꯡꯂꯤꯕ ꯁꯔꯁꯇꯤꯅ ꯍꯥꯏꯔꯛꯈꯤ, "ꯃꯗꯨꯒꯤ ꯗ꯭ꯔꯦꯁꯇꯨꯗꯤ ꯀꯨꯏꯃꯟꯈ꯭ꯔꯦ, ꯑꯃꯟꯕ ꯑꯣꯜꯂꯦ꯫ ꯅꯕꯥꯅꯤꯅ ꯂꯨꯍꯣꯡꯕ ꯃꯇꯝ ꯉꯥꯏꯕ ꯇꯥꯔꯕꯗꯤ ꯗ꯭ꯔꯦꯁꯇꯨ ꯂꯧꯈꯠꯄ ꯌꯥꯔꯔꯣꯏ, ꯃꯔꯝ ꯑꯗꯨꯅ ꯗ꯭ꯔꯦꯁ ꯑꯗꯨ ꯌꯣꯟꯊꯣꯛꯈ꯭ꯔꯣ꯫" ꯁꯔꯁꯇꯤꯒꯤ ꯀꯔꯦꯝꯅꯕ ꯋꯥꯍꯩ ꯑꯁꯤ ꯇꯥꯕ ꯃꯇꯝꯗ ꯁꯄꯅꯥꯅꯁꯨ ꯃꯕꯨꯛꯅꯤꯡ ꯅꯨꯡꯁꯤꯔꯗꯨꯅ ꯍꯥꯏꯔꯛꯏ, "ꯅꯪꯒꯤ ꯅꯆꯟꯅꯨꯄꯤꯁꯤꯡꯁꯦ ꯇꯁꯦꯡꯅ ꯂꯨꯍꯣꯡꯅꯤꯡꯕ ꯑꯝꯇ ꯌꯥꯎꯗꯦ꯫ ꯇꯁꯦꯡꯅ ꯂꯨꯍꯣꯡꯅꯤꯡꯗꯕꯗꯒꯤꯅꯤ ꯃꯈꯣꯏꯅ ꯇꯧꯒꯦ ꯌꯥꯎꯅ ꯇꯧꯔꯤꯕ ꯀꯦꯔꯦꯛꯇꯔꯁꯤꯡꯁꯦ꯫ ꯗꯦꯜꯂꯤꯗ ꯂꯩꯔꯤꯕ ꯅꯨꯄꯤ ꯈꯨꯗꯤꯡꯃꯛ ꯂꯨꯍꯣꯡꯈꯤꯕ ꯇꯥꯔꯕꯁꯨ ꯅꯪꯒꯤ ꯅꯆꯟꯅꯨꯄꯤꯁꯤꯡ ꯑꯁꯤꯗꯤ ꯂꯨꯍꯣꯡꯈꯤꯔꯣꯏ꯫ ꯃꯣꯏꯅ ꯍꯧꯖꯤꯛ ꯇꯧꯔꯤꯕ ꯃꯑꯣꯡ ꯃꯇꯧ ꯑꯃꯗꯤ ꯑꯣꯏꯔꯤꯕ ꯐꯤꯕꯝꯁꯤꯡ ꯑꯁꯤ ꯑꯝꯇ ꯌꯦꯡꯉꯨꯅꯦ꯫" ꯂꯥꯂꯥꯅ ꯍꯥꯏꯔꯛꯏ, "ꯃꯗꯨ ꯐꯅ ꯑꯣꯏꯗꯨꯅꯁꯨ ꯃꯈꯣꯏꯗꯤ ꯑꯩꯒꯤ ꯏꯆꯟ ꯉꯥꯛꯇꯅꯤ, ꯃꯈꯣꯏꯕꯨ ꯍꯨꯟꯗꯣꯛꯄ ꯌꯥꯕ ꯅꯠꯇꯦ꯫" ꯁꯄꯅꯥꯅ ꯀꯞꯂꯗꯨꯅ ꯍꯥꯏꯔꯛꯏ, "ꯆꯍꯤ 20 ꯁꯨꯔꯛꯂꯕꯅꯤ ꯑꯩꯅ ꯅꯪꯕꯨ ꯉꯥꯏꯗꯨꯅ ꯂꯥꯛꯂꯤꯕꯁꯦ꯫ ꯏꯕꯥꯅꯤꯒꯤ ꯂꯨꯍꯣꯡꯕꯗꯤ ꯀꯔꯝꯕ ꯃꯇꯝꯗ ꯇꯧꯒꯗꯧꯔꯤꯕꯅꯣ? ꯅꯪꯒꯤ ꯋꯥꯈꯜꯗꯗꯤ ꯅꯪꯒꯤ ꯅꯆꯟꯅꯨꯄꯤ ꯈꯛꯇꯅꯤ ꯈꯜꯂꯤꯕ꯫" ꯁꯄꯅꯥꯅ ꯀꯞꯂꯤꯕ ꯑꯗꯨ ꯎꯕꯗ ꯂꯥꯂꯥꯅ ꯁꯄꯅꯥꯒꯤ ꯃꯅꯥꯛ ꯆꯪꯁꯤꯟꯗꯨꯅ ꯁꯄꯅꯥꯗ ꯊꯦꯝꯂꯛꯏ, "ꯑꯅꯣꯏꯕꯤ ꯏꯆꯟꯅꯨꯄꯤ ꯑꯁꯤꯒꯤꯗꯤ ꯉꯁꯤꯗꯒꯤ ꯍꯧꯅ ꯍꯪꯒꯥꯝ ꯃꯀꯥ ꯑꯃꯗꯒꯤ ꯍꯦꯟꯅ ꯄꯤꯖꯔꯣꯏ꯫ ꯑꯗꯨꯒ ꯏꯆꯟꯅꯨꯄꯤ ꯑꯃꯨꯕꯤ ꯑꯁꯤꯅ ꯃꯁꯥ ꯄꯨꯝꯕ ꯀ꯭ꯔꯤꯝ ꯇꯩꯁꯟꯗꯨꯅ ꯅꯣꯡꯉꯥꯟꯗꯩꯅ ꯅꯨꯃꯤꯠ ꯇꯥꯕ ꯐꯥꯎ ꯊꯝꯒꯅꯤ꯫ ꯑꯗꯨꯒ ꯒꯥꯌꯇ꯭ꯔꯤꯗꯤ ꯒ꯭ꯌꯥꯟ ꯇꯥꯕꯤꯅꯤ, ꯃꯥꯕꯨꯗꯤ ꯁꯦꯝꯗꯣꯛꯅꯗ꯭ꯔꯕꯁꯨ ꯌꯥꯔꯦ꯫ ꯑꯗꯨꯒ ꯅꯨꯄꯥ ꯃꯥꯟꯕꯤ ꯑꯃ ꯌꯥꯎꯔꯤꯕꯁꯦ, ꯃꯁꯤꯅ ꯅꯨꯄꯤ ꯑꯣꯟꯊꯣꯛꯇꯕ ꯌꯥꯔꯔꯣꯏ꯫" ꯑꯗꯨꯕꯨ ꯂꯥꯂꯥꯅ ꯍꯥꯏꯔꯤꯕ ꯋꯥꯁꯤꯡ ꯑꯁꯤ ꯂꯣꯏꯕ ꯐꯥꯎ ꯂꯣꯏꯗ꯭ꯔꯤꯉꯩꯗ ꯃꯆꯟꯅꯨꯄꯤꯁꯤꯡ ꯑꯗꯨꯅ ꯍꯥꯏꯔꯛꯏ, "ꯑꯩꯗꯤ ꯑꯅꯣꯏꯕꯁꯤꯅ ꯍꯦꯟꯅ ꯄꯥꯝꯖꯩ꯫" ꯑꯃꯨꯕꯤ ꯃꯆꯟꯗꯨꯅꯁꯨ ꯍꯥꯏꯔꯛꯏ, "ꯑꯩꯗꯤ ꯀꯨꯆꯨꯁꯤꯅ ꯍꯦꯟꯅ ꯄꯥꯝꯖꯩ꯫" ꯃꯈꯣꯏꯅ ꯉꯥꯡꯊꯣꯔꯛꯂꯤꯕ ꯋꯥꯁꯤꯡ ꯑꯁꯤ ꯇꯥꯕ ꯃꯇꯝꯗ ꯁꯄꯅꯥꯅ ꯍꯥꯏꯔꯛꯏ, "ꯂꯥꯂꯥ, ꯎꯔꯕ꯭ꯔꯥ ꯅꯪꯒꯤ ꯅꯆꯟꯅꯨꯄꯤꯁꯤꯡ ꯑꯁꯤꯅ ꯍꯥꯏꯗꯣꯔꯛꯂꯤꯕ ꯋꯥꯁꯤꯡ ꯑꯁꯦ? ꯃꯈꯣꯏꯗꯤ ꯇꯁꯦꯡꯅ ꯂꯨꯍꯣꯡꯕ ꯄꯥꯝꯗꯦ, ꯏꯕꯥꯅꯤꯕꯨ ꯂꯨꯍꯣꯡꯕ ꯄꯥꯝꯗꯕꯗꯒꯤꯅꯤ ꯃꯈꯣꯏꯅ ꯑꯁꯨꯝꯅ ꯇꯧꯔꯤꯕꯁꯦ꯫" ꯂꯥꯂꯥꯗꯤ ꯃꯆꯟꯁꯤꯡ ꯑꯗꯨꯗ ꯀꯔꯤ ꯋꯥ ꯍꯥꯏꯒꯗꯕꯅꯣ ꯈꯪꯂꯝꯗꯦ, ꯑꯗꯨꯒ ꯁꯥꯎꯗꯨꯅ ꯀꯞꯂꯤꯕꯤ ꯁꯄꯅꯥꯕꯨꯁꯨ ꯀꯝꯗꯧꯅ ꯊꯦꯝꯒꯗꯕꯅꯣ ꯍꯥꯏꯕ ꯈꯪꯂꯝꯗꯦ꯫ ꯃꯍꯥꯛꯀꯤ ꯃꯇꯧ ꯑꯁꯤꯗ ꯁꯄꯅꯥꯅ ꯀꯞꯂꯗꯨꯅ ꯍꯥꯏꯔꯛꯏ, "ꯅꯪꯗꯤ ꯅꯆꯟꯅꯨꯄꯤꯒꯤ ꯈꯛꯇ ꯈꯟꯗꯨꯅ ꯂꯩꯔꯣ, ꯑꯩꯈꯣꯏꯒꯤꯗꯤ ꯀꯔꯤꯁꯨ ꯈꯜꯂꯨꯔꯅꯨ꯫ ꯑꯩꯕꯨ ꯌꯦꯡꯕ ꯂꯥꯛꯀꯗꯧꯔꯤꯕ ꯅꯨꯄꯥ ꯑꯗꯨꯗ ꯑꯩꯁꯨ ꯏꯁꯥꯅ ꯌꯥꯔꯦ ꯍꯥꯏꯗꯨꯅ ꯁꯣꯏꯗꯅ ꯍꯥꯏꯈ꯭ꯔꯒꯅꯤ꯫ ꯅꯪ ꯅꯠꯇꯕ ꯅꯨꯄꯥ ꯑꯗꯨꯗ ꯑꯩ ꯂꯨꯍꯣꯡꯈ꯭ꯔꯒꯦ" ꯍꯥꯏꯔꯝꯂꯒ ꯂꯥꯂꯥꯅ ꯈꯥꯝꯕ ꯐꯥꯎꯕ ꯌꯥꯗꯕ ꯃꯈꯩ ꯁꯄꯅꯥ ꯂꯥꯂꯥꯒꯤ ꯃꯌꯨꯝꯗꯒꯤ ꯊꯃꯣꯏ ꯁꯣꯛꯅ ꯀꯞꯂꯗꯨꯅ ꯆꯠꯈꯤ꯫ ꯂꯥꯂꯥꯁꯨ ꯇꯥꯏꯅꯐꯝ ꯈꯪꯗ꯭ꯔꯗꯨꯅ ꯀꯨꯝꯍꯩ ꯌꯦꯡꯗꯨꯅ ꯅꯣꯛꯂꯤꯕꯤ ꯃꯆꯟꯁꯤꯡ ꯑꯗꯨꯗ ꯍꯥꯏꯔꯛꯏ, "ꯍꯧꯖꯤꯛꯇꯤ ꯄꯦꯜꯂꯕ꯭ꯔꯥ? ꯅꯈꯣꯏꯒꯤ ꯑꯄꯥꯝꯕ ꯊꯨꯡꯂꯕ꯭ꯔꯥ?" ꯃꯆꯟꯅꯨꯄꯤ ꯃꯌꯥꯝ ꯃꯔꯛꯇꯒꯤ ꯒꯥꯌꯇ꯭ꯔꯤꯗꯤ ꯃꯕꯨꯡꯅ ꯊꯦꯡꯅꯔꯤꯕ ꯑꯋꯥꯕꯁꯤꯡ ꯑꯗꯣ ꯀꯔꯤꯅꯣ ꯍꯥꯏꯕ ꯈꯪꯏ꯫ ꯃꯔꯝ ꯑꯗꯨꯅ ꯃꯕꯨꯡꯒꯤꯗꯃꯛꯇ ꯈꯜꯂꯨꯕꯗ ꯃꯍꯥꯛꯇꯤ ꯌꯥꯝꯅ ꯋꯥꯔꯝꯃꯤ꯫ ꯑꯁꯨꯝꯅ ꯂꯩꯔꯤꯉꯩ ꯇꯥꯟꯖꯥꯁꯤꯗ ꯒꯐꯔ ꯊꯣꯛꯂꯛꯇꯨꯅ ꯍꯥꯏꯔꯛꯏ, "ꯂꯥꯂꯥ, ꯅꯪꯒꯤ ꯏꯃꯨꯡꯁꯤꯗ ꯌꯣꯟꯕ ꯌꯥꯕ ꯄꯣꯠꯆꯩ ꯑꯝꯇ ꯂꯩꯇꯦ꯫ ꯌꯣꯟꯒꯦ ꯍꯥꯏꯔꯒꯅ ꯅꯪꯒꯤ ꯀꯤꯗꯅꯤꯁꯤꯡ ꯑꯗꯣ ꯌꯣꯟꯊꯣꯛꯂꯣ꯫" ꯋꯥꯍꯩ ꯑꯁꯤ ꯇꯥꯕ ꯃꯇꯝꯗ ꯒꯥꯌꯇ꯭ꯔꯤꯅ ꯌꯥꯝꯅ ꯁꯥꯎꯅ ꯒꯐꯔꯗ ꯐꯨꯒꯦ ꯇꯧꯔꯗꯨꯅ ꯍꯥꯏꯔꯛꯏ, "ꯃꯗꯨꯒꯨꯝꯕ ꯋꯥꯗꯣ ꯃꯇꯨꯡ ꯃꯅꯥꯎ ꯄꯜꯂꯛꯀꯅꯨ꯫" ꯃꯁꯤꯒꯤ ꯃꯇꯨꯡꯗ ꯒꯥꯌꯇ꯭ꯔꯤꯅ ꯃꯅꯥꯎꯅꯨꯄꯤꯁꯤꯡ ꯑꯗꯨꯗ ꯍꯥꯏꯔꯛꯏ, "ꯉꯁꯥꯏ ꯁꯄꯅꯥꯅ ꯍꯥꯏꯔꯝꯂꯤꯕ ꯋꯥꯁꯤꯡ ꯑꯗꯣ ꯌꯥꯝꯅ ꯁꯦꯔꯤꯌꯁ ꯑꯣꯏꯕ ꯋꯥ ꯉꯥꯛꯇꯅꯤ꯫ ꯃꯔꯝ ꯑꯗꯨꯅ ꯁꯄꯅꯥ ꯑꯗꯣ ꯅꯨꯄꯥ ꯑꯃꯗ ꯂꯨꯍꯣꯡꯈꯤꯗꯅꯕ ꯑꯩꯈꯣꯏꯅ ꯀꯩꯅꯣ ꯈꯔ ꯇꯧꯗꯕ ꯌꯥꯔꯔꯣꯏ꯫" ꯃꯊꯪꯒꯤ ꯁꯤꯟꯗ ꯍꯔꯤ ꯁꯪꯀꯔ ꯃꯆꯥꯅꯨꯄꯤ ꯁꯄꯅꯥꯒ ꯂꯣꯏꯅꯅ ꯁꯄꯅꯥꯕꯨ ꯌꯦꯡꯕ ꯂꯥꯛꯂꯤꯕ ꯅꯨꯄꯥꯁꯤꯡ ꯑꯗꯨꯒ ꯎꯅꯗꯨꯅ ꯋꯥꯔꯤ ꯁꯥꯟꯅꯔꯝꯃꯤ꯫ ꯑꯁꯨꯝꯅ ꯋꯥꯔꯤ ꯁꯥꯟꯅꯗꯨꯅ ꯂꯩꯔꯤꯉꯩ ꯇꯥꯟꯖꯥ ꯑꯁꯤꯗ ꯊꯪꯅꯕ ꯕꯤꯜꯗꯤꯡꯗꯒꯤ ꯒꯥꯌꯇ꯭ꯔꯤ ꯃꯆꯤꯟ ꯃꯅꯥꯎ ꯍꯨꯞꯇꯨꯅ ꯂꯥꯛꯂꯒ ꯍꯔꯤꯁꯪꯀꯔꯗ ꯍꯥꯏꯔꯛꯏ, "ꯑꯩꯈꯣꯏꯒꯤ ꯏꯅꯝꯃ ꯁꯄꯅꯥꯁꯦ ꯀꯅꯥꯗ ꯂꯨꯍꯣꯡꯕꯤꯒꯦ ꯍꯥꯏꯔꯤꯕꯅꯣ?" ꯒꯥꯌꯇ꯭ꯔꯤꯅ ꯍꯥꯏꯔꯛꯂꯤꯕ ꯋꯥ ꯑꯁꯤ ꯇꯥꯕ ꯃꯇꯝꯗ ꯅꯨꯄꯥ ꯃꯌꯨꯝꯒꯤ ꯃꯤꯑꯣꯏꯁꯤꯡ ꯑꯗꯨꯅ ꯂꯥꯟꯅ ꯈꯟꯈꯤꯕ ꯇꯥꯔꯦ ꯍꯥꯏꯗꯨꯅ ꯍꯔꯤꯁꯪꯀꯔꯅ ꯍꯥꯏꯔꯛꯏ, "ꯏꯆꯥꯅꯨꯄꯤꯁꯦ ꯅꯣꯏꯗ ꯂꯨꯍꯣꯡꯗ꯭ꯔꯤ꯫ ꯁꯄꯅꯥ ꯑꯃꯗꯤ ꯂꯥꯂꯥ ꯃꯈꯣꯏ ꯑꯅꯤꯗꯤ ꯑꯉꯥꯡ ꯑꯣꯏꯔꯤꯉꯩꯒꯤ ꯃꯔꯨꯞꯅꯤ꯫" ꯒꯥꯌꯇ꯭ꯔꯤ ꯑꯃꯗꯤ ꯃꯆꯤꯟ ꯃꯅꯥꯎꯁꯤꯡ ꯑꯗꯨꯅ ꯅꯨꯄꯥ ꯃꯌꯨꯝꯒꯤ ꯃꯤꯑꯣꯏꯁꯤꯡ ꯑꯗꯨ ꯇꯥꯟꯅꯅꯕ ꯑꯃꯨꯛꯁꯨ ꯍꯥꯏꯔꯛꯏ, "ꯅꯨꯄꯥꯒ ꯅꯨꯄꯤꯒꯕꯨ ꯀꯝꯗꯧꯅ ꯃꯔꯨꯞ ꯑꯣꯏꯕ ꯌꯥꯒꯗꯧꯔꯤꯕꯅꯣ? ꯃꯁꯤꯗꯁꯨ ꯅꯠꯇꯦ, ꯂꯥꯂꯥꯒ ꯁꯄꯅꯥꯒꯗꯤ ꯗꯦꯠ ꯃꯌꯥꯝꯁꯨ ꯆꯠꯄꯅꯤ, ꯑꯉꯥꯡ ꯑꯣꯏꯔꯤꯉꯩꯗꯒꯤ ꯀꯣꯏꯕꯁꯨ ꯌꯥꯝ ꯆꯠꯂꯛꯄꯅꯤ" ꯍꯥꯏꯗꯨꯅ ꯅꯨꯄꯥ ꯃꯌꯨꯝꯒꯤ ꯃꯃꯥ ꯃꯄꯥꯁꯤꯡ ꯑꯗꯨ ꯇꯥꯟꯅꯅꯕ ꯋꯥꯔꯤ ꯀꯌꯥ ꯑꯃ ꯂꯤꯁꯤꯜꯂꯝꯃꯤ꯫ ꯋꯥꯔꯤꯁꯤꯡ ꯑꯗꯨ ꯇꯥꯕ ꯃꯇꯝꯗ ꯅꯨꯄꯥ ꯃꯌꯨꯝꯒꯤ ꯃꯤꯑꯣꯏꯁꯤꯡ ꯑꯗꯨꯗꯤ ꯃꯤꯍꯨꯜ ꯆꯣꯡꯕ ꯍꯧꯈ꯭ꯔꯦ꯫ ꯑꯗꯨꯕꯨ ꯁꯄꯅꯥꯒꯤ ꯃꯄꯥꯅꯗꯤ ꯃꯈꯣꯏꯅ ꯂꯤꯔꯤꯕ ꯋꯥꯔꯤꯁꯤꯡ ꯑꯗꯨ ꯑꯔꯥꯟꯕꯅꯤ ꯍꯥꯏꯗꯨꯅ ꯍꯥꯏꯖꯔꯝꯃꯤ꯫ ꯑꯗꯨꯕꯨ ꯅꯨꯄꯥ ꯃꯌꯨꯝꯒꯤ ꯃꯤꯑꯣꯏꯁꯤꯡ ꯑꯗꯨꯅꯗꯤ ꯊꯥꯖꯕꯤꯔꯝꯗꯦ꯫ ꯃꯔꯝ ꯑꯗꯨꯅ ꯅꯨꯄꯥ ꯃꯌꯨꯝꯒꯤ ꯃꯤꯑꯣꯏꯁꯤꯡ ꯑꯗꯨꯅ "ꯅꯈꯣꯏꯒꯤ ꯅꯆꯥꯅꯨꯄꯤꯁꯤꯒ ꯑꯩꯈꯣꯏꯒ ꯂꯨꯍꯣꯡꯕ ꯉꯝꯂꯔꯣꯏ" ꯍꯥꯏꯗꯨꯅ ꯌꯥꯝꯅ ꯁꯥꯎꯅ ꯃꯐꯝ ꯑꯗꯨꯗꯒꯤ ꯆꯠꯈꯤ꯫ ꯑꯁꯣꯝꯗꯅ ꯂꯥꯂꯥꯅ ꯕꯦꯡꯗ ꯆꯠꯇꯨꯅ ꯃꯍꯥꯛꯅ ꯊꯤꯔꯤꯕ ꯄꯩꯁꯥꯁꯤꯡ ꯑꯗꯨ ꯀꯣꯛꯄꯤꯔꯣ ꯍꯥꯏꯗꯨꯅ ꯍꯥꯏꯖꯔꯝꯃꯤ꯫ ꯑꯗꯨꯕꯨ ꯕꯦꯡꯒꯤ ꯃꯤꯑꯣꯏꯁꯤꯡ ꯑꯗꯨꯅꯗꯤ ꯌꯥꯔꯝꯗꯦ꯫ ꯕꯦꯡꯀꯤ ꯁ꯭ꯇꯥꯐ ꯑꯗꯨꯅ ꯍꯥꯏꯔꯛꯏ, "ꯄꯩꯁꯥꯁꯤꯗꯤ ꯅꯪꯅ ꯄꯨꯕ ꯅꯠꯇꯦ, ꯄꯩꯁꯥ ꯑꯁꯤꯗꯩ ꯀꯣꯛꯀꯦ ꯍꯥꯏꯕ ꯇꯥꯔꯕꯗꯤ ꯅꯁꯛ ꯅꯃꯤꯡ ꯂꯣꯠꯇꯨꯅ ꯑꯇꯣꯞꯄ ꯃꯐꯝ ꯑꯃꯗ ꯆꯦꯟꯈ꯭ꯔꯣ, ꯃꯗꯨ ꯅꯠꯇ꯭ꯔꯕꯗꯤ ꯎꯄꯥꯏ ꯑꯝꯇ ꯂꯩꯔꯔꯣꯏ꯫" ꯂꯥꯂꯥꯅ ꯃꯐꯝ ꯈꯨꯗꯤꯡ ꯆꯪꯗꯨꯅ ꯄꯩꯁꯥ ꯊꯤꯔꯝꯃꯤ, ꯑꯗꯨꯕꯨ ꯃꯍꯥꯛꯀꯤ ꯗꯨꯀꯥꯟ ꯑꯗꯨ ꯕꯟꯙꯥꯟ ꯊꯝꯕ ꯅꯠꯇ꯭ꯔꯕꯗꯤ ꯄꯩꯁꯥ ꯄꯨꯍꯟꯕ ꯉꯝꯂꯣꯏ ꯍꯥꯏꯗꯨꯅ ꯂꯣꯏꯅ ꯍꯥꯏꯅꯔꯛꯈꯤ꯫ ꯃꯔꯝ ꯑꯗꯨꯅ ꯄꯩꯁꯥ ꯐꯪꯗꯕꯗꯒꯤ ꯂꯥꯂꯥ ꯎꯄꯥꯏ ꯂꯩꯇꯅ ꯃꯌꯨꯝꯗ ꯍꯜꯂꯛꯈꯤ꯫ ꯃꯊꯪꯒꯤ ꯁꯤꯟꯗ ꯂꯥꯂꯥ ꯍꯥꯟꯅꯒꯨꯝꯅ ꯂꯨꯍꯣꯡꯐꯝ ꯑꯃꯗ ꯃꯍꯥꯛꯀꯤ ꯄꯥꯅꯤꯄꯨꯔꯤ ꯁ꯭ꯇꯣꯜ ꯑꯃ ꯍꯥꯡꯗꯨꯅ ꯃꯐꯝ ꯑꯗꯨꯗ ꯂꯥꯛꯂꯤꯕ ꯃꯤꯑꯣꯏꯁꯤꯡ ꯑꯗꯨ ꯄꯥꯅꯤꯄꯨꯔꯤ ꯄꯤꯖꯕꯒꯤ ꯊꯕꯛ ꯇꯧꯔꯝꯃꯤ꯫ ꯃꯍꯥꯛꯅ ꯂꯨꯍꯣꯡꯐꯝꯗ ꯂꯩꯔꯤꯉꯩ ꯃꯇꯝꯗ ꯃꯆꯟꯅꯨꯄꯤꯁꯤꯡ ꯂꯥꯛꯇꯨꯅ ꯂꯥꯂꯥꯗ ꯍꯥꯏꯔꯛꯏ, "ꯁꯄꯅꯥꯒꯤ ꯂꯨꯍꯣꯡꯕꯒꯤ ꯄ꯭ꯔꯣꯕ꯭ꯂꯦꯝ ꯑꯗꯨ ꯑꯩꯈꯣꯏꯅ ꯁꯣꯜꯕ ꯇꯧꯔꯝꯂꯕꯅꯤ꯫" ꯒꯥꯌꯇ꯭ꯔꯤꯅ ꯑꯃꯨꯛ ꯍꯥꯏꯔꯛꯏ, "ꯗꯨꯔꯒꯥꯒꯤ ꯐꯤꯒꯔ ꯁꯦꯝꯅꯅꯕ ꯃꯥꯒꯤ ꯗꯥꯏꯇꯤꯡ ꯍꯧꯔꯅꯤ, ꯑꯗꯨꯒ ꯂꯛꯁꯃꯤꯒꯤꯁꯨ ꯃꯍꯥꯛꯀꯤ ꯀꯨꯆꯨꯁꯦ ꯉꯧꯊꯣꯛꯅꯕ ꯀꯩꯅꯣ ꯇꯧꯔꯅꯤ, ꯑꯗꯨꯒ ꯁꯔꯁꯋꯇꯤꯁꯨ ꯑꯩꯈꯣꯏ ꯃꯌꯥꯝ ꯆꯪꯗꯅ ꯅꯨꯄꯤ ꯃꯥꯟꯅꯅꯕ ꯁꯣꯏꯗꯅꯃꯛꯀꯤ ꯍꯣꯠꯅꯔꯅꯤ꯫ ꯃꯔꯝ ꯑꯗꯨꯅ ꯂꯥꯂꯥ, ꯅꯪꯅ ꯋꯥꯔꯤꯕꯁꯤꯡ ꯑꯗꯨ ꯋꯥꯔꯨꯔꯅꯨ, ꯍꯧꯖꯤꯛꯇꯤ ꯈꯔ ꯅꯣꯛꯄ ꯍꯧꯔꯣ" ꯍꯥꯏꯗꯨꯅ ꯃꯕꯨꯡꯅ ꯅꯨꯡꯉꯥꯏꯇ꯭ꯔꯤꯕꯁꯤꯡ ꯑꯗꯨ ꯃꯆꯟꯅꯨꯄꯤꯁꯤꯡ ꯑꯗꯨꯅ ꯊꯦꯝꯖꯤꯟꯕꯤꯔꯝꯃꯤ꯫ ꯃꯊꯪꯒꯤ ꯁꯤꯟꯗ ꯗꯨꯔꯒꯥꯒꯤꯁꯨ ꯇ꯭ꯔꯦꯅꯤꯡ ꯇꯧꯕ ꯍꯧꯈ꯭ꯔꯦ, ꯃꯁꯥ ꯃꯌꯦꯡ ꯇꯥꯅꯅꯕ ꯋꯥꯀꯤꯡ ꯆꯦꯟꯕ ꯍꯧꯈ꯭ꯔꯦ, ꯑꯗꯨꯒ ꯂꯛꯁꯃꯤꯁꯨ ꯃꯃꯥꯏ ꯉꯧꯊꯣꯛꯅꯕ ꯍꯥꯏꯗꯨꯅ ꯀ꯭ꯔꯤꯝ ꯀꯌꯥ ꯇꯩꯕ ꯍꯧꯈ꯭ꯔꯦ꯫ ꯑꯗꯨꯒ ꯃꯆꯟꯅꯨꯄꯤ ꯑꯇꯣꯝꯕꯤ ꯁꯔꯁꯋꯇꯤꯕꯨꯅ ꯏꯃꯨꯡꯒꯤ ꯊꯕꯛ ꯏꯪꯈꯥꯡ ꯇꯧꯕ ꯍꯩꯅꯅꯕ ꯍꯥꯏꯗꯨꯅ ꯍꯦꯟꯖꯥꯡ ꯅꯥꯄꯤ ꯁꯦꯝꯕ ꯂꯥꯂꯥꯅ ꯇꯝꯕꯤꯔꯝꯃꯤ꯫ ꯑꯗꯨꯕꯨ ꯍꯧꯖꯤꯛ ꯐꯥꯎꯕ ꯁꯄꯅꯥꯗꯤ ꯁꯥꯎꯕ ꯐꯔꯝꯗꯦ꯫ ꯂꯥꯂꯥꯅ ꯃꯍꯥꯛꯄꯨ ꯊꯦꯝꯕ ꯂꯥꯛꯂꯕꯁꯨ ꯁꯄꯅꯥꯗꯤ ꯄꯩꯊꯣꯛꯇꯨꯅ ꯑꯗꯨꯝ ꯂꯩꯔꯝꯃꯤ꯫ ꯂꯥꯂꯥꯗꯤ ꯃꯆꯟꯅꯨꯄꯤ ꯒꯥꯌꯇ꯭ꯔꯤꯒꯤꯗꯃꯛꯇ ꯍꯧꯖꯤꯛꯇꯒꯤ ꯍꯧꯅ ꯑꯋꯨꯟꯄꯣꯠ ꯂꯥꯡꯁꯤꯟꯕ ꯍꯧꯈ꯭ꯔꯦ꯫ ꯃꯁꯤꯗꯁꯨ ꯅꯠꯇꯦ, ꯂꯥꯂꯥ ꯂꯨꯍꯣꯡꯐꯝ ꯈꯨꯗꯤꯡꯗ ꯁ꯭ꯇꯣꯜ ꯍꯥꯡꯕꯇ ꯅꯠꯇꯅ ꯂꯨꯍꯣꯡꯐꯝ ꯑꯗꯨꯗ ꯏꯁꯩ ꯁꯛꯇꯨꯅ ꯃꯌꯥꯝꯒꯤ ꯑꯦꯟꯇꯔꯇꯦꯟ ꯇꯧꯗꯨꯅ ꯃꯍꯥꯛꯅ ꯇꯥꯟꯕ ꯌꯥꯕ ꯄꯩꯁꯥ ꯈꯨꯗꯤꯡꯃꯛ ꯇꯥꯜꯂꯝꯃꯤ, ꯃꯆꯟꯅꯨꯄꯤꯁꯤꯡꯕꯨ ꯌꯥꯝꯅ ꯆꯥꯎꯅ ꯃꯌꯥꯝ ꯃꯃꯥꯡꯗ ꯙꯨꯝ ꯙꯥꯝꯗ ꯂꯨꯍꯣꯡꯅꯕꯒꯤꯗꯃꯛꯇ꯫ ꯑꯁꯨꯝꯅ ꯀꯟꯅ ꯄꯩꯁꯥ ꯇꯥꯟꯕ ꯍꯣꯠꯅꯔꯤꯉꯩ ꯇꯥꯟꯖꯥ ꯑꯁꯤꯗ ꯅꯣꯡꯃꯗꯤ ꯂꯥꯂꯥꯒꯤ ꯗꯨꯀꯥꯟ ꯃꯃꯥꯡꯗ ꯅꯨꯄꯤ ꯑꯃꯅ ꯃꯥꯏꯛꯇ ꯑꯁꯨꯝꯅ ꯂꯥꯎꯔꯛꯈꯤ, "ꯍꯧꯖꯤꯛꯀꯤ ꯃꯇꯝꯗ ꯂꯨꯍꯣꯡꯕ ꯃꯇꯝꯗ ꯑꯎꯟꯄꯣꯠꯀꯤ ꯃꯊꯛꯇ ꯗꯥꯎꯔꯤ ꯑꯣꯏꯅ ꯄꯩꯁꯥ ꯃꯌꯥꯝ ꯃꯌꯥꯝ ꯄꯤꯗꯨꯅ ꯂꯨꯍꯣꯡꯕꯒꯤ ꯆꯠꯅꯕꯤ ꯑꯃ ꯇꯧꯔꯛꯂꯤ꯫ ꯃꯁꯤꯒꯤ ꯆꯠꯅꯕꯤ ꯑꯁꯤꯅ ꯅꯨꯄꯤ ꯃꯌꯨꯝꯗꯗꯤ ꯌꯥꯝꯅ ꯑꯋꯥꯕ ꯑꯃ ꯑꯣꯏꯍꯜꯂꯤ꯫ ꯆꯠꯅꯕꯤ ꯑꯁꯤꯅ ꯃꯔꯝ ꯑꯣꯏꯔꯒ ꯏꯃꯨꯡ ꯑꯃꯗ ꯅꯨꯄꯥ ꯄꯣꯛꯄ ꯇꯥꯔꯕꯗꯤ ꯏꯃꯨꯡ ꯑꯗꯨ ꯌꯥꯝꯅ ꯍꯔꯥꯎꯏ꯫ ꯅꯨꯄꯥ ꯑꯗꯨꯒꯤꯗꯃꯛꯇ ꯀꯩꯅꯥ ꯊꯤꯕ ꯃꯇꯝꯗ ꯌꯥꯝꯅ ꯆꯥꯎꯔꯕ ꯁꯦꯟꯐꯝ ꯑꯃ ꯂꯥꯛꯀꯅꯤ꯫ ꯃꯁꯤꯒꯤꯁꯨ ꯃꯊꯛꯇ ꯑꯎꯟꯄꯣꯠ ꯃꯌꯥꯝ ꯑꯃꯁꯨ ꯂꯥꯛꯀꯗꯧꯔꯤꯕꯅꯤ꯫ ꯑꯗꯨꯒ ꯏꯃꯨꯡ ꯑꯃꯗ ꯀꯔꯤꯒꯨꯝꯕ ꯅꯨꯄꯤ ꯄꯣꯛꯄ ꯇꯥꯔꯕꯗꯤ ꯑꯎꯟꯄꯣꯠ ꯄꯤꯅꯅꯕ ꯁꯦꯜ ꯑꯃꯗꯤ ꯗꯥꯎꯔꯤ ꯄꯤꯅꯅꯕ ꯄꯩꯁꯥꯒꯤꯗꯃꯛꯇ ꯌꯥꯝꯅ ꯑꯋꯥꯕ ꯑꯃ ꯐꯥꯎꯅꯩ꯫ ꯃꯔꯝ ꯑꯗꯨꯅꯅꯤ ꯂꯩꯕꯥꯛ ꯑꯁꯤꯗ ꯏꯃꯨꯡ ꯑꯃꯗ ꯅꯨꯄꯥ ꯄꯣꯛꯄ ꯃꯇꯝꯗ ꯌꯥꯝꯅ ꯍꯔꯥꯎꯅꯩ, ꯑꯗꯨꯒ ꯅꯨꯄꯤ ꯄꯣꯛꯄ ꯇꯥꯔꯕꯗꯤ ꯌꯥꯝꯅ ꯅꯨꯡꯉꯥꯏꯅꯗꯦ꯫ ꯏꯃꯨꯡ ꯑꯃꯗ ꯂꯩꯔꯤꯕ ꯃꯆꯥꯅꯨꯄꯥꯕꯨꯗꯤ ꯃꯍꯩ ꯃꯁꯤꯡ ꯌꯥꯝꯅ ꯋꯥꯡꯅ ꯇꯝꯍꯜꯂꯤ, ꯍꯌꯦꯡꯋꯥꯏ ꯃꯇꯤꯛ ꯆꯥꯕ ꯃꯃꯧ ꯐꯪꯅꯕ, ꯃꯇꯤꯛ ꯆꯥꯕ ꯑꯎꯟꯄꯣꯠ ꯑꯃꯗꯤ ꯗꯥꯎꯔꯤ ꯐꯪꯅꯅꯕꯒꯤꯗꯃꯛꯇ꯫ ꯑꯗꯨꯒ ꯃꯆꯥꯅꯨꯄꯤꯁꯤꯡꯕꯨꯗꯤ ꯂꯥꯏꯔꯤꯛ ꯂꯥꯏꯁꯨꯗ ꯀꯌꯥ ꯇꯝꯍꯟꯗꯦ, ꯃꯈꯣꯏꯗꯤ ꯍꯌꯦꯡꯋꯥꯏ ꯂꯨꯍꯣꯡꯕ ꯃꯇꯝꯗ ꯗꯥꯎꯔꯤ ꯄꯤꯅꯅꯕ ꯑꯃꯗꯤ ꯑꯎꯟꯄꯣꯠ ꯄꯤꯅꯅꯕ ꯄꯩꯁꯥ ꯇꯨꯡꯁꯤꯟꯗꯨꯅ ꯊꯝꯃꯤ꯫ ꯃꯆꯥꯅꯨꯄꯤꯒꯤꯗꯃꯛꯇ ꯂꯥꯏꯔꯤꯛ ꯂꯥꯏꯁꯨꯗꯗꯤ ꯀꯌꯥ ꯄꯩꯁꯥ ꯊꯥꯗꯗꯦ꯫ ꯃꯔꯝ ꯑꯗꯨꯅꯅꯤ ꯉꯁꯤꯒꯤ ꯁꯃꯥꯖ ꯑꯁꯤꯗ ꯅꯨꯄꯤ ꯑꯣꯏꯕꯤꯁꯤꯡꯒꯤ ꯏꯀꯥꯏ ꯈꯨꯝꯅꯕꯒꯤ ꯆꯥꯡ ꯅꯣꯡꯃ ꯅꯣꯡꯃꯒꯤ ꯍꯟꯊꯔꯛꯂꯤꯕꯁꯦ꯫ ꯃꯔꯝ ꯑꯗꯨꯅ ꯂꯨꯍꯣꯡꯕ ꯃꯇꯝꯗ ꯑꯎꯟꯄꯣꯠ ꯃꯌꯥꯝ ꯄꯤꯌꯨ, ꯗꯥꯎꯔꯤ ꯃꯌꯥꯝ ꯄꯤꯌꯨ ꯍꯥꯏꯔꯤꯕ ꯏꯃꯨꯡ ꯑꯗꯨꯁꯨ ꯂꯥꯜꯂꯤ, ꯑꯗꯨꯒ ꯗꯥꯎꯔꯤ ꯑꯃꯗꯤ ꯑꯎꯟꯄꯣꯠ ꯃꯌꯥꯝ ꯄꯤꯒꯦ ꯍꯥꯏꯗꯨꯅ ꯄꯤꯔꯤꯕ ꯅꯨꯄꯤ ꯃꯌꯨꯝꯒꯤ ꯏꯃꯨꯡ ꯑꯗꯨꯁꯨ ꯂꯥꯜꯂꯤꯕꯅꯤ꯫" ꯅꯨꯄꯤ ꯑꯗꯨꯅ ꯍꯥꯏꯔꯤꯕ ꯋꯥꯍꯩꯁꯤꯡ ꯑꯁꯤ ꯇꯥꯕ ꯃꯇꯝꯗ ꯂꯥꯂꯥꯅ ꯃꯥꯒꯤ ꯗꯨꯀꯥꯟ ꯃꯅꯨꯡꯗꯒꯤ ꯂꯥꯎꯔꯛꯈꯤ, "ꯃꯦꯗꯥꯝ, ꯅꯪꯒꯤꯗꯤ ꯅꯆꯥ ꯂꯩꯕ꯭ꯔꯥ?" ꯅꯨꯄꯤ ꯑꯗꯨꯅ ꯍꯥꯏꯔꯛꯏ, "ꯑꯩꯒꯤꯁꯨ ꯏꯆꯥꯅꯨꯄꯤ ꯑꯅꯤ ꯂꯩ꯫" ꯂꯥꯂꯥꯅ ꯅꯣꯛꯂꯗꯨꯅ ꯍꯥꯏꯔꯛꯏ, "ꯀꯔꯤꯒꯨꯝꯕ ꯅꯍꯥꯛꯀꯤ ꯅꯆꯥꯅꯨꯄꯤꯁꯤꯡ ꯑꯗꯨꯅ ꯅꯆꯥꯅꯨꯄꯥ ꯉꯥꯛꯇ ꯑꯣꯏꯔꯝꯕ ꯇꯥꯔꯕꯗꯤ ꯅꯍꯥꯛꯅ ꯑꯎꯟꯄꯣꯠ ꯂꯧꯕ ꯑꯃꯗꯤ ꯗꯥꯎꯔꯤ ꯂꯧꯕꯁꯦ ꯐꯠꯇꯦ ꯍꯥꯏꯔꯤꯕꯗꯣ ꯀꯔꯤꯁꯨ ꯍꯥꯏꯔꯝꯂꯣꯏ꯫ ꯅꯪꯒꯤ ꯅꯆꯥꯅꯨꯄꯤ ꯉꯥꯛꯇ ꯑꯣꯏꯕꯒꯤꯅꯤ ꯅꯪꯅ ꯗꯥꯎꯔꯤ ꯂꯧꯕ ꯐꯠꯇꯦ, ꯑꯎꯟꯄꯣꯠ ꯃꯌꯥꯝ ꯄꯤꯕ ꯐꯠꯇꯦ ꯍꯥꯏꯔꯤꯕꯗꯣ꯫ ꯑꯗꯨꯒ ꯉꯁꯤ ꯅꯪꯅ ꯗꯥꯎꯔꯤ ꯂꯧꯕ ꯐꯠꯇꯦ, ꯑꯎꯟꯄꯣꯠ ꯂꯧꯕ ꯐꯠꯇꯦ ꯍꯥꯏꯅ ꯍꯥꯏꯔꯤꯕꯗꯣ ꯀꯔꯤꯒꯨꯝꯕ ꯃꯆꯥꯅꯨꯄꯥ ꯉꯥꯛꯇ ꯄꯣꯛꯄ ꯃꯃꯥ ꯑꯃꯅ ꯍꯥꯏꯔꯝꯕ ꯇꯥꯔꯕꯗꯤ ꯅꯍꯥꯛꯅ ꯍꯥꯏꯔꯤꯕ ꯋꯥꯗꯣ ꯃꯌꯥꯝꯅꯁꯨ ꯁꯣꯏꯗꯅꯃꯛꯀꯤ ꯂꯧꯅꯔꯝꯒꯅꯤ꯫ ꯑꯗꯨꯒꯅꯦ ꯃꯦꯗꯥꯝ, ꯍꯧꯖꯤꯛ ꯆꯠꯅꯔꯤꯕ ꯆꯠꯅꯕꯤ ꯑꯁꯤꯗꯤ ꯃꯇꯝ ꯀꯨꯏꯅꯗꯒꯤ ꯄꯥꯔꯤ ꯄꯨꯔꯤ ꯀꯌꯥ ꯃꯃꯥꯡꯗꯒꯤ ꯆꯠꯅꯗꯨꯅ ꯂꯥꯛꯂꯕꯅꯤ꯫ ꯃꯔꯝ ꯑꯗꯨꯅ ꯅꯪ ꯑꯩꯅ ꯃꯌꯥꯝ ꯃꯃꯥꯡꯗ ꯋꯥ ꯈꯔ ꯍꯥꯏꯔꯒ ꯆꯠꯅꯕꯤ ꯑꯁꯤ ꯁꯦꯝꯗꯣꯛꯄ ꯌꯥꯒꯗꯕ ꯅꯠꯇꯦ꯫ ꯉꯁꯤ ꯏꯟꯗꯤꯌꯥꯗ ꯂꯩꯔꯤꯕ ꯏꯃꯨꯡ ꯈꯨꯗꯤꯡꯃꯛꯇ ꯃꯆꯥꯅꯨꯄꯤꯒꯤ ꯂꯨꯍꯣꯡꯕꯗ ꯑꯎꯟꯄꯣꯠ ꯑꯃꯗꯤ ꯗꯧꯔꯤꯒꯤ ꯄꯩꯁꯥ ꯁꯨꯗꯕꯗꯒꯤ ꯃꯄꯥ ꯃꯃꯥ ꯑꯃꯗꯤ ꯏꯃꯨꯡ ꯃꯅꯨꯡꯒꯤ ꯃꯤꯑꯣꯏꯁꯤꯡ ꯑꯗꯨ ꯃꯊꯥ ꯁꯥꯔꯤꯕꯅꯤ꯫ ꯏꯃꯨꯡ ꯃꯅꯨꯡꯒꯤ ꯃꯤꯑꯣꯏꯁꯤꯡ ꯑꯗꯨꯅꯁꯨ ꯗꯧꯔꯤ ꯑꯃꯗꯤ ꯃꯆꯟꯅꯨꯄꯤꯒꯤꯗꯃꯛꯇ, ꯃꯆꯥꯁꯤꯡꯒꯤꯗꯃꯛꯇ ꯑꯎꯟꯄꯣꯠ ꯃꯌꯥꯝ ꯄꯤꯅꯅꯕ ꯌꯥꯝꯅ ꯋꯥꯅ ꯍꯣꯠꯅꯔꯤꯕꯅꯤ꯫ ꯃꯃꯥ ꯃꯄꯥ ꯑꯃꯗꯤ ꯃꯕꯨꯡ ꯃꯧꯄ꯭ꯋꯥꯁꯤꯡꯅ ꯃꯆꯟꯅꯨꯄꯤ ꯑꯃꯗꯤ ꯃꯆꯥꯁꯤꯡꯕꯨ ꯌꯥꯝꯅ ꯆꯥꯎꯅ ꯂꯨꯍꯣꯡꯕ ꯍꯥꯏꯕꯗꯨ ꯂꯣꯏꯅ ꯄꯥꯝꯃꯤ, ꯄꯥꯝꯗꯕ ꯀꯅꯥꯁꯨ ꯂꯩꯔꯝꯂꯣꯏ꯫ ꯑꯗꯨꯕꯨ ꯃꯈꯣꯏꯅ ꯄꯥꯝꯂꯤꯕ ꯂꯨꯍꯣꯡꯕ ꯑꯗꯨ ꯐꯪꯅꯅꯕꯒꯤꯗꯃꯛꯇ ꯑꯁꯨꯛ ꯌꯥꯝ ꯋꯥꯅ ꯍꯣꯠꯅꯔꯤꯕ ꯑꯁꯤ ꯅꯪꯅꯗꯤ ꯐꯠꯇꯦ ꯍꯥꯏꯗꯨꯅ ꯍꯥꯏꯔꯤ꯫ ꯑꯗꯨꯕꯨ ꯃꯐꯝ ꯑꯁꯤꯗ ꯂꯦꯞꯂꯤꯕ ꯅꯨꯄꯥ ꯈꯨꯗꯤꯡꯃꯛꯀꯤ ꯃꯁꯥ ꯃꯁꯥꯒꯤ ꯊꯃꯣꯏꯗ ꯂꯣꯠꯇꯨꯅ ꯊꯝꯂꯤꯕ ꯋꯥꯐꯝ ꯑꯗꯨꯗꯤ ꯃꯈꯣꯏ ꯃꯈꯣꯏꯒꯤ ꯃꯆꯥ ꯃꯁꯨꯁꯤꯡ ꯑꯃꯗꯤ ꯃꯆꯦ ꯃꯆꯜꯁꯤꯡ ꯑꯗꯨꯕꯨ ꯅꯣꯡꯃ ꯅꯠꯇ꯭ꯔꯒ ꯅꯣꯡꯃꯗꯤ ꯌꯥꯝꯅ ꯆꯥꯎꯅ ꯙꯨꯝ ꯙꯥꯝꯗ ꯂꯨꯍꯣꯡꯕ ꯄꯥꯝꯃꯤ꯫ ꯃꯔꯝ ꯑꯗꯨꯅ ꯃꯆꯟꯅꯨꯄꯤ ꯑꯃꯗꯤ ꯃꯆꯥꯁꯤꯡ ꯑꯗꯨꯕꯨ ꯌꯥꯝꯅ ꯆꯥꯎꯅ ꯂꯨꯍꯣꯡꯅꯕꯒꯤꯗꯃꯛꯇ ꯌꯥꯝꯅ ꯋꯥꯅ ꯍꯣꯠꯅꯔꯤꯕꯅꯤ, ꯑꯍꯤꯡ ꯇꯨꯝꯗꯕ ꯃꯈꯩ꯫ ꯏꯆꯦ ꯏꯆꯟ ꯑꯃꯗꯤ ꯏꯆꯥꯁꯤꯡꯅ ꯅꯨꯡꯉꯥꯏꯅ ꯂꯩꯔꯨꯅꯕꯒꯤꯗꯃꯛꯇ ꯑꯁꯨꯛ ꯌꯥꯝ ꯋꯥꯅ ꯍꯣꯠꯅꯔꯤꯕꯁꯦ ꯅꯪꯅ ꯐꯠꯇꯦ ꯍꯥꯏꯕ ꯇꯥꯔꯕꯗꯤ ꯃꯗꯨ ꯑꯩꯈꯣꯏꯅ ꯌꯥꯕ ꯉꯝꯖꯔꯣꯏ꯫ ꯃꯔꯝꯗꯤ ꯑꯩꯈꯣꯏꯒꯤ ꯏꯆꯜꯁꯤꯡ ꯑꯁꯤꯕꯨ ꯑꯩꯈꯣꯏꯅ ꯊꯃꯣꯏ ꯁꯦꯡꯅ ꯅꯨꯡꯁꯤ, ꯃꯔꯝ ꯑꯗꯨꯅ ꯃꯈꯣꯏꯒꯤ ꯅꯨꯡꯉꯥꯏꯅꯕꯒꯤꯗꯃꯛꯇ ꯍꯣꯠꯅꯔꯤꯕꯅꯤ꯫ ꯑꯁꯨꯝꯅ ꯂꯂꯥꯅ ꯋꯥ ꯉꯥꯡꯗꯨꯅ ꯂꯩꯔꯤꯉꯩ ꯇꯥꯟꯖꯥ ꯑꯁꯤꯗ ꯁꯥꯅꯨꯅ ꯃꯉꯣꯟꯗ ꯐꯣꯟ ꯇꯧꯔꯛꯈꯤ, ꯑꯗꯨꯒ ꯍꯥꯏꯔꯛꯏ, "ꯑꯩꯒꯤ ꯑꯣꯐꯤꯁꯇ ꯌꯥꯝꯅ ꯊꯨꯅ ꯂꯥꯛꯎ꯫" ꯃꯊꯪꯒꯤ ꯁꯤꯟꯗ ꯂꯥꯂꯥꯁꯨ ꯍꯥꯊꯨ ꯍꯥꯊꯨ ꯁꯥꯅꯨꯒꯤ ꯃꯅꯥꯛꯇ ꯂꯥꯛꯂꯝꯃꯤ꯫ ꯂꯥꯂꯥ ꯂꯥꯛꯄ ꯎꯕ ꯃꯇꯝꯗ ꯁꯥꯅꯨꯅ ꯅꯣꯛꯐꯦꯠ ꯇꯧꯔꯗꯨꯅ ꯍꯥꯏꯔꯛꯏ, "ꯃꯊꯪꯒꯤ ꯇꯥꯡ 27ꯇ ꯅꯆꯟꯅꯨꯄꯤꯒꯤ ꯂꯨꯍꯣꯡꯕꯒꯤ ꯃꯇꯝ ꯐꯤꯛꯁ ꯇꯧꯔꯦ꯫ ꯃꯔꯝ ꯑꯗꯨꯅ ꯂꯨꯍꯣꯡꯅꯕꯒꯤꯗꯃꯛꯇ ꯊꯧꯔꯥꯡ ꯇꯧꯕ ꯍꯧꯔꯨꯔꯣ, ꯌꯨꯝ ꯀꯩ ꯁꯦꯝꯖꯤꯟꯕ ꯍꯧꯔꯨꯔꯣ꯫" ꯄꯥꯎ ꯑꯁꯤ ꯇꯥꯕ ꯃꯇꯝꯗ ꯂꯥꯂꯥꯗꯤ ꯍꯔꯥꯎꯒꯗꯧꯔꯤꯕ꯭ꯔꯥ ꯀꯞꯀꯗꯧꯔꯤꯕ꯭ꯔꯥ ꯍꯥꯏꯕ ꯈꯪꯂꯝꯗꯦ꯫ ꯃꯥꯏꯀꯩ ꯑꯃꯔꯣꯝꯗꯅ ꯃꯍꯥꯛꯅ ꯃꯇꯝ ꯀꯨꯏꯅꯗꯒꯤ ꯅꯤꯡꯖꯔꯛꯂꯤꯕ ꯃꯆꯟꯅꯨꯄꯤꯒꯤꯗꯃꯛꯇ ꯃꯇꯤꯛ ꯆꯥꯕ ꯅꯨꯄꯥ ꯑꯃꯗ ꯂꯨꯍꯣꯡꯕ ꯍꯥꯏꯕꯗꯣ ꯐꯪꯒꯗꯧꯔꯦ, ꯑꯗꯨꯒ ꯃꯥꯏꯀꯩ ꯑꯃꯔꯣꯝꯗꯅ ꯅꯨꯡꯁꯤꯖꯔꯕꯤ ꯃꯆꯟꯅꯨꯄꯤ ꯑꯗꯣ ꯃꯍꯥꯛꯄꯨ ꯊꯥꯗꯣꯛꯇꯨꯅ ꯆꯠꯈꯤꯒꯗꯧꯔꯕꯅꯤ꯫ ꯂꯥꯂꯥ ꯃꯈꯨꯠ ꯂꯣꯟꯅꯔꯗꯨꯅ ꯃꯃꯤꯠꯇ ꯃꯄꯤ ꯏꯔꯥ ꯆꯦꯜꯂꯗꯨꯅ ꯁꯥꯅꯨꯕꯨ ꯊꯥꯒꯠ ꯋꯥꯍꯩ ꯈꯔ ꯍꯥꯏꯔꯗꯨꯅ ꯊꯥꯒꯠꯄ ꯐꯣꯡꯗꯣꯛꯂꯝꯃꯤ꯫ ꯂꯥꯂꯥꯅ ꯃꯆꯟꯅꯨꯄꯤꯒꯤꯗꯃꯛꯇ ꯅꯨꯡꯉꯥꯏꯔꯕ ꯄꯥꯎ ꯄꯨꯗꯨꯅ ꯁꯥꯅꯨꯒꯤ ꯃꯅꯥꯛꯇꯒꯤ ꯆꯦꯟꯊꯣꯔꯛꯈꯤ꯫ ꯃꯥꯏꯊꯣꯡꯗꯗꯤ ꯃꯣꯃꯣꯟ ꯅꯣꯛꯂꯤ, ꯃꯃꯤꯠꯇꯅ ꯃꯄꯤ ꯏꯔꯥ ꯆꯦꯜꯂꯤ꯫ ꯃꯆꯟꯅꯨꯄꯤꯒꯤꯗꯃꯛꯇ ꯅꯨꯡꯉꯥꯏꯕ ꯑꯃꯗꯤ ꯑꯋꯥꯕꯅ ꯄꯤꯛ ꯊꯟꯈ꯭ꯔꯦ꯫ ꯂꯥꯂꯥꯅ ꯃꯣꯃꯣꯟ ꯅꯣꯛꯂꯗꯨꯅ ꯃꯃꯤꯠꯇꯒꯤ ꯆꯦꯟꯊꯔꯛꯂꯤꯕ ꯄꯤꯔꯥꯡꯁꯤꯡ ꯑꯗꯨ ꯂꯣꯠꯁꯤꯜꯂꯝꯃꯤ꯫ ꯃꯆꯟꯅꯨꯄꯤꯒꯤ ꯅꯨꯡꯉꯥꯏꯔꯕ ꯄꯥꯎ ꯑꯗꯨ ꯃꯍꯥꯛꯀ ꯊꯕꯛ ꯇꯧꯃꯤꯟꯅꯔꯤꯕ ꯑꯃꯗꯤ ꯗꯨꯀꯥꯟ ꯊꯪꯅꯔꯤꯕ ꯃꯌꯥꯝ ꯑꯗꯨꯗ ꯍꯥꯏꯔꯗꯨꯅ ꯃꯤꯀꯨꯞ ꯈꯔꯗꯤ ꯃꯌꯥꯝ ꯄꯨꯟꯗꯨꯅ ꯍꯔꯥꯎꯅ ꯂꯩꯔꯝꯃꯤ꯫ ꯗꯨꯀꯥꯟ ꯊꯪꯅꯔꯤꯕ ꯈꯪꯅ ꯆꯥꯟꯅꯕ ꯃꯌꯥꯝꯗ ꯃꯆꯟꯅꯨꯄꯤꯒꯤ ꯂꯨꯍꯣꯡꯕꯗ ꯁꯣꯏꯗꯅ ꯂꯥꯛꯇꯕ ꯌꯥꯗꯦ ꯍꯥꯏꯗꯨꯅ ꯍꯥꯏꯔꯝꯂꯒ ꯂꯥꯂꯥ ꯅꯨꯡꯉꯥꯏꯕ ꯄꯥꯎ ꯄꯨꯗꯨꯅ ꯃꯌꯨꯝꯗ ꯍꯜꯂꯛꯈꯤ꯫ ꯂꯥꯂꯥꯅ ꯃꯌꯨꯝ ꯌꯧꯔꯛꯄ ꯃꯇꯝꯗ ꯃꯆꯟꯅꯨꯄꯤ ꯒꯥꯌꯇ꯭ꯔꯤꯕꯨ ꯌꯥꯝꯅ ꯅꯨꯡꯁꯤꯅ ꯌꯦꯡꯂꯕ ꯃꯇꯨꯡꯗ ꯈꯣꯟꯖꯦꯜ ꯅꯤꯛꯂꯗꯨꯅ ꯍꯥꯏꯔꯛꯈꯤ, "ꯅꯍꯥꯛꯀꯤ ꯂꯨꯍꯣꯡꯕꯒꯤ ꯃꯇꯝ ꯌꯧꯁꯤꯜꯂꯛꯂꯦ꯫" ꯃꯆꯦꯒꯤ ꯂꯨꯍꯣꯡꯕꯒꯤ ꯄꯥꯎ ꯇꯥꯕꯗ ꯃꯅꯥꯎꯅꯨꯄꯤ ꯑꯍꯨꯝꯗꯨꯗꯤ ꯍꯔꯥꯎ ꯅꯨꯡꯉꯥꯏꯕꯅ ꯍꯦꯟꯃꯟꯈꯤꯗꯨꯅ ꯃꯆꯦꯗ ꯅꯨꯡꯁꯤꯅ ꯀꯣꯜꯂꯝꯃꯤ꯫ ꯑꯗꯨꯕꯨ ꯂꯥꯂꯥꯒꯤ ꯃꯥꯏꯊꯣꯡꯗ ꯇꯥꯔꯤꯕ ꯅꯣꯛꯂꯤꯕ ꯁꯛꯐꯝ ꯑꯗꯨꯒꯤ ꯃꯔꯨꯝꯗ ꯂꯣꯠꯂꯤꯕ ꯂꯥꯂꯥꯒꯤ ꯄꯤꯔꯥꯡꯁꯤꯡ ꯑꯗꯨꯗꯤ ꯃꯍꯥꯛꯀꯤ ꯃꯆꯟꯅꯨꯄꯤ ꯒꯥꯌꯇ꯭ꯔꯤꯅ ꯃꯌꯦꯛ ꯁꯦꯡꯅ ꯎꯈꯤ꯫ ꯍꯔꯥꯎ ꯅꯨꯡꯉꯥꯏꯕ ꯃꯌꯥꯝ ꯃꯔꯛ ꯑꯁꯤꯗ ꯂꯥꯂꯥꯅ ꯑꯉꯥꯡ ꯑꯣꯏꯔꯤꯉꯩ ꯃꯇꯝꯗ ꯃꯃꯥ ꯃꯄꯥ ꯂꯩꯈꯤꯗ꯭ꯔꯕ ꯃꯇꯨꯡꯗ ꯃꯍꯥꯛ ꯃꯇꯣꯝꯗꯅ ꯃꯆꯟꯅꯨꯄꯤꯁꯤꯡ ꯑꯁꯤꯕꯨ ꯌꯣꯛꯂꯛꯈꯤꯕ ꯑꯗꯨ ꯅꯤꯡꯁꯤꯡꯂꯛꯈꯤ꯫ ꯂꯥꯂꯥꯅ ꯃꯆꯟꯅꯨꯄꯤꯁꯤꯡ ꯑꯁꯤꯕꯨ ꯃꯃꯥ ꯃꯄꯥ ꯁꯛꯇꯨꯅ ꯌꯥꯝꯅ ꯅꯨꯡꯁꯤꯅ ꯀꯗꯥꯏꯗ ꯁꯣꯏꯈꯤꯒꯗꯒꯦ ꯈꯜꯂꯗꯨꯅ ꯌꯥꯝꯅ ꯆꯦꯛꯁꯤꯟꯅ ꯌꯦꯡꯁꯤꯟꯖꯗꯨꯅ ꯃꯆꯟꯅꯨꯄꯤꯁꯤꯡ ꯑꯁꯤꯕꯨ ꯌꯥꯝꯅ ꯅꯨꯡꯁꯤꯅ ꯌꯣꯛꯆꯔꯛꯈꯤꯕꯅꯤ꯫ ꯃꯇꯝꯒꯤ ꯃꯇꯨꯡ ꯏꯟꯅ ꯒꯥꯌꯇ꯭ꯔꯤ ꯂꯨꯍꯣꯡꯅꯕꯒꯤꯗꯃꯛꯇ ꯌꯨꯝ ꯀꯩ ꯁꯦꯝꯖꯤꯟꯕ ꯍꯧꯔꯦ꯫ ꯆꯠꯅꯕꯤ ꯃꯇꯨꯡ ꯏꯟꯅ ꯂꯨꯍꯣꯡꯕꯗ ꯆꯪꯗ꯭ꯔꯕ ꯌꯥꯗ꯭ꯔꯕ ꯂꯥꯏꯒꯤ ꯊꯧꯔꯝꯁꯤꯡ ꯑꯗꯨꯁꯨ ꯃꯊꯪ ꯃꯅꯥꯎ ꯀꯥꯏꯗꯅ ꯇꯞꯅ ꯇꯞꯅ ꯄꯥꯡꯊꯣꯛꯄ ꯍꯧꯔꯛꯈꯤ꯫ ꯒꯥꯌꯇ꯭ꯔꯤꯒꯤ ꯂꯨꯍꯣꯡꯕ ꯅꯨꯃꯤꯠꯇ ꯒꯥꯌꯇ꯭ꯔꯤꯅ ꯅꯤꯡꯊꯤꯖꯔꯕ ꯀꯩꯅꯥꯒꯤ ꯐꯤꯖꯣꯜ ꯁꯦꯠꯇꯨꯅ ꯂꯩꯔꯤꯕ ꯑꯗꯨ ꯎꯕ ꯃꯇꯝꯗ ꯂꯥꯂꯥꯗꯤ ꯈꯥꯝꯕ ꯂꯥꯛꯄ ꯉꯝꯗꯕ ꯃꯈꯩ ꯃꯆꯟꯅꯨꯄꯤꯕꯨ ꯌꯦꯡꯗꯨꯅ ꯀꯞꯆꯔꯝꯃꯤ꯫ ꯃꯍꯥꯛꯅ ꯀꯞꯂꯤꯕ ꯃꯇꯧ ꯑꯗꯨ ꯎꯕꯗ ꯃꯆꯟꯅꯨꯄꯤ ꯒꯥꯌꯇ꯭ꯔꯤꯅ ꯃꯕꯨꯡꯕꯨ ꯀꯞꯀꯅꯨ ꯍꯥꯏꯗꯨꯅ ꯅꯨꯡꯁꯤꯅ ꯊꯦꯝꯖꯤꯟꯕꯤꯔꯝꯃꯤ꯫ ꯂꯨꯍꯣꯡꯕ ꯂꯣꯏꯔꯕ ꯃꯇꯨꯡꯗ ꯃꯆꯤꯟ ꯃꯅꯥꯎ ꯃꯌꯥꯝꯅ ꯐꯂꯥꯡꯗ ꯊꯦꯠꯂꯤꯕ ꯃꯃꯥ ꯃꯄꯥꯒꯤ ꯐꯣꯇꯣꯗꯒꯤ ꯃꯪꯒꯣꯜ ꯑꯥꯁꯤꯔꯕꯥꯗ ꯅꯤꯔꯝꯃꯤ꯫ ꯃꯊꯪꯒꯤ ꯁꯤꯟꯗ ꯂꯥꯂꯥꯅ ꯃꯆꯟꯅꯨꯄꯤꯕꯨ ꯅꯨꯄꯥ ꯃꯌꯨꯝꯗ ꯅꯨꯡꯉꯥꯏ ꯌꯥꯏꯐꯅ ꯂꯩꯔꯨꯅꯕꯒꯤꯗꯃꯛꯇ ꯃꯌꯥꯝ ꯃꯃꯥꯡꯗ ꯂꯦꯟꯅꯔꯗꯨꯅ ꯆꯥꯎꯊꯣꯛꯄꯒ ꯂꯣꯏꯅꯅ ꯃꯆꯟꯅꯨꯄꯤꯕꯨ ꯃꯌꯨꯝꯗꯒꯤ ꯊꯤꯟꯗꯣꯔꯛꯏ꯫ ꯂꯥꯂꯥꯅ ꯊꯃꯣꯏ ꯄꯦꯟꯕ ꯃꯈꯩ ꯀꯞꯂꯗꯨꯅ ꯃꯆꯟꯅꯨꯄꯤꯕꯨ ꯅꯨꯄꯥ ꯃꯌꯨꯝ ꯇꯝꯅ ꯊꯤꯟꯗꯣꯔꯛꯈꯤ꯫ ꯃꯆꯟꯅꯨꯄꯤ ꯒꯥꯌꯇ꯭ꯔꯤꯅꯁꯨ ꯑꯔꯣꯏꯕ ꯑꯣꯏꯅ ꯃꯕꯨꯡꯕꯨ ꯌꯦꯡꯂꯗꯨꯅ ꯊꯃꯣꯏ ꯁꯣꯛꯄ ꯃꯈꯩ ꯀꯞꯈꯤ꯫ ꯂꯨꯍꯣꯡꯕꯒꯤ ꯃꯤ ꯇꯤꯜꯂꯝꯕꯁꯤꯡ ꯑꯗꯨꯁꯨ ꯆꯠꯈ꯭ꯔꯦ꯫ ꯃꯆꯟꯅꯨꯄꯤ ꯊꯤꯟꯗꯣꯛꯄ ꯂꯣꯏꯔꯕ ꯃꯇꯨꯡꯗ ꯂꯥꯂꯥ ꯃꯇꯣꯝꯗ ꯐꯝꯗꯨꯅ ꯊꯋꯥꯏ ꯅꯨꯡꯉꯥꯏꯇꯅ ꯀꯞꯇꯨꯅ ꯂꯩꯔꯝꯃꯤ꯫ ꯇꯥꯟꯖꯥ ꯑꯁꯤꯗ ꯁꯄꯅꯥꯒꯤ ꯃꯄꯥ ꯍꯔꯤ ꯁꯪꯀꯔ ꯂꯥꯛꯇꯨꯅ ꯍꯥꯏꯔꯛꯏ, "ꯉꯁꯤꯗꯤ ꯅꯪꯅ ꯇꯧꯒꯗꯕ ꯅꯊꯧ ꯑꯗꯣ ꯄꯥꯡꯊꯣꯛꯄ ꯍꯧꯔꯦ, ꯃꯔꯝ ꯑꯗꯨꯅ ꯊꯃꯣꯏ ꯄꯦꯟꯕ ꯃꯈꯩ ꯀꯞꯄ ꯍꯧꯔꯣ꯫" ꯃꯁꯤꯒꯤ ꯃꯇꯨꯡꯗ ꯍꯔꯤ ꯁꯪꯀꯔꯅ ꯃꯍꯥꯛꯅ ꯄꯥꯏꯔꯛꯂꯤꯕ ꯂꯨꯍꯣꯡꯕꯒꯤ ꯀꯥꯔꯗꯁꯤꯡ ꯑꯗꯨ ꯄꯤꯔꯗꯨꯅ ꯍꯥꯏꯔꯛꯏ, "ꯀꯥꯔꯗꯁꯤꯡ ꯑꯁꯤꯗꯒꯤ ꯅꯍꯥꯛꯅ ꯑꯄꯥꯝꯕ ꯀꯥꯔꯗꯀꯤ ꯗꯤꯖꯥꯏꯟ ꯑꯃ ꯈꯜꯂꯨ꯫" ꯁꯄꯅꯥ ꯆꯪꯁꯤꯜꯂꯛꯇꯨꯅ ꯃꯄꯥꯗꯒꯤ ꯀꯥꯔꯗꯀꯤ ꯗꯤꯖꯥꯏꯟꯁꯤꯡ ꯑꯗꯨ ꯃꯨꯜꯂꯝꯃꯤ꯫ ꯁꯄꯅꯥꯅ ꯀꯞꯂꯗꯨꯅ ꯍꯥꯏꯔꯛꯏ, "ꯕꯕꯥ, ꯅꯪꯅ ꯇꯧꯔꯤꯕꯁꯤ ꯀꯔꯤꯅꯣ?" ꯍꯔꯤ ꯁꯪꯀꯔꯅ ꯌꯥꯝꯅ ꯎꯁꯤꯠꯇꯅ ꯍꯥꯏꯔꯛꯏ, "ꯃꯍꯥꯛ ꯃꯁꯥꯒꯤ ꯂꯨꯍꯣꯡꯕꯒꯤꯗꯃꯛꯇꯗꯤ ꯏꯟꯚꯥꯏꯇꯦꯁꯟ ꯀꯥꯔꯗ ꯈꯟꯕ ꯉꯝꯗꯦ, ꯃꯔꯝ ꯑꯗꯨꯅ ꯅꯪꯒ ꯅꯨꯄꯥ ꯑꯇꯣꯞꯄ ꯑꯃꯒ ꯂꯨꯍꯣꯡꯒꯗꯧꯔꯤꯕ ꯂꯨꯍꯣꯡꯕꯒꯤ ꯁꯦꯔꯤꯃꯣꯅꯤ ꯑꯗꯨꯒꯤ ꯏꯟꯚꯥꯏꯇꯦꯁꯟ ꯀꯥꯔꯗ ꯑꯗꯨ ꯃꯥꯕꯨ ꯈꯜꯍꯟꯒꯦ ꯍꯥꯏꯗꯨꯅ ꯃꯉꯣꯟꯗ ꯎꯠꯂꯤꯕꯅꯤ꯫" ꯇꯥꯟꯖꯥ ꯑꯁꯤꯗ ꯒꯐꯔ ꯆꯪꯁꯤꯜꯂꯛꯇꯨꯅ ꯍꯥꯏꯔꯛꯏ, "ꯃꯆꯟꯅꯨꯄꯤ ꯂꯨꯍꯣꯡꯈꯤꯕꯒꯤ ꯊꯃꯣꯏ ꯀꯥꯏꯗꯨꯅ ꯂꯩꯔꯤꯉꯩ ꯇꯥꯟꯖꯥ ꯑꯁꯤꯗ ꯅꯠꯇ꯭ꯔꯕꯗꯤ ꯂꯥꯂꯥꯕꯨ ꯑꯃꯨꯛ ꯍꯟꯅ ꯏꯀꯥꯏꯕ ꯄꯤꯕ ꯑꯃꯗꯤ ꯃꯍꯥꯛꯀꯤ ꯊꯃꯣꯏ ꯊꯨꯒꯥꯏꯕꯒꯤ ꯃꯇꯝ ꯂꯩꯇ꯭ꯔꯕ꯭ꯔꯥ?" ꯍꯔꯤ ꯁꯪꯀꯔꯅ ꯌꯥꯝꯅ ꯁꯥꯎꯅ ꯍꯥꯏꯔꯛꯏ, "ꯏꯆꯥꯅꯨꯄꯤꯕꯨ ꯂꯨꯍꯣꯡꯅꯕꯒꯤꯗꯃꯛꯇ ꯌꯦꯡꯕ ꯂꯥꯛꯂꯤꯕ ꯅꯨꯄꯥ ꯃꯌꯨꯝꯒꯤ ꯃꯃꯥꯡꯗ ꯃꯈꯣꯏ ꯃꯆꯤꯟ ꯃꯅꯥꯎꯅ ꯉꯥꯡꯈꯤꯕ ꯋꯥꯉꯥꯡ ꯁꯉꯥꯡ ꯑꯗꯨꯗꯤ ꯃꯈꯣꯏꯅ ꯃꯐꯝ ꯃꯇꯝ ꯌꯦꯡ ꯍꯦꯟꯈꯤꯕ꯭ꯔꯥ? ꯃꯇꯝ ꯑꯗꯨꯗ ꯑꯩꯕꯨ ꯃꯌꯥꯝ ꯃꯃꯥꯡꯗ ꯈꯣꯡꯒꯣꯏꯅꯈꯤꯕꯅꯤ, ꯑꯩꯒꯤ ꯏꯖꯠ ꯃꯈꯣꯏꯅ ꯆꯪꯍꯥꯠ ꯍꯥꯠꯈꯤꯕꯅꯤ꯫ ꯃꯁꯤꯗꯁꯨ ꯅꯠꯇꯦ, ꯅꯪꯒꯤꯗꯤ ꯅꯆꯟꯅꯨꯄꯤ ꯑꯍꯨꯝ ꯂꯩꯔꯤ, ꯂꯨꯍꯣꯡꯒꯗꯕ ꯋꯥꯠꯂꯤ꯫ ꯃꯈꯣꯏ ꯑꯍꯨꯝ ꯂꯨꯍꯣꯡꯗ꯭ꯔꯤꯕ ꯐꯥꯎꯕ ꯏꯆꯥꯅꯨꯄꯤꯒ ꯂꯨꯍꯣꯡꯉꯨ ꯍꯥꯏꯕ ꯌꯥꯔꯛꯂꯣꯏ꯫ ꯑꯗꯨꯕꯨ ꯏꯆꯥꯅꯨꯄꯤꯒꯤꯗꯃꯛꯇꯗꯤ ꯃꯄꯥ ꯑꯩꯅ ꯑꯋꯣꯡ ꯑꯋꯣꯠ ꯆꯥꯎꯅ ꯇꯝꯅꯅꯕ ꯄꯩꯁꯥ ꯁꯦꯚ ꯇꯧꯗꯨꯅ ꯊꯝꯂꯕꯅꯤ꯫ ꯍꯟꯗꯛ ꯑꯃꯨꯛꯇꯤ ꯏꯆꯥꯅꯨꯄꯤꯕꯨ ꯂꯨꯍꯣꯡꯕ ꯃꯇꯝꯗ ꯀꯅꯥꯅꯁꯨ ꯊꯤꯡꯕ ꯉꯝꯂꯔꯣꯏ꯫" ꯃꯍꯥꯛꯀꯤ ꯋꯥꯉꯥꯡ ꯑꯁꯤ ꯇꯥꯕ ꯃꯇꯝꯗ ꯒꯐꯔꯅ ꯌꯥꯝꯅ ꯁꯥꯎꯅ ꯍꯥꯏꯔꯛꯏ, "ꯅꯪꯅ ꯂꯥꯂꯥꯗ ꯊꯥ 6ꯀꯤ ꯃꯇꯝ ꯄꯤꯒꯅꯤ ꯍꯥꯏꯈꯤꯕꯗꯥꯏꯅꯦ? ꯑꯗꯨꯒ ꯃꯇꯝ ꯁꯨꯗ꯭ꯔꯤꯉꯩꯗ ꯅꯍꯥꯛꯅ ꯍꯥꯏꯈꯤꯕ ꯋꯥ ꯉꯥꯛꯇ꯭ꯔꯤꯕ ꯀꯔꯤ ꯃꯔꯝꯒꯤꯅꯣ? ꯅꯍꯥꯛꯄꯨ ꯂꯥꯏ ꯀꯤꯗꯕ꯭ꯔꯥ? ꯑꯗꯨꯒꯤꯁꯨ ꯃꯊꯛꯇ ꯍꯔꯤꯁꯪꯀꯔ, ꯅꯪꯁꯨ ꯈꯪꯂꯤꯕꯅꯤ, ꯂꯥꯂꯥꯅ ꯁꯛꯈꯤꯕ ꯋꯥꯁꯛ ꯑꯗꯨꯒꯤꯗꯃꯛꯇ ꯋꯥꯁꯛ ꯑꯗꯨꯕꯨ ꯉꯥꯛꯅꯅꯕ ꯑꯍꯤꯡ ꯅꯨꯡꯊꯤꯜ ꯇꯨꯝꯕ ꯆꯥꯕ ꯈꯪꯗꯕ ꯃꯈꯩ ꯃꯍꯥꯛꯅ ꯄꯣꯊꯥꯕ ꯂꯩꯇꯅ ꯍꯣꯠꯅꯔꯤꯕꯁꯦ ꯅꯍꯥꯛꯁꯨ ꯈꯪꯅ ꯈꯪꯅ ꯃꯤꯒꯤ ꯑꯋꯥꯕ ꯀꯔꯤꯁꯨ ꯎꯕꯤꯗ꯭ꯔꯤꯕꯁꯦ ꯀꯔꯤꯒꯤꯅꯣ?" ꯋꯥꯍꯩ ꯑꯁꯤ ꯇꯥꯕ ꯃꯇꯝꯗ ꯍꯔꯤꯁꯪꯀꯔꯅ ꯒꯐꯔꯗ ꯌꯥꯝꯅ ꯁꯥꯎꯅ ꯍꯥꯏꯔꯛꯏ, "ꯒꯐꯔ, ꯅꯪꯕꯨ ꯂꯥꯂꯥꯅ ꯂꯝꯕꯤꯗꯒꯤ ꯈꯨꯜꯂꯒ ꯄꯨꯔꯛꯑꯒ ꯃꯍꯥꯛꯀꯤ ꯗꯨꯀꯥꯟꯗ ꯌꯥꯎꯍꯟꯈꯤ꯫ ꯃꯇꯧ ꯑꯗꯨꯝꯅ ꯂꯥꯂꯥ ꯍꯥꯏꯔꯤꯕ ꯅꯨꯄꯥ ꯑꯁꯤꯁꯨ ꯂꯝꯖꯥꯎ ꯁꯣꯔꯣꯛꯇꯒꯤ ꯈꯨꯟꯗꯨꯅ ꯄꯨꯔꯛꯂꯒ ꯏꯃꯨꯡ ꯑꯁꯤꯗ ꯃꯆꯥ ꯁꯛꯅ ꯌꯣꯛꯈꯤꯕꯅꯤ꯫ ꯉꯁꯤ ꯂꯥꯂꯥꯅ ꯃꯃꯥꯒꯤ ꯃꯐꯝꯗ ꯁꯛꯈꯤꯕ ꯋꯥꯁꯛ ꯑꯗꯨ ꯉꯥꯛꯀꯅꯤ ꯍꯥꯏꯗꯨꯅ ꯆꯥꯎꯊꯣꯛꯆꯔꯤꯕ ꯃꯍꯥꯛꯀꯤ ꯃꯃꯥ ꯑꯗꯣ ꯃꯍꯥꯛꯀꯤꯗꯤ ꯑꯁꯦꯡꯕ ꯑꯄꯣꯛꯄꯤ ꯃꯃꯥ ꯅꯠꯇꯦ꯫ ꯑꯗꯨꯒ ꯃꯍꯥꯛꯀꯤ ꯗꯨꯀꯥꯟꯗ ꯊꯦꯠꯂꯤꯕ ꯃꯍꯥꯛꯀꯤ ꯃꯄꯥ ꯃꯄꯨꯒꯤ ꯐꯣꯇꯣꯁꯤꯡ ꯑꯗꯨꯁꯨ ꯃꯍꯥꯛꯀ ꯃꯔꯤ ꯀꯔꯤꯁꯨ ꯂꯩꯅꯕ ꯑꯝꯇ ꯅꯠꯇꯦ꯫ ꯇꯁꯦꯡꯕꯗꯤ ꯂꯥꯂꯥꯕꯨ ꯌꯨꯝ ꯑꯁꯤꯒꯤ ꯃꯤꯑꯣꯏꯁꯤꯡꯅ ꯏꯃꯨꯡꯒꯤ ꯊꯕꯛ ꯏꯪꯈꯥꯡ ꯇꯧꯅꯅꯕ ꯍꯥꯏꯗꯨꯅ ꯂꯝꯖꯥꯎ ꯁꯣꯔꯣꯛꯇꯒꯤ ꯈꯨꯜꯂꯒ ꯄꯨꯔꯛꯈꯤꯕꯅꯤ꯫ ꯑꯗꯨꯒ ꯍꯧꯖꯤꯛꯅ ꯃꯍꯥꯛꯅ ꯏꯃꯨꯡ ꯑꯁꯤꯒꯤ ꯃꯕꯨꯡ ꯁꯛꯇꯨꯅ ꯃꯆꯟꯅꯨꯄꯤꯁꯤꯡ ꯑꯁꯤꯕꯨ ꯌꯣꯛꯂꯤꯕꯅꯤ꯫ ꯑꯄꯣꯛꯄꯤ ꯃꯃꯥꯁꯨ ꯅꯠꯇꯕ ꯅꯨꯄꯤ ꯑꯗꯨꯗ ꯁꯛꯈꯤꯕ ꯋꯥꯁꯛ ꯑꯗꯨ ꯉꯥꯛꯀꯅꯤ ꯍꯥꯏꯗꯨꯅ ꯉꯁꯤ ꯐꯥꯎꯕ ꯁꯤꯈꯥꯡ ꯈꯥꯡꯗꯨꯅ ꯂꯩꯔꯤꯕꯅꯤ꯫" ꯂꯥꯂꯥ ꯃꯍꯥꯛꯀꯤ ꯍꯧꯈ꯭ꯔꯕ ꯄꯨꯟꯁꯤꯒꯤ ꯋꯥꯔꯤꯁꯤꯡ ꯑꯁꯤ ꯍꯥꯏꯗꯣꯔꯛꯄ ꯃꯇꯝꯗ ꯋꯥ ꯈꯨꯝꯐꯝ ꯂꯩꯇ꯭ꯔꯗꯨꯅ ꯃꯃꯥꯏ ꯂꯨꯛꯊꯔꯒ ꯇꯨꯃꯤꯟꯅ ꯀꯞꯇꯨꯅ ꯂꯩꯔꯝꯃꯤ꯫ ꯂꯥꯂꯥꯒꯤ ꯃꯆꯟꯅꯨꯄꯤꯁꯤꯡ ꯑꯗꯨꯅ ꯃꯈꯣꯏꯒꯤ ꯊꯋꯥꯏꯃꯛꯅꯤ ꯈꯟꯖꯔꯤꯕ ꯃꯈꯣꯏꯒꯤ ꯃꯕꯨꯡ ꯂꯥꯂꯥꯕꯨ ꯃꯈꯣꯏꯒꯤ ꯃꯕꯨꯡ ꯅꯠꯇꯦ ꯍꯥꯏꯗꯨꯅ ꯐꯖꯗꯕ ꯋꯥꯍꯩꯒ ꯂꯣꯏꯅꯅ ꯀꯂꯛ ꯄꯦꯟꯕ ꯃꯈꯩ ꯍꯥꯏꯔꯤꯕ ꯋꯥꯉꯥꯡ ꯁꯉꯥꯡ ꯑꯗꯨ ꯇꯥꯕ ꯃꯇꯝꯗ ꯃꯆꯟꯅꯨꯄꯤꯁꯤꯡ ꯑꯗꯨꯗꯤ ꯇꯨꯃꯤꯟꯅ ꯇꯥꯗꯨꯅ ꯂꯩꯊꯣꯛꯄ ꯉꯝꯂꯝꯗꯦ꯫ ꯃꯆꯟꯅꯨꯄꯤꯁꯤꯡ ꯑꯗꯨꯅ ꯆꯦꯟꯁꯤꯜꯂꯛꯇꯨꯅ ꯍꯔꯤꯁꯪꯀꯔꯕꯨ ꯐꯨꯒꯅꯤ ꯍꯥꯏꯗꯨꯅ ꯍꯔꯤꯁꯪꯀꯔꯕꯨ ꯌꯣꯝꯁꯤꯟꯈꯤ꯫ ꯍꯔꯤꯁꯪꯀꯔꯗ ꯐꯨꯕ ꯍꯧꯔꯛꯈꯤ꯫ ꯃꯍꯥꯛꯀꯤ ꯍꯦꯛ ꯃꯃꯤꯠ ꯃꯃꯥꯡꯗ ꯊꯣꯛꯂꯤꯕ ꯊꯧꯗꯣꯛꯁꯤꯡ ꯑꯗꯨ ꯀꯔꯤꯁꯨ ꯊꯧꯁꯥꯔꯝꯗꯅ ꯂꯥꯂꯥ ꯃꯈꯣꯟ ꯊꯣꯛꯅ ꯀꯞꯂ ꯀꯞꯂꯗꯨꯅ ꯃꯐꯝ ꯑꯗꯨꯗꯒꯤ ꯀꯅꯥꯗꯁꯨ ꯀꯔꯤꯝꯇ ꯍꯥꯏꯔꯝꯗꯅ ꯇꯨꯃꯤꯟꯅ ꯑꯗꯨꯝ ꯆꯠꯈꯤ꯫ ꯊꯃꯣꯏ ꯀꯥꯏꯗꯨꯅ ꯆꯠꯈ꯭ꯔꯕ ꯂꯥꯂꯥꯕꯨ ꯊꯦꯝꯖꯤꯟꯒꯦ ꯍꯥꯏꯗꯨꯅ ꯁꯞꯅꯥꯅ ꯂꯥꯂꯥꯕꯨ ꯇꯥꯟꯅꯖꯔꯛꯏ꯫ ꯑꯗꯨꯕꯨ ꯃꯍꯥꯛꯅꯗꯤ ꯀꯔꯤ ꯋꯥꯍꯩ ꯁꯤꯖꯤꯟꯅꯗꯨꯅ ꯊꯃꯣꯏ ꯀꯥꯏꯔꯕ ꯂꯥꯂꯥꯕꯨ ꯊꯦꯝꯖꯤꯟꯕ ꯉꯝꯒꯗꯧꯔꯤ? ꯁꯞꯅꯥꯒꯤ ꯃꯐꯝꯗ ꯊꯃꯣꯏ ꯀꯥꯏꯔꯕ ꯂꯥꯂꯥꯕꯨ ꯊꯦꯝꯅꯅꯕ ꯋꯥꯍꯩ ꯂꯩꯔꯝꯗꯦ꯫ ꯃꯔꯝ ꯑꯗꯨꯅ ꯃꯍꯥꯛꯁꯨ ꯂꯝꯕꯤꯒꯤ ꯃꯇꯥꯏ ꯑꯗꯨꯗ ꯂꯦꯞꯇꯨꯅ ꯇꯨꯃꯤꯟꯅ ꯂꯥꯂꯥꯕꯨ ꯌꯦꯡꯗꯨꯅ ꯂꯩꯍꯧꯏ꯫ ꯃꯊꯪꯒꯤ ꯁꯤꯟꯗ ꯃꯁꯖꯤꯗ ꯑꯃꯒꯤ ꯃꯄꯥꯟꯗ ꯑꯉꯥꯡ ꯑꯣꯏꯔꯤꯕ ꯅꯨꯄꯥ ꯃꯆꯥ ꯑꯃꯅ ꯃꯀꯣꯛꯇ ꯐꯤ ꯀꯨꯞꯂꯗꯨꯅ ꯃꯃꯥ ꯑꯁꯤꯕꯒꯤ ꯃꯅꯥꯛꯇ ꯐꯝꯗꯨꯅ ꯎꯄꯥꯏ ꯂꯩꯖꯗ꯭ꯔꯕ ꯑꯃꯒꯨꯝꯅ ꯀꯞꯇꯨꯅ ꯂꯩꯔꯤꯕ ꯑꯗꯨ ꯎꯠꯂꯛꯂꯤ꯫ ꯀꯣꯏꯕꯗ ꯂꯩꯔꯤꯕ ꯃꯤꯑꯣꯏꯁꯤꯡ ꯑꯗꯨꯅ ꯀꯨꯝꯍꯩ ꯇꯃꯛ ꯌꯦꯡꯉꯤ, ꯅꯨꯄꯥ ꯑꯗꯨꯒꯤ ꯃꯇꯦꯡꯗꯤ ꯄꯥꯡꯕꯤꯈꯤꯗꯦ꯫ ꯀꯨꯝꯍꯩ ꯌꯦꯡꯂꯤꯕ ꯃꯌꯥꯝ ꯃꯔꯛ ꯐꯥꯎꯗꯨꯅ ꯂꯥꯛꯂꯤꯕꯤ ꯃꯃꯥ ꯃꯆꯥ ꯑꯗꯨꯅꯗꯤ ꯅꯨꯄꯥ ꯑꯗꯨꯒꯤ ꯑꯣꯏꯔꯤꯕ ꯐꯤꯕꯝ ꯑꯗꯨꯗ ꯌꯥꯝꯅ ꯊꯃꯣꯏ ꯁꯣꯛꯅ ꯌꯦꯡꯂꯝꯃꯤ꯫ ꯃꯇꯥꯡ ꯑꯁꯤꯗ ꯂꯥꯛꯂꯤꯕ ꯃꯃꯥ ꯃꯆꯥ ꯑꯅꯤ ꯑꯁꯤ ꯒꯥꯌꯇ꯭ꯔꯤ ꯑꯃꯗꯤ ꯃꯍꯥꯛꯀꯤ ꯃꯃꯥꯅꯤ꯫ ꯑꯗꯨꯒ ꯃꯃꯥ ꯑꯁꯤꯕꯒꯤ ꯃꯅꯥꯛꯇ ꯎꯄꯥꯏ ꯂꯩꯇ꯭ꯔꯕ ꯑꯃꯒꯨꯝꯅ ꯐꯝꯗꯨꯅ ꯂꯩꯔꯤꯕ ꯅꯨꯄꯥ ꯑꯗꯨꯅ ꯃꯈꯣꯏꯒꯤ ꯃꯕꯨꯡ ꯑꯣꯏꯔꯛꯀꯗꯧꯔꯤꯕ ꯂꯥꯂꯥꯅꯤ꯫ ꯑꯉꯥꯡ ꯑꯣꯏꯔꯤꯕ ꯂꯥꯂꯥꯒꯤ ꯃꯇꯧ ꯑꯗꯨꯗ ꯑꯉꯥꯡ ꯑꯣꯏꯔꯤꯕꯤ ꯒꯥꯌꯇ꯭ꯔꯤꯅ ꯆꯪꯁꯤꯟꯗꯨꯅ ꯎꯄꯥꯏ ꯂꯩꯖꯗ꯭ꯔꯕ ꯑꯃꯒꯨꯝꯅ ꯊꯋꯥꯏ ꯅꯨꯡꯉꯥꯏꯇꯅ ꯐꯝꯂꯤꯕ ꯂꯥꯂꯥꯕꯨ ꯊꯦꯝꯕꯤꯔꯝꯃꯤ꯫ ꯅꯣꯡ ꯃꯔꯛ ꯑꯗꯨꯗ ꯆꯦꯟꯊꯔꯛꯂꯤꯕ ꯂꯥꯂꯥꯒꯤ ꯃꯃꯤꯠꯀꯤ ꯄꯤꯔꯥꯡꯁꯤꯡ ꯑꯗꯨꯁꯨ ꯃꯤꯅꯨꯡꯁꯤ ꯆꯥꯎꯔꯕꯤ ꯒꯥꯌꯇ꯭ꯔꯤꯅ ꯇꯩꯊꯣꯛꯄꯤꯔꯝꯃꯤ꯫ ꯃꯃꯥ ꯀꯥꯏꯅꯕꯒꯤ ꯑꯋꯥꯕꯅ ꯉꯥꯎꯗꯨꯅ ꯂꯩꯔꯤꯕ ꯂꯥꯂꯥꯕꯨ ꯒꯥꯌꯇ꯭ꯔꯤꯅ ꯂꯥꯂꯥꯕꯨ ꯅꯨꯡꯁꯤꯅ ꯊꯦꯝꯕꯤꯔꯝꯃꯤ꯫ ꯃꯇꯝ ꯑꯗꯨꯗ ꯂꯥꯂꯥꯒꯤ ꯈ꯭ꯋꯥꯏꯗꯒꯤ ꯎꯄꯥꯏ ꯂꯩꯖꯗ꯭ꯔꯕ ꯃꯇꯧ, ꯃꯍꯥꯛꯀꯤ ꯈ꯭ꯋꯥꯏꯗꯒꯤ ꯁꯣꯜꯂꯕ ꯃꯇꯝ ꯑꯗꯨꯗ ꯒꯥꯌꯇ꯭ꯔꯤꯅ ꯃꯉꯣꯟꯗ ꯎꯠꯈꯤꯕ ꯃꯤꯀꯨꯞ ꯑꯃꯒꯤ ꯃꯤꯅꯨꯡꯁꯤ ꯑꯗꯨꯅꯅꯤ ꯂꯥꯂꯥꯅ ꯃꯍꯥꯛꯀꯤ ꯄꯨꯟꯁꯤ ꯆꯨꯞꯄ ꯀꯠꯊꯣꯛꯇꯨꯅ ꯃꯆꯟꯅꯨꯄꯤꯁꯤꯡ ꯑꯁꯤꯕꯨ ꯆꯥꯎꯅꯅꯕ ꯌꯣꯛꯂꯤꯕ ꯃꯆꯟꯅꯨꯄꯤꯁꯤꯡ ꯑꯁꯤꯒꯤꯗꯃꯛꯇ ꯑꯍꯤꯡ ꯅꯨꯡꯊꯤꯜ ꯈꯥꯛꯇꯕ ꯃꯈꯩ ꯃꯆꯟꯅꯨꯄꯤꯒꯤꯗꯃꯛꯇ ꯋꯥꯅ ꯍꯣꯠꯅꯖꯔꯤꯕꯁꯦ꯫ ꯃꯊꯪꯒꯤ ꯁꯤꯟꯗ ꯊꯃꯣꯏ ꯁꯣꯛꯅ ꯀꯞꯇꯨꯅ ꯂꯩꯔꯤꯕ ꯂꯥꯂꯥꯕꯨ ꯃꯆꯟꯅꯨꯄꯤꯁꯤꯡꯅ ꯑꯣꯟꯁꯤꯟꯗꯨꯅ ꯃꯕꯨꯡꯅ ꯀꯞꯂꯤꯕ ꯑꯗꯨ ꯊꯦꯝꯂꯝꯃꯤ꯫ ꯗꯨꯔꯒꯥꯅ ꯍꯥꯏꯔꯛꯏ, "ꯍꯔꯤꯁꯪꯀꯔꯅ ꯍꯥꯏꯔꯤꯕ ꯋꯥꯁꯤꯡ ꯑꯗꯨꯗ ꯅꯪꯅ ꯇꯁꯦꯡꯅ ꯅꯨꯡꯉꯥꯏꯇꯕ ꯑꯣꯏꯕ ꯇꯥꯔꯕꯗꯤ ꯆꯥꯟꯗꯅꯤ ꯆꯧꯛ ꯍꯥꯏꯔꯤꯕ ꯃꯐꯝ ꯑꯁꯤꯗ ꯂꯩꯔꯤꯕ ꯗꯨꯀꯥꯟ ꯈꯨꯗꯤꯡꯃꯛ ꯑꯩꯅ ꯃꯩ ꯂꯣꯏꯅ ꯊꯥꯗꯣꯛꯀꯅꯤ꯫" ꯂꯛꯁꯃꯤꯅꯁꯨ ꯍꯥꯏꯔꯛꯏ, "ꯆꯍꯤ ꯐꯅ ꯑꯍꯜ ꯑꯣꯏꯗꯨꯅꯁꯨ ꯃꯤꯑꯣꯏꯕ ꯈꯨꯗꯤꯡꯃꯛ ꯁꯤꯡꯒꯅꯤ ꯍꯥꯏꯕ ꯂꯩꯇꯦ꯫ ꯃꯤ ꯑꯃꯗ ꯋꯥ ꯀꯝꯗꯧꯅ ꯍꯥꯏꯒꯅꯤ ꯈꯪꯗꯕ ꯃꯤꯑꯣꯏ ꯑꯗꯨꯅ ꯉꯥꯡꯂꯛꯂꯤꯕ ꯋꯥꯁꯤꯡ ꯑꯗꯣ ꯊꯑꯣꯏꯅ ꯇꯥꯁꯤꯜꯂꯨꯅꯨ, ꯋꯥꯁꯤꯡ ꯑꯗꯨꯅ ꯀꯞꯅꯅꯕꯒꯤ ꯃꯆꯥꯛ ꯑꯣꯏꯍꯟꯒꯅꯨ꯫" ꯃꯅꯥꯎꯅꯨꯄꯤ ꯑꯇꯣꯝꯕꯤ ꯁꯔꯁꯇꯤꯅꯁꯨ ꯀꯞꯂꯗꯨꯅ ꯍꯥꯏꯔꯛꯈꯤ, "ꯍꯔꯤꯁꯪꯀꯔ ꯍꯥꯏꯔꯤꯕ ꯃꯤꯐꯠꯇ ꯑꯗꯨꯅ ꯑꯩꯈꯣꯏꯅ ꯅꯪꯕꯨ ꯀꯌꯥꯃꯨꯛ ꯌꯥꯝ ꯅꯨꯡꯁꯤ ꯍꯥꯏꯕꯁꯦ ꯈꯪꯕ ꯅꯠꯇꯦ꯫ ꯅꯍꯥꯛꯅ ꯑꯩꯈꯣꯏꯕꯨ ꯀꯝꯗꯧꯅ ꯀꯌꯥꯃꯨꯛ ꯌꯥꯝꯅ ꯅꯨꯡꯁꯤꯅ ꯌꯣꯛꯄꯤ ꯊꯥꯛꯄꯤꯔꯛꯏ ꯍꯥꯏꯕꯁꯦ ꯃꯍꯥꯛꯅ ꯈꯪꯕ ꯅꯠꯇꯦ꯫ ꯑꯈꯪꯗꯕ ꯃꯤꯅ ꯉꯥꯡꯂꯤꯕ ꯋꯥꯁꯤꯡ ꯑꯗꯨꯗ ꯋꯥꯔꯧꯔꯗꯨꯅ ꯀꯞꯂꯤꯕ ꯀꯔꯤꯒꯤꯅꯣ? ꯀꯞꯄ ꯇꯣꯛꯂꯣ" ꯍꯥꯏꯗꯨꯅ ꯃꯆꯤꯟ ꯃꯅꯥꯎꯁꯤꯡ ꯑꯗꯨ ꯀꯞꯃꯤꯟꯅꯔꯗꯨꯅ ꯃꯕꯨꯡꯅ ꯀꯞꯂꯤꯕ ꯑꯗꯨ ꯊꯦꯝꯂꯝꯃꯤ꯫ ꯂꯛꯁꯃꯤꯅ ꯍꯥꯏꯔꯛꯏ, "ꯅꯪꯗꯤ ꯑꯩꯈꯣꯏꯒꯤ ꯏꯃꯥꯅꯤ, ꯏꯄꯥꯅꯤ, ꯏꯕꯨꯡꯅꯤ꯫ ꯃꯔꯝ ꯑꯗꯨꯅ ꯅꯪꯅ ꯀꯞꯂꯕꯗꯤ ꯑꯩꯈꯣꯏꯁꯨ ꯀꯞꯅꯤꯡꯏ" ꯍꯥꯏꯗꯨꯅ ꯃꯕꯨꯡꯒꯤ ꯃꯃꯥꯏꯗ ꯆꯦꯟꯊꯔꯛꯂꯤꯕ ꯃꯄꯤꯁꯤꯡ ꯑꯗꯨ ꯇꯩꯊꯣꯛꯄꯤꯔꯗꯨꯅ ꯃꯕꯨꯡꯅ ꯀꯞꯂꯤꯕ ꯑꯗꯨ ꯅꯨꯡꯁꯤꯅ ꯊꯦꯝꯕꯤꯔꯝꯃꯤ꯫ ꯂꯥꯂꯥꯅ ꯍꯥꯏꯔꯛꯏ, "ꯃꯇꯝ ꯑꯃꯗ ꯑꯩꯁꯦ ꯆꯥꯛꯅꯤ ꯐꯤꯅꯤꯕ ꯑꯣꯏꯅ ꯂꯝꯖꯥꯎ ꯁꯣꯔꯣꯛꯇ ꯍꯤꯡꯂꯝꯕꯅꯤ꯫ ꯃꯗꯨꯒꯤ ꯄꯨꯟꯁꯤꯗꯣ ꯑꯩꯅ ꯀꯔꯤ ꯃꯔꯝꯒꯤꯗꯃꯛꯇ ꯀꯥꯎꯔꯨꯔꯤꯕꯅꯣ? ꯅꯈꯣꯏꯅꯗꯤ ꯑꯉꯥꯡ ꯑꯣꯏꯕꯅꯤꯅ ꯍꯧꯈ꯭ꯔꯕ ꯋꯥꯔꯤꯁꯤꯡ ꯑꯗꯣ ꯀꯥꯎꯔꯝꯕ ꯌꯥꯔꯦ, ꯑꯗꯨꯕꯨ ꯑꯩꯗꯤ ꯑꯩꯒꯤ ꯍꯧꯈ꯭ꯔꯕ ꯄꯨꯟꯁꯤꯗꯣ ꯉꯁꯤꯗꯤ ꯑꯃꯨꯛ ꯅꯧꯍꯧꯅꯅ ꯅꯤꯡꯁꯤꯡꯕ ꯍꯧꯔꯛꯂꯦ꯫" ꯗꯨꯔꯒꯥꯅ ꯀꯞꯂꯗꯨꯅ ꯍꯥꯏꯔꯛꯏ, "ꯍꯦꯛ ꯄꯣꯛꯆꯕ ꯃꯆꯥꯅ ꯐꯥꯎꯕ ꯃꯃꯥ ꯃꯄꯥ ꯍꯨꯟꯗꯣꯛꯇꯨꯅ ꯆꯠꯂꯕ ꯃꯇꯝ ꯑꯁꯤꯗ ꯅꯪꯅ ꯅꯍꯥꯛꯀꯤ ꯑꯄꯣꯛꯄ ꯏꯃꯥ ꯏꯄꯥꯁꯨ ꯅꯠꯇꯕ ꯑꯩꯈꯣꯏꯒꯤ ꯏꯃꯥ ꯏꯄꯥꯗꯨꯗ ꯅꯪꯅ ꯁꯛꯈꯤꯕ ꯋꯥꯁꯛ ꯑꯗꯨ ꯉꯥꯛꯇꯨꯅ ꯂꯩꯔꯤꯕ ꯃꯁꯤꯗꯕꯨ ꯀꯝꯗꯧꯅ ꯅꯍꯥꯛꯄꯨ ꯑꯩꯈꯣꯏ ꯏꯃꯥ ꯏꯄꯥꯒꯤ ꯃꯆꯥ ꯅꯠꯇꯦ ꯍꯥꯏꯒꯗꯧꯔꯤꯕꯅꯣ? ꯃꯔꯝ ꯑꯗꯨꯅ ꯀꯞꯄ ꯇꯣꯛꯂꯣ" ꯍꯥꯏꯗꯨꯅ ꯃꯕꯨꯡꯅ ꯀꯞꯂꯤꯕ ꯑꯗꯨ ꯃꯌꯥꯝ ꯆꯪꯗꯨꯅ ꯊꯦꯝꯂꯝꯃꯤ꯫ ꯃꯌꯥꯝ ꯑꯃꯅ ꯑꯃꯗ ꯀꯣꯟꯅꯔꯗꯨꯅ ꯀꯞꯅꯗꯨꯅ ꯂꯩꯔꯤꯕ ꯃꯇꯧ ꯑꯁꯤ ꯎꯕꯗ ꯒꯐꯔꯁꯨ ꯀꯞꯂꯤ ꯀꯞꯂꯤ ꯇꯧꯔꯗꯨꯅ ꯃꯄꯤ ꯏꯔꯥ ꯆꯦꯜꯂꯗꯨꯅ ꯍꯥꯏꯔꯛꯏ, "ꯂꯨꯍꯣꯡꯕ ꯍꯦꯛ ꯂꯣꯏꯈꯤꯕꯒ ꯏꯃꯨꯡ ꯃꯅꯨꯡ ꯍꯨꯞꯇꯨꯅ ꯀꯞꯇꯨꯅ ꯂꯩꯕꯁꯦ ꯐꯠꯇꯦ ꯍꯥꯏꯅꯕꯅꯤ꯫ ꯀꯞꯇꯨꯅ ꯂꯩꯕꯒꯤ ꯃꯍꯨꯠꯇ ꯍꯔꯤ ꯁꯪꯀꯔꯅ ꯃꯆꯥꯅꯨꯄꯤ ꯁꯄꯅꯥꯕꯨ ꯅꯨꯄꯥ ꯑꯇꯣꯞꯄ ꯑꯃꯗ ꯅꯝꯗꯨꯅ ꯄꯤꯊꯣꯛꯇ꯭ꯔꯤꯉꯩꯗ ꯀꯝꯗꯧꯅ ꯁꯄꯅꯥꯕꯨ ꯂꯥꯂꯥꯒꯤ ꯑꯣꯏꯅꯅꯕ ꯁꯤꯟꯁꯤꯒꯦ ꯍꯥꯏꯕꯗꯣ ꯄ꯭ꯂꯥꯟ ꯇꯧꯕ ꯍꯧꯔꯁꯤ꯫" ꯃꯊꯪꯒꯤ ꯁꯤꯟꯗ ꯂꯥꯂꯥ ꯃꯆꯟꯅꯨꯄꯤꯁꯤꯡꯒꯤ ꯂꯨꯍꯣꯡꯅꯅꯕꯒꯤꯗꯃꯛꯇ ꯕꯣꯔ ꯊꯤꯕ ꯁꯥꯅꯨ ꯍꯥꯏꯔꯤꯕ ꯕ꯭ꯔꯣꯀꯔ ꯑꯗꯨꯒꯤ ꯃꯅꯥꯛꯇ ꯂꯥꯛꯈꯤ꯫ ꯁꯥꯅꯨꯅ ꯅꯨꯄꯥ ꯑꯅꯤꯒꯤ ꯐꯣꯇꯣ ꯄꯨꯊꯣꯔꯛꯇꯨꯅ ꯍꯥꯏꯔꯛꯈꯤ, "ꯅꯨꯄꯥ ꯑꯅꯤꯁꯦ ꯃꯆꯤꯟ ꯃꯅꯥꯎꯅꯤ, ꯐꯥꯏꯕꯣꯛꯅꯤ, ꯑꯗꯨꯕꯨ ꯅꯨꯄꯥ ꯑꯅꯤꯁꯦ ꯋꯥ ꯉꯥꯡꯕ ꯐꯖꯅ ꯉꯝꯗꯦ, ꯃꯔꯩ ꯌꯥꯝꯅ ꯇꯠꯂꯤ꯫" ꯋꯥ ꯑꯁꯤ ꯇꯥꯕ ꯃꯇꯝꯗ ꯂꯥꯂꯥꯅ ꯌꯥꯝꯅ ꯁꯥꯎꯅ ꯍꯥꯏꯔꯛꯏ, "ꯑꯩꯁꯦ ꯈꯨꯗꯣꯡꯗꯤ ꯌꯥꯝꯅ ꯆꯥꯗ꯭ꯔꯦ, ꯑꯗꯨꯕꯨ ꯈꯨꯗꯣꯡ ꯆꯥꯗ꯭ꯔꯦ ꯍꯥꯏꯗꯨꯅꯕꯨ ꯏꯆꯟꯅꯨꯄꯤꯒꯤꯗꯃꯛꯇ ꯋꯥ ꯐꯥꯎꯕ ꯐꯖꯅ ꯉꯥꯡꯕ ꯉꯝꯗꯕ ꯃꯆꯤꯟ ꯃꯅꯥꯎ ꯑꯅꯤꯁꯤꯗ ꯀꯝꯗꯧꯅ ꯏꯆꯟꯅꯨꯄꯤ ꯄꯤꯒꯗꯧꯔꯤꯕꯅꯣ? ꯃꯈꯣꯏꯗ ꯀꯝꯗꯧꯅ ꯊꯥꯖꯒꯗꯧꯔꯤꯕꯅꯣ?" ꯁꯥꯅꯨꯅ ꯍꯥꯏꯔꯛꯏ, "ꯃꯆꯤꯟ ꯃꯅꯥꯎ ꯑꯅꯤ ꯑꯁꯦ ꯋꯥ ꯉꯥꯡꯕꯗ ꯃꯔꯩ ꯇꯠꯆꯕ ꯇꯥꯔꯕꯁꯨ ꯃꯈꯣꯏꯒꯤ ꯏꯃꯨꯡ ꯑꯁꯤꯗꯤ ꯀꯔꯣꯔꯄꯇꯤꯅꯤ, ꯅꯆꯟꯅꯨꯄꯤꯅ ꯂꯩꯔꯤꯕ ꯃꯇꯝꯗ ꯌꯥꯝꯅ ꯅꯨꯡꯉꯥꯏꯅ ꯂꯩꯒꯗꯧꯔꯤꯕꯅꯤ꯫ ꯃꯁꯤꯒꯤꯁꯨ ꯃꯊꯛꯇ ꯅꯉꯣꯟꯗꯗꯤ ꯄꯩꯁꯥ ꯃꯌꯥꯝ ꯑꯃ ꯁꯦꯚ ꯇꯧꯒꯗꯧꯔꯤꯕꯅꯤ꯫ ꯃꯗꯨ ꯐꯅ ꯑꯣꯏꯗꯨꯅꯁꯨ ꯏꯆꯟꯅꯨꯄꯤꯁꯤꯡ ꯑꯁꯤꯕꯨ ꯃꯔꯣꯟ ꯐꯥꯎꯕ ꯐꯖꯅ ꯉꯥꯡꯕ ꯉꯝꯗꯕ ꯅꯨꯄꯥ ꯑꯅꯤꯗꯨꯗ ꯀꯝꯗꯧꯅ ꯊꯥꯖꯒꯗꯧꯔꯤꯕꯅꯣ? ꯑꯗꯨꯒ ꯍꯌꯦꯡꯋꯥꯏ ꯑꯩꯅ ꯁꯤꯔꯕ ꯃꯇꯝꯗ ꯂꯥꯏꯔꯩꯕꯥꯛꯇ ꯑꯩꯒꯤ ꯏꯃꯥꯅ ꯑꯩꯕꯨ ꯎꯕ ꯃꯇꯝꯗ ꯁꯦꯟꯗꯟ ꯄꯥꯏꯗꯨꯅ ꯑꯩꯕꯨ ꯐꯨꯒꯦ ꯍꯥꯏꯗꯨꯅ ꯀꯣꯏꯇꯥꯟ ꯇꯥꯟꯅꯔꯅꯤ ꯁꯤꯗꯤ꯫" ꯁꯥꯅꯨꯅ ꯍꯥꯏꯔꯛꯏ, "ꯑꯣꯐꯔꯁꯦ ꯉꯁꯤ ꯈꯛꯇꯒꯤꯅꯤ꯫ ꯍꯌꯦꯡꯗꯤ ꯃꯔꯩ ꯇꯠꯄ ꯃꯆꯤꯟ ꯃꯅꯥꯎ ꯑꯅꯤ ꯑꯁꯦ ꯅꯨꯄꯤ ꯑꯇꯣꯞꯄ ꯑꯃꯅ ꯁꯣꯏꯗꯅꯃꯛꯀꯤ ꯂꯨꯍꯣꯡꯈ꯭ꯔꯒꯅꯤ꯫ ꯃꯔꯝ ꯑꯗꯨꯅ ꯋꯥꯈꯜ ꯃꯨꯟꯅ ꯈꯟꯊꯔꯒ ꯅꯪꯒꯤ ꯗꯤꯁꯤꯖꯟ ꯑꯃ ꯂꯦꯞꯄꯣ꯫" ꯂꯥꯂꯥꯅꯗꯤ ꯃꯆꯟꯅꯨꯄꯤꯁꯤꯡꯒꯤꯗꯃꯛꯇ ꯃꯔꯩ ꯇꯠꯄ ꯅꯨꯄꯥꯁꯤꯡ ꯑꯁꯤ ꯂꯨꯍꯣꯡꯕ ꯉꯝꯂꯣꯏ ꯍꯥꯏꯗꯨꯅ ꯁꯤꯈꯥꯡ ꯈꯥꯡꯗꯨꯅ ꯂꯩꯔꯝꯃꯤ꯫ ꯂꯥꯂꯥꯒꯤꯗꯤ ꯋꯥ ꯇꯥꯊꯣꯛ ꯇꯥꯁꯤꯟ ꯇꯧꯒꯗꯕ ꯃꯤ ꯑꯃꯠꯇ ꯂꯩꯖꯗꯦ꯫ ꯃꯔꯝ ꯑꯗꯨꯅ ꯃꯍꯥꯛꯅ ꯃꯆꯟꯅꯨꯄꯤꯁꯤꯡꯒꯤꯗꯃꯛꯇ ꯂꯧꯔꯤꯕ ꯗꯤꯁꯤꯖꯟ ꯑꯗꯨ ꯒꯥꯌꯇ꯭ꯔꯤꯒ ꯋꯥꯔꯤ ꯁꯥꯟꯅꯗꯨꯅ ꯑꯐ ꯐꯠꯇ ꯈꯟꯅꯔꯝꯃꯤ꯫ ꯋꯥꯔꯤ ꯁꯥꯟꯅꯕ ꯂꯣꯏꯁꯤꯜꯂꯛꯄꯗ ꯒꯥꯌꯇ꯭ꯔꯤꯅ ꯃꯆꯟꯅꯨꯄꯤꯕꯨ ꯅꯨꯡꯉꯥꯏꯔꯤꯕ꯭ꯔꯥ ꯍꯥꯏꯅ ꯍꯪꯈꯤ꯫ ꯃꯆꯟꯅꯨꯄꯤꯅꯁꯨ ꯅꯨꯡꯉꯥꯏꯔꯤ ꯍꯥꯏꯅ ꯈꯨꯝꯂꯛꯈꯤ꯫ ꯂꯥꯂꯥꯅ ꯃꯆꯟꯅꯨꯄꯤꯒ ꯋꯥꯔꯤ ꯁꯥꯟꯅꯗꯨꯅ ꯂꯥꯛꯄ ꯃꯇꯝꯗ ꯂꯝꯕꯤꯗ ꯁꯞꯅꯥꯒ ꯅꯨꯄꯥ ꯑꯇꯣꯞꯄ ꯑꯃꯒ ꯔꯤꯛꯁꯣ ꯇꯣꯡꯗꯨꯅ ꯆꯠꯃꯤꯟꯅꯈꯤꯕ ꯑꯗꯨ ꯎꯔꯝꯃꯤ꯫ ꯂꯥꯂꯥ ꯃꯍꯥꯛꯅ ꯇꯧꯔꯤꯕ ꯊꯕꯛꯁꯤꯡ ꯑꯗꯨ ꯍꯨꯟꯗꯣꯛꯂꯝꯂꯒ ꯃꯥꯕꯨ ꯃꯁꯛ ꯈꯪꯗꯅꯕ ꯍꯥꯏꯗꯨꯅ ꯍꯤꯖꯥꯕ ꯑꯃ ꯁꯦꯠꯆꯤꯟꯗꯨꯅ ꯁꯄꯅꯥꯅ ꯆꯠꯂꯤꯕ ꯃꯐꯝ ꯑꯗꯨꯗ ꯁꯄꯅꯥꯒꯤ ꯃꯇꯨꯡ ꯏꯟꯅꯗꯨꯅ ꯂꯥꯛꯈꯤ꯫ ꯑꯁꯨꯝ ꯂꯥꯛꯄꯅ ꯁꯄꯅꯥꯒꯤ ꯃꯌꯨꯝ ꯐꯥꯎꯕ ꯌꯧꯁꯤꯜꯂꯛꯈꯤ꯫ ꯁꯄꯅꯥꯒ ꯆꯠꯃꯤꯟꯅꯔꯤꯕ ꯅꯨꯄꯥ ꯑꯗꯨ ꯁꯄꯅꯥꯕꯨ ꯂꯨꯍꯣꯡꯅꯕꯒꯤꯗꯃꯛꯇ ꯌꯦꯡꯕ ꯂꯥꯛꯂꯤꯕ ꯅꯨꯄꯥ ꯑꯗꯨ ꯑꯣꯏꯔꯝꯃꯤ꯫ ꯁꯄꯅꯥꯅ ꯃꯍꯥꯛꯄꯨ ꯆꯥꯟꯗꯤꯅꯤ ꯆꯧꯛ ꯀꯣꯏꯔꯨꯅꯕꯒꯤꯗꯃꯛꯇ ꯔꯤꯛꯁꯣ ꯇꯣꯡꯗꯨꯅ ꯄꯨꯔꯛꯄ ꯑꯣꯏꯔꯝꯂꯦ꯫ ꯁꯄꯅꯥ ꯑꯃꯗꯤ ꯅꯨꯄꯥ ꯑꯗꯨꯅ ꯃꯈꯣꯏꯒꯤ ꯃꯌꯨꯝ ꯌꯧꯁꯤꯜꯂꯛꯄ ꯃꯇꯝꯗ ꯃꯥꯏꯕ ꯑꯗꯨꯅ ꯍꯥꯏꯔꯛꯏ, ꯃꯈꯣꯏ ꯑꯅꯤꯒꯤ ꯒꯨꯟ ꯑꯁꯤ ꯆꯞ ꯆꯥꯅꯔꯦ, ꯔꯥꯁꯤ ꯐꯣꯜ ꯆꯞ ꯆꯥꯅꯔꯦ꯫ ꯑꯗꯨꯕꯨ ꯍꯔꯤꯁꯪꯀꯔꯅꯗꯤ ꯃꯆꯥꯅꯨꯄꯤꯒꯤ ꯅꯥꯀꯟꯗ ꯍꯤꯖꯥꯕ ꯑꯃ ꯁꯦꯠꯇꯨꯅ ꯃꯁꯛ ꯂꯣꯠꯂꯤꯕ ꯃꯤꯁꯛ ꯑꯗꯨ ꯀꯅꯥꯅꯣ ꯍꯥꯏꯕ ꯈꯪꯏ꯫ ꯃꯔꯝ ꯑꯗꯨꯅ ꯄꯥꯟꯖꯤ ꯑꯗꯨꯗ ꯍꯥꯏꯔꯛꯏ, ꯂꯨꯍꯣꯡꯕꯒꯤ ꯑꯐꯕ ꯃꯇꯝ ꯑꯃꯠꯇ ꯈꯔ ꯊꯨꯅ ꯂꯦꯞꯄꯤꯔꯣ꯫ ꯄꯥꯟꯖꯤꯅ ꯍꯥꯏꯔꯛꯏ, ꯃꯊꯪ ꯊꯥꯒꯤ ꯑꯍꯥꯟꯕ ꯏꯔꯥꯏ ꯅꯨꯃꯤꯠꯇ ꯑꯣꯏꯅ ꯂꯨꯍꯣꯡꯂꯁꯤ꯫ ꯋꯥꯍꯩ ꯑꯁꯤ ꯇꯥꯕ ꯃꯇꯝꯗ ꯂꯥꯂꯥꯅ ꯅꯨꯄꯤ ꯃꯈꯣꯜ ꯁꯥꯔꯗꯨꯅ ꯍꯤꯖꯥꯕ ꯃꯅꯨꯡꯗꯒꯤ ꯍꯥꯏꯔꯛꯏ, ꯃꯊꯪ ꯊꯥꯗꯒꯤꯗꯤ ꯑꯐꯠꯇꯕ ꯃꯇꯝ ꯍꯧꯔꯕꯅꯤ, ꯂꯨꯍꯣꯡ ꯈꯣꯡꯗꯣꯡꯕꯒꯤ ꯊꯕꯛ ꯇꯧꯕ ꯐꯠꯇꯦ ꯍꯥꯏꯗꯨꯅ ꯁꯤꯈꯥꯡ ꯈꯥꯡꯗꯨꯅ ꯄꯥꯟꯖꯤ ꯑꯗꯨꯗ ꯃꯔꯩ ꯌꯦꯠꯂꯝꯃꯤ꯫ ꯍꯤꯖꯥꯕ ꯃꯅꯨꯡꯗ ꯃꯁꯛ ꯂꯣꯠꯂꯤꯕ ꯂꯥꯂꯥꯅ ꯍꯥꯏꯔꯛꯏ, ꯂꯥꯛꯀꯗꯧꯔꯤꯕ ꯊꯥ 4 ꯑꯁꯤꯗ ꯂꯨꯍꯣꯡ ꯈꯣꯡꯗꯣꯡꯕꯒꯤ ꯊꯕꯛ ꯑꯃꯠꯇ ꯇꯧꯕ ꯌꯥꯗꯦ, ꯐꯕ ꯃꯪꯒꯣꯜ ꯄꯤꯒꯗꯕ ꯊꯥ ꯑꯃꯠꯇ ꯌꯥꯎꯗꯦ ꯍꯥꯏꯅ ꯍꯥꯏꯔꯝꯃꯤ꯫ ꯂꯥꯂꯥꯅ ꯀꯟꯅ ꯃꯔꯩ ꯌꯦꯠꯇꯨꯅ ꯂꯩꯕ ꯑꯗꯨꯗ ꯌꯥꯔꯔꯣꯏ ꯈꯪꯂꯗꯨꯅ ꯍꯔꯤꯁꯪꯀꯔꯅ ꯂꯥꯂꯥꯕꯨ ꯏꯃꯨꯡꯗ ꯆꯤꯡꯗꯨꯅ ꯄꯨꯁꯤꯟꯈꯤ꯫ ꯍꯔꯤꯁꯪꯀꯔꯅ ꯂꯥꯂꯥꯒꯤ ꯍꯤꯖꯥꯕ ꯂꯧꯊꯣꯛꯇꯨꯅ ꯍꯥꯏꯔꯛꯏ, "ꯅꯪꯕꯨ ꯉꯥꯎꯔꯕ꯭ꯔꯥ ꯀꯩꯅꯣ ꯅꯪ ꯇꯧꯔꯤꯗꯨꯕꯣ?" ꯂꯥꯂꯥꯅ ꯃꯈꯨꯠ ꯂꯣꯟꯅꯔꯗꯨꯅ ꯍꯔꯤꯁꯪꯀꯔꯗ ꯍꯥꯏꯔꯛꯏ, "ꯃꯇꯝ ꯈꯔ ꯈꯛꯇꯒꯗꯤ ꯑꯩꯉꯣꯟꯗ ꯄꯤꯕꯤꯌꯨ꯫" ꯍꯔꯤꯁꯪꯀꯔꯅ ꯍꯥꯏꯔꯛꯏ, "ꯑꯩꯅ ꯅꯈꯣꯏ ꯑꯅꯤ ꯅꯨꯡꯁꯤꯅꯩ ꯈꯪꯂꯛꯄ ꯃꯇꯝꯗꯒꯤ ꯅꯈꯣꯏ ꯑꯅꯤ ꯂꯨꯍꯣꯡꯅꯅꯕ ꯃꯇꯝ ꯄꯤꯗꯨꯅꯇ ꯂꯥꯛꯂꯕꯅꯤ꯫ ꯍꯧꯖꯤꯛꯇꯤ ꯃꯈꯥ ꯇꯥꯕ ꯃꯇꯝ ꯄꯤꯕ ꯉꯝꯂꯔꯣꯏ꯫ ꯃꯄꯥꯟꯗ ꯂꯩꯔꯤꯕ ꯄꯥꯟꯖꯤ ꯑꯁꯤꯗ ꯑꯊꯨꯕ ꯃꯇꯝꯗ ꯇꯥꯔꯤꯛ ꯑꯃ ꯄꯤꯗꯨꯅ ꯂꯨꯍꯣꯡꯅꯕ ꯃꯇꯝ ꯂꯦꯞꯄꯣ ꯍꯥꯏꯅ ꯍꯥꯏꯈ꯭ꯔꯒꯗꯕꯅꯤ꯫ ꯃꯔꯝ ꯑꯗꯨꯅ ꯁꯄꯅꯥ, ꯅꯈꯣꯏ ꯑꯅꯤ ꯑꯔꯣꯏꯕ ꯑꯣꯏꯅ ꯉꯥꯛꯇꯪ ꯋꯥꯔꯤ ꯁꯥꯟꯅꯍꯧꯔꯣ, ꯑꯗꯨꯒ ꯌꯥꯝꯅ ꯊꯨꯅ ꯃꯐꯝ ꯑꯁꯤꯗꯒꯤ ꯆꯠꯈꯣ꯫" ꯍꯔꯤꯁꯪꯀꯔꯅ ꯃꯄꯥꯟꯗ ꯄꯥꯟꯖꯤꯒ ꯋꯥꯔꯤ ꯁꯥꯟꯅꯅꯕ ꯍꯥꯊꯨ ꯍꯥꯊꯨ ꯆꯦꯟꯊꯣꯛꯈ꯭ꯔꯕ ꯃꯇꯨꯡꯗ ꯂꯥꯂꯥꯅ ꯍꯥꯏꯔꯛꯏ, "ꯁꯄꯅꯥ, ꯅꯈꯣꯏ ꯕꯕꯥꯁꯦ ꯋꯥꯈꯜ ꯇꯥꯅꯕ ꯈꯤꯇ ꯋꯥꯔꯤ ꯁꯥꯟꯅꯧꯅꯦ ꯅꯪꯁꯨ꯫" ꯁꯄꯅꯥꯅ ꯂꯥꯂꯥꯗ ꯌꯥꯝꯅ ꯅꯨꯡꯁꯤꯅ ꯌꯦꯡꯂꯗꯨꯅ ꯀꯞꯂꯤ ꯀꯞꯂꯤ ꯇꯧꯔꯗꯨꯅ ꯍꯥꯏꯔꯛꯏ, "ꯑꯩꯅ ꯅꯪꯒꯤꯗꯃꯛꯇ ꯏꯁꯣꯔꯒꯤ ꯃꯐꯝꯗ ꯂꯥꯏ ꯈꯣꯏꯔꯝꯒꯦ꯫ ꯃꯊꯪ ꯃꯄꯣꯛꯇ ꯅꯪꯅ ꯁꯄꯅꯥꯒꯤ ꯄꯨꯟꯁꯤ ꯑꯣꯏꯅ ꯄꯣꯛꯂꯣ, ꯑꯗꯨꯒ ꯑꯩꯅ ꯃꯊꯪ ꯃꯄꯣꯛꯇ ꯂꯥꯂꯥꯒꯤ ꯄꯨꯟꯁꯤ ꯑꯣꯏꯅ ꯄꯣꯛꯂꯒꯦ꯫" ꯃꯇꯝ ꯑꯗꯨꯗ ꯁꯄꯅꯥꯅ ꯂꯥꯂꯥꯕꯨ ꯐꯪꯖꯅꯕꯒꯤꯗꯃꯛꯇ ꯀꯌꯥꯃꯨꯛ ꯌꯥꯝꯅ ꯋꯥꯅ ꯉꯥꯏꯖꯈꯤꯕ ꯍꯥꯏꯕꯗꯣ ꯅꯪꯁꯨ ꯈꯪꯕ ꯑꯣꯏꯌꯨꯀꯣ꯫ ꯁꯄꯅꯥꯅ ꯀꯞꯂꯗꯨꯅ ꯃꯈꯥ ꯇꯥꯔꯛꯏ, ꯃꯊꯪ ꯃꯄꯣꯛꯇ ꯁꯄꯅꯥꯅ ꯂꯥꯂꯥꯒꯤꯗꯃꯛꯇ ꯃꯈꯣꯏ ꯑꯅꯤ ꯂꯨꯍꯣꯡꯅꯕꯒꯤꯗꯃꯛꯇ ꯂꯥꯏꯁꯪ ꯈꯨꯗꯤꯡ ꯆꯠꯇꯨꯅ ꯏꯁꯣꯔꯒꯤ ꯃꯐꯝꯗ ꯊꯃꯣꯏ ꯁꯦꯡꯅ ꯅꯤꯖꯈꯤꯕ ꯕꯣꯔꯁꯤꯡ ꯑꯗꯣ ꯐꯪꯂꯛꯇꯕ ꯃꯇꯝꯗ ꯁꯄꯅꯥꯅ ꯀꯌꯥꯃꯨꯛ ꯌꯥꯝꯅ ꯋꯥꯖꯈꯤꯕ ꯍꯥꯏꯕꯗꯣ ꯅꯍꯥꯛꯁꯨ ꯃꯊꯪ ꯃꯄꯣꯛꯇ ꯈꯪꯕ ꯑꯣꯏꯌꯨꯀꯣ꯫" ꯁꯄꯅꯥꯒꯤ ꯊꯃꯣꯏ ꯁꯣꯛꯂꯕ ꯋꯥꯍꯩꯁꯤꯡ ꯑꯗꯨ ꯇꯥꯕ ꯃꯇꯝꯗ ꯂꯥꯂꯥ ꯋꯥ ꯈꯨꯝꯐꯝ ꯂꯩꯔꯝꯗꯦ꯫ ꯇꯨꯃꯤꯟꯅ ꯁꯄꯅꯥꯒꯤ ꯃꯇꯧ ꯌꯦꯡꯗꯨꯅ ꯂꯩꯔꯝꯃꯤ꯫ ꯁꯄꯅꯥꯅ ꯑꯃꯨꯛ ꯃꯈꯥ ꯇꯥꯔꯛꯏ, "ꯑꯩꯕꯨ ꯄꯣꯛꯄ ꯏꯄꯥꯅ ꯑꯩꯒ ꯂꯨꯍꯣꯡꯒꯗꯧꯔꯤꯕ ꯅꯨꯄꯥ ꯑꯗꯣ ꯆꯥꯟꯗꯤꯅꯤ ꯆꯧꯛꯇ ꯀꯣꯏꯕ ꯄꯨꯕꯤꯔꯨꯆꯣ ꯍꯥꯏꯔꯛꯏ꯫ ꯃꯇꯝ ꯑꯗꯨꯗ ꯑꯩꯗꯤ ꯅꯨꯄꯤꯅꯤꯅ ꯏꯄꯥꯅ ꯍꯥꯏꯕ ꯏꯟꯈꯤ꯫ ꯑꯗꯨꯒ ꯃꯥꯏꯀꯩ ꯑꯃꯔꯣꯝꯗꯅ ꯑꯩꯒꯤ ꯅꯨꯡꯁꯤꯅꯖꯔꯤꯕ ꯅꯨꯄꯥ ꯑꯗꯨꯅ ꯃꯍꯥꯛ ꯃꯇꯤꯛ ꯆꯥꯗ꯭ꯔꯤ, ꯂꯨꯍꯣꯡꯕ ꯃꯇꯝ ꯌꯧꯗ꯭ꯔꯤ ꯍꯥꯏꯗꯨꯅ ꯃꯇꯝ ꯈꯔ ꯉꯥꯏꯌꯨ ꯍꯥꯏꯔꯛꯈꯤ꯫ ꯃꯗꯨꯗꯁꯨ ꯑꯩꯗꯤ ꯅꯨꯄꯤꯅꯤꯅ ꯍꯔꯥꯎ ꯍꯔꯥꯎꯅ ꯃꯣꯃꯣꯟ ꯅꯣꯛꯂꯗꯨꯅ ꯑꯩꯒꯤ ꯅꯨꯡꯁꯤꯅꯕ ꯅꯨꯄꯥꯅ ꯑꯩꯕꯨ ꯂꯧꯕ ꯂꯥꯛꯄ ꯉꯥꯏꯈꯤ꯫ ꯅꯨꯄꯤ ꯑꯣꯏꯕꯤꯒꯤ ꯑꯄꯥꯝꯕꯗꯤ ꯀꯅꯥꯅꯁꯨ ꯈꯪꯕꯤꯈꯤꯗꯦ꯫ ꯅꯨꯄꯤꯒꯤ ꯃꯄꯣꯛꯇꯤ ꯃꯥꯏꯀꯩ ꯑꯃꯔꯣꯝꯗꯅ ꯃꯃꯥ ꯃꯄꯥꯅ ꯍꯥꯏꯔꯛꯄ ꯋꯥꯍꯩ, ꯑꯗꯨꯒ ꯃꯥꯏꯀꯩ ꯑꯃꯔꯣꯝꯗꯅ ꯃꯍꯥꯛꯀꯤ ꯅꯨꯡꯁꯤꯅꯕ ꯅꯨꯄꯥꯅ ꯍꯥꯏꯔꯛꯄ ꯋꯥꯍꯩꯁꯤꯡ ꯑꯗꯨꯒꯤ ꯃꯔꯛꯇ ꯀꯉꯥꯎꯅꯗꯨꯅ ꯂꯦꯜꯂꯤꯕ ꯄꯨꯟꯁꯤ ꯍꯥꯏꯕꯗꯨ ꯑꯣꯏꯔꯝꯂꯦ꯫" ꯃꯁꯤꯒꯤ ꯃꯇꯨꯡꯗ ꯁꯄꯅꯥꯅ ꯂꯥꯂꯥꯗ ꯅꯨꯡꯁꯤꯅ ꯌꯦꯡꯂꯗꯨꯅ ꯃꯃꯤꯠꯇꯒꯤ ꯃꯄꯤ ꯆꯦꯟꯊꯔꯗꯨꯅ ꯍꯥꯏꯔꯛꯏ, "ꯃꯃꯥꯡꯒꯤ ꯃꯄꯣꯛꯇ ꯑꯩꯁꯦ ꯅꯪꯒꯤ ꯂꯝꯍꯦꯟꯕꯤ ꯅꯨꯄꯤ ꯑꯣꯏꯔꯝꯕ ꯇꯥꯔꯦ꯫ ꯃꯔꯝ ꯑꯗꯨꯅꯅꯤ ꯍꯟꯗꯛꯀꯤ ꯃꯄꯣꯛ ꯑꯁꯤꯗ ꯅꯪꯅ ꯑꯩꯕꯨ ꯑꯁꯨꯛ ꯌꯥꯝꯅ ꯋꯥꯍꯜꯂꯤꯕꯁꯦ꯫" ꯂꯥꯂꯥꯅ ꯑꯗꯨꯝꯅ ꯍꯥꯏꯒꯅꯨ ꯍꯥꯏꯔꯒ ꯁꯄꯅꯥꯒꯤ ꯃꯃꯤꯠꯇꯒꯤ ꯆꯦꯟꯊꯔꯛꯂꯤꯕ ꯃꯄꯤꯁꯤꯡ ꯑꯗꯨ ꯇꯩꯊꯣꯛꯀꯦ ꯍꯥꯏꯗꯨꯅ ꯃꯈꯨꯠ ꯊꯥꯡꯒꯠꯂꯝꯃꯤ꯫ ꯑꯗꯨꯕꯨ ꯁꯄꯅꯥꯅꯗꯤ ꯃꯥꯒꯤ ꯃꯃꯤꯠꯇꯒꯤ ꯆꯦꯟꯊꯔꯛꯂꯤꯕ ꯃꯄꯤꯁꯤꯡ ꯑꯗꯨ ꯂꯥꯂꯥꯗ ꯇꯩꯊꯣꯛꯍꯟꯗꯅ ꯑꯗꯨꯝ ꯇꯨꯃꯤꯟꯅ ꯆꯠꯈꯤ꯫ ꯃꯊꯪꯒꯤ ꯁꯤꯟꯗ ꯁꯄꯅꯥꯅ ꯄꯥꯟꯖꯤꯒꯤ ꯃꯅꯥꯛꯇ ꯐꯝꯂꯤꯕ ꯃꯄꯥꯒꯤ ꯃꯅꯥꯛꯇ ꯆꯪꯁꯤꯜꯂꯛꯇꯨꯅ ꯍꯥꯏꯔꯛꯏ, "ꯃꯇꯝ ꯈꯔꯒꯤ ꯃꯇꯨꯡꯗꯗꯤ ꯅꯪꯅ ꯑꯩꯕꯨ ꯁꯣꯏꯗꯅꯃꯛꯀꯤ ꯂꯨꯍꯣꯡꯒꯗꯕ ꯂꯩꯔꯕꯅꯤ꯫ ꯃꯔꯝ ꯑꯗꯨꯅ ꯂꯥꯂꯥꯅ ꯃꯉꯣꯟꯗ ꯃꯇꯝ ꯈꯔꯗ ꯄꯤꯕꯤꯌꯨ ꯍꯥꯏꯔꯤꯕꯁꯦ ꯑꯔꯣꯏꯕ ꯑꯣꯏꯅ ꯍꯟꯗꯛꯀꯤ ꯊꯥ 3-4 ꯑꯁꯤꯗꯤ ꯄꯤꯕꯤꯈ꯭ꯔꯣ꯫" ꯎꯄꯥꯏ ꯂꯩꯇ꯭ꯔꯕ ꯂꯥꯂꯥꯅ ꯃꯔꯩ ꯇꯠꯄ ꯃꯆꯤꯟ ꯃꯅꯥꯎ ꯑꯅꯤꯗꯣ ꯃꯆꯟꯅꯨꯄꯤ ꯑꯅꯤꯒꯤ ꯂꯨꯍꯣꯡꯅꯅꯕꯒꯤꯗꯃꯛꯇ ꯃꯌꯨꯝꯗ ꯀꯧꯔꯝꯃꯤ꯫ ꯅꯨꯄꯥ ꯃꯌꯨꯝꯒꯤ ꯃꯃꯥ ꯃꯄꯥ ꯌꯥꯎꯅ ꯃꯈꯣꯏ ꯃꯌꯥꯝ ꯎꯅꯗꯨꯅ ꯋꯥꯔꯤ ꯁꯥꯟꯅꯔꯝꯃꯤ꯫ ꯑꯗꯨꯕꯨ ꯂꯥꯂꯥꯁꯨ ꯈꯪꯏ, ꯀꯔꯤꯒꯨꯝꯕ ꯃꯆꯤꯟ ꯃꯅꯥꯎ ꯑꯅꯤ ꯑꯗꯣ ꯃꯔꯩ ꯇꯠꯂꯤ ꯈꯪꯕ ꯇꯥꯔꯕꯗꯤ ꯃꯍꯥꯛꯀꯤ ꯃꯆꯟꯅꯨꯄꯤꯁꯤꯡꯅ ꯂꯨꯍꯣꯡꯁꯤ ꯍꯥꯏꯕ ꯌꯥꯔꯛꯂꯣꯏ ꯍꯥꯏꯕꯁꯦ꯫ ꯃꯔꯝ ꯑꯗꯨꯅ ꯃꯔꯩ ꯇꯠꯄ ꯃꯆꯤꯟ ꯃꯅꯥꯎ ꯑꯅꯤꯗꯨꯅ ꯋꯥ ꯉꯥꯡꯅꯕꯒꯤ ꯇꯥꯟꯖꯥ ꯑꯝꯇ ꯄꯤꯈꯤꯗꯦ꯫ ꯃꯥꯅ ꯊꯣꯛꯄ ꯑꯃ ꯄꯉꯥꯡꯗ ꯉꯥꯡꯗꯨꯅ ꯂꯨꯍꯣꯡꯕꯒꯤ ꯋꯥ ꯂꯣꯏꯁꯤꯟꯅꯅꯕ ꯍꯣꯠꯅꯔꯝꯃꯤ꯫ ꯑꯗꯨꯕꯨ ꯂꯥꯂꯥꯒꯤ ꯃꯆꯟꯅꯨꯄꯤ ꯑꯅꯤꯗꯨꯁꯨ ꯃꯤꯅ ꯂꯥꯛꯆꯕ, ꯃꯤꯅ ꯍꯦꯟꯖꯟꯕ ꯌꯥꯕ ꯃꯆꯟꯅꯨꯄꯤ ꯉꯥꯛꯇ ꯅꯠꯇꯦ꯫ ꯃꯔꯝ ꯑꯗꯨꯅ ꯍꯥꯏꯔꯛꯏ, "ꯕꯣꯔ ꯑꯣꯏꯒꯗꯧꯔꯤꯕ ꯅꯨꯄꯥ ꯑꯅꯤ ꯑꯁꯤꯒ ꯑꯩꯈꯣꯏ ꯑꯅꯤꯒ ꯐꯖꯅ ꯏꯪꯅ ꯆꯤꯛꯅ ꯋꯥꯔꯤ ꯁꯥꯟꯅꯕ ꯄꯥꯝꯃꯤ꯫" ꯅꯨꯄꯥ ꯃꯌꯨꯝꯒꯤ ꯃꯃꯥ ꯃꯄꯥꯅꯗꯤ ꯋꯥꯔꯤ ꯁꯥꯟꯅꯧ ꯍꯥꯏꯗꯨꯅ ꯍꯥꯏꯔꯛꯈꯤ꯫ ꯑꯗꯨꯕꯨ ꯂꯥꯂꯥꯅꯗꯤ ꯅꯨꯄꯥ ꯃꯆꯥ ꯑꯅꯤ ꯑꯗꯨꯒ ꯃꯆꯟꯅꯨꯄꯤꯁꯤꯡꯒ ꯋꯥꯔꯤ ꯁꯥꯟꯅꯕ ꯇꯥꯔꯕꯗꯤ ꯅꯨꯄꯥ ꯃꯆꯥ ꯑꯅꯤꯗꯣ ꯃꯔꯩ ꯇꯠꯂꯤ ꯍꯥꯏꯕ ꯁꯣꯏꯗꯅ ꯈꯪꯈ꯭ꯔꯒꯅꯤ ꯈꯜꯂꯗꯨꯅ ꯅꯨꯄꯥ ꯃꯆꯥꯁꯤꯡ ꯑꯗꯨꯒ ꯃꯆꯟꯅꯨꯄꯤꯒ ꯋꯥꯔꯤ ꯁꯥꯟꯅꯗꯅꯕ ꯌꯥꯝꯅ ꯀꯟꯅ ꯍꯣꯠꯅꯔꯝꯃꯤ꯫ ꯑꯗꯨꯕꯨ ꯑꯗꯨꯕꯨ ꯃꯆꯟꯅꯨꯄꯤ ꯑꯅꯤꯅ ꯉꯝꯗꯨꯅ ꯅꯨꯄꯥ ꯑꯅꯤꯗꯨꯕꯨ ꯆꯤꯡꯗꯨꯅ ꯋꯥꯔꯤ ꯁꯥꯟꯅꯅꯕ ꯄꯨꯊꯣꯛꯈꯤ꯫ ꯑꯗꯨꯕꯨ ꯂꯂꯥꯅ ꯌꯥꯝꯅ ꯍꯩꯅ ꯁꯤꯡꯅ ꯆꯦꯟꯊꯣꯔꯛꯇꯨꯅ ꯃꯆꯟꯅꯨꯄꯤꯁꯤꯡ ꯑꯗꯨꯒ ꯅꯨꯄꯥꯁꯤꯡ ꯑꯗꯨꯒ ꯋꯥꯔꯤ ꯁꯥꯟꯅꯗ꯭ꯔꯤꯉꯩꯗ ꯅꯨꯄꯥ ꯃꯆꯥꯁꯤꯡ ꯑꯗꯨꯗ ꯍꯥꯏꯔꯝꯃꯤ, "ꯅꯈꯣꯏꯒꯤ ꯕꯕꯥꯗꯣ ꯃꯈꯥꯗ ꯍꯥꯔꯠ ꯑꯦꯇꯦꯛ ꯇꯧꯗꯨꯅ ꯂꯩꯍꯧꯔꯦ, ꯃꯔꯝ ꯑꯗꯨꯅ ꯈꯔ ꯊꯨꯅ ꯆꯠꯇꯕ ꯌꯥꯔꯔꯣꯏ꯫" ꯂꯂꯥꯅ ꯌꯥꯝꯅ ꯋꯥꯅ ꯍꯣꯠꯅꯗꯨꯅ ꯃꯆꯟꯅꯨꯄꯤꯁꯤꯡ ꯑꯗꯨꯒ ꯃꯔꯩ ꯇꯠꯄ ꯃꯆꯤꯟ ꯃꯅꯥꯎ ꯑꯗꯨꯒ ꯋꯥꯔꯤ ꯁꯥꯟꯅꯅꯕꯒꯤ ꯇꯥꯟꯖꯥ ꯑꯝꯇ ꯄꯤꯈꯤꯗꯦ꯫ ꯅꯨꯄꯥ ꯃꯌꯨꯝꯒꯤ ꯃꯤꯑꯣꯏꯁꯤꯡ ꯑꯗꯨꯕꯨ ꯍꯥꯊꯨ ꯍꯥꯊꯨ ꯋꯥꯔꯤ ꯁꯥꯟꯅꯕ ꯂꯣꯏꯔꯦ ꯍꯥꯏꯗꯨꯅ ꯆꯠꯂꯣ ꯍꯥꯏꯗꯨꯅ ꯆꯠꯍꯟꯈꯤ꯫ ꯃꯁꯤꯒꯤ ꯃꯇꯨꯡꯗ ꯂꯂꯥꯅ ꯃꯆꯟꯅꯨꯄꯤ ꯑꯅꯤꯗꯨꯗ ꯍꯪꯂꯛꯏ, "ꯅꯨꯄꯥꯁꯤꯡ ꯑꯗꯨ ꯄꯥꯝꯂꯕ꯭ꯔꯥ? ꯂꯨꯍꯣꯡꯕ ꯐꯤꯛꯁ ꯇꯧꯔꯒꯦꯀꯣ?" ꯍꯥꯏꯔꯝꯃꯤ꯫ ꯑꯗꯨꯕꯨ ꯃꯆꯟꯅꯨꯄꯤꯁꯤꯡ ꯑꯗꯨꯗꯤ ꯄꯩꯊꯣꯛꯇꯨꯅ ꯌꯥꯝꯅ ꯁꯥꯎꯅ ꯏꯃꯨꯡꯗ ꯆꯪꯈꯤ꯫ ꯃꯊꯪꯒꯤ ꯁꯤꯟꯗ ꯂꯂꯥ ꯑꯃꯗꯤ ꯒꯐꯔ ꯁꯄꯅꯥꯒꯤ ꯃꯌꯨꯝ ꯃꯃꯥꯡꯗ ꯂꯥꯛꯇꯨꯅ ꯃꯈꯧ ꯄꯣꯡꯅ ꯂꯥꯎꯔꯝꯃꯤ, "ꯊꯥ 2ꯒꯤ ꯃꯅꯨꯡꯗ ꯏꯆꯟꯅꯨꯄꯤ ꯑꯅꯤ ꯂꯨꯍꯣꯡꯂꯒꯅꯤ꯫ ꯃꯁꯤꯒꯤ ꯃꯇꯨꯡꯗ ꯑꯇꯣꯝꯕꯤꯗꯨꯁꯨ ꯂꯨꯍꯣꯡꯕ ꯂꯣꯏꯔꯕ ꯃꯇꯨꯡꯗ ꯅꯆꯥꯅꯨꯄꯤ ꯁꯄꯅꯥ ꯂꯧꯕ ꯂꯥꯛꯀꯗꯧꯔꯤꯕꯅꯤ꯫" ꯁꯄꯅꯥꯒꯤ ꯃꯄꯥ ꯍꯔꯤꯁꯪꯀꯔꯅ ꯍꯥꯏꯔꯛꯏ, "ꯅꯆꯟꯅꯨꯄꯤ ꯂꯨꯍꯣꯡꯕꯒꯤ ꯑꯎꯟꯄꯣꯠ ꯑꯃꯗꯤ ꯗꯧꯔꯤꯒꯤ ꯄꯩꯁꯥ ꯑꯗꯨꯅ ꯀꯗꯥꯏꯗꯒꯤ ꯂꯧꯔꯨꯒꯗꯧꯔꯤꯕ?" ꯒꯐꯔꯅ ꯍꯥꯏꯔꯛꯏ, "ꯑꯩꯈꯣꯏꯒꯤ ꯍꯛꯆꯥꯡꯗ ꯀꯤꯗꯅꯤ ꯑꯅꯤ ꯑꯅꯤ ꯌꯥꯎꯔꯤ, ꯃꯁꯤ ꯌꯣꯟꯊꯣꯛꯑꯒ ꯄꯤꯔꯒ ꯂꯣꯏꯔꯦ꯫ ꯑꯎꯟꯄꯣꯠꯀꯤ ꯃꯔꯝꯗ ꯅꯉꯣꯟꯗ ꯀꯔꯤꯁꯨ ꯋꯥꯕꯤꯌꯨ ꯍꯥꯏꯗꯦ꯫" ꯃꯊꯪꯒꯤ ꯁꯤꯟꯗ ꯔꯛꯁꯥ ꯕꯟꯙꯟꯒꯤ ꯃꯇꯝ ꯌꯧꯁꯤꯜꯂꯛꯂꯦ꯫ ꯃꯔꯝ ꯑꯗꯨꯅ ꯂꯂꯥꯅ ꯃꯆꯟꯅꯨꯄꯤꯁꯤꯡꯗ ꯍꯥꯏꯔꯝꯃꯤ, "ꯌꯨꯝꯒꯤ ꯗꯦꯀꯣꯔꯦꯁꯟ ꯐꯖꯅ ꯇꯧꯒꯗꯕꯅꯤ꯫ ꯍꯟꯗꯛꯀꯤꯁꯤꯅ ꯒꯥꯌꯇ꯭ꯔꯤꯒꯤ ꯑꯍꯥꯟꯕ ꯔꯛꯁꯥ ꯕꯟꯙꯟ ꯑꯣꯏꯒꯗꯧꯔꯤꯕꯅꯤ, ꯅꯨꯄꯥ ꯃꯌꯨꯝꯗꯒꯤ ꯂꯥꯛꯄ꯫ ꯃꯔꯝ ꯑꯗꯨꯅ ꯏꯃꯨꯡꯗ ꯂꯩꯔꯤꯕ ꯄꯣꯠꯆꯩꯁꯤꯡ ꯑꯁꯦ ꯇꯔꯨ ꯇꯅꯥꯟꯅ ꯊꯝꯒꯗꯕꯅꯤ꯫" ꯗꯨꯔꯒꯥꯅ ꯍꯥꯏꯔꯛꯏ, "ꯂꯂꯥ, ꯀꯔꯤꯒꯤꯅꯣ ꯅꯪꯅ ꯑꯗꯨ ꯌꯥꯝ ꯄꯥꯈꯠꯂꯤꯗꯨꯕꯣ? ꯃꯗꯨꯒꯤꯗꯃꯛꯇꯗꯤ ꯀꯔꯤꯁꯨ ꯈꯜꯂꯨꯅꯨ꯫ ꯅꯪꯅ ꯅꯁꯥ ꯏꯄꯥ ꯄꯥꯈꯠꯂꯤꯗꯣ ꯀꯩꯗꯧꯔꯒꯦ ꯅꯪꯕꯣ?" ꯂꯂꯥꯅ ꯃꯆꯟꯅꯨꯄꯤꯁꯤꯡꯕꯨ ꯌꯦꯡꯂꯗꯨꯅ ꯅꯣꯛꯐꯦꯠ ꯇꯧꯔꯗꯨꯅ ꯍꯥꯏꯔꯛꯏ, "ꯍꯟꯗꯛꯅ ꯑꯍꯥꯟꯕꯅꯤ ꯒꯥꯌꯇ꯭ꯔꯤꯅ ꯂꯨꯍꯣꯡꯈ꯭ꯔꯕ ꯃꯇꯨꯡꯗ ꯌꯨꯝꯗ ꯂꯥꯛꯀꯗꯧꯔꯤꯕꯁꯦ, ꯃꯗꯨꯒꯤꯅꯤ ꯑꯩꯅ ꯄꯥꯈꯠꯂꯤꯁꯦ꯫" ꯂꯛꯁꯃꯤꯅ ꯑꯦꯌꯥꯔ ꯕꯦꯒ ꯑꯃ ꯄꯨꯊꯣꯔꯛꯑꯗꯨꯅ ꯍꯥꯏꯔꯛꯏ, "ꯃꯗꯨꯒꯤꯗꯃꯛꯇꯗꯤ ꯀꯔꯤꯁꯨ ꯄꯥꯈꯠꯂꯨꯅꯨ, ꯊꯧꯔꯥꯡ ꯈꯨꯗꯤꯡꯃꯛ ꯑꯩꯈꯣꯏꯅ ꯂꯣꯏꯅꯃꯛ ꯁꯣꯏꯗꯅꯕ ꯁꯤꯟꯒꯅꯤ꯫ ꯑꯗꯨꯕꯨ ꯅꯪꯅ ꯆꯠꯀꯅꯤ ꯍꯥꯏꯔꯤꯕꯁꯦ ꯀꯗꯥꯏꯗꯅꯣ?" ꯂꯂꯥꯅ ꯍꯥꯏꯔꯛꯏ, "ꯚꯣꯄꯥꯜꯗ ꯑꯩ ꯊꯕꯛ ꯑꯃ ꯂꯩꯔꯦ, ꯆꯠꯇꯕ ꯌꯥꯔꯔꯣꯏ, ꯑꯗꯨꯕꯨ ꯔꯛꯁꯥ ꯕꯟꯙꯟ ꯅꯪꯅꯕꯗꯤ ꯑꯩ ꯁꯣꯏꯗꯅ ꯍꯜꯂꯛꯀꯅꯤ꯫" ꯂꯂꯥꯒꯤ ꯏꯀꯣꯏ ꯀꯣꯏꯕ ꯃꯇꯧ ꯑꯗꯨꯗ ꯃꯆꯟꯅꯨꯄꯤꯁꯤꯡ ꯑꯗꯨꯗꯤ ꯏꯉꯛ ꯉꯛꯅꯔꯝꯃꯤ, ꯀꯔꯤ ꯇꯧꯔꯕꯒꯦ ꯈꯟꯗꯨꯅ ꯑꯃꯅ ꯑꯃꯗ ꯌꯦꯡꯅꯗꯨꯅ ꯂꯩꯔꯝꯃꯤ꯫ ꯑꯗꯨꯕꯨ ꯂꯂꯥꯅ ꯃꯍꯥꯛꯅ ꯆꯠꯂꯝꯗꯥꯏꯗ ꯃꯆꯟꯅꯨꯄꯤꯁꯤꯡ ꯑꯗꯨꯕꯨ ꯌꯥꯝꯅ ꯅꯨꯡꯁꯤꯅ ꯀꯣꯟꯕꯤꯔꯝꯃꯤ, ꯑꯗꯨꯒ ꯃꯆꯟꯅꯨꯄꯤꯁꯤꯡꯒꯤ ꯃꯀꯣꯛꯇ ꯅꯨꯡꯁꯤꯅ ꯆꯨꯞꯄꯤꯔꯝꯃꯤ꯫ ꯃꯅꯥꯎꯅꯨꯄꯤꯁꯤꯡ ꯑꯗꯨꯅ ꯐꯥꯒꯤ ꯇꯧꯔꯗꯨꯅ ꯍꯥꯏꯔꯛꯏ, "ꯂꯂꯥ, ꯅꯪꯅ ꯑꯩꯈꯣꯏꯕꯨ ꯅꯨꯡꯁꯤꯕꯁꯦ ꯍꯦꯟꯃꯟꯈ꯭ꯔꯦ, ꯀꯤꯕꯨ ꯀꯤꯕ ꯑꯃ ꯌꯥꯎꯁꯤꯜꯂꯛꯂꯦ꯫" ꯂꯂꯥꯅꯁꯨ ꯐꯥꯒꯤ ꯇꯧꯔꯗꯨꯅ ꯍꯥꯏꯔꯛꯏ, "ꯅꯈꯣꯏꯕꯨ ꯀꯤꯕꯒ ꯈꯪꯕ꯭ꯔꯥꯅꯦ?" ꯑꯁꯨꯝꯅ ꯃꯆꯤꯟ ꯃꯅꯥꯎ ꯐꯥꯒꯤ ꯇꯧꯅꯔꯕ ꯃꯇꯨꯡꯗ ꯂꯂꯥꯁꯨ ꯃꯍꯥꯛꯅ ꯆꯠꯀꯗꯧꯔꯤꯕ ꯃꯐꯝ ꯑꯗꯨ ꯇꯝꯅ ꯆꯠꯈ꯭ꯔꯦ꯫ ꯃꯊꯪꯒꯤ ꯁꯤꯟꯗ ꯂꯂꯥ ꯃꯍꯥꯛꯅ ꯆꯠꯀꯗꯧꯔꯤꯕ ꯃꯐꯝ ꯑꯗꯨ ꯌꯧꯔꯛꯂꯦ꯫ ꯃꯍꯥꯛꯅ ꯂꯥꯛꯂꯤꯕ ꯃꯐꯝ ꯑꯁꯤꯗꯤ ꯍꯣꯁꯄꯤꯇꯥꯜ ꯑꯃꯗꯅꯤ꯫ ꯍꯣꯁꯄꯤꯇꯥꯜꯒꯤ ꯍꯣꯜꯋꯦ ꯑꯗꯨ ꯂꯂꯥꯅ ꯃꯆꯟꯅꯨꯄꯤ ꯒꯥꯌꯇ꯭ꯔꯤꯅ ꯂꯨꯍꯣꯡꯂꯝꯗꯥꯏꯗ ꯃꯆꯟꯅꯨꯄꯤꯅ ꯃꯉꯣꯟꯗ ꯍꯪꯈꯤꯕ ꯋꯥꯍꯪ ꯑꯃ ꯅꯤꯡꯁꯤꯡꯂꯛꯈꯤ꯫ ꯃꯆꯟꯅꯨꯄꯤ ꯒꯥꯌꯇ꯭ꯔꯤꯅ ꯃꯉꯣꯟꯗ ꯍꯪꯂꯛꯈꯤ, ꯃꯥꯒꯤ ꯂꯨꯍꯣꯡꯕꯒꯤ ꯗꯥꯎꯔꯤꯒꯤ ꯄꯩꯁꯥ ꯑꯗꯨ ꯀꯗꯥꯏꯗꯒꯤ ꯂꯧꯔꯛꯂꯤꯕꯅꯣ ꯍꯥꯏꯅ꯫ ꯂꯥꯂꯥꯅ ꯃꯆꯟꯅꯨꯄꯤ ꯅꯨꯡꯉꯥꯏꯈꯤꯔꯣꯏ ꯍꯥꯏꯗꯨꯅ ꯃꯥꯅ ꯊꯣꯛꯄ ꯑꯃ ꯈꯨꯝꯅꯕ ꯍꯣꯠꯅꯔꯝꯃꯤ, ꯑꯗꯨꯕꯨ ꯃꯆꯟꯅꯨꯄꯤꯅ ꯃꯉꯣꯟꯗ ꯑꯣꯏꯗꯕ ꯋꯥ ꯉꯥꯡꯒꯅꯨ ꯍꯥꯏꯔꯛꯄꯗꯒꯤ ꯂꯥꯂꯥꯅ ꯑꯁꯦꯡꯕ ꯋꯥ ꯑꯗꯨ ꯍꯥꯏꯗꯣꯔꯛꯈꯤ꯫ ꯒꯥꯌꯇ꯭ꯔꯤ ꯂꯨꯍꯣꯡꯕ ꯃꯇꯝꯗ ꯑꯋꯨꯟꯄꯣꯠꯀꯤ ꯃꯊꯛꯇ ꯄꯤꯈꯤꯕ ꯗꯥꯎꯔꯤꯒꯤ ꯄꯩꯁꯥꯁꯤꯡ ꯑꯗꯨ ꯃꯈꯣꯏꯒꯤ ꯗꯨꯀꯥꯟ ꯑꯗꯨ ꯕꯟꯙꯥꯟ ꯊꯝꯂꯒ ꯄꯤꯈꯤꯕ ꯄꯩꯁꯥꯅꯤ꯫ ꯋꯥꯔꯤ ꯑꯁꯤ ꯈꯪꯂꯛꯄ ꯃꯇꯝꯗ ꯒꯥꯌꯇ꯭ꯔꯤꯅ ꯂꯥꯂꯥꯗ ꯍꯪꯂꯛꯏ, "ꯑꯩꯒꯤ ꯂꯨꯍꯣꯡꯕ ꯃꯇꯝꯗ ꯑꯩꯈꯣꯏꯒꯤ ꯂꯩꯖꯕ ꯂꯣꯏꯅꯃꯛ ꯁꯤꯖꯤꯟꯅꯊꯣꯛꯄ ꯇꯥꯔꯕꯗꯤ ꯑꯉꯥꯡꯁꯤꯡ ꯑꯁꯤꯒꯤꯗꯤ ꯀꯝꯗꯧꯕ ꯇꯥꯔꯤꯕ?" ꯃꯇꯝ ꯑꯗꯨꯗ ꯂꯥꯂꯥꯅ ꯃꯆꯟꯅꯨꯄꯤꯗ ꯐꯥꯒꯤ ꯇꯧꯔꯗꯨꯅ ꯍꯥꯏꯈꯤ, "ꯑꯩꯒꯤ ꯍꯛꯆꯥꯡꯗ ꯀꯤꯗꯅꯤ ꯑꯅꯤ ꯌꯥꯎꯔꯤꯕꯁꯤꯗꯤ ꯀꯤꯗꯅꯤ ꯑꯃ ꯌꯣꯟꯊꯣꯛꯂꯒ ꯂꯣꯏꯔꯦꯗꯅ꯫" ꯑꯗꯨꯕꯨ ꯂꯥꯂꯥꯅ ꯃꯇꯝ ꯑꯗꯨꯗ ꯐꯥꯒꯤ ꯇꯧꯈꯤꯕ ꯋꯥꯍꯩꯁꯤꯡ ꯑꯗꯣ ꯉꯁꯤꯗꯤ ꯑꯁꯦꯡꯕ ꯑꯣꯏꯅ ꯊꯣꯛꯂꯔꯦ꯫ ꯂꯥꯂꯥꯅ ꯉꯁꯤ ꯍꯣꯁꯄꯤꯇꯥꯜꯗ ꯂꯥꯛꯂꯤꯕꯁꯤ ꯃꯍꯥꯛꯀꯤ ꯀꯤꯗꯅꯤ ꯅꯥꯝꯃ ꯌꯣꯟꯊꯣꯛꯇꯨꯅ ꯃꯆꯟꯅꯨꯄꯤꯁꯤꯡꯒꯤ ꯂꯨꯍꯣꯡꯅꯅꯕꯒꯤꯗꯃꯛꯇ ꯄꯩꯁꯥ ꯊꯧꯔꯥꯡ ꯇꯧꯕ ꯂꯥꯛꯂꯤꯕꯅꯤ꯫ ꯃꯊꯪꯒꯤ ꯁꯤꯟꯗ ꯂꯥꯂꯥ ꯃꯍꯥꯛꯀꯤ ꯀꯤꯗꯅꯤ ꯂꯧꯊꯣꯛꯀꯗꯧꯔꯤꯕ ꯗꯥꯛꯇꯔ ꯑꯗꯨꯒ ꯋꯥꯔꯤ ꯁꯥꯟꯅꯔꯝꯃꯤ꯫ ꯗꯥꯛꯇꯔ ꯑꯗꯨꯅ ꯍꯥꯏꯔꯛꯏ, "ꯂꯨꯄꯥ ꯂꯥꯈ 25ꯁꯦ ꯍꯥꯟꯅ ꯄꯥꯏꯔꯣ, ꯑꯗꯨꯒ ꯀꯤꯗꯅꯤ ꯂꯧꯊꯣꯛꯄꯒꯤ ꯑꯣꯄꯔꯦꯁꯟ ꯂꯣꯏꯔꯕ ꯃꯇꯨꯡꯗ ꯋꯥꯠꯍꯧꯔꯤꯕ ꯂꯨꯄꯥ ꯂꯥꯈ 25 ꯑꯗꯨ ꯑꯃꯨꯛ ꯂꯧꯔꯣ꯫" ꯃꯍꯥꯛꯀꯤ ꯀꯤꯗꯅꯤ ꯑꯗꯨ ꯂꯨꯄꯥ ꯂꯥꯈ 50ꯗ ꯌꯣꯟꯕ ꯑꯣꯏꯔꯝꯂꯦ꯫ ꯑꯁꯣꯝꯗꯅ ꯂꯥꯂꯥꯒꯤ ꯃꯆꯟꯅꯨꯄꯤꯁꯤꯡ ꯑꯗꯨꯅ ꯃꯆꯦ ꯂꯥꯛꯀꯗꯧꯔꯤ, ꯃꯕꯨꯡ ꯂꯥꯂꯥꯅ ꯃꯌꯨꯝꯗ ꯍꯜꯂꯛꯇ꯭ꯔꯤꯉꯩꯗ ꯏꯃꯨꯡꯒꯤ ꯀꯥꯆꯤꯟ ꯀꯣꯌꯥ ꯈꯨꯗꯤꯡꯃꯛ ꯇꯔꯨ ꯇꯔꯥꯅ ꯁꯦꯡꯗꯣꯛꯇꯨꯅ ꯔꯛꯁꯥ ꯕꯟꯙꯟꯒꯤꯗꯃꯛꯇ ꯊꯧꯔꯥꯡ ꯇꯧꯕ ꯍꯧꯈ꯭ꯔꯦ꯫ ꯒꯥꯌꯇ꯭ꯔꯤꯁꯨ ꯑꯁꯣꯝꯗ ꯃꯍꯥꯛꯀꯤ ꯃꯕꯨꯡꯗ ꯄꯨꯟꯒꯗꯧꯔꯤꯕ ꯔꯥꯈꯤ ꯐꯖꯕ ꯑꯃ ꯂꯩꯔꯝꯃꯤ꯫ ꯑꯗꯨꯕꯨ ꯃꯍꯥꯛꯀꯤ ꯃꯃꯤꯠꯇꯒꯤ ꯆꯦꯟꯊꯔꯛꯂꯤꯕ ꯃꯄꯤ ꯑꯗꯨ ꯎꯕꯗ ꯃꯍꯥꯛꯀꯤ ꯌꯨꯝꯊꯪꯅꯕꯤ ꯅꯨꯄꯤ ꯑꯗꯨꯅ ꯃꯍꯥꯛꯅ ꯀꯞꯂꯤꯕ ꯑꯗꯨ ꯊꯦꯝꯖꯤꯟꯕꯤꯔꯝꯃꯤ꯫ ꯑꯁꯣꯝꯗꯅ ꯍꯣꯁꯄꯤꯇꯥꯜꯗ ꯂꯥꯂꯥꯒꯤ ꯀꯤꯗꯅꯤ ꯂꯧꯊꯣꯛꯄꯒꯤ ꯑꯣꯄꯔꯦꯁꯟ ꯍꯧꯈ꯭ꯔꯦ꯫ ꯂꯥꯂꯥꯒꯤ ꯀꯤꯗꯅꯤ ꯂꯧꯊꯣꯛꯂꯤꯕ ꯅꯨꯃꯤꯠ ꯑꯁꯤ ꯔꯛꯁꯥ ꯕꯟꯙꯟꯒꯤ ꯅꯨꯃꯤꯠꯅꯤ꯫ ꯀꯤꯗꯅꯤ ꯂꯧꯊꯣꯛꯄꯒꯤ ꯑꯣꯄꯔꯦꯁꯟ ꯂꯣꯏꯔꯕ ꯃꯇꯨꯡꯗ ꯂꯥꯂꯥ ꯃꯌꯨꯝꯗ ꯍꯜꯂꯛꯅꯕ ꯁꯦꯝ ꯁꯥꯗꯨꯅ ꯂꯩꯔꯝꯃꯤ꯫ ꯃꯌꯨꯝꯗꯅ ꯃꯆꯟꯅꯨꯄꯤꯁꯤꯡꯅ ꯃꯕꯨꯡꯅ ꯔꯛꯁꯥ ꯕꯟꯙꯟꯒꯤ ꯂꯥꯛꯄ ꯃꯇꯝꯗ ꯊꯧꯔꯥꯡ ꯄꯨꯝꯕ ꯂꯣꯏꯅꯅꯕ ꯍꯥꯏꯗꯨꯅ ꯀꯣꯏꯆꯦꯟ ꯆꯦꯟꯗꯨꯅ ꯔꯛꯁꯥ ꯕꯟꯙꯟꯒꯤ ꯁꯤꯟꯕ ꯂꯥꯡꯕ ꯍꯧꯔꯝꯃꯤ꯫ ꯂꯥꯂꯥꯁꯨ ꯃꯆꯟꯅꯨꯄꯤꯒ ꯎꯅꯅꯕ ꯍꯥꯏꯗꯨꯅ ꯔꯛꯁꯥ ꯕꯟꯙꯟꯒꯤ ꯅꯨꯃꯤꯠ ꯑꯗꯨꯗ ꯃꯌꯨꯝ ꯌꯧꯅꯅꯕ ꯑꯣꯛꯇꯣ ꯇꯣꯡꯗꯨꯅ ꯂꯥꯛꯈꯤ꯫ ꯂꯥꯂꯥꯅ ꯃꯁꯥ ꯉꯝꯗ ꯉꯝꯗ ꯏꯃꯨꯡꯗ ꯆꯪꯂꯛꯄ ꯃꯇꯝꯗꯗꯤ ꯃꯍꯥꯛꯀꯤ ꯉꯥꯎꯁꯤꯟꯅꯈ꯭ꯔꯕꯤ ꯃꯆꯟꯅꯨꯄꯤꯁꯤꯡ ꯑꯗꯨꯅ ꯉꯁꯤꯗꯤ ꯌꯥꯝ ꯒ꯭ꯌꯥꯟ ꯇꯥꯅ ꯔꯛꯁꯥ ꯕꯟꯙꯟꯒꯤꯗꯃꯛꯇ ꯊꯧꯔꯥꯡ ꯄꯨꯝꯕ ꯂꯣꯏꯔꯝꯂꯦ꯫ ꯃꯍꯥꯛꯄꯨ ꯂꯥꯛꯄ ꯎꯕꯃꯛꯇꯗ ꯗꯨꯔꯒꯥꯅ ꯍꯥꯏꯔꯛꯏ, "ꯀꯗꯥꯏꯗ ꯆꯠꯂꯨꯔꯕꯒꯦ ꯂꯥꯂꯥ ꯅꯪꯕꯣ? ꯅꯍꯥꯛ ꯉꯥꯏꯕꯗ ꯋꯥꯔꯕꯅꯤ ꯑꯩꯈꯣꯏꯗꯤ꯫" ꯃꯆꯟꯅꯨꯄꯤꯁꯤꯡꯅ ꯁꯤꯜꯂꯝ ꯂꯥꯡꯂꯝꯃꯤꯕ ꯑꯗꯨ ꯎꯕꯗ ꯂꯥꯂꯥꯁꯨ ꯌꯥꯝꯅ ꯍꯔꯥꯎꯖꯔꯝꯃꯤ꯫ ꯑꯗꯨꯕꯨ ꯇꯥꯟꯖꯥ ꯑꯁꯤꯗ ꯂꯥꯂꯥꯗ ꯐꯣꯟ ꯑꯃ ꯂꯥꯛꯈꯤ꯫ ꯐꯣꯟꯗ ꯍꯥꯏꯔꯛꯂꯤꯕ ꯄꯥꯎ ꯑꯗꯨ ꯇꯥꯕ ꯃꯇꯝꯗ ꯂꯥꯂꯥ ꯃꯥꯒꯤ ꯃꯈꯨꯠꯇ ꯄꯥꯏꯔꯤꯕ ꯐꯣꯟ ꯑꯗꯨ ꯊꯥꯗꯔꯝꯂꯒ ꯒꯥꯌꯇ꯭ꯔꯤꯒꯤ ꯃꯌꯨꯝ ꯇꯝꯅ ꯀꯟꯅ ꯆꯦꯟꯈꯤ꯫ ꯑꯣꯄꯔꯦꯁꯟ ꯇꯧꯔꯨꯕꯒꯤ ꯃꯁꯥ ꯁꯣꯟꯗꯨꯅ ꯂꯩꯔꯤꯕ ꯂꯥꯂꯥ ꯃꯆꯟꯅꯨꯄꯤꯒꯤ ꯄꯥꯎ ꯇꯥꯕ ꯃꯇꯝꯗ ꯃꯆꯟꯅꯨꯄꯤꯒꯤ ꯃꯅꯥꯛ ꯌꯧꯅꯅꯕ ꯍꯥꯏꯗꯨꯅ ꯆꯤꯜꯂꯕ ꯒꯥꯔꯤ ꯃꯔꯛꯇ ꯐꯥꯎ ꯐꯥꯎꯗꯨꯅ ꯆꯦꯜꯂꯛꯈꯤ꯫ ꯃꯈꯣꯡꯗ ꯁꯦꯟꯗꯜ ꯐꯥꯎꯕ ꯇꯣꯡꯗꯕ ꯃꯈꯩ ꯃꯆꯟꯅꯨꯄꯤ ꯒꯥꯌꯇ꯭ꯔꯤꯒꯤ ꯃꯌꯨꯝ ꯇꯝꯅ ꯆꯦꯜꯂꯛꯈꯤ꯫ ꯂꯥꯂꯥꯅ ꯃꯆꯟꯅꯨꯄꯤ ꯒꯥꯌꯇ꯭ꯔꯤꯒꯤ ꯅꯨꯄꯥ ꯃꯌꯨꯝ ꯌꯧꯔꯛꯄ ꯃꯇꯝꯗꯗꯤ ꯅꯨꯄꯥ ꯃꯌꯨꯝꯒꯤ ꯀꯣꯟꯊꯣꯡ ꯋꯥꯡꯃꯗ ꯁꯣꯔꯣꯛ ꯃꯌꯥꯏ ꯑꯗꯨꯗ ꯑꯁꯤꯕ ꯍꯛꯆꯥꯡ ꯑꯃ ꯐꯤꯅ ꯀꯨꯞꯇꯨꯅ ꯂꯩꯔꯝꯃꯤ꯫ ꯂꯥꯂꯥꯒ ꯂꯥꯛꯃꯤꯟꯅꯔꯤꯕ ꯄꯨꯂꯤꯁ ꯑꯗꯨꯅ ꯍꯥꯏꯔꯛꯏ, "ꯑꯁꯤꯕ ꯍꯛꯆꯥꯡ ꯑꯗꯨꯗ ꯀꯨꯞꯁꯤꯜꯂꯤꯕ ꯐꯤ ꯑꯗꯨ ꯍꯥꯡꯗꯣꯛꯎ꯫" ꯁꯣꯔꯣꯛ ꯃꯌꯥꯏꯗ ꯂꯩꯔꯤꯕ ꯑꯁꯤꯕ ꯍꯛꯆꯥꯡ ꯑꯗꯨ ꯑꯇꯩ ꯀꯅꯥꯒꯤꯁꯨ ꯑꯣꯏꯔꯝꯗ꯭ꯔꯦ, ꯃꯍꯥꯛꯀꯤ ꯃꯆꯟꯅꯨꯄꯤ ꯒꯥꯌꯇ꯭ꯔꯤꯒꯤ ꯑꯁꯤꯕ ꯍꯛꯆꯥꯡ ꯑꯣꯏꯔꯝꯂꯦ꯫ ꯃꯍꯥꯛꯀꯤ ꯃꯁꯛ ꯃꯇꯧ ꯐꯖꯈ꯭ꯔꯕꯤ ꯃꯆꯟꯅꯨꯄꯤ ꯑꯗꯣ ꯉꯁꯤꯗꯤ ꯃꯃꯥꯏ ꯃꯃꯤꯠꯇꯣ ꯃꯨꯁꯤꯟ ꯃꯨꯔꯗꯨꯅ ꯁꯤꯅ ꯇꯥꯗꯨꯅ ꯂꯩꯔꯝꯂꯦ꯫ ꯃꯆꯟꯅꯨꯄꯤꯒꯤ ꯐꯤꯕꯝ ꯀꯥꯏꯔꯕ ꯁꯛꯐꯝ ꯑꯗꯨ ꯎꯕ ꯃꯇꯝꯗ ꯂꯥꯂꯥꯅ ꯊꯃꯣꯏ ꯁꯣꯛꯅ ꯀꯞꯈꯤ꯫ ꯃꯆꯟꯅꯨꯄꯤꯒꯤ ꯁꯛꯐꯝ ꯑꯗꯨꯗ ꯌꯦꯡꯕ ꯐꯥꯎꯕ ꯉꯝꯈꯤꯗꯦ꯫ ꯂꯥꯂꯥꯅ ꯅꯤꯡꯕ ꯀꯥꯏꯕꯒ ꯂꯣꯏꯅꯅ ꯃꯅꯥꯛꯇ ꯂꯩꯔꯤꯕ ꯄꯨꯂꯤꯁ ꯑꯗꯨꯗ ꯍꯥꯏꯔꯛꯏ, "ꯃꯐꯝ ꯑꯁꯤꯗ ꯁꯤꯗꯨꯅ ꯂꯩꯔꯤꯕ ꯍꯛꯆꯥꯡ ꯑꯁꯤ ꯑꯩꯒꯤ ꯏꯆꯟꯅꯨꯄꯤꯒꯤ ꯍꯛꯆꯥꯡ ꯅꯠꯇꯦ꯫ ꯑꯩꯒꯤ ꯏꯆꯟꯅꯨꯄꯤꯗꯤ ꯃꯁꯛ ꯃꯇꯧ ꯐꯖꯕꯅꯤ, ꯉꯧꯔꯣꯛ ꯉꯧꯕꯅꯤ꯫ ꯑꯗꯨꯒ ꯃꯁꯤꯗ ꯂꯩꯔꯤꯕ ꯍꯛꯆꯥꯡ ꯑꯁꯤꯗꯤ ꯃꯨꯁꯤꯟ ꯃꯨꯁꯤꯜꯂꯦ꯫" ꯂꯥꯂꯥꯗꯤ ꯃꯍꯥꯛꯀꯤ ꯃꯃꯤꯠ ꯃꯃꯥꯡꯗ ꯎꯔꯤꯕ ꯁꯛꯐꯝ ꯑꯗꯣ ꯍꯧꯖꯤꯛ ꯐꯥꯎꯕ ꯊꯥꯖꯕ ꯉꯝꯂꯝꯗꯦ꯫ ꯏꯃꯨꯡꯗ ꯃꯆꯟꯅꯨꯄꯤ ꯂꯩꯔꯝꯈꯤꯒꯅꯤ ꯈꯜꯂꯗꯨꯅ ꯀꯞꯂ ꯀꯞꯂꯗꯨꯅ ꯒꯥꯌꯇ꯭ꯔꯤꯒꯤ ꯏꯃꯨꯡꯗ ꯆꯪꯈꯤ, ꯑꯗꯨꯒ ꯃꯆꯟꯅꯨꯄꯤꯕꯨ ꯀꯧ ꯀꯧꯗꯨꯅ ꯀꯥ ꯈꯨꯗꯤꯡ ꯆꯪꯗꯨꯅ ꯃꯆꯟꯅꯨꯄꯤ ꯂꯩꯕ꯭ꯔꯥ ꯍꯥꯏꯅ ꯀꯣꯏꯊꯤ ꯊꯤꯈꯤ꯫ ꯃꯆꯟꯅꯨꯄꯤ ꯊꯤꯕ ꯐꯪꯂꯛꯇ꯭ꯔꯕꯗ ꯎꯄꯥꯏ ꯂꯩꯇ꯭ꯔꯕ ꯂꯥꯂꯥꯅ ꯒꯥꯌꯇ꯭ꯔꯤꯒꯤ ꯃꯀꯨꯕꯣꯛ ꯑꯃꯗꯤ ꯃꯅꯦꯝꯕꯣꯛꯇ ꯍꯥꯏꯔꯝꯃꯤ, "ꯑꯩꯒꯤ ꯏꯆꯟꯅꯨꯄꯤꯗꯣ ꯌꯨꯝ ꯑꯁꯤꯗ ꯂꯩꯈꯤꯕꯅꯤ, ꯃꯍꯥꯛ ꯀꯗꯥꯏꯗ ꯂꯩꯈ꯭ꯔꯕꯒꯦ?" ꯃꯍꯥꯛꯅ ꯑꯉꯥꯎꯕꯒꯨꯝꯅ ꯃꯆꯟꯅꯨꯄꯤ ꯒꯥꯌꯇ꯭ꯔꯤꯕꯨ ꯀꯣꯏꯊꯤ ꯊꯤꯗꯨꯅ ꯆꯠꯂꯤꯉꯩ ꯃꯇꯝꯗ ꯃꯄꯥꯟꯗ ꯒꯥꯌꯇ꯭ꯔꯤꯒꯤ ꯑꯁꯤꯕ ꯍꯛꯆꯥꯡ ꯃꯅꯥꯛꯇ ꯃꯆꯟꯅꯨꯄꯤ ꯑꯍꯨꯝꯅ ꯊꯃꯣꯏ ꯁꯣꯛꯅ ꯀꯞꯂꯤꯕ ꯈꯣꯟꯖꯦꯜ ꯑꯗꯨ ꯇꯥꯔꯛꯄ ꯃꯇꯝꯗ ꯂꯥꯂꯥꯁꯨ ꯒ꯭ꯌꯥꯟ ꯇꯥꯔꯛꯂꯦ꯫ ꯁꯣꯔꯣꯛ ꯃꯌꯥꯏꯗ ꯁꯤꯗꯨꯅ ꯂꯩꯔꯤꯕꯁꯦ ꯃꯍꯥꯛꯀꯤ ꯃꯆꯟꯅꯨꯄꯤ ꯒꯥꯌꯇ꯭ꯔꯤꯅꯤ ꯍꯥꯏꯕ꯫ ꯂꯥꯂꯥ ꯑꯁꯨꯛ ꯅꯨꯡꯁꯤꯔꯕꯤ ꯃꯆꯟꯅꯨꯄꯤꯁꯤꯡꯒꯤ ꯃꯇꯧ ꯌꯦꯡꯗꯨꯅ ꯂꯩꯃꯥꯏꯗ ꯐꯝꯊꯗꯨꯅ ꯊꯃꯣꯏ ꯀꯥꯏꯅ ꯀꯞꯈꯤ꯫ ꯒꯐꯔꯅꯗꯤ ꯂꯥꯂꯥꯒꯤ ꯍꯛꯆꯥꯡꯒꯤ ꯀꯟꯗꯤꯁꯟ ꯈꯪꯕꯅꯤꯅ ꯒꯐꯔꯅ ꯂꯥꯂꯥꯒꯤ ꯃꯅꯥꯛꯇ ꯆꯪꯁꯤꯟꯗꯨꯅ ꯂꯩꯃꯥꯏꯗ ꯐꯝꯗꯨꯅ ꯂꯩꯔꯤꯕ ꯂꯥꯂꯥꯕꯨ ꯆꯤꯡꯈꯠꯇꯨꯅ ꯂꯦꯞꯍꯜꯂꯝꯃꯤ꯫ ꯃꯁꯤꯒꯤ ꯃꯇꯨꯡꯗ ꯂꯥꯂꯥꯅ ꯒꯥꯌꯇ꯭ꯔꯤꯒꯤ ꯅꯨꯄꯥꯗ ꯌꯥꯝꯅ ꯅꯤꯡꯉꯝꯗꯅ ꯇꯦꯡꯊꯥꯔꯗꯨꯅ ꯍꯥꯏꯔꯛꯈꯤ, "ꯑꯩꯒꯤ ꯏꯆꯟꯅꯨꯄꯤꯁꯦ ꯈ꯭ꯋꯥꯏꯗꯒꯤ ꯑꯩꯅ ꯅꯨꯡꯁꯤꯖꯕꯤꯅꯤ꯫ ꯃꯍꯥꯛꯅꯕꯨ ꯅꯪꯒꯤ ꯅꯐꯝꯗ ꯀꯔꯤ ꯑꯀꯥꯏꯕ ꯆꯠꯂꯝꯂꯕꯒꯦ?" ꯃꯁꯤꯒꯤ ꯃꯇꯨꯡꯗ ꯂꯥꯂꯥꯅ ꯕꯣꯔꯒꯤ ꯃꯃꯥ ꯃꯄꯥꯗ ꯑꯃꯨꯛ ꯑꯣꯟꯁꯤꯟꯗꯨꯅ ꯍꯪꯂꯛꯏ, "ꯑꯩꯒꯤ ꯏꯆꯟꯅꯨꯄꯤꯅ ꯅꯈꯣꯏ ꯑꯅꯤꯕꯨ ꯅꯨꯡꯁꯤꯅ ꯁꯦꯕꯥ ꯇꯧꯕꯤꯗꯕ꯭ꯔꯥ? ꯅꯈꯣꯏ ꯑꯅꯤꯒꯤ ꯆꯥꯛ ꯊꯣꯡꯕꯤꯗꯕ꯭ꯔꯥ ꯏꯆꯟꯅꯨꯄꯤꯅ? ꯅꯈꯣꯏꯒꯤ ꯏꯃꯨꯡ ꯑꯁꯤꯗ ꯑꯩꯒꯤ ꯏꯆꯟꯅꯨꯄꯤꯅ ꯊꯕꯛ ꯀꯔꯤꯁꯨ ꯇꯧꯔꯝꯗꯕ꯭ꯔꯥ?" ꯕꯣꯔꯒꯤ ꯃꯃꯥ ꯃꯄꯥ ꯑꯅꯤ ꯑꯗꯨꯗꯤ ꯋꯥ ꯈꯨꯝꯐꯝ ꯂꯩꯔꯝꯗꯦ, ꯃꯉꯛ ꯅꯣꯝꯗꯨꯅ ꯀꯞꯇꯨꯅꯇ ꯂꯩꯔꯝꯃꯤ꯫ ꯂꯥꯂꯥꯅ ꯀꯞꯂ ꯀꯞꯂꯗꯨꯅ ꯃꯃꯥ ꯃꯄꯥ ꯑꯗꯨꯗ ꯍꯪꯂꯛꯏ, "ꯀꯔꯤ ꯃꯔꯝꯒꯤꯗꯃꯛꯇꯅꯣ ꯑꯩꯒꯤ ꯏꯆꯟꯅꯨꯄꯤ ꯑꯁꯤꯕꯨ ꯍꯥꯠꯇꯣꯛꯄꯤꯔꯤꯕ?" ꯂꯥꯂꯥꯅ ꯄꯦꯟꯗꯕꯅ ꯋꯥꯍꯪ ꯀꯌꯥ ꯍꯪꯖꯔꯕꯁꯨ ꯄꯥꯎꯈꯨꯝꯗꯤ ꯐꯪꯂꯝꯗꯦ꯫ ꯃꯔꯝ ꯑꯗꯨꯅ ꯂꯩꯃꯥꯏꯗ ꯃꯀꯣꯛ ꯄꯥꯏꯗꯨꯅ ꯀꯞꯄ ꯅꯠꯇꯅ ꯃꯍꯥꯛꯅꯗꯤ ꯀꯔꯤꯕꯨ ꯇꯧꯔꯨꯒꯅꯤ? ꯂꯥꯂꯥꯅ ꯑꯁꯨꯝꯅ ꯀꯞꯇꯨꯅ ꯂꯩꯔꯤꯉꯩ ꯃꯇꯝ ꯑꯁꯤꯗ ꯌꯨꯝꯊꯪꯅꯕꯤ ꯅꯨꯄꯤ ꯑꯗꯨꯅ ꯃꯈꯣꯜ ꯍꯧꯅ ꯂꯥꯎꯔꯛꯈꯤ, "ꯅꯪꯒꯤ ꯅꯆꯟꯅꯨꯄꯤꯗꯣ ꯃꯅꯦꯝꯕꯣꯛ ꯃꯀꯨꯕꯣꯛꯅ ꯍꯥꯠꯄꯅꯤ꯫ ꯃꯅꯦꯝꯕꯣꯛ ꯃꯀꯨꯕꯣꯛꯅ ꯅꯍꯥꯛꯀꯤ ꯅꯆꯟꯅꯨꯄꯤꯗ ꯐ꯭ꯔꯤꯖ ꯑꯆꯧꯕ ꯑꯃ ꯌꯥꯎꯔꯛꯇꯦ ꯍꯥꯏꯗꯨꯅ ꯅꯣꯡꯉꯥꯟꯕꯗꯒꯤꯅ ꯅꯨꯃꯤꯠ ꯇꯥꯕ ꯐꯥꯎꯕ ꯅꯤꯡꯉꯥꯏ ꯇꯧꯕꯅꯤ꯫ ꯅꯍꯥꯛꯀꯤ ꯅꯕꯨꯡꯅ ꯀꯔꯤꯒꯨꯝꯕ ꯍꯟꯗꯛꯀꯤ ꯔꯛꯁꯥ ꯕꯟꯙꯟ ꯑꯁꯤꯗ ꯅꯪꯒꯤꯗꯃꯛꯇ ꯐ꯭ꯔꯤꯖ ꯑꯃ ꯑꯎꯟꯄꯣꯠ ꯑꯣꯏꯅ ꯄꯤꯔꯛꯄ ꯉꯝꯗꯕ ꯇꯥꯔꯕꯗꯤ ꯔꯛꯁꯥ ꯕꯟꯙꯟ ꯍꯥꯏꯔꯤꯕ ꯀꯨꯝꯍꯩ ꯑꯁꯤ ꯌꯥꯎꯅꯅꯕꯒꯤꯗꯃꯛꯇ ꯅꯌꯨꯝꯗ ꯆꯠꯄ ꯌꯥꯔꯣꯏ ꯍꯥꯏꯗꯨꯅ ꯃꯅꯦꯝꯕꯣꯛ ꯃꯀꯨꯕꯣꯛꯅ ꯌꯥꯝꯅ ꯀꯟꯅ ꯊꯤꯡꯈꯤꯕꯅꯤ꯫ ꯑꯩꯅꯁꯨ ꯅꯪꯒꯤ ꯅꯆꯟꯅꯨꯄꯤꯗꯨꯗ ꯅꯅꯦꯝꯕꯣꯛ ꯅꯀꯨꯕꯣꯛꯅ ꯍꯥꯏꯔꯤꯕ ꯐ꯭ꯔꯤꯖ ꯑꯗꯨ ꯂꯩꯕꯤꯌꯨ ꯍꯥꯏꯗꯨꯅ ꯅꯕꯨꯡꯗ ꯍꯥꯏꯌꯨ ꯍꯥꯏꯈꯤꯕꯅꯤ꯫ ꯑꯗꯨꯕꯨ ꯒꯥꯌꯇ꯭ꯔꯤꯅꯗꯤ ꯁꯤꯈꯥꯡ ꯈꯥꯡꯗꯨꯅ ꯌꯥꯈꯤꯗꯦ꯫ ꯃꯥꯒꯤ ꯂꯨꯍꯣꯡꯅꯕꯒꯤꯗꯃꯛꯇ ꯂꯥꯂꯥꯅ ꯀꯌꯥꯃꯨꯛ ꯌꯥꯝꯅ ꯋꯥꯅ ꯍꯣꯠꯅꯖꯔꯤꯕ ꯑꯃꯨꯛ ꯍꯟꯅ ꯃꯉꯣꯟꯗ ꯋꯥꯍꯟꯕ ꯄꯥꯝꯗ꯭ꯔꯦ ꯍꯥꯏꯗꯨꯅ ꯃꯍꯥꯛꯅ ꯍꯥꯏꯈꯤꯗꯕꯅꯤ꯫ ꯑꯗꯨꯕꯨ ꯏꯃꯨꯡꯗ ꯂꯩꯔꯤꯕ ꯃꯅꯦꯝꯕꯣꯛ ꯃꯀꯨꯕꯣꯛꯅ ꯅꯨꯡꯇꯤꯒꯤ ꯑꯣꯠꯄ ꯍꯦꯟꯃꯟꯕꯗꯒꯤ ꯅꯍꯥꯛꯀꯤ ꯅꯆꯟꯅꯨꯄꯤ ꯑꯗꯨ ꯃꯁꯥ ꯃꯇꯣꯝꯗ ꯍꯨ ꯆꯥꯗꯨꯅ ꯂꯩꯈꯤꯗꯕꯅꯤ꯫ ꯀꯔꯤꯁꯨ ꯂꯩꯇ꯭ꯔꯕ ꯐ꯭ꯔꯤꯖ ꯑꯃꯈꯛꯇꯒꯤꯗꯃꯛꯇ ꯑꯁꯨꯛ ꯅꯨꯡꯁꯤꯔꯕꯤ ꯃꯆꯟꯅꯨꯄꯤ ꯑꯁꯤꯕꯨ ꯃꯌꯥꯝ ꯆꯪꯗꯨꯅ ꯍꯥꯠꯇꯣꯛꯄꯤꯈ꯭ꯔꯦ ꯍꯥꯏꯕꯁꯤ ꯈꯪꯂꯛꯄ ꯃꯇꯝꯗ ꯂꯥꯂꯥ ꯊꯃꯣꯏ ꯁꯣꯛꯄ ꯃꯈꯩ ꯀꯞꯈꯤ꯫ ꯀꯌꯥꯃꯨꯛ ꯌꯥꯝꯅ ꯊꯃꯣꯏ ꯀꯥꯏꯔꯝꯒꯅꯤ ꯂꯥꯏꯔꯕ ꯍꯥꯏꯕꯁꯤꯅ ꯃꯍꯥꯛꯀꯤ ꯅꯨꯡꯁꯤꯔꯕꯤ ꯃꯆꯟꯅꯨꯄꯤ ꯑꯗꯨꯕꯨ ꯃꯨꯟꯗꯨꯅ ꯄꯨꯕꯤꯈ꯭ꯔꯦ꯫ ꯂꯨꯍꯣꯡꯕ ꯅꯨꯃꯤꯠꯇꯗꯤ ꯂꯥꯂꯥꯅ ꯃꯆꯟꯅꯨꯄꯤꯕꯨ ꯃꯌꯥꯝ ꯃꯃꯥꯡꯗ ꯂꯦꯟꯅꯔꯗꯨꯅ ꯐꯖꯕ ꯐꯤꯔꯣꯜ ꯁꯦꯠꯇꯨꯅ ꯃꯆꯟꯅꯨꯄꯤꯕꯨ ꯃꯌꯥꯝ ꯃꯃꯥꯡꯗ ꯅꯨꯄꯥ ꯃꯌꯨꯝ ꯌꯧꯅꯕ ꯊꯤꯟꯈꯤꯕꯅꯤ꯫ ꯑꯗꯨꯕꯨ ꯉꯁꯤꯗꯤ ꯂꯥꯂꯥ ꯃꯈꯣꯏꯒꯤ ꯙꯔꯃꯒꯤ ꯈ꯭ꯋꯥꯏꯗꯒꯤ ꯅꯨꯡꯉꯥꯏꯕ ꯅꯨꯃꯤꯠ ꯔꯛꯁꯥ ꯕꯟꯙꯟ ꯍꯥꯏꯔꯤꯕ ꯅꯨꯃꯤꯠ ꯑꯁꯤꯗ ꯃꯆꯟꯅꯨꯄꯤꯒꯤ ꯀꯨꯆꯨ ꯑꯣꯜꯂꯕ ꯑꯁꯤꯕ ꯍꯛꯆꯥꯡ ꯑꯗꯨ ꯄꯨꯗꯨꯅ ꯌꯥꯝꯅ ꯊꯃꯣꯏ ꯀꯥꯏꯅ ꯃꯌꯨꯝ ꯌꯧꯅ ꯂꯥꯛꯈꯤ꯫ ꯒꯥꯌꯇ꯭ꯔꯤꯒꯤ ꯄꯥꯎ ꯇꯥꯕ ꯃꯇꯝꯗ ꯁꯄꯅꯥ ꯃꯄꯥ ꯃꯆꯥꯁꯨ ꯆꯦꯟꯊꯣꯔꯛꯇꯨꯅ ꯌꯦꯡꯈꯤ꯫ ꯁꯄꯅꯥꯗꯤ ꯈꯥꯝꯕ ꯂꯥꯛꯄ ꯉꯝꯗꯕ ꯃꯈꯩ ꯀꯞꯈꯤ꯫ ꯆꯠꯅꯕꯤ ꯃꯇꯨꯡ ꯏꯟꯅ ꯒꯥꯌꯇ꯭ꯔꯤꯒꯤ ꯑꯁꯤꯕ ꯍꯛꯆꯥꯡ ꯑꯔꯣꯏꯕ ꯃꯊꯧ ꯃꯉꯝ ꯄꯥꯡꯊꯣꯛꯅꯕꯒꯤꯗꯃꯛꯇ ꯅꯤꯡꯊꯤꯔꯕ ꯐꯤꯖꯣꯜ ꯍꯣꯡꯂꯦ꯫ ꯂꯥꯂꯥꯅꯁꯨ ꯀꯞꯂ ꯀꯞꯂꯗꯨꯅ ꯃꯆꯟꯅꯨꯄꯤꯒꯤꯗꯃꯛꯇ ꯐꯖꯔꯕ ꯈꯨꯖꯤ ꯀꯌꯥ ꯑꯃ ꯁꯤꯕꯤꯈꯤ꯫ ꯒꯥꯌꯇ꯭ꯔꯤꯒꯤ ꯑꯔꯣꯏꯕ ꯃꯊꯧ ꯃꯉꯝ ꯄꯥꯡꯊꯣꯛꯅꯕꯒꯤꯗꯃꯛꯇ ꯒꯥꯌꯇ꯭ꯔꯤꯕꯨ ꯏꯃꯨꯡꯗꯒꯤ ꯃꯌꯥꯝ ꯆꯪꯗꯨꯅ ꯊꯥꯡꯇꯣꯔꯛꯈꯤ꯫ ꯒꯥꯌꯇ꯭ꯔꯤꯒꯤ ꯑꯔꯣꯏꯕ ꯃꯊꯧ ꯄꯥꯡꯊꯣꯛꯅꯕꯒꯤꯗꯃꯛꯇ ꯃꯌꯥꯝ ꯄꯨꯟꯅ ꯕꯁ ꯑꯃꯗ ꯇꯣꯡꯗꯨꯅ ꯑꯔꯣꯏꯕ ꯃꯊꯧ ꯄꯥꯡꯊꯣꯛꯀꯗꯧꯔꯤꯕ ꯃꯐꯝ ꯑꯗꯨꯗ ꯆꯠꯂꯝꯃꯤ꯫ ꯒꯥꯌꯇ꯭ꯔꯤꯒꯤ ꯑꯁꯤꯕ ꯍꯛꯆꯥꯡꯁꯨ ꯕꯁ ꯑꯗꯨꯒꯤ ꯃꯊꯛꯇ ꯊꯥꯡꯒꯠꯂꯝꯃꯤ꯫ ꯂꯥꯂꯥꯗꯤ ꯃꯆꯟꯅꯨꯄꯤꯒꯤ ꯊꯋꯥꯏ ꯌꯥꯎꯗ꯭ꯔꯕ ꯍꯛꯆꯥꯡ ꯑꯗꯨꯗ ꯃꯤꯠꯐꯝ ꯍꯣꯡꯗꯕ ꯃꯈꯩ ꯌꯦꯡꯗꯨꯅ ꯀꯞꯇꯨꯅꯇ ꯂꯩꯈꯤ꯫ ꯂꯥꯂꯥꯅ ꯑꯉꯥꯡ ꯑꯣꯏꯔꯤꯉꯩ ꯃꯇꯝꯗꯒꯤ ꯃꯆꯟꯅꯨꯄꯤꯁꯤꯡ ꯑꯗꯨꯕꯨ ꯌꯣꯛꯆꯔꯛꯄ ꯃꯇꯝꯗ ꯃꯍꯥꯛꯀꯤ ꯃꯇꯦꯡ ꯈ꯭ꯋꯥꯏꯗꯒꯤ ꯄꯥꯡꯂꯛꯈꯤꯕꯤ, ꯃꯥꯒꯤ ꯑꯋꯥꯕ ꯈꯨꯗꯤꯡꯃꯛꯇ ꯁꯔꯨꯛ ꯌꯥꯔꯛꯈꯤꯕꯤ ꯃꯆꯟꯅꯨꯄꯤ ꯒꯥꯌꯇ꯭ꯔꯤ ꯉꯁꯤꯗꯤ ꯂꯥꯂꯥꯕꯨ ꯊꯥꯗꯣꯛꯂꯝꯃꯒ ꯆꯠꯈ꯭ꯔꯦ꯫ ꯑꯗꯨꯕꯨ ꯂꯥꯂꯥꯗꯤ ꯃꯃꯤꯠ ꯃꯃꯥꯡꯗ ꯎꯔꯤꯕ ꯊꯧꯗꯣꯛꯁꯤꯡ ꯑꯁꯦ ꯅꯨꯡꯉꯥꯏꯇ꯭ꯔꯕ ꯃꯪꯂꯥꯟ ꯑꯃꯒꯨꯝꯅ ꯍꯧꯖꯤꯛ ꯐꯥꯎꯕ ꯃꯁꯥ ꯃꯇꯣꯝꯇ ꯊꯥꯖꯕ ꯉꯝꯗ꯭ꯔꯤ꯫ ꯈꯪꯅ ꯆꯥꯟꯅꯕ ꯃꯔꯨꯞ ꯃꯄꯥꯡꯁꯤꯡ ꯂꯣꯏꯅꯅ ꯒꯥꯌꯇ꯭ꯔꯤꯒꯤ ꯑꯔꯣꯏꯕ ꯃꯊꯧ ꯃꯉꯝ ꯆꯠꯅꯕꯤꯒꯤ ꯃꯇꯨꯡ ꯏꯟꯅ ꯄꯥꯡꯊꯣꯛꯈꯤ꯫ ꯑꯔꯣꯏꯕ ꯃꯊꯧ ꯃꯉꯝ ꯄꯥꯡꯊꯣꯛꯄ ꯂꯣꯏꯔꯕ ꯃꯇꯨꯡꯗ ꯃꯌꯨꯝꯗ ꯍꯜꯂꯛꯄ ꯃꯇꯝꯗ ꯂꯥꯂꯥꯗꯤ ꯑꯉꯥꯎꯕ ꯍꯥꯏꯕꯗꯨ ꯑꯣꯏꯈ꯭ꯔꯦ꯫ ꯃꯆꯟꯅꯨꯄꯤ ꯀꯥꯏꯅꯕꯒꯤ ꯑꯋꯥꯕ ꯀꯥꯎꯕ ꯉꯝꯅꯅꯕ ꯍꯥꯏꯗꯨꯅ ꯌꯨ ꯊꯛ ꯊꯛꯇꯨꯅ ꯂꯥꯛꯂꯝꯃꯤ꯫ ꯑꯗꯨꯕꯨ ꯌꯨ ꯐꯅ ꯌꯥꯝꯅ ꯊꯛꯂꯕꯁꯨ ꯃꯍꯥꯛꯀꯤ ꯊꯃꯣꯏꯗ ꯐꯥꯎꯔꯤꯕ ꯑꯋꯥꯕ ꯅꯨꯡꯉꯥꯏꯇꯕꯁꯤꯡ ꯑꯗꯨꯗꯤ ꯀꯥꯎꯕ ꯉꯝꯂꯝꯗꯦ꯫ ꯃꯊꯪꯒꯤ ꯁꯤꯟꯗ ꯃꯈꯣꯏꯅ ꯍꯜꯂꯛꯂꯕ ꯃꯇꯝꯗ ꯂꯥꯂꯥꯅ ꯃꯍꯥꯛꯀꯤ ꯗꯨꯀꯥꯟ ꯃꯅꯥꯛ ꯌꯧꯁꯤꯜꯂꯛꯄ ꯃꯇꯝꯗ ꯒꯐꯔꯗ ꯍꯥꯏꯔꯛꯏ, "ꯒꯐꯔ, ꯑꯩꯈꯣꯏ ꯗꯨꯀꯥꯟꯁꯦ ꯊꯣꯡ ꯍꯥꯡꯗꯣꯛꯎ꯫" ꯒꯐꯔꯅ ꯗꯨꯀꯥꯟ ꯑꯗꯨ ꯊꯣꯡ ꯍꯥꯡꯗꯣꯛꯂꯛꯄ ꯃꯇꯝꯗꯗꯤ ꯗꯨꯀꯥꯟ ꯃꯃꯥꯡ ꯑꯗꯨꯗ ꯂꯥꯂꯥꯅ ꯃꯈꯨꯠꯇ ꯆꯦꯛ ꯑꯅꯤ ꯄꯥꯏꯗꯨꯅ ꯂꯩꯔꯝꯂꯤ꯫ ꯃꯍꯥꯛꯅ ꯇꯧꯔꯤꯕ ꯃꯇꯧ ꯑꯗꯨ ꯂꯥꯂꯥꯒꯤ ꯃꯆꯟꯅꯨꯄꯤꯁꯤꯡ ꯑꯃꯗꯤ ꯁꯄꯅꯥꯒꯤ ꯃꯄꯥ ꯃꯆꯥꯗꯤ ꯑꯉꯛꯄꯒ ꯂꯣꯏꯅꯅ ꯂꯥꯂꯥꯒꯤ ꯃꯇꯧ ꯑꯗꯨ ꯌꯦꯡꯗꯨꯅ ꯂꯩꯔꯝꯃꯤ꯫ ꯂꯥꯂꯥꯁꯨ ꯑꯉꯥꯎꯕꯒꯨꯝꯅ ꯉꯥꯏꯍꯥꯛ ꯆꯦꯛ ꯄꯥꯏꯗꯨꯅ ꯂꯦꯞꯂꯕ ꯃꯇꯨꯡꯗ ꯃꯍꯥꯛꯅ ꯄꯥꯏꯔꯤꯕ ꯆꯦꯛ ꯑꯗꯨ ꯗꯨꯀꯥꯟ ꯃꯅꯨꯡꯗ ꯂꯪꯁꯤꯜꯂꯛꯈꯤ꯫ ꯗꯨꯀꯥꯟ ꯃꯅꯨꯡꯗ ꯂꯩꯔꯤꯕ ꯃꯍꯥꯛꯀꯤ ꯃꯄꯥ ꯃꯄꯨꯒꯤ ꯐꯣꯇꯣꯁꯤꯡ ꯑꯗꯨ ꯂꯣꯏꯅ ꯊꯨꯒꯥꯏꯔꯝꯃꯤ꯫ ꯗꯨꯀꯥꯟꯗ ꯊꯦꯠꯂꯤꯕ ꯁꯥꯏꯟꯕꯣꯔꯗ ꯑꯆꯧꯕ ꯑꯗꯨꯁꯨ ꯊꯨꯒꯥꯏꯔꯝꯃꯤ꯫ ꯑꯗꯨꯒ ꯍꯥꯏꯔꯛꯏ, "ꯑꯩꯗꯤ ꯒꯙꯥꯅꯤ, ꯑꯩꯉꯣꯟꯗꯒꯤ ꯍꯦꯟꯅ ꯄꯪꯕ ꯑꯃꯠꯇ ꯂꯩꯇ꯭ꯔꯦ꯫ ꯑꯩ ꯈꯛꯇ ꯅꯠꯇꯦ, ꯑꯩꯈꯣꯏꯒꯤ ꯄꯥꯔꯤ ꯄꯨꯔꯤ ꯗꯨꯀꯥꯟ ꯑꯁꯤꯕꯨ ꯍꯧꯗꯣꯛꯂꯝꯂꯤꯕ ꯃꯤ ꯈꯨꯗꯤꯡꯃꯛ ꯑꯄꯪꯕ ꯉꯥꯛꯇꯅꯤ꯫ ꯗꯨꯀꯥꯟ ꯑꯁꯤꯗ ꯄꯥꯅꯤꯄꯨꯔꯤ ꯀꯌꯥ ꯑꯃ ꯄꯤꯖꯗꯨꯅ ꯃꯤꯔꯣꯜꯂꯕꯤ ꯃꯃꯥ ꯀꯌꯥꯅ ꯅꯨꯄꯥ ꯀꯌꯥ ꯑꯃ ꯄꯣꯛꯈꯤ꯫ ꯑꯗꯨꯕꯨ ꯗꯨꯀꯥꯟ ꯑꯁꯤꯗꯒꯤ ꯄꯥꯅꯤꯄꯨꯔꯤ ꯆꯥꯗꯨꯅ ꯄꯣꯛꯈꯤꯕ ꯅꯨꯄꯥꯁꯤꯡ ꯑꯗꯨꯅ ꯆꯥꯎꯔꯛꯂꯕ ꯃꯇꯝꯗꯗꯤ ꯑꯩꯈꯣꯏꯒꯤ ꯏꯆꯟꯅꯨꯄꯤ ꯏꯆꯥꯁꯤꯡ ꯑꯁꯦ ꯀꯔꯤꯁꯨ ꯂꯩꯇꯅ ꯈꯜꯂꯤ, ꯐ꯭ꯔꯤꯖ ꯑꯃꯒꯤꯗꯃꯛꯇ ꯃꯈꯣꯏꯕꯨ ꯍꯥꯠꯇꯣꯛꯄꯤꯔꯤ꯫ ꯑꯩꯈꯣꯏꯅ ꯅꯨꯡꯁꯤꯅ ꯌꯣꯛꯆꯔꯤꯕꯤ ꯏꯆꯥ ꯏꯆꯟꯁꯤꯡ ꯑꯁꯦ ꯅꯨꯄꯥ ꯃꯌꯨꯝꯗꯗꯤ ꯐ꯭ꯔꯤꯖ ꯑꯃꯒ ꯀꯝꯄꯦꯌꯔ ꯇꯧꯕꯗꯗꯤ ꯃꯈꯣꯏꯒꯤ ꯄꯨꯟꯁꯤ ꯑꯁꯦ ꯀꯔꯤꯁꯨ ꯚꯦꯂꯨ ꯂꯩꯔꯝꯗ꯭ꯔꯦ꯫" ꯂꯥꯂꯥꯅ ꯃꯍꯥꯛꯀꯤ ꯄꯦꯟꯗꯕꯁꯤꯡ ꯑꯗꯨ ꯃꯍꯥꯛꯀꯤ ꯃꯄꯥ ꯃꯄꯨꯁꯤꯡꯗ ꯇꯥꯏꯅꯗꯨꯅ ꯃꯄꯥ ꯃꯄꯨꯅ ꯊꯝꯕꯤꯔꯝꯕ ꯗꯨꯀꯥꯟ ꯑꯗꯨ ꯂꯣꯏꯅ ꯊꯨꯒꯥꯏꯔꯝꯃꯤ꯫ ꯂꯥꯂꯥꯒꯤ ꯃꯇꯧ ꯑꯗꯨ ꯎꯕ ꯃꯇꯝꯗ ꯃꯐꯝ ꯑꯗꯨꯗ ꯇꯤꯜꯂꯤꯕ ꯃꯤꯑꯣꯏꯁꯤꯡ ꯑꯗꯨꯁꯨ ꯃꯃꯤꯠꯇꯒꯤ ꯃꯤꯄꯤ ꯆꯦꯟꯊꯈꯤ꯫ ꯄꯨꯝꯅꯃꯛ ꯀꯞꯈꯤ꯫ ꯂꯥꯂꯥ ꯀꯞꯂ ꯀꯞꯂꯗꯨꯅ ꯍꯛꯆꯥꯡꯗꯒꯤ ꯀꯤꯗꯅꯤ ꯂꯧꯊꯣꯛꯈꯤꯕ ꯑꯃꯗꯤ ꯑꯋꯥꯕꯅ ꯍꯦꯟꯃꯟꯕꯅ ꯃꯔꯝ ꯑꯣꯏꯗꯨꯅ ꯃꯇꯣꯝꯗ ꯂꯦꯞꯄ ꯉꯝꯗꯕꯗꯒꯤ ꯂꯩꯃꯥꯏ ꯃꯈꯥꯗ ꯐꯝꯊꯔꯛꯈꯤ꯫ ꯑꯗꯨꯕꯨ ꯃꯆꯤꯟꯗꯗꯤ ꯍꯧꯖꯤꯛꯁꯨ ꯁꯣꯟꯕ ꯂꯦꯞꯇ꯭ꯔꯤ꯫ "ꯑꯩꯒꯤ ꯏꯆꯟꯅꯨꯄꯤ ꯐꯖꯈ꯭ꯔꯕꯤꯗꯣ ꯃꯈꯣꯏꯅ ꯏꯃꯨꯡ ꯑꯁꯤꯗꯒꯤ ꯍꯔꯥꯎ ꯇꯌꯥꯝꯕꯒ ꯂꯣꯏꯅꯅ ꯄꯨꯈꯤꯕꯅꯤ꯫ ꯑꯗꯨꯕꯨ ꯃꯤꯅꯨꯡꯁꯤ ꯈꯪꯗ꯭ꯔꯕ ꯍꯨꯏꯁꯤꯡ ꯑꯗꯨꯅꯗꯤ ꯏꯆꯟꯅꯨꯄꯤꯒꯤ ꯑꯁꯤꯕ ꯍꯛꯆꯥꯡ ꯑꯣꯏꯅ ꯊꯥꯔꯛꯂꯦ꯫ ꯅꯨꯄꯥ ꯃꯌꯨꯝꯅꯗꯤ ꯑꯩꯈꯣꯏꯅ ꯄꯤꯔꯤꯕ ꯑꯎꯟꯄꯣꯠꯁꯤꯡ ꯑꯁꯤꯗ ꯑꯄꯦꯟꯕ ꯍꯥꯏꯕ ꯂꯩꯔꯣꯏ꯫ ꯃꯈꯣꯏꯅꯗꯤ ꯄꯤꯔꯛꯎ, ꯄꯤꯔꯛꯎ ꯍꯥꯏꯗꯨꯅ ꯍꯥꯏꯔꯛꯈꯤꯒꯅꯤ꯫ ꯑꯩꯈꯣꯏꯅꯁꯨ ꯏꯆꯟꯅꯨꯄꯤ ꯑꯃꯗꯤ ꯏꯆꯥꯁꯤꯡ ꯑꯗꯨꯕꯨ ꯅꯨꯡꯉꯥꯏꯅ ꯂꯩꯅꯅꯕꯅꯤ ꯍꯥꯏꯗꯨꯅ ꯅꯨꯄꯥ ꯃꯌꯨꯝꯅ ꯄꯤꯕ ꯄꯤꯌꯨ ꯍꯥꯏꯔꯤꯕ ꯃꯈꯩ ꯄꯤꯗꯨꯅꯇ ꯂꯩꯈꯤꯒꯅꯤ꯫ ꯆꯠꯅꯕꯤ ꯑꯁꯦ ꯍꯣꯡꯗꯣꯛꯄꯗ ꯌꯥꯝꯅ ꯂꯨꯒꯗꯧꯔꯤ꯫" ꯃꯁꯤꯒꯤ ꯃꯇꯨꯡꯗ ꯂꯂꯥꯅ ꯃꯤꯌꯥꯝ ꯃꯔꯛ ꯑꯗꯨꯗ ꯂꯦꯞꯂꯤꯕꯤ ꯑꯋꯨꯟꯄꯣꯠ ꯄꯤꯕ ꯑꯃꯗꯤ ꯗꯥꯎꯔꯤ ꯄꯤꯕ ꯐꯠꯇꯦ ꯍꯥꯏꯗꯨꯅ ꯃꯥꯏꯛꯇ ꯌꯥꯝꯅ ꯀꯟꯅ ꯂꯥꯎꯖꯈꯤꯕꯤ ꯅꯨꯄꯤ ꯑꯗꯨꯒꯤ ꯃꯅꯥꯛꯇ ꯆꯪꯁꯤꯜꯂꯗꯨꯅ ꯍꯥꯏꯔꯛꯏ, "ꯃꯦꯗꯥꯝ, ꯅꯪꯅ ꯃꯇꯝ ꯑꯃꯗ ꯍꯥꯏꯈꯤꯕ ꯋꯥꯁꯤꯡ ꯑꯗꯣ ꯂꯣꯏꯅ ꯆꯨꯝꯃꯤ꯫ ꯅꯨꯄꯥ ꯃꯌꯨꯝꯒꯤ ꯃꯤꯑꯣꯏꯁꯤꯡꯅꯗꯤ ꯂꯨꯍꯣꯡꯅꯅꯕꯒꯤꯗꯃꯛꯇ ꯑꯗꯨ ꯄꯤꯌꯨ, ꯑꯗꯥ ꯄꯤꯌꯨ, ꯄꯩꯁꯥꯅ ꯂꯥꯈ ꯑꯁꯨꯛ ꯌꯥꯝꯅ ꯄꯤꯌꯨ ꯍꯥꯏꯗꯨꯅ ꯑꯩꯈꯣꯏꯗ ꯗꯤꯃꯥꯟ ꯇꯧꯔꯛꯄꯗꯤ ꯂꯦꯞꯂꯣꯏ꯫ ꯃꯔꯝ ꯑꯗꯨꯅ ꯃꯁꯤꯒꯤ ꯐꯠꯇ꯭ꯔꯕ ꯆꯠꯅꯕꯤ ꯑꯁꯦ ꯂꯦꯞꯀꯦ ꯍꯥꯏꯕ ꯇꯥꯔꯕꯗꯤ ꯄꯩꯁꯥ ꯄꯤꯒꯗꯧꯔꯤꯕ, ꯑꯋꯨꯟꯄꯣꯠ ꯄꯤꯒꯗꯧꯔꯤꯕ ꯑꯩꯈꯣꯏꯅ ꯆꯠꯅꯕꯤ ꯑꯁꯤꯕꯨ ꯁꯤꯡꯅꯗꯨꯅ ꯑꯩꯈꯣꯏꯅ ꯄꯤꯔꯣꯏꯗꯕꯅꯤ꯫ ꯆꯠꯅꯕꯤ ꯑꯁꯤꯕꯨ ꯑꯩꯈꯣꯏꯅ ꯃꯈꯥ ꯇꯥꯅ ꯆꯠꯅꯍꯟꯗꯅꯕ ꯍꯣꯠꯅꯒꯗꯕꯅꯤ꯫ ꯑꯩꯅꯁꯨ ꯃꯇꯝ ꯑꯃꯗ ꯏꯆꯟꯅꯨꯄꯤꯅ ꯅꯨꯡꯉꯥꯏꯅ ꯂꯩꯔꯨꯅꯕ ꯍꯥꯏꯗꯨꯅ ꯌꯥꯝꯅ ꯀꯟꯅ ꯍꯣꯠꯅꯖꯗꯨꯅ ꯅꯨꯄꯥ ꯃꯌꯨꯝꯅ ꯄꯤꯌꯨ ꯍꯥꯏꯕ ꯑꯋꯨꯟꯄꯣꯠ ꯈꯨꯗꯤꯡꯃꯛ ꯄꯤꯈꯤ, ꯃꯈꯣꯏꯅ ꯄꯤꯌꯨ ꯍꯥꯏꯕ ꯗꯥꯎꯔꯤꯒꯤ ꯄꯩꯁꯥ ꯈꯨꯗꯤꯡꯃꯛ ꯁꯨꯅꯕ ꯄꯤꯈꯤ꯫ ꯑꯗꯨꯕꯨ ꯅꯨꯄꯥ ꯃꯌꯨꯝꯅꯗꯤ ꯑꯋꯨꯟꯄꯣꯠꯀꯤ ꯗꯤꯃꯥꯟ ꯇꯧꯔꯛꯄ ꯂꯦꯞꯄ ꯅꯥꯏꯗꯦ꯫ ꯅꯨꯄꯤ ꯃꯌꯨꯝꯅ ꯄꯤꯔꯤꯕ ꯃꯈꯩ ꯄꯦꯟꯕ ꯅꯥꯏꯗꯦ꯫" ꯂꯂꯥꯅ ꯃꯍꯥꯛꯀꯤ ꯊꯃꯣꯏꯗ ꯐꯥꯎꯔꯤꯕ ꯄꯦꯟꯗꯕ ꯅꯨꯡꯉꯥꯏꯇꯕꯁꯤꯡ ꯑꯗꯨ ꯃꯌꯥꯝ ꯃꯃꯥꯡꯗ ꯈꯣꯟꯖꯦꯜ ꯍꯧꯅ ꯂꯥꯎꯔꯗꯨꯅ ꯍꯥꯏꯔꯝꯃꯤ꯫ ꯍꯟꯗꯛ ꯑꯃꯨꯛꯁꯨ ꯂꯂꯥ ꯃꯇꯣꯝꯗ ꯂꯦꯞꯄ ꯉꯝꯂꯛꯇꯕꯗꯒꯤ ꯂꯩꯃꯥꯏꯗ ꯐꯝꯊꯈꯤ꯫ ꯃꯍꯥꯛꯀꯤ ꯃꯇꯧ ꯑꯗꯨꯗ ꯃꯆꯟꯅꯨꯄꯤ ꯑꯍꯨꯝꯗꯤ ꯃꯕꯨꯡꯒꯤ ꯃꯇꯧ ꯑꯗꯨ ꯌꯦꯡꯕ ꯉꯝꯗ꯭ꯔꯗꯨꯅ ꯈꯣꯟꯖꯦꯜ ꯊꯣꯛꯅ ꯀꯞꯂꯝꯃꯤ꯫ ꯃꯆꯟꯅꯨꯄꯤꯁꯤꯡꯒꯤ ꯃꯇꯧ ꯑꯗꯨ ꯎꯕꯗ ꯂꯂꯥ ꯑꯋꯥꯕ ꯀꯥꯎꯊꯣꯛꯇꯨꯅ ꯍꯧꯒꯠꯂꯝꯃꯤ, ꯑꯗꯨꯒ ꯃꯆꯟꯅꯨꯄꯤꯁꯤꯡꯒꯤ ꯃꯅꯥꯛꯇ ꯆꯪꯂꯛꯇꯨꯅ ꯍꯥꯏꯔꯛꯏ, "ꯑꯩꯅ ꯏꯃꯥꯒꯤ ꯑꯔꯣꯏꯕ ꯃꯇꯝꯗ ꯋꯥꯁꯛꯇꯨꯅ ꯅꯈꯣꯏꯕꯨ ꯃꯇꯤꯛ ꯆꯥꯕ ꯅꯨꯄꯥ ꯑꯃꯃꯝꯗ ꯂꯨꯍꯣꯡꯒꯅꯤ ꯍꯥꯏꯗꯨꯅ ꯍꯥꯏꯈꯤ꯫ ꯑꯗꯨꯕꯨ ꯉꯁꯤꯗꯤ ꯑꯩꯅ ꯅꯈꯣꯏ ꯑꯍꯨꯝꯒꯤ ꯃꯃꯥꯡꯗ ꯈꯨꯠ ꯑꯣꯟꯅꯗꯨꯅ ꯋꯥꯁꯛꯂꯤꯕꯁꯤꯅꯤ, ꯅꯈꯣꯏ ꯑꯍꯨꯝꯕꯨ ꯈ꯭ꯋꯥꯏꯗꯒꯤ ꯃꯇꯤꯛ ꯆꯥꯕ, ꯁꯃꯥꯖ ꯑꯁꯤꯗ ꯃꯁꯛ ꯅꯥꯏꯕ ꯃꯤ ꯑꯃꯃꯝ ꯑꯣꯏꯍꯟꯒꯅꯤ꯫ ꯃꯇꯝ ꯑꯗꯨꯗ ꯅꯈꯣꯏꯒꯤ ꯂꯨꯍꯣꯡꯕ ꯃꯇꯝꯗ ꯅꯨꯄꯥ ꯃꯌꯨꯝꯅ ꯅꯈꯣꯏ ꯂꯨꯍꯣꯡꯕꯒꯤꯗꯃꯛꯇ ꯑꯋꯨꯟꯄꯣꯠ ꯄꯤꯌꯨ ꯍꯥꯏꯕ ꯐꯥꯎꯕ ꯉꯝꯗꯅꯕꯒꯤꯗꯃꯛꯇ ꯅꯈꯣꯏꯕꯨ ꯁꯃꯥꯖ ꯑꯁꯤꯗ ꯈ꯭ꯋꯥꯏꯗꯒꯤ ꯃꯇꯤꯛ ꯆꯥꯕ ꯃꯤ ꯑꯃꯃꯝ ꯁꯣꯏꯗꯅ ꯑꯣꯏꯍꯟꯒꯅꯤ꯫" ꯃꯁꯤꯒꯤ ꯃꯇꯨꯡꯗ ꯂꯂꯥꯅ ꯃꯈꯨꯠ ꯂꯣꯟꯅꯔꯗꯨꯅ ꯃꯆꯟꯅꯨꯄꯤꯁꯤꯡꯅ ꯀꯞꯂꯗꯨꯅ ꯍꯥꯏꯔꯛꯏ, "ꯅꯈꯣꯏꯒꯤ ꯂꯨꯍꯣꯡꯅꯅꯕꯒꯤꯗꯃꯛꯇ, ꯅꯈꯣꯏꯒꯤ ꯑꯋꯨꯟꯄꯣꯠꯀꯤꯗꯃꯛꯇ ꯑꯩꯅ ꯇꯨꯡꯁꯤꯜꯂꯤꯕ ꯄꯩꯁꯥꯁꯤꯡ ꯑꯁꯦ ꯉꯁꯤꯗꯒꯤꯗꯤ ꯅꯈꯣꯏꯒꯤ ꯂꯥꯏꯔꯤꯛ ꯂꯥꯏꯁꯨ ꯇꯝꯕꯗ, ꯃꯍꯩ ꯃꯁꯤꯡ ꯇꯝꯕꯗ ꯂꯣꯏꯅ ꯁꯤꯖꯤꯟꯅꯒꯗꯕꯅꯤ꯫ ꯄꯩꯁꯥꯁꯤꯡ ꯑꯁꯤꯅ ꯈ꯭ꯋꯥꯏꯗꯒꯤ ꯃꯇꯤꯛ ꯆꯥꯕ, ꯁꯃꯥꯖ ꯑꯁꯤꯅ ꯏꯀꯥꯏ ꯈꯨꯝꯅꯕ ꯃꯤꯁꯛ ꯑꯃꯃꯝ ꯁꯣꯏꯗꯅꯃꯛꯀꯤ ꯑꯣꯏꯒꯗꯕꯅꯤ꯫ ꯅꯈꯣꯏꯅ ꯃꯇꯤꯛ ꯆꯥꯔꯕ ꯃꯇꯝꯗ ꯅꯨꯄꯥ ꯃꯌꯨꯝꯒꯤ ꯃꯤꯑꯣꯏꯁꯤꯡ ꯑꯗꯨꯅ ꯅꯈꯣꯏꯒꯤ ꯂꯨꯍꯣꯡꯅꯕꯒꯤꯗꯃꯛꯇ ꯑꯋꯨꯟꯄꯣꯠ ꯄꯤꯌꯨ ꯍꯥꯏꯕ ꯉꯝꯗꯅꯕ ꯅꯈꯣꯏ ꯅꯁꯥ ꯅꯁꯥꯅ ꯍꯣꯠꯅꯖꯒꯗꯕꯅꯤ꯫ ꯃꯇꯤꯛ ꯆꯥꯕ ꯃꯤ ꯑꯃꯃꯝ ꯁꯣꯏꯗꯅ ꯑꯣꯏꯒꯗꯕꯅꯤ꯫ ꯑꯗꯨꯒ ꯅꯈꯣꯏꯁꯨ ꯑꯩꯈꯣꯏꯒꯤ ꯂꯩꯈꯤꯗ꯭ꯔꯕ ꯏꯃꯥ ꯏꯄꯥ ꯅꯤꯡꯁꯤꯡꯗꯨꯅ ꯃꯇꯤꯛ ꯆꯥꯕ ꯃꯤ ꯑꯃꯃꯝ ꯑꯣꯏꯕ ꯉꯝꯗ꯭ꯔꯤꯕ ꯐꯥꯎꯕꯗꯤ ꯋꯥꯈꯜ ꯍꯟꯕ ꯂꯩꯇꯅ ꯍꯣꯠꯅꯒꯦ ꯍꯥꯏꯗꯨꯅ ꯉꯁꯤ ꯋꯥꯁꯛ ꯁꯛꯀꯗꯕꯅꯤ꯫" ꯑꯋꯥꯕꯅ ꯈꯥꯡꯕ ꯉꯝꯗ꯭ꯔꯕ ꯂꯂꯥꯅ ꯒꯐꯔꯗ ꯀꯣꯜꯂꯗꯨꯅ ꯍꯧꯖꯤꯛꯁꯨ ꯇꯦꯡꯊꯥꯕ ꯂꯦꯞꯇ꯭ꯔꯤ꯫ ꯏꯆꯟꯅꯨꯄꯤ ꯐꯖꯈ꯭ꯔꯕꯤꯗꯣ ꯅꯨꯄꯥ ꯃꯌꯨꯝꯗ ꯑꯩꯅ ꯃꯤꯌꯥꯝ ꯃꯃꯥꯡꯗ ꯂꯦꯟꯅꯗꯨꯅ ꯍꯔꯥꯎ ꯍꯔꯥꯎ ꯊꯤꯟꯈꯤꯕꯅꯤ꯫ ꯑꯗꯨꯕꯨ ꯃꯤꯅꯨꯡꯁꯤ ꯈꯪꯗ꯭ꯔꯕ ꯍꯨꯏꯁꯤꯡ ꯑꯗꯨꯅꯗꯤ ꯏꯆꯟꯅꯨꯄꯤ ꯑꯗꯨꯕꯨ ꯍꯥꯠꯇꯣꯛꯄꯤꯔꯦ꯫" ꯃꯁꯤꯒꯤ ꯃꯇꯨꯡꯗ ꯂꯥꯂꯥꯅ ꯁꯄꯅꯥꯕꯨ ꯅꯨꯡꯁꯤꯅ ꯀꯣꯜꯂꯗꯨꯅ ꯃꯃꯤꯠꯇꯒꯤ ꯃꯄꯤ ꯆꯦꯟꯊꯔꯗꯨꯅ ꯍꯥꯏꯔꯛꯏ, "ꯁꯄꯅꯥ, ꯅꯪꯁꯨ ꯅꯪꯒꯤ ꯕꯕꯥꯅ ꯁꯤꯜꯂꯤꯕ ꯅꯨꯄꯥ ꯑꯗꯨꯗ ꯂꯨꯍꯣꯡꯈ꯭ꯔꯣ꯫ ꯏꯁꯣꯔꯅ ꯏꯕꯥꯅꯤ ꯂꯩꯃꯤꯟꯅꯧ ꯍꯥꯏꯗꯨꯅ ꯇꯝꯂꯝꯗ꯭ꯔꯕ ꯃꯥꯜꯂꯦ꯫" ꯂꯥꯂꯥꯁꯨ ꯈꯪꯉꯤ, ꯃꯍꯥꯛꯅ ꯑꯁꯨꯝꯅ ꯍꯥꯏꯔꯒ ꯁꯄꯅꯥꯅ ꯍꯦꯛꯇ ꯌꯥꯒꯗꯕ ꯅꯠꯇꯦ ꯍꯥꯏꯕꯁꯦ꯫ ꯃꯔꯝ ꯑꯗꯨꯅ ꯂꯥꯂꯥꯅ ꯁꯄꯅꯥꯗ ꯌꯦꯡꯂꯗꯨꯅ ꯍꯥꯏꯔꯛꯏ, "ꯑꯩꯅ ꯍꯥꯏꯔꯤꯕ ꯋꯥꯁꯤꯡ ꯑꯁꯤꯗ ꯅꯪꯅ ꯀꯔꯤꯒꯨꯝꯕ ꯌꯥꯗꯕ ꯇꯥꯔꯕꯗꯤ ꯑꯩ ꯏꯁꯥ ꯏꯇꯣꯝꯇ ꯁꯤꯖꯈꯤꯅꯤ꯫" ꯃꯁꯤꯒꯤ ꯃꯇꯨꯡꯗ ꯂꯥꯂꯥꯅ ꯁꯄꯅꯥꯗ ꯌꯥꯝꯅ ꯅꯨꯡꯁꯤꯅ ꯌꯦꯡꯂꯒ ꯍꯥꯏꯔꯛꯏ, "ꯅꯪꯒꯤ ꯕꯕꯥꯅ ꯅꯪꯒꯤꯗꯃꯛꯇ ꯁꯤꯜꯂꯤꯕ ꯅꯨꯄꯥ ꯑꯗꯨꯗ ꯂꯨꯍꯣꯡꯈ꯭ꯔꯣ, ꯑꯩꯕꯨ ꯊꯥꯗꯣꯛꯂꯝꯃꯣ꯫" ꯂꯥꯂꯥ ꯑꯁꯨꯝꯅ ꯊꯃꯣꯏ ꯀꯥꯏꯅ ꯍꯥꯏꯔꯝꯂꯕ ꯃꯇꯨꯡꯗ ꯃꯐꯝ ꯑꯗꯨꯗꯒꯤ ꯀꯞ ꯀꯞꯇꯨꯅ ꯃꯌꯨꯝꯗ ꯍꯟꯈꯤ꯫ ꯁꯄꯅꯥ ꯃꯄꯥ ꯃꯆꯥꯁꯨ ꯂꯥꯂꯥꯒꯤ ꯃꯇꯧ ꯑꯗꯨꯗ ꯂꯥꯂꯥꯕꯨ ꯈꯥꯝꯕ ꯉꯝꯗꯦ꯫ ꯃꯈꯣꯏꯁꯨ ꯀꯞꯇꯨꯅ ꯂꯥꯂꯥꯒꯤ ꯃꯇꯧꯗꯨ ꯌꯦꯡꯗꯨꯅ ꯂꯩꯍꯧꯏ꯫ ꯃꯊꯪꯒꯤ ꯁꯤꯟꯗ ꯂꯥꯂꯥꯒꯤ ꯏꯃꯨꯡꯗ ꯗꯨꯔꯒꯥ ꯑꯃꯗꯤ ꯂꯛꯁꯃꯤ ꯀꯞꯃꯤꯟꯅꯗꯨꯅ ꯂꯩꯔꯝꯃꯤ꯫ ꯇꯥꯟꯖꯥ ꯑꯁꯤꯗ ꯁꯔꯁꯇꯤꯅ ꯂꯥꯏꯔꯤꯛ ꯃꯌꯥꯝ ꯄꯨꯗꯨꯅ ꯆꯪꯂꯛꯈꯤ꯫ ꯁꯔꯁꯇꯤꯁꯨ ꯀꯞꯂꯗꯨꯅ ꯍꯥꯏꯔꯛꯏ, "ꯉꯁꯤꯗꯤ ꯄꯦꯟꯅꯕ ꯀꯞꯂꯣ꯫ ꯉꯁꯤꯒꯤ ꯃꯇꯨꯡꯗꯒꯤꯗꯤ ꯀꯅꯥꯝꯇ ꯀꯞꯄ ꯌꯥꯔꯣꯏ꯫ ꯉꯁꯤꯒꯤ ꯃꯇꯨꯡꯗꯒꯤꯗꯤ ꯑꯩꯈꯣꯏꯁꯨ ꯍꯨꯏ ꯑꯉꯥꯎꯕꯗꯧꯅ ꯂꯥꯏꯔꯤꯛ ꯄꯥꯔꯒꯗꯕꯅꯤ꯫ ꯂꯥꯂꯥꯅ ꯑꯩꯈꯣꯏꯒꯤꯗꯃꯛꯇ ꯇꯧꯕ ꯌꯥꯕ ꯈꯨꯗꯤꯡꯃꯛ ꯂꯣꯏꯅ ꯇꯧꯕꯤꯈ꯭ꯔꯦ꯫ ꯍꯧꯖꯤꯛꯇꯤ ꯑꯩꯈꯣꯏꯅꯁꯨ ꯏꯁꯥꯒꯤꯗꯃꯛꯇ ꯃꯁꯛ ꯊꯣꯛꯄ ꯊꯕꯛ ꯑꯃꯃꯝ ꯇꯧꯕ ꯃꯇꯝ ꯌꯧꯔꯛꯂꯦ꯫" ꯃꯆꯤꯟ ꯃꯅꯥꯎ ꯑꯍꯨꯝ ꯅꯨꯡꯁꯤꯅ ꯀꯣꯜꯂꯗꯨꯅ ꯑꯃꯅ ꯑꯃꯕꯨ ꯊꯦꯝꯅꯗꯨꯅ ꯀꯞꯂꯝꯃꯤ꯫ ꯑꯁꯣꯝꯗꯅ ꯁꯄꯅꯥꯁꯨ ꯃꯗꯨ ꯃꯉꯥꯏ ꯃꯇꯝ ꯄꯨꯝꯅꯃꯛꯇ ꯀꯞꯇꯨꯅꯇ ꯂꯩꯔꯝꯃꯤ꯫ ꯃꯍꯥꯛꯅ ꯀꯞꯇꯨꯅꯇ ꯂꯩꯔꯤꯕꯗꯣ ꯃꯍꯥꯛꯀꯤ ꯃꯄꯥꯅꯁꯨ ꯎꯔꯝꯃꯤ꯫ ꯃꯊꯪꯒꯤ ꯁꯤꯟꯗ ꯂꯥꯂꯥ ꯊꯕꯛ ꯁꯨꯒꯅꯤ, ꯆꯥꯒꯅꯤ, ꯊꯛꯀꯅꯤ ꯂꯣꯏꯅ ꯀꯥꯎꯈ꯭ꯔꯦ꯫ ꯑꯉꯥꯎꯕꯗꯧꯅ ꯐꯃꯨꯡꯗꯒꯤ ꯍꯦꯟꯗꯣꯛꯇꯅ ꯇꯨꯝꯗꯨꯅ ꯂꯩꯔꯝꯃꯤ꯫ ꯇꯥꯟꯖꯥ ꯑꯁꯤꯗ ꯁꯄꯅꯥ ꯂꯥꯛꯂꯒ ꯇꯨꯝꯂꯤꯕ ꯂꯥꯂꯥꯒꯤ ꯃꯊꯛꯇ ꯏꯁꯤꯡ ꯍꯩꯖꯤꯜꯂꯛꯏ꯫ ꯑꯗꯨꯒ ꯁꯄꯅꯥꯅ ꯀꯞꯂ ꯀꯞꯂꯗꯨꯅ ꯍꯥꯏꯔꯛꯏ, "ꯅꯍꯥꯛꯀꯤ ꯅꯨꯡꯁꯤꯔꯕꯤ ꯅꯆꯟꯅꯨꯄꯤ ꯂꯩꯈꯤꯗꯕꯒꯤ ꯑꯋꯥꯕꯗꯣ ꯃꯗꯨꯁꯨ ꯑꯩ ꯈꯪꯏ꯫ ꯅꯆꯟꯅꯨꯄꯤꯒꯤ ꯃꯩꯅ ꯉꯥꯎꯕꯗꯒꯤ ꯅꯍꯥꯛꯅ ꯌꯨ ꯊꯛꯂꯤꯕꯗꯣ ꯃꯗꯨꯒꯤ ꯃꯔꯝꯗꯁꯨ ꯑꯩ ꯈꯪꯏ꯫ ꯅꯪꯅ ꯇꯨꯝꯗ ꯆꯥꯗꯕ ꯃꯈꯩ ꯅꯆꯟꯅꯨꯄꯤꯒꯤꯗꯃꯛꯇ ꯍꯣꯠꯅꯗꯨꯅ ꯋꯥꯖꯔꯤꯕꯗꯣ ꯃꯗꯨꯁꯨ ꯑꯩ ꯈꯪꯏ꯫ ꯑꯗꯨꯕꯨ ꯑꯩꯅ ꯈꯪꯗ꯭ꯔꯤꯕꯗꯤ ꯀꯔꯤ ꯃꯔꯝꯒꯤꯗꯃꯛꯇꯅꯣ? ꯑꯩꯒꯤ ꯀꯔꯤ ꯏꯔꯥꯜ ꯂꯩꯕꯒꯤꯅꯣ ꯅꯪꯅ ꯑꯩꯕꯨ ꯏꯟꯊꯣꯛꯇꯨꯅ ꯑꯩꯉꯣꯟꯗ ꯗꯟꯗꯤ ꯄꯤꯔꯤꯕꯁꯦ? ꯑꯩꯕꯨ ꯋꯥꯍꯟꯕꯤꯔꯤꯕ ꯀꯔꯤꯒꯤꯅꯣ?" ꯂꯥꯂꯥ ꯁꯄꯅꯥꯅ ꯍꯥꯏꯔꯤꯕ ꯋꯥꯁꯤꯡ ꯑꯗꯣ ꯈꯨꯝꯐꯝ ꯂꯩꯔꯝꯗꯦ꯫ ꯃꯃꯥꯏ ꯂꯨꯛꯊꯗꯨꯅ ꯇꯨꯃꯤꯟꯅ ꯐꯝꯗꯨꯅ ꯂꯩꯔꯝꯃꯤ꯫ ꯁꯄꯅꯥꯅ ꯀꯞꯂ ꯀꯞꯂꯗꯨꯅ ꯃꯈꯥ ꯇꯥꯔꯛꯏ, "ꯑꯉꯥꯡ ꯑꯣꯏꯔꯤꯉꯩꯗꯒꯤ ꯍꯧꯅ ꯅꯪꯇꯕꯨ ꯉꯥꯎꯖꯗꯨꯅ ꯅꯪꯒ ꯂꯩꯃꯤꯟꯅꯒꯅꯤ ꯈꯟꯗꯨꯅ ꯅꯪꯕꯨ ꯉꯥꯏꯖꯔꯛꯄꯅꯤ꯫ ꯑꯗꯨꯒ ꯋꯥꯅ ꯉꯥꯏꯖꯔꯛꯂꯤꯕ ꯅꯪꯕꯨ ꯑꯩꯒꯤ ꯑꯣꯏꯕ ꯐꯪꯗꯕ ꯇꯥꯔꯕꯗꯤ ꯀꯔꯤ ꯃꯔꯝꯒꯤꯗꯃꯛꯇ ꯑꯩꯅ ꯅꯨꯄꯥ ꯑꯇꯣꯞꯄꯒ ꯂꯨꯍꯣꯡꯒꯗꯧꯔꯤꯕꯅꯣ? ꯁꯛ ꯈꯪꯗꯕ ꯅꯨꯄꯥ ꯑꯗꯨꯒ ꯀꯝꯗꯧꯅ ꯂꯨꯍꯣꯡꯉꯨ ꯍꯥꯏꯔꯤꯕꯅꯣ?" ꯂꯥꯂꯥꯒꯤ ꯅꯤꯡꯕ ꯀꯥꯏꯔꯕ ꯃꯇꯧ, ꯑꯃꯨꯛ ꯍꯟꯅ ꯀꯟꯅ ꯍꯣꯠꯅꯅꯤꯡꯕꯒꯤ ꯃꯃꯤ ꯇꯥꯗ꯭ꯔꯕ ꯃꯍꯥꯛꯀꯤ ꯁꯛꯐꯝ ꯑꯗꯨ ꯎꯕ ꯃꯇꯝꯗ ꯁꯄꯅꯥꯅ ꯂꯥꯂꯥꯒꯤ ꯃꯅꯥꯛꯇ ꯆꯪꯁꯤꯟꯗꯨꯅ ꯍꯥꯏꯔꯛꯏ, "ꯅꯍꯥꯛꯅ ꯇꯧꯒꯦ ꯈꯜꯂꯤꯕ ꯅꯊꯧ ꯑꯗꯣ ꯃꯄꯨꯡ ꯐꯥꯅ ꯇꯧꯕ ꯂꯣꯏꯗ꯭ꯔꯤꯕ ꯐꯥꯎꯕ ꯑꯩꯅ ꯅꯪꯕꯨ ꯉꯥꯏꯒꯅꯤ꯫ ꯅꯪꯒꯤꯗꯃꯛꯇ ꯑꯩꯒꯤ ꯕꯕꯥꯒ ꯍꯟꯖꯤꯟ ꯍꯟꯖꯤꯟꯅ ꯃꯔꯩ ꯀꯌꯥ ꯌꯦꯠꯅꯒꯅꯤ꯫ ꯁꯃꯥꯖ ꯑꯁꯤꯅ ꯑꯩꯉꯣꯟꯗ ꯍꯥꯏꯅꯤꯡꯕ ꯍꯥꯏꯖꯁꯅꯨ, ꯃꯗꯨ ꯃꯌꯥꯝ ꯄꯨꯝꯅꯃꯛ ꯅꯪꯒꯤꯗꯃꯛꯇ ꯈꯥꯡꯒꯅꯤ꯫ ꯑꯩꯒꯤ ꯄꯨꯟꯁꯤꯅ ꯂꯨꯍꯣꯡꯕ ꯇꯥꯔꯕꯗꯤ ꯅꯪ ꯅꯠꯇꯅꯗꯤ ꯅꯨꯄꯥ ꯀꯅꯥꯝꯇꯒ ꯂꯨꯍꯣꯡꯂꯣꯏ꯫" ꯃꯍꯥꯛꯀꯤ ꯋꯥꯁꯤꯡ ꯑꯁꯤ ꯇꯥꯔꯕ ꯃꯇꯨꯡꯗ ꯂꯥꯂꯥ ꯅꯤꯡꯕ ꯀꯥꯏꯔꯕ ꯃꯥꯏꯊꯣꯡꯒ ꯂꯣꯏꯅꯅ ꯃꯃꯥꯏꯗ ꯅꯣꯛꯐꯦꯠ ꯇꯧꯔꯗꯨꯅ ꯍꯥꯏꯔꯛꯏ, "ꯏꯆꯟꯅꯨꯄꯤ ꯅꯨꯡꯁꯤꯔꯕꯤ ꯑꯃꯒ ꯂꯣꯏꯅꯅ ꯀꯤꯗꯅꯤ ꯑꯃ ꯃꯥꯡꯈ꯭ꯔꯕ ꯃꯇꯨꯡꯗ ꯉꯁꯤꯗꯤ ꯑꯩꯁꯨ ꯈꯪꯂꯛꯂꯦ, ꯄ꯭ꯔꯤꯊꯤꯕꯤ ꯑꯁꯤꯗ ꯈ꯭ꯋꯥꯏꯗꯒꯤ ꯃꯔꯨ ꯑꯣꯏꯔꯤꯕ ꯄꯣꯠꯁꯛꯁꯦ ꯏꯃꯨꯡ ꯃꯅꯨꯡ ꯍꯥꯏꯕꯁꯤꯅ ꯑꯣꯏꯔꯝꯂꯦ꯫ ꯏꯃꯨꯡ ꯃꯅꯨꯡꯗꯒꯤ ꯍꯦꯟꯕ ꯍꯥꯏꯕ ꯄꯣꯠꯁꯛ ꯑꯃꯠꯇ ꯂꯩꯔꯝꯗ꯭ꯔꯦ꯫ ꯃꯔꯝ ꯑꯗꯨꯅ ꯁꯄꯅꯥ, ꯑꯩꯁꯨ ꯅꯉꯣꯟꯗ ꯋꯥꯍꯪ ꯑꯃꯗꯤ ꯍꯪꯒꯦ꯫ ꯑꯩꯒꯤ ꯏꯊꯧ ꯑꯁꯤ ꯄꯥꯡꯊꯣꯛꯄ ꯂꯣꯏꯕ ꯉꯥꯏꯕ ꯃꯇꯝꯗ ꯅꯪꯒꯤ ꯕꯕꯥꯗꯤ ꯊꯋꯥꯏ ꯌꯥꯝꯅ ꯅꯨꯡꯉꯥꯏꯇꯅ ꯁꯪꯁꯥꯔ ꯑꯁꯤ ꯊꯥꯗꯣꯛꯇꯨꯅ ꯆꯠꯈ꯭ꯔꯒꯅꯤ꯫ ꯅꯪꯒꯤ ꯕꯕꯥꯒꯤ ꯑꯔꯣꯏꯕ ꯃꯇꯝ ꯑꯗꯨꯗ ꯅꯪꯒꯤ ꯂꯨꯍꯣꯡꯕꯒꯤꯗꯃꯛꯇ ꯃꯊ꯭ꯋꯥꯏ ꯋꯥꯅ ꯅꯪꯕꯨ ꯇꯪꯗꯨ ꯂꯩꯇꯥꯕ ꯃꯐꯝ ꯑꯃꯗ ꯊꯝꯂꯝꯕ ꯉꯝꯗ꯭ꯔꯦ ꯈꯟꯗꯨꯅ ꯅꯤꯡꯕ ꯀꯥꯏꯅ ꯁꯪꯁꯥꯔ ꯑꯁꯤ ꯊꯥꯗꯣꯛꯈꯤꯕꯗꯣ ꯅꯍꯥꯛ ꯌꯦꯡꯗꯨꯅ ꯂꯩꯕ ꯉꯝꯂꯒꯗ꯭ꯔꯥ?" ꯂꯥꯂꯥꯅ ꯁꯄꯅꯥꯗ ꯌꯥꯝꯅ ꯅꯨꯡꯁꯤꯅ ꯌꯦꯡꯂꯒ ꯍꯥꯏꯔꯛꯏ, "ꯁꯄꯅꯥ, ꯅꯨꯡꯁꯤꯕ ꯍꯥꯏꯕꯁꯤꯗꯤ ꯑꯃꯨꯛ ꯍꯟꯅ ꯄꯨꯟꯁꯤꯗ ꯊꯦꯡꯅꯔꯛꯄꯁꯨ ꯌꯥꯏ, ꯑꯗꯨꯕꯨ ꯑꯃꯠꯇ ꯉꯥꯏꯔꯕ ꯅꯍꯥꯛꯀꯤ ꯅꯄꯥꯗꯤ ꯀꯗꯥꯏꯗ ꯑꯃꯨꯛ ꯍꯟꯅ ꯊꯦꯡꯅꯔꯛꯈꯤꯒꯗꯧꯔꯤꯕꯒꯦ? ꯄꯨꯟꯁꯤꯗ ꯑꯃꯨꯛꯇꯪ ꯄꯤꯔꯤꯕ ꯑꯁꯤꯅ ꯂꯣꯏꯔꯕꯅꯤ꯫" ꯂꯥꯂꯥꯅ ꯍꯥꯏꯔꯤꯕ ꯋꯥꯍꯩꯁꯤꯡ ꯑꯁꯤꯒꯤ ꯑꯥꯔꯊ ꯁꯄꯅꯥꯁꯨ ꯈꯪꯏ꯫ ꯃꯔꯝ ꯑꯗꯨꯅ ꯁꯄꯅꯥꯅ ꯂꯥꯂꯥꯕꯨ ꯆꯦꯠꯅ ꯀꯣꯜꯂꯗꯨꯅ ꯊꯃꯣꯏ ꯁꯣꯛꯅ ꯀꯞꯂꯗꯨꯅ ꯍꯥꯏꯔꯛꯏ, "ꯂꯥꯂꯥ, ꯑꯩꯕꯨ ꯊꯥꯗꯣꯛꯄꯤꯒꯅꯨ꯫" ꯂꯥꯂꯥꯁꯨ ꯁꯄꯅꯥꯕꯨ ꯅꯨꯡꯁꯤꯅ ꯀꯣꯜꯂꯗꯨꯅ ꯃꯃꯤꯠꯇꯒꯤ ꯃꯄꯤ ꯏꯔꯥ ꯆꯦꯟꯊꯔꯗꯨꯅ ꯍꯥꯏꯔꯛꯏ, "ꯆꯥꯟꯗꯅꯤ ꯆꯧꯛ ꯍꯥꯏꯔꯤꯕ ꯃꯐꯝ ꯑꯁꯤꯗ ꯂꯨꯍꯣꯡꯗꯨꯅ ꯂꯩꯔꯤꯕ ꯃꯇꯩ ꯃꯅꯥꯎꯁꯤꯡ ꯑꯁꯦ ꯇꯁꯦꯡꯅ ꯅꯨꯡꯁꯤꯅꯔꯒ ꯂꯨꯍꯣꯡꯂꯛꯈꯤꯕ ꯑꯃꯠꯇ ꯅꯠꯇꯦ꯫ ꯂꯨꯍꯣꯡꯂꯕ ꯃꯇꯨꯡꯗ ꯇꯞꯅ ꯇꯞꯅ ꯅꯨꯡꯁꯤꯅꯔꯛꯄ ꯉꯥꯛꯇꯅꯤ꯫ ꯑꯗꯨꯒ ꯃꯐꯝ ꯑꯁꯤꯗꯁꯨ ꯅꯨꯡꯁꯤꯅꯕ ꯅꯨꯡꯁꯤꯅꯕꯤ ꯀꯌꯥ ꯑꯃ ꯄꯟꯊꯨꯡ ꯌꯧꯗꯅ ꯀꯥꯏꯅꯈꯤꯕ ꯃꯌꯥꯝ ꯑꯃ ꯌꯥꯎꯔꯤ꯫ ꯄꯟꯊꯨꯡ ꯌꯧꯗꯅ ꯀꯥꯏꯅꯈ꯭ꯔꯕ ꯃꯌꯥꯝ ꯑꯗꯨꯒꯤ ꯃꯔꯛꯇ ꯏꯕꯥꯅꯤꯁꯨ ꯌꯥꯎꯈꯤꯕ ꯃꯇꯝꯗ ꯉꯁꯤꯒꯤ ꯁꯃꯥꯖ ꯑꯁꯤꯒꯤ ꯈꯣꯡꯆꯠ ꯑꯃꯗꯤ ꯄ꯭ꯔꯤꯊꯤꯕꯤꯒꯤ ꯈꯣꯡꯆꯠ ꯑꯁꯤꯗ ꯀꯔꯤꯁꯨ ꯑꯀꯥꯏꯕ ꯂꯩꯒꯗꯕ ꯅꯠꯇꯦ꯫ ꯃꯔꯝ ꯑꯗꯨꯅ ꯁꯄꯅꯥ, ꯃꯐꯝ ꯑꯁꯤꯗꯒꯤ ꯅꯪ ꯍꯟꯈ꯭ꯔꯣ꯫ ꯅꯤꯡꯊꯤꯔꯕ ꯐꯤꯔꯣꯜ ꯁꯦꯠꯇꯨꯅ ꯅꯄꯥꯒ ꯆꯥꯛ ꯆꯥꯃꯤꯟꯅꯔꯨꯔꯣ꯫ ꯅꯍꯥꯛꯀꯤ ꯕꯕꯥꯅ ꯄꯥꯝꯖꯔꯤꯕ ꯑꯅꯤꯡꯕ ꯑꯗꯣ ꯅꯪꯅꯁꯨ ꯌꯥꯔꯦ ꯍꯥꯏꯗꯨꯅ ꯍꯥꯏꯈ꯭ꯔꯣ꯫ ꯃꯇꯝ ꯑꯗꯨꯗ ꯅꯪꯒꯤ ꯕꯕꯥꯅ ꯍꯔꯥꯎꯕꯒꯤ ꯃꯥꯏꯊꯣꯡ ꯑꯗꯣ ꯃꯗꯨ ꯌꯦꯡꯂꯒ ꯅꯍꯥꯛꯀꯤ ꯑꯋꯥꯕꯗꯣ ꯐꯕ ꯑꯣꯏꯔꯣ꯫ ꯃꯇꯝ ꯈꯔꯒꯤ ꯃꯇꯨꯡꯗꯒꯤꯗꯤ ꯑꯋꯥꯕ ꯅꯨꯡꯉꯥꯏꯇꯕ ꯈꯨꯗꯤꯡꯃꯛ ꯇꯞꯅ ꯇꯞꯅ ꯀꯥꯎꯖꯈ꯭ꯔꯒꯅꯤ꯫" ꯂꯥꯂꯥꯅ ꯀꯞꯇꯨꯅ ꯂꯩꯔꯤꯕ ꯁꯄꯅꯥꯒꯤ ꯃꯄꯤ ꯇꯩꯊꯣꯛꯄꯤꯔꯗꯨꯅ ꯑꯔꯣꯏꯕ ꯕꯤꯗꯥꯏ ꯇꯧꯔꯝꯃꯤ꯫ ꯁꯄꯅꯥꯁꯨ ꯂꯥꯂꯥꯒꯤ ꯃꯅꯥꯛꯇꯒꯤ ꯀꯞꯂꯗꯨꯅ ꯃꯐꯝ ꯑꯗꯨ ꯊꯥꯗꯣꯛꯇꯨꯅ ꯆꯦꯟꯈꯤ꯫ ꯂꯥꯂꯥꯒꯤ ꯑꯄꯥꯝꯕ ꯃꯇꯨꯡ ꯏꯟꯅ ꯁꯄꯅꯥꯁꯨ ꯂꯨꯍꯣꯡꯅꯕꯒꯤ ꯊꯧꯔꯥꯡ ꯄꯨꯝꯕ ꯇꯧꯕ ꯂꯣꯏꯔꯦ꯫ ꯃꯌꯨꯝ ꯃꯀꯩ ꯐꯖꯅ ꯁꯦꯝꯂꯦ꯫ ꯃꯍꯥꯛꯀꯤ ꯕꯣꯔ ꯑꯣꯏꯒꯗꯧꯔꯤꯕ ꯅꯨꯄꯥ ꯑꯗꯨꯒ ꯑꯦꯡꯒꯦꯖꯃꯦꯟ ꯊꯧꯔꯝ ꯐꯥꯎꯕ ꯂꯣꯏꯁꯤꯟꯈ꯭ꯔꯦ꯫ ꯁꯄꯅꯥ ꯑꯃꯗꯤ ꯂꯥꯂꯥ ꯂꯝꯕꯤ ꯂꯝꯈꯥꯡꯗ ꯎꯅꯕ ꯇꯥꯔꯕꯁꯨ, ꯂꯝꯕꯤ ꯂꯝꯈꯥꯡꯗ ꯃꯇꯝ ꯈꯔꯒꯤ ꯈꯪꯅꯕ ꯃꯤ ꯑꯃꯒꯨꯝꯅ, ꯃꯃꯥꯟꯅꯕ ꯑꯃꯒꯨꯝꯅ ꯇꯧꯅꯔꯝꯃꯤ꯫ ꯃꯈꯣꯏ ꯑꯅꯤꯒꯤ ꯃꯇꯧ ꯑꯗꯨ ꯎꯕꯗ ꯂꯥꯂꯥꯒꯤ ꯃꯆꯟꯅꯨꯄꯤꯁꯤꯡꯗꯤ ꯃꯄꯥꯗꯤ ꯌꯥꯝꯅ ꯊꯃꯣꯏ ꯀꯥꯏꯔꯝꯃꯤ, ꯃꯊ꯭ꯋꯥꯏꯁꯨ ꯌꯥꯝꯅ ꯅꯨꯡꯉꯥꯏꯔꯝꯗꯦ꯫ ꯁꯄꯅꯥꯒꯤ ꯃꯄꯥ ꯍꯔꯤꯆꯟꯗ꯭ꯔꯁꯨ ꯃꯆꯥꯅꯨꯄꯤꯒꯤ ꯃꯇꯧ ꯑꯗꯨꯗ ꯌꯥꯝꯅ ꯃꯊ꯭ꯋꯥꯏ ꯅꯨꯡꯉꯥꯏꯇꯅ ꯃꯆꯥꯅꯨꯄꯤꯒꯤꯗꯃꯛꯇ ꯋꯥꯖꯔꯝꯃꯤ꯫ ꯃꯇꯝꯒꯤ ꯃꯇꯨꯡ ꯏꯟꯅ ꯁꯄꯅꯥꯒꯤ ꯂꯨꯍꯣꯡꯕ ꯅꯨꯃꯤꯠ ꯑꯗꯨꯁꯨ ꯌꯧꯁꯤꯜꯂꯛꯈꯤ꯫ ꯂꯥꯂꯥꯅ ꯁꯄꯅꯥꯒꯤ ꯂꯨꯍꯣꯡꯕꯗ ꯂꯥꯛꯀꯗꯧꯔꯤꯕ ꯒꯦꯁꯁꯤꯡ ꯑꯗꯨꯒꯤ ꯄꯥꯅꯤ ꯄꯨꯔꯤ ꯄꯤꯖꯅꯕꯒꯤꯗꯃꯛꯇ ꯁ꯭ꯇꯣꯜ ꯍꯥꯡꯕ ꯁꯄꯅꯥꯒꯤ ꯂꯨꯍꯣꯡꯐꯝꯗ ꯂꯥꯛꯈꯤ꯫ ꯁꯄꯅꯥꯁꯨ ꯅꯤꯡꯊꯤꯔꯕ ꯀꯩꯅꯥꯒꯤ ꯐꯤꯖꯣꯜ ꯁꯦꯠꯂꯗꯨꯅ ꯂꯨꯍꯣꯡꯐꯝꯗ ꯂꯥꯛꯈꯤ꯫ ꯁꯄꯅꯥꯅ ꯀꯩꯅꯥꯒꯤ ꯐꯖꯔꯕ ꯐꯤꯔꯣꯜ ꯁꯦꯠꯇꯨꯅ ꯆꯠꯂꯤꯕꯗꯣ ꯅꯥꯀꯟꯗ ꯂꯩꯔꯤꯕ ꯄꯥꯅꯤ ꯄꯨꯔꯤꯒꯤ ꯁ꯭ꯇꯣꯜꯗꯒꯤ ꯂꯥꯂꯥꯅ ꯃꯤꯠꯐꯝ ꯍꯣꯡꯗꯕ ꯃꯈꯩ ꯌꯦꯡꯗꯨꯅ ꯂꯩꯔꯝꯃꯤ꯫ ꯃꯊꯪꯒꯤ ꯁꯤꯟꯗ ꯂꯨꯍꯣꯡꯕꯒꯤ ꯊꯧꯔꯝ ꯍꯧꯔꯛꯂꯦ꯫ ꯆꯠꯅꯕꯤ ꯃꯇꯨꯡ ꯏꯟꯅ ꯑꯈꯪ ꯑꯍꯩꯁꯤꯡꯅ ꯂꯥꯏꯔꯤꯛ ꯂꯥꯏꯁꯨ ꯄꯥꯗꯨꯅ ꯂꯨꯍꯣꯡꯕꯒꯤ ꯊꯧꯔꯝ ꯍꯧꯔꯛꯂꯦ꯫ ꯑꯗꯨꯕꯨ ꯃꯆꯥꯅꯨꯄꯤꯒꯤ ꯃꯑꯣꯡ ꯃꯇꯧ, ꯃꯆꯥꯅꯨꯄꯤꯒꯤ ꯃꯄꯨꯛꯅꯤꯡ ꯐꯖꯅ ꯈꯪꯂꯤꯕ ꯍꯔꯤꯁꯪꯀꯔꯅꯗꯤ ꯃꯆꯥꯅꯨꯄꯤꯗ ꯇꯨꯃꯤꯟꯅ ꯍꯥꯏꯔꯛꯏ, "ꯉꯔꯥꯡ ꯅꯍꯥꯟꯗꯒꯤ ꯂꯥꯏꯒꯤ ꯊꯧꯔꯝꯅꯤ ꯍꯥꯏꯗꯨꯅ ꯇꯧꯔꯛꯂꯤꯕꯁꯤꯡ ꯑꯁꯤꯗꯤ ꯀꯔꯤꯁꯨ ꯃꯔꯨ ꯑꯣꯏꯕ ꯊꯧꯔꯝ ꯅꯠꯇꯦ꯫ ꯈ꯭ꯋꯥꯏꯗꯒꯤ ꯃꯔꯨ ꯑꯣꯏꯔꯤꯕ ꯊꯧꯔꯝꯗꯤ ꯃꯥꯟꯗꯣꯞ ꯃꯌꯥꯏꯗ ꯊꯥꯔꯤꯕ ꯃꯩ ꯑꯁꯤꯗ ꯅꯈꯣꯏꯅ ꯇꯔꯦꯠꯂꯛ ꯀꯣꯏꯗꯨꯅ ꯆꯠꯈꯤꯕ ꯇꯥꯔꯕꯗꯤ ꯅꯈꯣꯏ ꯑꯅꯤꯁꯦ ꯅꯇꯩ ꯅꯅꯥꯎ ꯍꯥꯏꯕꯗꯣ ꯁꯣꯏꯗꯅꯃꯛꯀꯤ ꯑꯣꯏꯔꯒꯅꯤ꯫ ꯃꯔꯝ ꯑꯗꯨꯅ ꯑꯔꯣꯏꯕ ꯊꯧꯔꯝ ꯑꯁꯦ ꯅꯪ ꯇꯧꯔꯅꯨ꯫" ꯁꯄꯅꯥꯅ ꯌꯥꯝꯅ ꯉꯛꯅ ꯃꯄꯥꯗ ꯌꯦꯡꯂꯛꯏ꯫ ꯍꯔꯤꯁꯪꯀꯔꯅ ꯃꯆꯥꯅꯨꯄꯤꯗ ꯍꯥꯏꯔꯛꯏ, "ꯅꯪꯅ ꯂꯨꯍꯣꯡꯈ꯭ꯔꯕ ꯃꯇꯨꯡꯗ ꯅꯨꯄꯥ ꯃꯌꯨꯝꯗ ꯀꯞꯇꯨꯅꯇ ꯂꯩꯔꯕꯗꯤ ꯍꯌꯦꯡꯋꯥꯏ ꯑꯩꯅ ꯁꯤꯔꯕ ꯃꯇꯝꯗ ꯅꯃꯥꯅ ꯑꯩꯕꯨ ꯁꯣꯏꯗꯅꯃꯛꯀꯤ ꯂꯥꯏꯔꯝꯂꯦꯟꯗ ꯐꯨꯗꯨꯅꯇ ꯂꯩꯔꯅꯤ꯫" ꯍꯔꯤꯁꯪꯀꯔꯅ ꯂꯨꯍꯣꯡꯕ ꯑꯁꯤ ꯂꯦꯞꯄꯣ ꯍꯥꯏꯅ ꯍꯥꯏꯅ ꯃꯆꯥꯅꯨꯄꯤ ꯁꯄꯅꯥꯅꯗꯤ ꯂꯨꯍꯣꯡꯕ ꯑꯗꯨ ꯂꯦꯞꯂꯝꯗꯦ꯫ ꯂꯩ ꯄꯔꯦꯡ ꯍꯨꯛꯄ ꯐꯥꯎꯕ ꯍꯨꯛꯅꯈ꯭ꯔꯦ꯫ ꯍꯧꯖꯤꯛ ꯋꯥꯠꯍꯧꯔꯤꯕ ꯍꯥꯏꯕꯕꯨ ꯃꯥꯟꯗꯣꯞ ꯃꯌꯥꯏꯗ ꯇꯔꯦꯠꯂꯛ ꯀꯣꯏꯅ ꯆꯠꯄ ꯑꯗꯨ ꯈꯛꯇ ꯉꯥꯏꯁꯤꯜꯂꯛꯂꯦ꯫ ꯑꯗꯨꯕꯨ ꯍꯔꯤꯁꯪꯀꯔꯅꯗꯤ ꯍꯧꯖꯤꯛꯁꯨ ꯃꯆꯥꯅꯨꯄꯤ ꯁꯄꯅꯥꯗ ꯍꯥꯏꯔꯛꯏ, "ꯂꯨꯍꯣꯡꯕ ꯑꯁꯤ ꯂꯣꯏꯁꯤꯜꯂꯣ, ꯂꯨꯍꯣꯡꯕ ꯑꯁꯤ ꯃꯈꯥ ꯆꯠꯊꯔꯅꯨ꯫" ꯁꯄꯅꯥꯅ ꯇꯞꯅ ꯃꯄꯥꯗ ꯍꯥꯏꯔꯛꯏ, "ꯅꯨꯄꯥ ꯃꯌꯨꯝꯅ ꯁꯥꯎꯗꯨꯅ ꯏꯔꯥꯡ ꯇꯧꯔꯛꯂꯕꯗꯤ ꯀꯝꯗꯧꯕ?" ꯍꯔꯤꯁꯪꯀꯔꯅ ꯍꯥꯏꯔꯛꯏ, "ꯃꯗꯨꯗꯤ ꯅꯪꯅ ꯊꯣꯛꯄ ꯆꯦꯟꯖꯈ꯭ꯔꯣ ꯃꯐꯝ ꯑꯁꯤꯗꯒꯤ, ꯃꯗꯨꯒꯤ ꯃꯈꯥ ꯇꯥꯔꯛꯄꯗꯤ ꯑꯩꯅ ꯊꯣꯛꯄ ꯇꯧꯍꯧꯔꯒꯦ꯫" ꯁꯄꯅꯥꯅ ꯍꯥꯏꯔꯛꯏ, "ꯅꯨꯄꯥ ꯃꯌꯨꯝꯅ ꯁꯥꯎꯕꯗꯒꯤ ꯕꯕꯥ ꯅꯉꯣꯟꯗ ꯁꯣꯏꯗꯅꯒꯤ ꯐꯨꯕꯤꯔꯅꯤ꯫" ꯃꯄꯥꯅ ꯍꯥꯏꯔꯛꯏ, "ꯃꯗꯨ ꯄꯨꯝꯅꯃꯛ ꯑꯩ ꯈꯥꯡꯖꯔꯒꯦ, ꯑꯩꯅ ꯊꯣꯛꯄ ꯌꯥꯅꯅꯕ ꯁꯤꯜꯂꯒꯦ꯫" ꯑꯁꯨꯝꯅ ꯋꯥꯔꯤ ꯁꯥꯟꯅ ꯁꯥꯟꯅꯅ ꯃꯥꯟꯗꯣꯞ ꯃꯌꯥꯏꯗ ꯊꯥꯔꯤꯕ ꯃꯩ ꯑꯗꯨꯒꯤ ꯑꯀꯣꯏꯕꯗ ꯔꯥꯎꯟ ꯑꯅꯤ ꯑꯍꯨꯝ ꯆꯠꯄ ꯍꯧꯖꯤꯜꯂꯛꯂꯦ꯫ ꯁꯄꯅꯥꯅ ꯃꯄꯥꯗ ꯍꯥꯏꯔꯛꯏ, "ꯑꯩꯅ ꯀꯔꯤꯒꯨꯝꯕ ꯃꯥꯟꯗꯣꯞ ꯑꯁꯤ ꯊꯥꯗꯣꯛꯇꯨꯅ ꯆꯦꯟꯈꯤꯕ ꯇꯥꯔꯕꯗꯤ ꯃꯌꯥꯝꯅ ꯁꯥꯎꯅꯔꯛꯀꯗꯧꯔꯤꯕꯁꯤꯡ ꯑꯁꯦ ꯕꯕꯥ ꯅꯪ ꯅꯇꯣꯝꯗꯅ ꯊꯦꯡꯅꯕ ꯉꯝꯂꯒꯗ꯭ꯔꯥ?" ꯍꯔꯤꯁꯪꯀꯔꯅ ꯍꯥꯏꯔꯛꯏ, "ꯅꯨꯄꯥ ꯃꯌꯨꯝꯒꯤ ꯑꯁꯥꯎꯕ ꯑꯗꯨꯗꯤ ꯑꯩꯅ ꯂꯥꯏꯅ ꯊꯦꯡꯅꯕ ꯉꯝꯒꯅꯤ꯫ ꯑꯩꯅ ꯀꯤꯔꯤꯕꯗꯤ ꯑꯥꯗ ꯄꯥꯅꯤꯄꯨꯔꯤ ꯁ꯭ꯇꯣꯜ ꯃꯅꯥꯛꯇ ꯑꯩꯉꯣꯟꯗ ꯆꯥꯒꯗꯕꯉꯩ ꯃꯨꯟꯅ ꯌꯦꯡꯗꯨꯅ ꯂꯩꯔꯤꯕ ꯂꯥꯂꯥ ꯑꯁꯤꯅꯤ꯫ ꯃꯄꯥꯅ ꯁꯞꯅꯥꯗ ꯍꯥꯏꯔꯛꯏ, "ꯃꯩꯖꯥꯎ ꯑꯁꯤꯒꯤ ꯃꯅꯥꯛꯇ ꯔꯥꯎꯟ ꯑꯅꯤꯔꯛ ꯀꯣꯏꯔꯕꯗꯤ ꯅꯪ ꯁꯣꯏꯗꯅꯃꯛꯀꯤ ꯅꯨꯄꯥ ꯑꯁꯤꯒꯤ ꯅꯨꯄꯤ ꯑꯣꯏꯈ꯭ꯔꯒꯅꯤ꯫ ꯅꯍꯥꯛꯅ ꯇꯧꯒꯦ ꯈꯜꯂꯕꯗꯤ ꯈꯨꯗꯛ ꯑꯁꯤꯗ ꯇꯧꯔꯣ, ꯆꯦꯟꯈ꯭ꯔꯣ, ꯆꯦꯟꯈ꯭ꯔꯣ" ꯍꯥꯏꯔꯝꯃꯤ꯫ ꯁꯞꯅꯥꯁꯨ ꯃꯍꯥꯛꯅ ꯐꯦꯔꯦ ꯀꯣꯏꯔꯤꯕꯗꯣ ꯆꯞ ꯂꯦꯞꯂꯗꯨꯅ ꯃꯥꯟꯗꯣꯞ ꯃꯇꯥꯏꯗ ꯂꯦꯞꯂꯤꯕ ꯂꯥꯂꯥ ꯇꯥꯅꯅꯕ ꯂꯥꯎꯔꯛꯈꯤ꯫ ꯃꯤꯀꯤꯊꯤ, "ꯍꯧꯖꯤꯛꯇꯤ ꯐꯦꯔꯦ ꯆꯠꯀꯗꯕ ꯑꯅꯤ ꯈꯛꯇ ꯉꯥꯏꯁꯤꯜꯂꯛꯂꯦ꯫ ꯃꯇꯝ ꯑꯁꯤ ꯌꯧꯔꯕ ꯐꯥꯎꯕꯗꯤ ꯑꯩꯒꯤ ꯂꯨꯍꯣꯡꯕ ꯑꯁꯦ ꯇꯣꯛꯂꯣ ꯍꯥꯏꯗꯨꯅ ꯑꯩꯕꯨ ꯈꯥꯝꯕ ꯍꯧꯖꯤꯛ ꯐꯥꯎꯕ ꯉꯝꯗ꯭ꯔꯤꯕ꯭ꯔꯥ?" ꯍꯔꯤꯁꯪꯀꯔꯅꯁꯨ ꯃꯆꯥꯅꯨꯄꯤꯗ ꯁꯥꯎꯔꯗꯨꯅ, "ꯁꯞꯅꯥ, ꯅꯪꯅ ꯂꯨꯍꯣꯡꯕ ꯅꯨꯃꯤꯠꯁꯤꯗ ꯇꯧꯔꯤꯕꯁꯦ ꯀꯔꯤꯅꯣ?" ꯍꯥꯏꯗꯨꯅ ꯂꯥꯎꯔꯛꯈꯤ꯫ ꯑꯗꯨꯒ ꯃꯆꯥꯅꯨꯄꯤꯗ "ꯆꯦꯟꯈ꯭ꯔꯣ" ꯍꯥꯏꯗꯨꯅ ꯃꯤꯠꯆꯤ ꯑꯃ ꯈꯜꯂꯛꯈꯤ꯫ ꯁꯞꯅꯥꯒꯤ ꯕꯣꯔ ꯑꯣꯏꯒꯗꯧꯔꯤꯕ ꯅꯨꯄꯥꯗꯨꯅ ꯀꯩꯅꯥ ꯃꯄꯥꯅ ꯃꯤꯠꯆꯤ ꯈꯠꯂꯤꯕꯁꯦ ꯀꯩꯅꯥꯗ ꯆꯦꯟꯈ꯭ꯔꯣ ꯍꯥꯏꯔꯤꯕꯅꯤ ꯍꯥꯏꯗꯨꯅ ꯍꯔꯤꯁꯪꯀꯔꯒ ꯃꯈꯣꯏ ꯑꯅꯤ ꯃꯔꯩ ꯌꯦꯠꯅꯗꯨꯅ ꯂꯩꯔꯝꯃꯤ꯫ ꯇꯥꯟꯖꯥ ꯑꯁꯤꯗ ꯁꯞꯅꯥꯅ ꯃꯥꯟꯗꯣꯞ ꯃꯌꯥꯏꯗꯒꯤ ꯆꯦꯟꯊꯣꯔꯛꯇꯨꯅ ꯂꯥꯂꯥꯒꯤ ꯃꯅꯥꯛ ꯇꯝꯅ ꯆꯦꯜꯂꯛꯈꯤ꯫ ꯁꯞꯅꯥꯅ ꯂꯥꯂꯥꯒꯤ ꯃꯅꯥꯛ ꯍꯦꯛ ꯌꯧꯁꯤꯜꯂꯛꯄꯒ ꯍꯥꯏꯔꯛꯏ, "ꯅꯪ ꯑꯃꯨꯛ ꯏꯀꯥꯏ ꯈꯪꯗꯕ ꯃꯤꯁꯦ ꯑꯩ ꯑꯃꯨꯛꯐꯥꯎ ꯊꯦꯡꯅꯔꯛꯇ꯭ꯔꯤ꯫ ꯑꯩꯒꯤ ꯍꯅꯨꯔꯕ ꯏꯄꯥꯁꯤꯅ ꯏꯕꯥꯅꯤꯒꯤ ꯅꯨꯡꯁꯤꯕꯒꯤꯗꯃꯛꯇ ꯅꯨꯄꯥ ꯃꯌꯨꯝꯅ ꯁꯥꯎꯔꯛꯂꯕ ꯃꯇꯝꯗ ꯃꯍꯥꯛꯄꯨ ꯐꯨꯔꯒꯅꯤ ꯈꯪꯅ ꯈꯪꯅ ꯑꯩꯒꯤꯗꯃꯛꯇ, ꯏꯕꯥꯅꯤꯒꯤ ꯅꯨꯡꯁꯤꯕꯒꯤꯗꯃꯛꯇ ꯑꯩꯕꯨ ꯆꯦꯟꯈ꯭ꯔꯣ ꯍꯥꯏꯗꯨꯅ ꯃꯥꯝꯗꯣꯞ ꯃꯌꯥꯏꯗꯒꯤ ꯊꯥꯗꯣꯔꯛꯂꯤ꯫ ꯑꯗꯨꯒ ꯅꯪꯗꯤ ꯃꯥꯝꯗꯣꯞ ꯀꯥꯆꯤꯟ ꯑꯁꯤꯗ ꯀꯨꯝꯍꯩ ꯌꯦꯡꯗꯨꯅ ꯇꯨꯃꯤꯟꯅꯕꯨ ꯂꯦꯞꯇꯨꯅ ꯂꯩꯊꯣꯛꯄ ꯉꯝꯃꯤꯅꯦ꯫" ꯂꯥꯂꯥꯅ ꯃꯃꯥꯏ ꯅꯣꯟꯊꯔꯗꯨꯅ ꯍꯥꯏꯔꯛꯏ, "ꯑꯩꯕꯨ ꯀꯔꯤ ꯇꯧ ꯍꯥꯏꯔꯤꯕꯅꯣ?" ꯋꯥꯍꯩ ꯑꯁꯤ ꯇꯥꯕ ꯃꯇꯝꯗ ꯁꯞꯅꯥꯅ "ꯅꯪ ꯌꯥꯝꯅ ꯐꯨꯅꯤꯡꯏ" ꯍꯥꯏꯗꯨꯅ ꯂꯥꯂꯥꯗ ꯑꯣꯏꯅꯖꯔꯗꯨꯅ ꯂꯥꯂꯥꯗ ꯐꯨꯕ ꯍꯧꯔꯛꯈꯤ꯫ ꯃꯁꯤꯒꯤ ꯃꯇꯨꯡꯗ ꯁꯞꯅꯥꯅ ꯂꯥꯂꯥꯕꯨ ꯃꯅꯥꯛꯇ ꯆꯤꯡꯁꯤꯜꯂꯗꯨꯅ ꯍꯥꯏꯔꯛꯏ, "ꯅꯪꯅ ꯑꯩꯉꯣꯟꯗ ꯍꯥꯏꯈꯤꯕꯗꯥꯏꯅꯦ, ꯄ꯭ꯔꯤꯊꯤꯕꯤ ꯑꯁꯤꯗ ꯈ꯭ꯋꯥꯏꯗꯒꯤ ꯃꯔꯨꯑꯣꯏꯕ ꯃꯤꯁꯛ ꯑꯗꯨꯗꯤ ꯑꯩꯒꯤ ꯏꯃꯨꯡ ꯃꯅꯨꯡꯒꯤ ꯃꯤꯑꯣꯏꯁꯤꯡ ꯑꯗꯨꯅꯤ ꯍꯥꯏꯅ꯫ ꯑꯩꯗꯤ ꯀꯅꯥꯅꯣ? ꯑꯩꯗꯤ ꯅꯍꯥꯛꯀꯤ ꯏꯃꯨꯡ ꯃꯅꯨꯡꯒꯤ ꯃꯤ ꯅꯠꯇꯕ꯭ꯔꯥ?" ꯁꯞꯅꯥꯅ ꯍꯥꯏꯔꯤꯕ ꯋꯥꯁꯤꯡ ꯑꯁꯦ ꯇꯥꯔꯕ ꯃꯇꯨꯡꯗ ꯂꯥꯂꯥꯅ ꯇꯞꯅ ꯍꯥꯏꯔꯛꯏ, "ꯅꯣꯏ ꯕꯕꯥ ꯅꯣꯏ ꯑꯅꯤꯅ ꯅꯨꯡꯇꯤꯒꯤ ꯑꯩꯒꯤ ꯗꯨꯀꯥꯟꯗ ꯂꯥꯛꯂꯒ ꯏꯆꯥꯅꯨꯄꯤꯁꯦ ꯀꯔꯝ ꯀꯥꯟꯗ ꯂꯨꯍꯣꯡꯗꯣꯏꯅꯣ ꯍꯥꯏꯗꯨꯅ ꯑꯩꯉꯣꯟꯗ ꯅꯨꯡꯇꯤꯒꯤ ꯅꯤꯡꯉꯥꯏ ꯇꯧꯔꯝꯕꯗꯣ, ꯍꯌꯦꯡ ꯑꯌꯨꯛ ꯉꯟꯇꯥꯗꯒꯤ ꯑꯩꯒꯤ ꯗꯨꯀꯥꯟꯗ ꯂꯥꯛꯇꯨꯅ ꯅꯤꯡꯉꯥꯏ ꯇꯧꯕ ꯑꯃꯨꯛ ꯍꯧꯔꯣ꯫" ꯁꯞꯅꯥꯁꯨ ꯃꯊꯃꯣꯏ ꯄꯦꯟꯖꯔꯗꯨꯅ ꯅꯣꯛꯂꯗꯨꯅ ꯍꯥꯏꯔꯛꯏ, "ꯅꯪꯕꯨ ꯃꯇꯝ ꯀꯨꯏꯅ ꯉꯥꯏꯌꯨ ꯍꯥꯏꯗꯨꯅ ꯉꯥꯏꯍꯜꯂꯕꯅꯤꯅ ꯅꯉꯣꯟꯗꯁꯨ ꯑꯩꯅ ꯅꯤꯡꯉꯥꯏ ꯈꯔꯗꯤ ꯇꯧꯕ ꯇꯥꯕꯅꯤ꯫" ꯁꯞꯅꯥꯅ ꯃꯃꯤꯠꯇꯒꯤ ꯃꯄꯤ ꯆꯦꯟꯊꯔꯗꯨꯅ ꯂꯥꯂꯥꯗ ꯅꯨꯡꯁꯤꯅ ꯌꯦꯡꯂꯗꯨꯅ ꯍꯥꯏꯔꯛꯏ, "ꯅꯨꯡꯇꯤꯒꯤ ꯅꯪꯒꯤ ꯗꯨꯀꯥꯟꯗ ꯂꯥꯛꯀꯅꯤ, ꯑꯗꯨꯒ ꯅꯨꯡꯇꯤꯒꯤ ꯅꯉꯣꯟꯗ ꯑꯩꯕꯨ ꯀꯔꯝ ꯀꯥꯟꯗ ꯂꯨꯍꯣꯡꯗꯨꯅ ꯑꯩꯕꯨ ꯂꯧꯕ ꯂꯥꯛꯀꯗꯧꯔꯤꯕꯅꯣ ꯍꯥꯏꯗꯨꯅ ꯅꯉꯣꯟꯗ ꯅꯨꯡꯇꯤꯒꯤ ꯍꯪꯒꯅꯤ꯫" ꯂꯥꯂꯥ ꯑꯃꯗꯤ ꯁꯞꯅꯥ ꯊꯃꯣꯏ ꯄꯦꯟꯖꯔꯗꯨꯅ ꯌꯥꯝꯅ ꯅꯨꯡꯁꯤꯅ ꯀꯣꯟꯗꯨꯅ ꯂꯩꯔꯝꯃꯤ꯫ ꯇꯥꯟꯖꯥ ꯑꯁꯤꯗ ꯁꯞꯅꯥꯒꯤ ꯃꯄꯥꯗꯣ ꯅꯨꯄꯥ ꯃꯌꯨꯝꯒꯤ ꯃꯤꯑꯣꯏꯁꯤꯡꯅ ꯈꯔ ꯐꯨꯊꯔꯛꯄꯗꯒꯤ ꯐꯤꯕꯝ ꯏꯀꯥꯏ ꯀꯥꯏꯔꯗꯨꯅ ꯆꯦꯜꯂꯛꯈꯤ, ꯑꯗꯨꯒ ꯍꯥꯏꯔꯛꯏ, "ꯅꯨꯄꯥ ꯃꯌꯨꯝꯒꯤ ꯃꯤꯑꯣꯏꯁꯤꯡꯁꯨ ꯁꯥꯎꯕ ꯐꯔꯦ, ꯑꯗꯨꯕꯨ ꯕꯣꯔ ꯑꯁꯤꯅꯗꯤ ꯀꯩꯅꯣꯝꯃ ꯍꯥꯏꯔꯤ꯫" ꯁꯞꯅꯥꯒꯤ ꯕꯣꯔ ꯑꯣꯏꯔꯒꯅꯤ ꯍꯥꯏꯗꯨꯅ ꯇꯧꯔꯝꯕ ꯅꯨꯄꯥ ꯑꯗꯨꯅ ꯏꯀꯥꯏꯔꯞ ꯇꯧꯔꯗꯨꯅ ꯍꯥꯏꯔꯛꯏ, "ꯑꯩꯅ ꯇꯁꯦꯡꯅꯃꯛꯀꯤ ꯄꯥꯝꯖꯕꯗꯤ ꯂꯛꯁꯃꯤꯅꯤ꯫" ꯂꯛꯁꯃꯤꯅ ꯍꯥꯏꯔꯛꯏ, "ꯐꯔꯦ, ꯅꯪꯅ ꯑꯩꯕꯨ ꯄꯥꯝꯕ ꯇꯥꯔꯕꯗꯤ ꯍꯌꯦꯡ ꯗꯔꯤꯌꯥꯒꯟꯖ ꯍꯥꯏꯔꯤꯕ ꯀꯣꯆꯤꯡ ꯁꯦꯟꯇꯔ ꯑꯗꯨꯗ ꯂꯥꯛꯎ, ꯃꯐꯝ ꯑꯗꯨꯗ ꯋꯥꯔꯤ ꯁꯥꯟꯅꯁꯤ꯫" ꯁꯔꯁꯇꯤꯅ ꯍꯥꯏꯔꯛꯏ, "ꯑꯗꯨꯒ ꯅꯪꯅ ꯈꯪꯒꯗꯕ ꯑꯃ, ꯑꯩꯈꯣꯏ ꯏꯃꯨꯡꯒꯤꯗꯤ ꯂꯨꯍꯣꯡꯕ ꯂꯨꯍꯣꯡꯕ ꯃꯇꯝꯗ ꯑꯩꯈꯣꯏꯅ ꯉꯝꯖꯕ ꯑꯎꯟꯄꯣꯠ ꯈꯔꯗꯤ ꯍꯥꯞꯀꯅꯤ, ꯑꯗꯨꯒ ꯗꯥꯎꯔꯤ ꯑꯣꯏꯅ ꯄꯩꯁꯥꯗꯤ ꯄꯤꯔꯣꯏ꯫" ꯃꯌꯥꯝ ꯄꯨꯝꯅꯃꯛ ꯌꯥꯁꯟꯅꯔꯕ ꯃꯇꯨꯡꯗ ꯂꯥꯂꯥꯒꯤ ꯃꯆꯥꯅꯨꯄꯤ ꯗꯨꯔꯒꯥ ꯑꯃꯗꯤ ꯁꯔꯁꯇꯤꯁꯨ ꯂꯥꯏꯔꯤꯛ ꯂꯥꯏꯁꯨꯗ ꯃꯥꯏ ꯑꯣꯟꯁꯤꯟꯗꯨꯅ ꯂꯥꯏꯔꯤꯛ ꯀꯟꯅ ꯄꯥꯕ ꯍꯧꯈ꯭ꯔꯦ꯫ ꯂꯥꯂꯥꯅ ꯃꯆꯥꯅꯨꯄꯤꯒꯤ ꯂꯥꯏꯔꯤꯛ ꯄꯥꯕ ꯌꯦꯡꯁꯤꯜꯂꯗꯨꯅ ꯃꯆꯥꯅꯨꯄꯤꯒꯤ ꯁꯦꯕꯥ ꯇꯧꯔꯝꯃꯤ꯫ ꯂꯛꯁꯃꯤꯁꯨ ꯃꯍꯥꯛꯀꯤ ꯀꯣꯆꯤꯡ ꯇꯧꯅ ꯇꯧꯅ ꯁꯄꯅꯥꯒ ꯂꯨꯍꯣꯡꯒꯅꯤ ꯍꯥꯏꯗꯨꯅ ꯇꯧꯔꯝꯕ ꯅꯨꯄꯥ ꯑꯗꯨꯒ ꯃꯈꯣꯏ ꯑꯅꯤ ꯑꯦꯡꯒꯦꯖꯃꯦꯟ ꯇꯧꯈꯤ꯫ ꯃꯍꯥꯛꯀꯤ ꯀꯣꯆꯤꯡ ꯃꯈꯥꯁꯨ ꯆꯠꯊꯔꯤ꯫ ꯑꯁꯣꯝꯗꯅ ꯗꯨꯔꯒꯥꯅ ꯀꯟꯅ ꯍꯣꯠꯅꯖꯕꯗꯒꯤ ꯃꯍꯥꯛꯁꯨ LLB pass ꯇꯧꯗꯨꯅ ꯎꯀꯤꯜ ꯑꯃ ꯑꯣꯏꯖꯔꯦ꯫ ꯑꯗꯨꯒ ꯃꯌꯥꯝ ꯃꯔꯛꯇꯒꯤ ꯑꯇꯣꯝꯕꯤ ꯁꯔꯁꯇꯤꯅ ꯄꯨꯂꯤꯁꯀꯤ ꯁꯦꯂꯦꯛꯁꯟ ꯐꯪꯗꯨꯅ ꯇ꯭ꯔꯦꯅꯤꯡ ꯆꯠꯅꯅꯕꯒꯤꯗꯃꯛꯇ ꯃꯕꯨꯡꯅ ꯊꯤꯟꯗꯣꯔꯛꯈꯤ꯫ ꯃꯊꯪꯒꯤ ꯁꯤꯟꯗ ꯀꯣꯔꯠꯇ ꯗꯨꯔꯒꯥꯅ ꯃꯔꯥꯏꯕꯛ ꯊꯤꯍꯧꯔꯕ ꯀꯅꯥ ꯂꯩꯖꯗ꯭ꯔꯕꯁꯤꯡꯒꯤ ꯃꯇꯦꯡ ꯄꯥꯡꯗꯨꯅ ꯃꯈꯣꯏꯒꯤꯗꯃꯛꯇ ꯂꯥꯟꯊꯦꯡꯅꯔꯤꯕ ꯑꯗꯨ ꯎꯕ ꯃꯇꯝꯗ ꯂꯥꯂꯥꯗꯤ ꯊꯃꯣꯏ ꯄꯦꯟꯖꯔꯗꯨꯅ ꯃꯃꯤꯠꯇꯒꯤ ꯃꯄꯤ ꯐꯥꯎꯕ ꯇꯥꯈꯤ꯫ ꯃꯇꯝꯒꯤ ꯃꯇꯨꯡ ꯏꯟꯅ ꯗꯨꯔꯒꯥꯁꯨ ꯃꯍꯥꯛꯀ ꯎꯀꯤꯜ ꯑꯣꯏꯃꯤꯟꯅꯕ ꯅꯨꯄꯥ ꯑꯃꯒ ꯀꯣꯔꯠ ꯃꯦꯔꯤꯌꯦꯖ ꯇꯧꯈꯤ꯫ ꯑꯗꯨꯒ ꯁꯔꯁꯇꯤꯒꯤꯁꯨ ꯃꯍꯥꯛꯀ ꯊꯕꯛ ꯇꯧꯃꯤꯟꯅꯕ ꯄꯨꯂꯤꯁ ꯑꯣꯐꯤꯁꯥꯔ ꯑꯃꯒ ꯂꯨꯍꯣꯡꯅꯕꯒꯤꯗꯃꯛꯇ ꯍꯥꯏꯅ ꯁꯤꯡꯅꯕ ꯂꯣꯏꯈ꯭ꯔꯦ꯫ ꯉꯁꯤꯗꯤ ꯂꯥꯂꯥꯅ ꯃꯃꯥꯒꯤ ꯃꯐꯝꯗ ꯁꯛꯈꯤꯕ ꯋꯥꯁꯛ ꯑꯗꯨ ꯃꯄꯨꯡ ꯐꯥꯅ ꯄꯥꯡꯊꯣꯛꯄ ꯂꯣꯏꯔꯕ ꯃꯇꯨꯡꯗ ꯃꯍꯥꯛꯀꯤ ꯂꯨꯍꯣꯡꯕ ꯅꯨꯃꯤꯠ ꯑꯗꯨ ꯌꯧꯔꯛꯂꯦ꯫ ꯃꯍꯥꯛꯀꯤ ꯅꯨꯡꯉꯥꯏꯔꯕ ꯂꯨꯍꯣꯡꯕꯒꯤ ꯅꯨꯃꯤꯠ ꯑꯁꯤꯗ ꯃꯆꯟꯅꯨꯄꯤꯁꯤꯡꯅ ꯃꯕꯨꯡꯒꯤꯗꯃꯛꯇ ꯗꯣꯟ ꯊꯤꯟꯗꯨꯅ ꯍꯔꯥꯎ ꯇꯌꯥꯝꯅ ꯃꯕꯨꯡꯒꯤ ꯂꯨꯍꯣꯡꯕ ꯌꯥꯎꯕ ꯂꯥꯛꯂꯤ꯫ ꯃꯃꯥꯒꯤ ꯃꯐꯝꯗ ꯁꯛꯈꯤꯕ ꯋꯥꯁꯛ ꯑꯗꯨ ꯄꯥꯡꯊꯣꯛꯄ ꯂꯣꯏꯔꯛꯄ ꯃꯇꯝꯗꯗꯤ ꯂꯥꯂꯥꯒꯤ ꯆꯍꯤ 60 ꯍꯦꯜꯂꯛꯂꯦ꯫ ꯃꯀꯣꯛꯇ ꯄꯣꯛ ꯈꯔ ꯈꯔꯁꯨ ꯍꯧꯕ ꯍꯧꯔꯛꯂꯦ꯫ ꯂꯥꯂꯥ ꯍꯔꯥꯎ ꯇꯌꯥꯝꯕꯒ ꯂꯣꯏꯅꯅ ꯁꯒꯣꯜ ꯑꯃꯗ ꯇꯣꯡꯗꯨꯅ ꯃꯍꯥꯛꯀꯤ ꯃꯇꯝ ꯀꯨꯏꯅꯗꯒꯤ ꯅꯨꯡꯁꯤꯅꯖꯔꯛꯂꯕꯤ ꯁꯄꯅꯥꯕꯨ ꯂꯧꯕ ꯂꯥꯛꯈꯤ꯫ ꯑꯗꯨꯕꯨ ꯌꯥꯝꯂꯕ ꯃꯤꯌꯥꯝ ꯑꯗꯨꯒꯤ ꯃꯔꯛꯇ ꯂꯥꯂꯥꯅꯗꯤ ꯃꯍꯥꯛꯀꯤ ꯃꯆꯟꯅꯨꯄꯤ ꯒꯥꯌꯇ꯭ꯔꯤꯅ ꯃꯍꯥꯛꯅ ꯁꯄꯅꯥꯕꯨ ꯂꯧꯕ ꯆꯠꯄ ꯃꯇꯝꯗ ꯌꯥꯝꯅ ꯍꯔꯥꯎꯅ ꯊꯃꯣꯏ ꯄꯦꯟꯖꯅ ꯌꯦꯡꯂꯤꯕꯗꯨ ꯈꯛꯇ ꯎꯈꯤ꯫ ꯂꯥꯂꯥꯒꯤ ꯂꯨꯍꯣꯡꯕꯗ ꯇꯤꯜꯂꯤꯕ ꯃꯤꯌꯥꯝ ꯑꯗꯨꯒꯤ ꯃꯔꯛꯇ ꯁꯄꯅꯥꯒꯤ ꯃꯄꯥꯁꯨ ꯂꯥꯂꯥꯅ ꯁꯄꯅꯥꯕꯨ ꯂꯧꯕ ꯂꯥꯛꯂꯤꯕꯗꯣ ꯃꯌꯥꯝ ꯃꯔꯛꯇ ꯆꯦꯟꯊꯣꯛꯇꯨꯅ ꯌꯦꯡꯈꯤ꯫ ꯍꯧꯖꯤꯛꯇꯤ ꯍꯔꯤ ꯁꯪꯀꯔꯁꯨ ꯃꯁꯝ ꯃꯅꯥꯗꯣ ꯄꯨꯡꯉꯧ ꯉꯧꯔꯦ꯫ ꯁꯄꯅꯥꯁꯨ ꯅꯤꯡꯊꯤꯔꯕ ꯐꯤꯖꯣꯜ ꯁꯦꯠꯇꯨꯅ ꯂꯥꯂꯥꯅ ꯃꯍꯥꯛꯄꯨ ꯃꯌꯨꯝꯗ ꯄꯨꯅꯅꯕꯒꯤꯗꯃꯛꯇ ꯂꯧꯕ ꯂꯥꯛꯄꯗꯣ ꯉꯥꯏꯗꯨꯅ ꯂꯩꯔꯝꯃꯤ꯫ ꯁꯄꯅꯥꯅ ꯃꯇꯝ ꯀꯨꯏꯅꯗꯒꯤ ꯉꯥꯏꯖꯔꯛꯄ ꯂꯥꯂꯥꯅ ꯃꯍꯥꯛꯄꯨ ꯉꯁꯤꯗꯤ ꯃꯍꯥꯛꯀꯤ ꯃꯌꯨꯝꯗ ꯄꯨꯅꯅꯕꯒꯤꯗꯃꯛꯇ ꯂꯧꯕ ꯂꯥꯛꯂꯤꯕ ꯑꯗꯨ ꯎꯕꯗ ꯁꯄꯅꯥꯁꯨ ꯊꯃꯣꯏ ꯄꯦꯟꯖꯅ ꯅꯣꯛꯆꯈꯤ꯫ ꯑꯩꯒꯤ ꯋꯥꯈꯜꯗꯗꯤ ꯑꯎꯟꯄꯣꯠ ꯍꯥꯏꯕꯁꯤ ꯆꯠꯅꯕꯤꯒꯤ ꯃꯇꯨꯡ ꯏꯟꯅ ꯄꯤꯗꯕ ꯌꯥꯗꯕ ꯂꯥꯏꯒꯤ ꯁꯣꯏꯗꯅꯕ ꯑꯗꯨ ꯈꯛꯇꯪ ꯄꯤꯐꯝ ꯊꯣꯛꯄ꯭ꯔꯥ ꯍꯥꯏꯅ ꯈꯜꯂꯤ꯫ ꯑꯂꯩꯕꯁꯤꯡꯅ ꯄꯤꯕ ꯉꯝꯕ ꯃꯈꯩ ꯄꯤꯖꯕ ꯇꯥꯔꯕꯁꯨ, ꯂꯩꯖꯗꯕꯁꯤꯡꯅꯗꯤ ꯃꯁꯥ ꯃꯁꯥꯅ ꯂꯩꯔꯤꯕ ꯐꯤꯕꯝ ꯑꯗꯨ ꯌꯦꯡꯂꯒ, ꯏꯅꯥꯛ ꯀꯩꯔꯥꯛ ꯈꯨꯟꯕꯁꯤꯡꯅ ꯇꯧꯔꯤꯕ ꯑꯗꯨ ꯌꯦꯡꯂꯒ, ꯃꯈꯣꯏꯒ ꯍꯤꯗꯥꯟꯅꯗꯨꯅ ꯑꯎꯟꯄꯣꯠꯇ ꯈꯨꯠꯆꯥꯎ ꯊꯥꯕꯁꯤ ꯀꯌꯥ ꯐꯠꯇꯕꯔꯥ ꯍꯥꯏꯅ ꯈꯟꯖꯩ꯫ ꯃꯌꯥꯝꯅꯁꯨ ꯃꯌꯥꯝꯒꯤ ꯑꯣꯏꯕ ꯃꯣꯠ ꯐꯣꯡꯗꯣꯛꯄꯤꯔꯝꯃꯨ꯫ ꯋꯥꯍꯩ ꯈꯔ ꯑꯁꯤꯒ ꯂꯣꯏꯅꯅ ꯑꯩꯈꯣꯏꯒꯤ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯉꯁꯤꯒꯤ ꯋꯥꯔꯤ ꯑꯁꯤ ꯀꯝꯗꯧꯏ ꯍꯥꯏꯕꯗꯨ ꯑꯩꯈꯣꯏꯗ ꯁꯣꯏꯗꯅꯃꯛꯀꯤ ꯈꯪꯍꯟꯕꯤꯔꯛꯎ꯫ ꯑꯩꯈꯣꯏꯒꯤ ꯋꯥꯔꯤ ꯑꯁꯤ ꯂꯣꯏꯕ ꯐꯥꯎ ꯇꯥꯕꯤꯕꯒꯤꯗꯃꯛꯇ ꯃꯌꯥꯝꯕꯨ ꯊꯥꯒꯠꯆꯔꯤ꯫ ꯃꯃꯥꯡꯒꯤ ꯏꯄꯤꯁꯣꯗꯁꯤꯡꯗ ꯂꯥꯏꯛ, ꯀꯃꯦꯟꯠ, ꯁꯕꯁꯀ꯭ꯔꯥꯏꯕ ꯑꯃꯗꯤ ꯁꯤꯌꯔ ꯇꯧꯕꯤꯈꯤꯕꯁꯤꯡꯕꯨꯁꯨ ꯑꯃꯨꯛꯀ ꯍꯟꯅ ꯊꯥꯒꯠꯆꯔꯤ꯫